ꯍꯧꯖꯤꯛ ꯑꯗꯣꯝꯅ ꯇꯥꯕꯤꯔꯤꯕ ꯑꯁꯤ ꯃꯦꯒꯥꯍꯔꯠꯖ 91.2ꯗ ꯁꯟꯗꯣꯛꯆꯔꯤꯕ ꯗꯥꯏꯃꯟ ꯔꯦꯗꯤꯑꯣ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ꯫ ꯍꯧꯖꯤꯛ ꯑꯗꯣꯝꯅ ꯇꯥꯕꯤꯔꯤꯕ ꯑꯁꯤ, ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡ ꯃꯤꯌꯥꯝꯗ ꯅꯤꯡꯁꯤꯡꯖꯔꯤ꯫ ꯊꯧꯔꯝꯁꯤꯡ ꯑꯁꯤ ꯅꯤꯡꯁꯤꯡꯖꯔꯛꯄ ꯍꯦꯛ ꯂꯣꯏꯔꯛꯄꯒ ꯇꯥꯍꯟꯖꯒꯅꯤ꯫ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯄꯤꯖꯥ ꯑꯍꯨꯝꯁꯨꯕ ꯁꯔꯨꯛ, ꯂꯤꯂꯥ ꯁꯥꯟꯅꯕꯤꯔꯤꯕ ꯇꯣꯝꯊꯤꯟ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯉꯁꯤ ꯅꯨꯃꯤꯗꯥꯡ ꯄꯨꯡ 7 ꯇꯥꯔꯛꯄ ꯃꯇꯝꯗ ꯁꯟꯗꯣꯛꯇꯨꯅ ꯇꯥꯍꯟꯖꯒꯅꯤ ISTVꯒꯤ ꯃꯅꯤꯄꯨꯔꯤ ꯄꯥꯎ꯫ ꯅꯨꯃꯤꯗꯥꯡ ꯄꯨꯡ 7:30 ꯇꯥꯔꯛꯄ ꯃꯇꯝꯗ ꯊꯝꯖꯔꯤ ꯅꯣꯡꯃꯥꯏꯖꯤꯡ ꯅꯨꯃꯤꯠ ꯈꯨꯗꯤꯡꯒꯤ ꯊꯝꯖꯕ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝꯗ ꯐꯤꯂꯝ ꯏꯁꯩꯒꯤ ꯈꯨꯗꯣꯜ ꯊꯝꯖꯔꯤ꯫ ꯉꯁꯤ ꯅꯨꯃꯤꯗꯥꯡ ꯄꯨꯡ 8:30 ꯇꯥꯔꯛꯄ ꯃꯇꯝꯗ ꯊꯝꯖꯔꯤ ꯃꯤꯌꯥꯝꯒꯤ ꯄꯥꯎꯗꯝ꯫ ꯅꯨꯃꯤꯗꯥꯡ ꯄꯨꯡ 9, ꯀ꯭ꯔꯥꯏꯝ ꯔꯤꯄꯣꯔꯠꯁ ꯊꯧꯔꯝ ꯑꯁꯤꯒꯤ ꯏꯄꯤꯁꯣꯗ ꯑꯃ ꯃꯤꯌꯥꯝꯗ ꯁꯟꯗꯣꯛꯇꯨꯅ ꯇꯥꯍꯟꯖꯒꯅꯤ꯫ ꯀ꯭ꯔꯥꯏꯝ ꯔꯤꯄꯣꯔꯠꯁ ꯇꯥꯍꯟꯖꯔꯕ ꯃꯇꯨꯡ, ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯤꯌꯥꯝꯗ ꯄꯤꯖꯒꯅꯤ꯫ ꯄꯨꯡ 10 ꯇꯥꯔꯛꯄ ꯃꯇꯝꯗ ꯊꯝꯖꯔꯤ ꯃꯈꯜ ꯃꯊꯦꯜꯒꯤ ꯏꯁꯩ꯫ ꯊꯝꯖꯔꯤꯕ ꯊꯧꯔꯝꯁꯤꯡ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡꯅꯤ꯫ ꯍꯧꯖꯤꯛ ꯇꯥꯕꯤꯔꯁꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯄꯤꯖꯥ ꯑꯍꯨꯝꯁꯨꯕ ꯁꯔꯨꯛ, ꯂꯤꯂꯥ ꯁꯥꯟꯅꯕꯤꯔꯤꯕ ꯅꯣꯡꯉꯤꯟ ꯁꯨꯃꯥꯡ ꯂꯤꯂꯥ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯄꯤꯖꯥ, ꯀꯩꯅꯣ ꯍꯥꯏꯁꯦ? ꯍꯥ? ꯑꯣ, ꯉꯥꯏꯅꯤ ꯄꯤꯖꯥ꯫ ꯅꯪꯅ ꯉꯥꯏꯌꯣ ꯍꯥꯏꯕ ꯃꯐꯝꯁꯤꯗ ꯑꯩ ꯍꯧꯖꯤꯛꯁꯨ ꯉꯥꯏꯔꯤ꯫ ꯀꯔꯤ? ꯑꯣ, ꯑꯗꯨꯒ ꯀꯔꯤꯒꯨꯝꯕ ꯑꯩꯒꯤ ꯏꯔꯥꯟ ꯂꯩꯔꯝꯗꯕ ꯇꯥꯔꯕ, ꯅꯪꯒꯤ ꯅꯃꯥꯡꯃꯛꯇꯗ ꯑꯩꯅ ꯄꯥꯏꯔꯤꯕ ꯂꯥꯏꯁꯦꯟꯁ ꯒꯟ ꯑꯁꯤꯅ ꯑꯩ ꯏꯁꯥ ꯏꯇꯣꯝꯇ ꯑꯩ ꯀꯥꯞꯁꯤꯟꯗꯨꯅ ꯁꯤꯒꯅꯤ ꯄꯤꯖꯥ꯫ ꯀꯔꯤꯒꯤ ꯁꯤꯒꯗꯧꯔꯤꯕ ꯃꯉꯥꯜ? ꯄꯤꯖꯥ, ꯑꯩ ꯀꯗꯥꯏꯗ ꯒꯥꯔꯤ ꯃꯆꯥ ꯋꯥꯏꯔꯨꯁꯣ ꯍꯥꯏꯕ? ꯍꯧꯖꯤꯛꯄꯨ ꯑꯩ ꯀꯩꯗꯧ ꯍꯥꯏꯅꯣ? ꯑꯩꯗꯤ ꯂꯥꯏꯔꯕ ꯃꯆꯥꯅꯤ꯫ ꯄꯤꯖꯥ, ꯅꯪꯅ ꯑꯩꯕꯨ ꯎꯅꯕ ꯄꯥꯝꯃꯤꯁꯤ ꯀꯔꯤꯒꯤꯅꯣ? ꯈꯨꯝꯃꯣ꯫ ꯅꯪꯅ ꯑꯩꯕꯨ ꯎꯅꯕ ꯄꯥꯝꯃꯤꯁꯤ ꯀꯔꯤꯒꯤꯅꯣ? ꯑꯣ, ꯅꯪꯅ ꯑꯩꯕꯨ ꯎꯅꯕ ꯄꯥꯝꯃꯤꯁꯤꯗꯤ ꯑꯩꯕꯨ ꯂꯩꯕꯥꯛ ꯃꯤꯌꯥꯝ ꯃꯃꯥꯡꯁꯤꯗ ꯃꯣꯔꯦꯜ ꯌꯥꯎꯗꯕ ꯃꯤꯅꯦꯅ ꯎꯠꯅꯕ ꯀꯧꯔꯤꯕ ꯅꯠꯇ꯭ꯔꯣ? ꯑꯩꯕꯨ ꯂꯩꯀꯥꯏ ꯃꯤꯌꯥꯝ ꯃꯃꯥꯡꯁꯤꯗ ꯈꯣꯡꯒꯣꯏꯅꯅꯕ ꯀꯧꯔꯤꯕ ꯅꯠꯇ꯭ꯔꯥ, ꯄꯤꯖꯥ? ꯑꯩ ꯅꯉꯣꯟꯗ ꯀꯔꯤ ꯂꯥꯟꯈ꯭ꯔꯒꯦ? ꯉꯁꯤ ꯐꯥꯎꯗ ꯑꯩ ꯅꯉꯣꯟꯗ ꯀꯔꯤ ꯑꯀꯥꯏꯕ ꯊꯕꯛ ꯆꯠꯈ꯭ꯔꯒꯦ? ꯅꯪꯒ ꯑꯩꯒ ꯅꯨꯡꯁꯤꯅꯔꯝꯃꯤ꯫ ꯑꯗꯨꯒ ꯅꯪꯅ ꯑꯆꯥꯎ ꯑꯔꯝ ꯄꯥꯝꯗꯨꯅ, ꯁꯦꯜ ꯊꯨꯝ ꯈꯔꯇꯕꯨ ꯀꯜꯂꯛꯇꯨꯅ, ꯂꯥꯏꯔꯕ ꯃꯆꯥ ꯑꯩꯕꯨ ꯅꯪꯅ ꯃꯤꯔꯥꯏꯔꯒ ꯆꯠꯈꯤꯕ ꯅꯠꯇ꯭ꯔꯣ? ꯅꯪꯒꯤ ꯑꯄꯥꯝꯕ ꯈꯨꯗꯤꯡꯃꯛ ꯐꯪꯂꯕ ꯃꯇꯨꯡꯗ ꯉꯁꯤ ꯅꯪꯅ ꯑꯩꯉꯣꯟꯗ ꯈꯜꯂꯤꯕ ꯋꯥꯈꯜꯁꯤ ꯀꯔꯤꯅꯣ? ꯅꯪꯒ ꯑꯩꯒ ꯅꯨꯡꯁꯤꯅꯔꯝꯃꯤ ꯍꯥꯏꯗꯨꯅ ꯅꯪꯃꯛꯀ ꯍꯦꯛ ꯄꯣꯛꯃꯤꯟꯅꯔꯤꯕ ꯅꯪꯒꯤ ꯅꯅꯥꯎꯄꯤ ꯊꯅꯤꯒꯤ ꯄꯨꯟꯁꯤꯗ ꯅꯪꯅ ꯀꯔꯤꯒꯤ ꯑꯌꯦꯠꯄ ꯄꯤꯔꯤ? ꯑꯣꯏ, ꯅꯪꯕꯨ ꯀꯔꯝꯕ ꯃꯤꯅꯣ? ꯍꯥ? ꯈꯨꯝꯃꯣ! ꯅꯪꯕꯨ ꯀꯔꯝꯕ ꯃꯈꯜꯒꯤ ꯊꯃꯣꯏꯒꯤ ꯃꯤꯅꯣ? ꯆꯤꯡꯂꯦꯟ, ꯀꯅꯥꯅꯣ? ꯈꯨꯝꯃꯣ꯫ ꯆꯤꯡꯂꯦꯟ, ꯀꯅꯥꯅꯣ? ꯈꯨꯝꯃꯣ꯫ ꯑꯩꯉꯣꯟꯗ ꯑꯦꯒꯦꯟꯁ ꯇꯧꯅꯕ ꯍꯣꯠꯅꯔꯛꯂꯤꯕ ꯆꯤꯡꯂꯦꯟ ꯀꯅꯥꯅꯣ? ꯈꯨꯝꯃꯣ, ꯃꯉꯥꯜ꯫ ꯅꯪ ꯉꯁꯥꯏꯈꯩ ꯋꯥ ꯌꯥꯝ ꯉꯥꯡꯈꯤꯗꯥꯏꯅꯦ? ꯈꯨꯝꯃꯣ꯫ ꯆꯤꯡꯂꯦꯟ ꯀꯅꯥꯅꯣ ꯍꯥꯏꯌꯣ, ꯃꯉꯥꯜ꯫ ꯑꯩꯒꯤ ꯂꯨꯍꯣꯡꯅꯕ ꯁꯤꯜꯂꯤꯕ ꯃꯤꯗꯣ ꯀꯅꯥꯅꯣ? ꯈꯨꯝꯃꯣ, ꯃꯉꯥꯜ꯫ ꯈꯨꯝꯃꯣ꯫ ꯆꯤꯡꯂꯦꯟ ꯀꯅꯥꯅꯣ ꯍꯥꯏꯌꯣ꯫ ꯅꯨꯡꯁꯤꯕꯅꯤ꯫ ꯅꯪ ꯈꯛꯇꯅꯤ ꯃꯉꯥꯜ꯫ ꯅꯪꯒꯤ ꯅꯐꯝꯗ ꯑꯩꯒꯤ ꯅꯨꯡꯁꯤꯕꯒꯤ ꯃꯌꯣꯜ ꯆꯣꯡꯕ ꯀꯪꯈ꯭ꯔꯕꯅꯦ꯫ ꯀꯔꯤꯒꯤꯅꯣ ꯑꯩꯁꯦ ꯂꯩꯈꯥ ꯇꯥꯔꯦ ꯈꯪꯅ ꯈꯪꯅ ꯅꯪꯅ ꯈꯣꯡꯕꯥꯟ ꯑꯅ ꯁꯦꯝꯗꯨꯅ ꯊꯝꯕꯤꯔꯤꯕ? ꯑꯩꯅ ꯌꯨꯝ ꯄꯥꯟꯗ ꯂꯩꯕꯁꯤ ꯅꯉꯣꯟꯗ ꯀꯌꯥꯃꯨꯛ ꯌꯥꯝꯅ ꯀꯥꯏꯔꯒꯦ? ꯈꯨꯝꯃꯣ꯫ ꯑꯩꯅ ꯅꯉꯣꯟꯗ ꯀꯔꯤ ꯌꯦꯠꯈ꯭ꯔꯒꯦ, ꯃꯉꯥꯜ? ꯅꯪꯒ ꯊꯥꯅꯤꯜꯒ ꯂꯨꯍꯣꯡꯈꯤꯕ ꯃꯇꯝꯗ ꯑꯩꯉꯣꯟꯗ ꯀꯔꯤꯁꯨ ꯅꯨꯡꯉꯥꯏꯇꯕ ꯄꯣꯛꯇꯦ꯫ ꯏꯅꯥꯎꯒꯤ ꯇꯨꯡꯒꯤ ꯅꯨꯡꯉꯥꯏ ꯌꯥꯏꯐꯅꯕꯅꯦ ꯑꯩ ꯈꯜꯂꯤꯕꯅꯦ, ꯃꯉꯥꯜ꯫ ꯑꯗꯨꯕꯨ ꯅꯪꯒꯤ ꯅꯨꯡꯁꯤꯕꯗꯨꯅ ꯑꯔꯣꯏꯕ ꯑꯣꯏꯗꯨꯅ ꯑꯩꯒꯤ ꯄꯨꯟꯁꯤ ꯑꯁꯦ ꯌꯨꯝ ꯄꯥꯟꯗ ꯂꯩꯖꯒꯦ ꯈꯟꯖꯔꯤꯕꯤ ꯑꯩꯕꯨ ꯃꯤꯒꯤ ꯃꯐꯝꯗ ꯁꯤꯜꯂꯒꯦ ꯈꯜꯂꯤꯕ ꯀꯔꯤꯒꯤꯅꯣ? ꯅꯪꯒꯤ ꯅꯌꯨꯝꯗ ꯏꯅꯤꯡꯇꯧꯅ ꯂꯥꯛꯀꯗꯕ ꯐꯥꯎꯕ ꯅꯪꯒꯤ ꯅꯃꯥꯡꯗ ꯑꯃꯨꯛ ꯍꯟꯅ ꯎꯠꯂꯔꯣꯏ ꯈꯟꯗꯨꯅ ꯉꯁꯤ ꯐꯥꯎꯕ ꯂꯥꯛꯈꯤꯗꯕꯅꯦ꯫ ꯃꯁꯤ ꯐꯥꯎꯕ ꯅꯪꯅ ꯑꯩꯒꯤ ꯊꯃꯣꯏꯁꯦ ꯑꯣꯠꯀꯦ ꯍꯥꯏꯅ ꯑꯣꯠꯂꯤꯕ꯭ꯔꯣ ꯅꯪ? ꯅꯪ ꯑꯩꯕꯨ ꯅꯨꯡꯁꯤꯕ ꯅꯠꯇꯦ, ꯃꯉꯥꯜ꯫ ꯑꯩꯒꯤ ꯑꯁꯣꯏꯕ ꯊꯤꯈꯤꯕꯅꯦ, ꯃꯉꯥꯜ꯫ ꯑꯩꯒꯤ ꯄꯨꯟꯁꯤꯅ ꯌꯨꯝ ꯄꯥꯟꯗꯨꯅ ꯂꯩꯔꯤꯕ ꯐꯤꯕꯝ ꯑꯁꯤ ꯎꯔꯒ ꯅꯪꯒꯤ ꯊꯃꯣꯏꯗꯨꯅ ꯄꯦꯜꯂꯣꯀꯣ, ꯃꯉꯥꯜ꯫ ꯑꯩꯒꯤ ꯏꯄꯨꯔꯣꯏꯕ ꯃꯉꯥꯜꯒ ꯑꯩꯒꯤ ꯏꯆꯦ ꯄꯤꯖꯥꯒ ꯃꯈꯣꯏ ꯑꯅꯤ, ꯃꯈꯣꯏ ꯑꯅꯤ ꯃꯔꯤ ꯂꯩꯅꯔꯝꯃꯕ? ꯉꯁꯤꯗꯤ ꯂꯝꯕꯤꯁꯤꯗ ꯑꯔꯥꯛꯄ ꯈꯔꯗꯤ ꯗꯤꯜ ꯂꯦꯟꯒꯦꯁꯦ꯫ ꯄꯥꯏꯕ ꯄꯩꯁꯥ! ꯍꯣꯏ! ꯑꯗꯨꯗ ꯒꯥꯔꯤ ꯊꯧꯔꯛꯏꯕ, ꯃꯃꯥꯏ ꯃꯃꯤꯠ ꯈꯨꯝꯖꯤꯜꯂ ꯒꯥꯔꯤ ꯊꯧꯔꯛꯏꯗꯣ! ꯁꯤ ꯊꯥꯖꯤꯜꯂꯨ! ꯑꯩ ꯅꯨꯄꯤꯅꯤꯍꯦ! ꯁꯤ ꯊꯥꯖꯤꯜꯂꯨ! ꯍꯣꯏ, ꯑꯩ ꯀꯧꯕ꯭ꯔꯣ? ꯍꯣꯏ, ꯀꯩꯅꯤ? ꯀꯩ ꯃꯔꯝꯒꯤꯅꯣ ꯑꯩ ꯀꯧꯏꯗꯤ? ꯀꯔꯤꯒꯤꯅꯣ ꯅꯪꯅ ꯅꯃꯥꯏ ꯅꯃꯤꯠ ꯈꯨꯝꯖꯤꯜꯂ ꯒꯥꯔꯤ ꯊꯧꯔꯛꯏꯗꯤ? ꯍꯥ? ꯑꯩꯅ ꯃꯥꯏ ꯈꯨꯝꯃꯤꯁꯦ ꯈꯨꯝꯅꯤꯡꯗꯅ ꯈꯨꯝꯕ ꯅꯠꯇꯦ ꯏꯕꯨꯡꯉꯣ꯫ ꯀꯩꯒꯤ? ꯅꯨꯡꯁꯥꯒꯤ ꯃꯩꯁꯥꯁꯦ ꯌꯥꯝ ꯀꯟꯅ ꯁꯥꯗ꯭ꯔꯥ? ꯍꯥꯏ! ꯅꯆꯤꯟ ꯊꯤꯅꯨ! ꯅꯨꯡꯁꯥꯒꯤ ꯃꯩꯁꯥꯁꯤꯅ ꯑꯩꯒꯤ ꯃꯥꯏꯗ ꯌꯩꯕ ꯇꯥꯔꯒꯗꯤ ꯑꯩꯒꯤ ꯃꯥꯏꯁꯦ ꯁꯣꯏꯗꯅ ꯀꯥꯊꯦꯛꯀꯅꯤ ꯈꯟꯗꯨꯅ ꯐꯤꯁꯤꯅ ꯈꯨꯝꯃ ꯆꯠꯄꯅꯤ꯫ ꯅꯆꯤꯟ ꯊꯤꯅꯨ! ꯅꯪ ꯀꯔꯝꯕ ꯃꯈꯜꯒꯤ ꯂꯥꯜꯍꯧꯕꯤꯅꯣ? ꯅꯠꯇ꯭ꯔꯒ ꯁꯦꯜꯍꯥꯠꯄꯤꯔꯥ? ꯍꯥ? ꯑꯩꯕꯨ ꯂꯥꯜꯍꯧꯕꯤꯅꯤ, ꯁꯦꯜꯍꯥꯠꯄꯤꯅꯤꯗꯤ ꯅꯉꯣꯟꯗ ꯀꯅꯥ ꯍꯥꯏ? ꯁꯦꯜꯍꯥꯠꯄꯤ ꯂꯥꯜꯍꯧꯕꯤ ꯅꯠꯇ꯭ꯔꯒꯗꯤ ꯀꯩꯗꯧꯕꯩ ꯅꯃꯥꯏ ꯅꯃꯤꯠ ꯈꯨꯝꯕꯤ? ꯍꯥ? ꯍꯣꯏ, ꯅꯪ ꯁꯦ ꯍꯥꯏꯌꯨ꯫ ꯁꯦ ꯍꯥꯏꯌꯨ! ꯀꯥꯞꯄꯛꯑꯒꯦ! ꯀꯥꯞꯄꯛꯑꯒꯦ! ꯌꯥꯔꯦ ꯏꯕꯨꯡꯉꯣ, ꯃꯥꯏꯁꯦ ꯑꯩ ꯍꯥꯡꯗꯣꯔꯛꯑꯒꯦ꯫ ꯌꯥꯏꯍꯦ꯫ ꯀꯔꯤꯒꯤꯅꯣ ꯅꯪꯅ ꯅꯃꯥꯏ ꯅꯃꯤꯠ ꯈꯨꯝꯂꯒ ꯊꯧꯔꯛꯏ? ꯁꯦꯡꯅ ꯑꯝꯇ ꯑꯩꯉꯣꯟꯗ ꯍꯥꯏꯌꯨꯁꯦ꯫ ꯁꯦꯡꯅ ꯑꯝꯇ ꯍꯥꯏꯌꯨ꯫ ꯑꯩꯅ ꯃꯥꯏ ꯈꯨꯝꯃꯤꯁꯤꯔꯣ? ꯑꯩꯁꯦ ꯍꯥꯏꯔꯣꯅꯦ, ꯍꯥꯏꯔꯣꯅꯦ꯫ ꯑꯩꯁꯦ ꯅꯨꯄꯥ ꯃꯌꯥꯝ ꯀꯣꯏꯌꯦ꯫ ꯑꯗꯨꯗꯨꯅ ꯑꯩꯅ ꯂꯝꯕꯤꯗ ꯂꯥꯛꯄꯗ ꯅꯨꯄꯥꯁꯤꯡꯗꯨꯅ ꯎꯗꯅꯕꯅꯦꯅ ꯐꯤꯁꯤꯅ ꯈꯨꯝꯃ ꯆꯠꯄꯅꯦ꯫ ꯃꯁꯤꯕꯨ ꯀꯔꯤ ꯀꯥꯏꯒꯦ? ꯅꯨꯄꯥꯁꯤꯡꯗꯨꯅ ꯎꯗꯅꯕ ꯐꯤꯗꯨꯅ ꯈꯨꯝꯃ ꯆꯠꯄ? ꯑꯣ, ꯅꯪꯁꯦ ꯅꯨꯄꯥ ꯎꯕ ꯌꯥꯗꯕꯤꯅꯤꯅꯦ꯫ ꯍꯥ? ꯅꯪ ꯀꯣꯏꯅꯕ ꯅꯨꯄꯥ ꯀꯌꯥ ꯁꯨꯏ? ꯑꯩꯅ ꯀꯣꯏꯅꯔꯤꯁꯤꯔꯣ? ꯁꯨꯞꯅꯒꯤ ꯅꯨꯄꯥ ꯑꯃꯈꯛꯇꯅꯦ꯫ ꯀꯔꯤ ꯉꯁꯥꯏꯅ ꯅꯨꯄꯥ ꯃꯌꯥꯝ ꯎꯗꯅꯕ ꯍꯥꯏ? ꯑꯗꯨꯅ ꯑꯃꯈꯛ꯫ ꯍꯦ, ꯁꯦꯡꯅ ꯍꯥꯏꯌꯨ꯫ ꯁꯦꯡꯅ ꯍꯥꯏꯌꯨ꯫ ꯍꯦ, ꯍꯥꯏꯌꯨ꯫ ꯀꯥꯞꯄꯛꯑꯒꯦ, ꯀꯥꯞꯄꯛꯑꯒꯦ꯫ ꯑꯩꯅ ꯐꯥꯒꯤ ꯇꯧꯕꯅꯦꯕ, ꯗꯥ꯫ ꯗꯥ ꯀꯥꯏꯗꯤ? ꯑꯩꯅ ꯀꯣꯏꯅꯔꯤꯁꯤꯔꯣ? ꯁꯨꯞꯅꯒꯤ ꯅꯨꯄꯥ ꯃꯉꯥ ꯈꯛꯇꯅꯤ꯫ ꯅꯨꯄꯥ ꯃꯉꯥ ꯈꯛꯇꯪ? ꯍꯣꯏ꯫ ꯅꯨꯄꯤ ꯊꯤꯕ ꯌꯥꯎꯕ꯭ꯔꯥ? ꯄꯥꯈꯪ ꯀꯌꯥꯅꯣ? ꯅꯨꯄꯤ ꯊꯤꯕ ꯀꯌꯥꯅꯣ? ꯅꯨꯄꯤ ꯊꯤꯕꯅ ꯑꯍꯨꯝ꯫ ꯑꯍꯨꯝ? ꯄꯥꯈꯪꯗꯤ? ꯄꯥꯈꯪꯅ ꯑꯅꯤ꯫ ꯑꯅꯤ? ꯑꯗꯨ ꯑꯣꯏꯔꯗꯤ ꯅꯨꯄꯤ ꯊꯤꯕꯗꯨ ꯃꯔꯤ ꯁꯨꯍꯜꯂꯁꯤꯗ꯭ꯔꯥ? ꯑꯦ, ꯀꯃꯥꯏꯅ? ꯑꯩꯒ ꯃꯔꯤ ꯁꯨꯍꯜꯂꯣ꯫ ꯑꯁ, ꯉꯝꯃꯔꯣꯏ, ꯉꯝꯃꯔꯣꯏ꯫ ꯅꯪꯒꯤ ꯈꯣꯡ ꯃꯣꯖꯥ ꯃꯅꯝꯗꯨꯒꯅꯦ, ꯑꯩꯅꯦ ꯅꯪꯒ ꯅꯨꯡꯁꯤꯅꯕ ꯉꯝꯃꯣꯏ꯫ ꯍꯦ, ꯈꯣꯡ ꯃꯣꯖꯥꯗ ꯅꯨꯡꯁꯤꯌꯨ ꯍꯥꯏꯕ ꯅꯠꯇꯦ, ꯑꯩꯉꯣꯟꯗ ꯅꯨꯡꯁꯤꯌꯨ ꯍꯥꯏꯕꯅꯤꯅꯦ꯫ ꯀꯩꯅꯣꯅꯦ? ꯈꯣꯡ ꯃꯣꯖꯥ ꯃꯅꯝꯁꯦ꯫ ꯅꯪ ꯌꯥꯔꯔꯣꯏ꯫ ꯑꯩ ꯌꯥ ꯉꯝꯃꯣꯏ꯫ ꯌꯥꯔꯣꯏ꯫ ꯌꯥ ꯉꯝꯃꯣꯏ꯫ ꯑꯗꯨꯗꯤ ꯇꯧꯔꯛꯑꯒꯦ, ꯀꯥꯞꯄꯛꯑꯒꯦꯀꯣ, ꯍꯥ? ꯔꯦꯗꯤ? ꯗꯥ꯫ ꯅꯨꯄꯤꯅ ꯗꯥ ꯍꯥꯏꯗꯤ ꯃꯣꯏ ꯊꯃꯣꯏꯁꯦ ꯄꯦꯠꯊꯔꯛꯑꯕꯅꯦ꯫ ꯑꯩ ꯌꯥꯔꯕ? ꯑꯩ ꯌꯥꯔꯒꯦꯕ꯫ ꯌꯥꯔꯒꯦꯕ? ꯍꯣꯏ꯫ ꯑꯗꯨꯗꯤ ꯅꯪꯒꯤ ꯑꯥꯙꯥꯔ ꯀꯥꯔꯗ ꯄꯤꯔꯛꯑꯣ꯫ ꯏ, ꯑꯥꯙꯥꯔ ꯀꯥꯔꯗꯇꯤ ꯀꯩꯒꯤ? ꯍꯣꯏ, ꯑꯥꯙꯥꯔ ꯀꯥꯔꯗ ꯂꯧꯍꯧꯗ ꯌꯥꯗꯦꯅꯦ꯫ ꯅꯍꯥꯟꯁꯨ ꯄꯥꯠꯁꯣꯏ ꯅꯨꯄꯤ ꯑꯃ ꯑꯩꯒ ꯎꯅꯁꯦ ꯍꯥꯏꯅ ꯃꯐꯝ ꯃꯇꯝ ꯊꯥꯅꯔꯦ, ꯃꯐꯝꯗꯨ ꯌꯧꯔꯦ, ꯊꯤ ꯈꯪꯗ꯭ꯔꯦ꯫ ꯑꯗꯣ ꯑꯥꯙꯥꯔ ꯀꯥꯔꯗ ꯗꯔꯀꯥꯔꯅꯤ, ꯄꯤꯔꯛꯑꯣ꯫ ꯄꯤꯔꯛꯑꯣ꯫ ꯑꯗꯨꯗꯤ ꯈꯪꯗꯕꯅꯤꯅ ꯑꯩꯒꯤ ꯑꯥꯙꯥꯔ ꯀꯥꯔꯗꯇꯣ ꯒꯥꯔꯤꯒꯤ ꯇꯨꯜ ꯕꯣꯛꯁ ꯃꯅꯨꯡꯗ ꯌꯥꯎꯍꯧꯔꯦ꯫ ꯑꯩ ꯑꯃꯨꯛꯇ ꯂꯧꯖꯔꯨꯈꯤꯒꯦ꯫ ꯃꯄꯥꯟꯗ ꯊꯝꯃꯝꯃꯦ ꯒꯥꯔꯤꯁꯤꯗ꯫ ꯑꯦ, ꯂꯧꯗ꯭ꯔꯦ, ꯍꯜꯂꯛꯇ꯭ꯔꯕ ꯃꯔꯨꯅ ꯇꯥꯟꯅꯔꯦ꯫ ꯃꯔꯨꯅ ꯇꯥꯟꯅꯔꯦ꯫ ꯍꯜꯂꯛꯀꯅꯤꯕ ꯅꯪꯁꯤꯗꯤ꯫ ꯑꯗꯣ ꯗꯥ, ꯑꯩ ꯑꯥꯙꯥꯔ ꯀꯥꯔꯗꯇꯣ ꯂꯧꯔꯨꯈꯤꯒꯦꯀꯣ꯫ ꯅꯨꯄꯤ ꯊꯤꯕ ꯃꯔꯤ꯫ ꯑꯩ ꯑꯥꯙꯥꯔ ꯀꯥꯔꯗ ꯂꯧꯔꯨꯈꯤꯒꯦ꯫ ꯍꯣꯏ, ꯂꯧ꯫ ꯍꯦꯛ ꯍꯜꯂꯛꯇ꯭ꯔꯕ꯫ ꯀꯅꯥꯅꯣ ꯃꯁꯥ ꯋꯥꯡ ꯆꯥꯎ ꯅꯤꯄꯥ ꯑꯃꯗ ꯂꯥꯛꯏꯁꯤꯅ? ꯑꯁ, ꯃꯥꯏ ꯀꯥꯔꯁꯤꯗꯤ ꯐꯖꯩꯍꯦ꯫ ꯃꯁꯤꯗ ꯂꯦꯜꯂꯒꯦ꯫ ꯃꯁꯤꯗ ꯄꯩꯁꯥ ꯈꯔ ꯄꯤꯔꯝꯃꯨ ꯀꯥꯏꯅ ꯐꯥ ꯂꯥꯎ ꯊꯥꯗꯣꯛꯑꯝꯕ ꯅꯤꯄꯥꯅꯤꯅꯦ꯫ ꯑꯗꯣ ꯁꯠ ꯊꯥꯖꯤꯜꯂꯣ꯫ ꯃꯁꯥ ꯅꯥꯟꯕ ꯅꯤꯄꯥꯅꯤ ꯊꯥꯖꯤꯜꯂꯣ꯫ ꯆꯞ ꯇꯧꯗ ꯌꯥꯔꯔꯣꯏ꯫ ꯀꯅꯥ ꯀꯧꯋꯦ ꯁꯤ ꯀꯅꯥꯅꯣ? ꯑꯩꯅꯅꯦ꯫ ꯀꯅꯥ ꯀꯧꯋꯦ ꯁꯤ? ꯑꯩꯅ, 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 ꯑꯩꯅ꯫ ꯅꯪ ꯑꯣꯏꯔꯦ? ꯑꯩ ꯆꯦꯛ ꯇꯧꯒꯦ, ꯅꯈꯨꯠ ꯊꯥꯡꯒꯠꯂꯣ꯫ ꯑꯩ ꯆꯠ! ꯁꯛꯁꯤꯒ ꯁꯦꯝꯐꯨ ꯍꯦꯛ ꯃꯥꯡꯉꯦ꯫ ꯁꯦꯝꯐꯨ ꯃꯥꯡꯗꯅ ꯆꯦꯛ ꯇꯧꯒꯦ, ꯅꯈꯨꯠ ꯊꯥꯡꯒꯠꯂꯣ꯫ ꯑꯦ, ꯀꯥꯟꯅꯔꯣꯏ꯫ ꯑꯩ ꯅꯪꯒꯤ ꯎꯇꯨꯞꯇꯣ ꯊꯝꯃꯨꯅꯦ, ꯋꯥꯔꯤ ꯃꯨꯟꯅ ꯁꯥꯁꯤꯅꯦ꯫ ꯅꯈꯨꯠ ꯊꯥꯡꯒꯠꯂꯣ꯫ ꯑꯦ, ꯑꯩꯉꯣꯟꯗ? ꯀꯥꯞꯄꯛꯑꯒꯦ꯫ ꯅꯪ ꯀꯥꯏꯔ ꯇꯣꯛꯀꯅꯤꯗ꯫ ꯅꯪꯁꯦ VDF ꯑꯇꯩꯒ ꯃꯥꯟꯅꯗꯦ ꯈꯪꯕꯗꯒꯤ ꯅꯪ ꯄꯥꯏ ꯅꯣꯡꯃꯩꯗꯣ ꯃꯔꯨ ꯌꯥꯎꯗꯦꯅ ꯊꯥꯗꯣꯛꯑꯝꯅꯤꯅꯦ꯫ ꯀꯔꯤ? ꯅꯪ ꯄꯥꯏ ꯅꯣꯡꯃꯩꯗꯣ ꯃꯔꯨ ꯌꯥꯎꯗꯦ ꯈꯪꯗꯕ ꯃꯤꯑꯣꯏꯁꯤꯡꯗ ꯅꯪꯅ ꯗꯞ ꯄꯪꯇꯧ ꯇꯧꯕ ꯋꯥꯅꯤ꯫ ꯅꯪ ꯄꯥꯏ ꯅꯣꯡꯃꯩꯗꯨ ꯃꯔꯨ ꯌꯥꯎꯗꯦ ꯈꯪꯕ ꯑꯩꯉꯣꯟꯗ ꯗꯞ ꯇꯧꯔꯛꯀꯅꯨ, ꯅꯪ ꯏꯀꯥꯏ ꯊꯣꯛꯀꯅꯤ꯫ ꯌꯥꯎꯕ꯭ꯔꯥ ꯌꯥꯎꯗ꯭ꯔꯥ ꯌꯦꯡꯒꯦꯔꯣ? ꯍꯣꯏ꯫ ꯇꯧꯔꯛꯑꯒꯦ꯫ ꯍꯥ? ꯌꯥꯗꯦ ꯁꯤꯗꯤ꯫ ꯇꯧꯔꯛꯑꯒꯦ꯫ ꯍꯦ! ꯅꯪ ꯑꯩꯈꯣꯏ ꯅꯣꯡꯃꯩ ꯄꯥꯏꯔꯝꯃꯣꯏ ꯀꯩ ꯈꯪꯕ꯭ꯔꯣ? ꯍꯥ? ꯑꯩ ꯀꯥꯟꯗꯦꯅꯦ, ꯎꯇꯨꯞꯇꯨ ꯊꯧꯅꯤ ꯋꯥꯔꯤ ꯃꯨꯟ ꯁꯥꯁꯤꯅꯦ꯫ ꯁꯛꯁꯤꯒ꯫ ꯅꯣꯏ ꯂꯥꯡꯁꯤ ꯌꯥꯗ꯭ꯔꯦ꯫ ꯈꯨꯠ ꯊꯥꯡꯒꯠꯂꯔꯣꯏ꯫ ꯅꯪ ꯈꯜꯂꯤꯁꯦ ꯑꯩꯈꯣꯏꯁꯤ ꯅꯣꯡꯃꯩ ꯄꯥꯏꯔꯝꯃꯣꯏ ꯀꯥꯏ ꯁꯤꯅꯤꯅꯦ꯫ ꯍꯥ? ꯁꯤ ꯎꯕ꯭ꯔꯥ? ꯑꯩ ꯁꯤ ꯎꯕ꯭ꯔꯥ? ꯑꯩ ꯄꯥꯏꯁꯤꯅ ꯌꯣꯠ, ꯅꯪ ꯄꯥꯏꯗꯨꯅ ꯎꯇꯨꯞ꯫ ꯏꯕꯣ ꯄꯤꯁꯥ! ꯈꯨꯠꯂꯥꯏ ꯌꯥꯎꯕ ꯅꯨꯄꯥ ꯑꯃ ꯂꯥꯛꯏ, ꯅꯣꯏ ꯈꯟꯅꯕ ꯌꯥꯔꯣꯏ, ꯅꯣꯏ ꯈꯔ ꯂꯥꯛꯑꯣ, ꯍꯦ! ꯌꯥꯔꯦ ꯁꯤꯗꯤ꯫ ꯂꯥꯛꯑꯣ, ꯃꯥꯁꯦ ꯈꯪꯗꯕ ꯀꯩꯅꯣꯝ ꯇꯧꯔꯦ꯫ ꯑꯣ, ꯅꯪ ꯌꯥꯗ꯭ꯔꯦ꯫ ꯅꯪ ꯉꯥꯡꯅꯕ ꯌꯥꯗ꯭ꯔꯦ꯫ ꯅꯪ ꯁꯦꯀꯦꯟ ꯑꯃ ꯇꯧ, ꯅꯪ꯫ ꯀꯅꯥꯗ ꯐꯣꯟ ꯇꯧꯗꯣꯏꯕ? ꯑꯣ, ꯅꯪ ꯁꯤꯔꯝꯗꯥꯏꯒꯤ ꯅꯣꯏ ꯂꯩꯀꯥꯏꯗ ꯄꯥꯎ ꯄꯤꯔꯤꯔꯣ? ꯍꯣꯏ꯫ ꯁꯤꯡ ꯅꯨꯡ ꯈꯔ ꯂꯪꯁꯤꯜꯂꯝꯃꯣ꯫ ꯇꯌꯥꯔ ꯇꯧꯔꯒ ꯂꯪꯁꯤꯜꯂꯝꯃꯣ꯫ ꯑꯩ ꯀꯅꯥ ꯐꯣꯟ ꯄꯥꯏꯔꯤꯁꯦ? ꯑꯩ SP ꯁꯥꯕꯇꯣ ꯑꯃ ꯄꯥꯏꯂꯣ꯫ SP ꯄꯜꯂꯤꯅꯦ, ꯍꯣꯏ꯫ ꯍꯣꯏꯅꯦ, ꯅꯣꯏ SPꯗꯣ ꯑꯃ ꯄꯥꯏꯂꯣꯅꯦ꯫ ꯑꯝꯇ ꯄꯥꯏꯂꯣ, ꯑꯝꯇ ꯄꯥꯏꯂꯣ꯫ SP ꯀ ꯄꯜꯂꯤ, ꯑꯋꯣꯏꯕ꯫ ꯇꯥꯃꯣ! ꯇꯥꯃꯣ ꯀꯥꯏ ꯆꯠꯄꯤꯔꯨꯒꯦ? ꯍꯥ? ꯀꯩ ꯋꯥꯁꯔꯨꯝ ꯆꯪꯉꯨꯏꯕ ꯇꯥꯃꯣ? ꯇꯥꯃꯣ ꯌꯥꯝ ꯅꯨꯡꯉꯥꯏ ꯋꯥꯔꯤꯅꯤ ꯇꯥꯃꯣ꯫ ꯑꯩꯅ ꯇꯤꯗꯤꯝ ꯂꯝꯕꯤꯗ ꯁꯨꯝ ꯍꯥꯏꯊꯔꯛꯄꯗ ꯃꯌꯥꯝꯅ ꯁꯥꯊꯤ ꯁꯥꯊꯤ ꯍꯥꯏꯅꯔꯤꯕ ꯕꯤꯗꯦꯞꯇꯣ ꯑꯩꯅ ꯐꯥꯔꯦ ꯇꯥꯃꯣ꯫ ꯑꯩ ꯐꯥꯔꯦ ꯇꯥꯃꯣ꯫ ꯌꯥꯅꯤ, ꯌꯥꯅꯤ, ꯑꯩ ꯒꯥꯔꯤ ꯍꯥꯞꯆꯜ ꯄꯨꯖꯔꯒꯦ꯫ ꯀꯩ, ꯃꯃꯤꯡ ꯀꯩ ꯀꯧ ꯍꯥꯏꯅꯣꯕ? ꯑꯩ ꯅꯪ ꯅꯃꯤꯡꯗꯣ ꯀꯔꯤꯕ? ꯑꯩ ꯅꯪ ꯅꯃꯤꯡꯗꯣ ꯈꯨꯝꯃꯨꯅꯦ, ꯅꯃꯤꯡ ꯀꯩ ꯀꯧꯏ? ꯁꯥꯃꯨ ꯐꯥꯕ꯫ ꯆꯔꯩꯠ! ꯁꯛꯁꯤꯒ ꯁꯥꯃꯨ ꯐꯥꯕ ꯀꯥꯏꯅ꯫ ꯅꯪꯕꯨ ꯅꯄꯨꯟꯁꯤꯗ ꯀꯛꯆꯦꯡ ꯑꯃ ꯐꯥꯔꯕꯣ? ꯀꯛꯆꯦꯡ ꯐꯥꯗ꯭ꯔꯣ ꯅꯪ ꯐꯥꯔꯤꯁꯤꯗꯤ? ꯍꯜꯂꯣ꯫ ꯃꯁꯤ ꯉꯥꯡꯅꯕ ꯌꯥꯗꯦꯅꯦ, ꯃꯀꯣꯛꯇ ꯇꯔꯥ ꯅꯥꯊꯣꯛꯇ ꯇꯧꯏꯅꯦ, ꯁꯥꯔ꯫ SP ꯑꯁꯦꯡꯕ ꯑꯣꯏꯖꯥꯠꯂꯣ ꯅꯪ ꯐꯣꯟ ꯇꯧꯔꯤꯁꯦ? ꯐꯣꯟ ꯄꯥꯏꯂꯣ꯫ ꯑꯩ ꯅꯣꯏ SPꯅꯤ, ꯐꯣꯟ ꯄꯥꯏꯌꯨ꯫ ꯑꯩ ꯄꯥꯏꯔꯣꯏ꯫ ꯑꯩ ꯄꯥꯏꯔꯣꯏ꯫ ꯑꯩ ꯄꯥꯏꯔꯣꯏ꯫ ꯑꯩ ꯄꯥꯏꯔꯣꯏ꯫ ꯀꯩꯅꯣꯅꯦ ꯁꯤꯗꯤ? ꯇꯥꯃꯣ, ꯐꯣꯟ ꯄꯥꯏꯌꯨ ꯌꯥꯗꯦ, ꯀꯃꯥꯏꯅ ꯇꯧꯁꯤꯒꯦ? ꯀꯔꯤ? ꯇꯥꯃꯣ ꯂꯥꯛꯑꯒꯦꯕ? ꯐꯔꯦꯅꯦ ꯑꯗꯨꯅ ꯇꯥꯃꯣ꯫ ꯍꯣꯏ ꯇꯥꯃꯣ, ꯇꯤꯗꯤꯝ ꯂꯝꯕꯤꯒꯤ ꯇꯣꯏꯂꯦꯠ ꯑꯆꯧꯕ ꯑꯃ ꯂꯩꯕꯗꯣ, ꯑꯗꯨ ꯃꯄꯥ ꯆꯞ ꯆꯥ ꯂꯩꯔꯦ ꯇꯥꯃꯣ꯫ ꯇꯥꯃꯣ ꯂꯥꯛꯄꯤꯔꯣ, ꯇꯥꯃꯣ ꯂꯥꯛꯄꯤꯔꯣ, ꯇꯥꯃꯣ꯫ ꯑꯩ ꯄꯥꯏꯖꯒꯦ꯫ ꯁꯥꯔ, ꯑꯩ ꯄꯥꯏꯖꯒꯦ꯫ ꯑꯩ ꯄꯥꯏꯖꯒꯦ, ꯑꯩ ꯄꯥꯏꯖꯒꯦ, ꯑꯩ ꯄꯥꯏꯖꯒꯦ꯫ ꯁꯥꯔ, ꯑꯩ ꯄꯥꯏꯖꯒꯦ, ꯑꯩ ꯄꯥꯏꯖꯒꯦ, ꯁꯥꯔ꯫ ꯑꯩ ꯄꯥꯏꯖꯒꯦ, ꯁꯥꯔ, ꯑꯩ ꯄꯥꯏꯖꯒꯦ, ꯁꯥꯔ꯫ ꯁꯥꯔ, ꯑꯩ ꯄꯥꯏꯖꯒꯦ꯫ ꯍꯩ, ꯌꯥꯔꯣꯏ, ꯌꯥꯔꯣꯏ, ꯌꯥꯔꯣꯏ꯫ ꯄꯥꯏꯖꯒꯦ, ꯄꯥꯏꯖꯒꯦ, ꯁꯥꯔ꯫ ꯑꯩ ꯄꯥꯏꯖꯒꯦ, ꯁꯥꯔ꯫ ꯄꯥꯏꯖꯒꯦ, ꯁꯥꯔ꯫ ꯁꯥꯔ, ꯁꯥꯔ, ꯁꯥꯔ ꯀꯧꯕꯤꯌꯨ, SP ꯀꯧꯕꯤꯔꯣ꯫ SP ꯀꯧꯕꯤꯔꯣ, ꯁꯥꯔ꯫ ꯑꯩ ꯄꯥꯏꯖꯒꯦ, ꯁꯥꯔ꯫ ꯀꯩꯅꯣ ꯁꯤ? ꯄꯥꯏ꯫ ꯇꯥꯃꯣ ꯐꯣꯟ ꯄꯥꯏꯔꯒꯦ꯫ ꯇꯔꯥ ꯅꯥꯊꯣꯛꯇꯣꯔꯦ, ꯑꯩ ꯇꯔꯥ ꯅꯥꯊꯣꯛꯇꯣꯔꯦ꯫ ꯄꯥꯏ, ꯄꯥꯏ꯫ ꯁꯥꯔꯒꯤ ꯏꯃꯥꯟꯅꯕꯅꯤ ꯈꯪꯉꯨꯗꯕꯗꯒꯤ ꯁꯥꯔ, ꯑꯩꯅ ꯗꯞ ꯈꯤꯇꯪ ꯇꯧꯖꯔꯨꯕꯅꯤ ꯁꯥꯔ꯫ ꯀꯩꯅꯣ ꯁꯥꯔ, ꯑꯩꯈꯣꯏꯁꯨ ꯈꯪꯗꯕꯗꯒꯤ ꯗꯞ ꯈꯔ ꯇꯧꯖꯕꯗ ꯑꯗꯨꯛ ꯌꯥꯝꯅ ꯀꯩꯅꯣ ꯇꯧꯕꯤꯔꯤꯁꯤꯕꯨ ꯁꯥꯔ? ꯅꯠꯇꯦ ꯁꯥꯔ, ꯑꯩ ꯈꯪꯖꯗꯕꯅꯤ ꯁꯥꯔ, ꯁꯁꯄꯦꯟ ꯇꯧꯕꯤꯅꯨ ꯁꯥꯔ꯫ ꯅꯣꯏ ꯁꯁꯄꯦꯟ ꯍꯥꯏꯗꯣ ꯑꯩꯈꯣꯏꯗꯗꯤ ꯁꯁꯄꯦꯟ ꯂꯩꯇꯦ ꯁꯥꯔ꯫ ꯊꯕꯛ, ꯁꯥꯔ, ꯃꯉꯣꯟꯗ ꯁꯤꯗ ꯑꯩ ꯇꯧꯖꯔꯔꯣꯏ ꯁꯥꯔ꯫ ꯇꯥꯃꯣ, ꯊꯝꯖꯔꯦ, ꯉꯥꯏꯍꯥꯛ ꯊꯝꯖꯔꯦ꯫ ꯅꯪ ꯉꯁꯥꯏ ꯌꯥꯝ ꯂꯤꯡꯉꯤꯗꯥꯏꯅꯦ? ꯅꯪꯒꯤ ꯎꯇꯨꯞꯇꯨ ꯁꯤꯒ ꯇꯧꯗꯅ ꯃꯤꯉꯣꯟꯗ ꯑꯣꯟꯁꯤꯟꯗꯅ ꯌꯥꯝ ꯂꯤꯡꯉꯤꯗꯥꯏꯅꯦ? ꯁꯥꯔ꯫ ꯑꯩ ꯀꯥꯟꯗꯦ, ꯅꯪ ꯑꯗꯨ ꯀꯩꯝ ꯆꯠꯂꯣ꯫ ꯁꯥꯔ꯫ ꯑꯩ ꯆꯠꯂꯣ, ꯃꯥꯡꯊꯣꯛ꯫ ꯑꯣꯐꯤꯁ ꯌꯧ꯫ ꯁꯥꯔ, ꯑꯩꯕꯨ ꯄꯨꯕꯤꯒꯅꯨ ꯁꯥꯔ꯫ ꯑꯩ ꯃꯥꯡ ꯊꯣꯛ ꯆꯠꯂꯨꯅꯦ꯫ ꯁꯥꯔꯅ ꯍꯥꯏꯕ ꯈꯨꯗꯤꯡꯃꯛ ꯑꯩ ꯌꯥꯖꯒꯦ ꯁꯥꯔ꯫ ꯑꯩ ꯄꯨꯕꯤꯒꯅꯨ ꯁꯥꯔ꯫ ꯁꯥꯔ, ꯁꯥꯔ, ꯑꯩ ꯉꯥꯛꯄꯤꯌꯨ ꯁꯥꯔ꯫ ꯑꯣ꯫ ꯅꯪ ꯑꯩꯅ ꯍꯥꯏꯕ ꯈꯨꯗꯤꯡꯃꯛ ꯇꯧꯅꯤ꯫ ꯇꯧꯖꯅꯤ ꯁꯥꯔ꯫ ꯑꯩꯅ ꯍꯥꯏꯔꯤꯉꯩ ꯇꯧꯅꯤ꯫ ꯇꯧꯅꯤ ꯁꯥꯔ꯫ ꯊꯥꯕꯜ ꯆꯣꯡꯉꯨ꯫ ꯊꯥꯕꯜ ꯆꯣꯡꯉꯨ ꯁꯥꯔ꯫ ꯊꯥꯕꯜ ꯆꯣꯡꯉꯨ꯫ ꯑꯁꯤ ꯄꯥꯏꯌꯨ ꯁꯦ, ꯆꯣꯡꯉꯨ꯫ ꯑꯦ! ꯄꯥꯏ, ꯄꯥꯏ, ꯆꯣꯡꯉꯨ꯫ ꯊꯥꯕꯜ ꯆꯣꯡꯉꯨ꯫ ꯉꯥꯏꯈꯣ, ꯁꯤ ꯍꯥꯞꯆꯤꯟꯈꯤꯒꯦ꯫ ꯌꯥꯝ ꯊꯨ ꯆꯣꯡꯉꯨ꯫ ꯌꯥꯜꯂꯒ ꯑꯗꯨꯝ ꯆꯣꯡꯉꯅꯤ ꯁꯥꯔ꯫ ꯆꯣꯡꯉꯨ, ꯆꯣꯡꯉꯨ, ꯆꯣꯡꯉꯨ꯫ ꯊꯥꯕꯜ ꯆꯣꯡꯉꯨ꯫ Ready, one, two, three, four. ꯀꯩꯅꯣ ꯊꯥꯕꯜ ꯆꯣꯡꯉꯨ ꯅꯪꯒꯤ? ꯀꯩꯅꯣ ꯅꯪ ꯇꯧꯔꯤꯗꯣ? ꯊꯥꯕꯜ ꯆꯣꯡꯉꯨ ꯅꯪ꯫ ꯊꯥꯕꯜ ꯆꯣꯡꯉꯤꯅꯤ ꯁꯥꯔ꯫ ꯁꯛꯁꯤꯒꯦ꯫ ꯑꯩ, ꯑꯩꯅ ꯉꯁꯤ ꯅꯪꯕꯨ ꯊꯥꯕꯜ ꯆꯣꯡꯍꯜꯂꯤꯕ ꯁꯥꯔ꯫ ꯅꯪꯒꯤ VDF ꯐꯣꯔꯁꯁꯤꯕꯨ ꯏꯀꯥꯏ ꯈꯨꯝꯅꯕ ꯃꯥꯡꯍꯟꯕ ꯅꯠꯇꯦ꯫ ꯂꯩꯕꯥꯛꯀꯤ ꯂꯣ ꯑꯦꯟ ꯑꯣꯔꯗꯔ ꯉꯥꯛꯄꯗ ꯑꯆꯧꯕ ꯗꯥꯏꯇ ꯂꯧꯔꯤꯕ VDF ꯐꯣꯔꯁꯁꯤꯕꯨ ꯅꯪꯒꯨꯝꯕ ꯃꯤꯑꯣꯏ ꯀꯌꯥꯅ ꯃꯤꯡꯆꯠ ꯊꯤꯍꯜꯂꯤ꯫ ꯃꯁꯤꯒꯤꯗꯃꯛ ꯑꯩ ꯅꯉꯣꯟꯗ ꯄꯅꯤꯁꯃꯦꯟ ꯇꯧꯕꯅꯤ꯫ ꯁꯥꯔ ꯐꯥꯔꯨꯕꯒꯤ꯫ ꯑꯦ, ꯋꯥ ꯃꯈꯥ ꯇꯥꯅꯨ꯫ ꯅꯪꯁꯦ ꯑꯩꯒ ꯍꯥꯏꯐꯦꯠ ꯇꯤꯟꯅꯕ ꯌꯥꯕ ꯃꯤꯅꯤꯁꯦ ꯉꯁꯥꯏ ꯈꯪꯈ꯭ꯔꯕꯅꯤꯅꯦ꯫ ꯀꯃꯥꯏꯅ ꯈꯪꯉꯤ ꯁꯥꯔ? ꯅꯪꯒꯤ ꯄꯔꯐ꯭ꯌꯨꯝ ꯃꯅꯝꯗ ꯈꯪꯉꯤ꯫ ꯅꯝꯕꯔ ꯁꯥꯔ꯫ ꯅꯪꯒꯤ ꯌꯨꯅꯤꯐꯣꯔꯝꯗꯨꯗ ꯄꯔꯐ꯭ꯌꯨꯝ ꯆꯥꯏꯒꯗꯕꯁꯤ ꯆꯥꯏꯌꯦ ꯁꯥꯔ꯫ ꯑꯇꯩ ꯀꯅꯥꯝꯇ ꯑꯣꯏꯔꯝꯃꯣꯏ꯫ ꯂꯦꯗꯤ ꯀꯤꯂꯔ ꯁꯣꯏꯗꯅ ꯑꯣꯏꯔꯝꯒꯅꯤ꯫ Yes, sir. Yes, sir. Lady killer. Yes, sir. Right? Right, sir. ꯑꯗꯣ ꯁꯥꯔ, ꯍꯥꯏꯌꯨ꯫ ꯑꯩ ꯁꯥꯔꯒꯤ ꯃꯤꯡꯕꯨ꯫ ꯅꯪ ꯑꯩ ꯃꯤꯡ ꯈꯪꯗ꯭ꯔꯤ? ꯑꯩ ꯃꯤꯡ ꯈꯪꯖꯗꯦ ꯁꯥꯔ꯫ ꯑꯩ ꯃꯤꯡ ꯇꯥꯗ꯭ꯔꯤ? ꯇꯥꯗ꯭ꯔꯤ ꯁꯥꯔ꯫ ꯑꯩꯒꯤ ꯃꯤꯡ ꯖꯤꯑꯣ ꯃꯩꯁꯅꯥꯝ꯫ ꯁꯤꯝꯒꯤ ꯃꯃꯤꯡꯅꯤ ꯁꯥꯔ꯫ ꯑꯦ, ꯁꯤꯝ ꯀꯥꯏꯅ꯫ ꯁꯤꯝ, ꯏꯌꯥꯔꯇꯦꯜ꯫ ꯂꯩꯁꯥꯕꯤ ꯃꯆꯥꯁꯤꯡꯁꯦ ꯑꯍꯥꯟꯕ ꯎꯕ ꯃꯇꯝꯗ ꯀꯃꯥꯏꯅ ꯊꯦꯝꯅꯤ ꯈꯪꯕ꯭ꯔꯣ? ꯀꯃꯥꯏꯅ ꯀꯧꯅꯤ ꯈꯪꯕ꯭ꯔꯣ? ꯈꯪꯖꯗꯦ ꯁꯥꯔ꯫ ꯌꯥꯝꯅ ꯅꯨꯡꯁꯤꯅ꯫ ꯀꯃꯥꯏꯅꯅꯣ ꯁꯥꯔ? ꯏꯆꯥꯗ ꯏꯆꯥꯗꯧꯅ꯫ ꯑꯦ, ꯂꯩꯁꯥꯕꯤꯗ ꯏꯆꯥꯗꯧꯅ? ꯏꯆꯥ ꯇꯣꯝꯕꯤꯅ ꯀꯧꯒꯗꯕ꯫ ꯈꯪꯉꯦꯗꯅ? ꯑꯗ ꯃꯣꯏꯅꯁꯨ ꯑꯁꯦ, ꯃꯆꯥꯗꯨ ꯈꯜꯂ ꯀꯧꯔꯤꯕ ꯅꯤꯡꯗꯅ ꯍꯔꯥꯎ ꯍꯔꯥꯎ ꯈꯨꯝꯃꯛꯀꯅꯤ, ꯐ꯭ꯔꯦꯡ ꯑꯣꯏ ꯂꯣꯏꯅꯔꯛꯀꯅꯤ, ꯐ꯭ꯔꯦꯡ ꯑꯣꯏ ꯇꯤꯟꯅꯔꯛꯀꯅꯤ꯫ ꯁꯥꯔ꯫ ꯃꯗꯩ ꯑꯗꯨꯝ ꯅꯨꯡꯁꯤꯅꯔꯛꯀꯅꯤ꯫ ꯃꯁꯤꯅꯤ ꯃꯣꯗꯔꯟ ꯇꯦꯛꯅꯤꯛꯇ ꯅꯨꯄꯤ ꯐꯥꯕꯒꯤ ꯃꯦꯊꯣꯗ꯫ ꯈꯪꯉꯅꯤꯀꯣ? Thank you, sir. ꯄꯥꯏꯔꯤꯉꯩꯁꯤꯗ ꯀꯅꯥꯅꯣꯅꯦ ꯍꯥꯞꯄꯛꯏꯁꯦ? ꯌꯥꯏꯅꯦ꯫ ꯍꯥꯎ! ꯁꯥꯔ, ꯃꯉꯣꯟꯗꯗꯤ ꯏꯆꯥ ꯇꯣꯝꯕꯤ ꯀꯧꯕꯤꯔꯨꯅꯨ, ꯁꯥꯔ꯫ ꯀꯩꯒꯤꯅꯣ? ꯃꯥꯗꯤ ꯑꯩꯒꯤ ꯏꯆꯥ ꯇꯣꯝꯕꯤꯅꯦ꯫ ꯍꯥ? ꯗꯥ! ꯍꯥꯎ! ꯑꯥꯙꯥꯔ ꯀꯥꯔꯗ ꯍꯥꯏꯗꯣ ꯑꯩꯅ ꯄꯨꯖꯔꯛꯂꯦ꯫ ꯄꯤꯔꯣ, ꯄꯤꯔꯣ, ꯄꯤꯔꯣ꯫ ꯅꯪ ꯑꯥꯙꯥꯔ ꯀꯥꯔꯗꯁꯦ ꯑꯩ ꯖꯦꯔꯣꯛꯁ ꯇꯧꯈ꯭ꯔꯒ ꯅꯪ ꯑꯃꯨꯛ ꯀꯣꯟꯅ ꯄꯤꯔꯛꯑꯒꯦꯀꯣ꯫ ꯍꯣꯏ, ꯑꯗꯨꯗꯤ ꯑꯩ ꯑꯃꯨꯛ ꯀꯥꯞꯊꯣꯛꯎꯈꯤꯒꯦ꯫ ꯌꯥꯝ ꯊꯨꯅ, ꯌꯥꯝ ꯊꯨꯅ, ꯌꯥꯝ ꯊꯨꯅ꯫ ꯏꯆꯥ ꯇꯣꯝꯕꯤ, ꯄꯄꯥꯗꯤ ꯋꯥꯍꯧꯔꯦꯗꯣ꯫ ꯏꯆꯥ ꯇꯣꯝꯕꯤ, ꯄꯄꯥꯗꯤ ꯅꯨꯡꯉꯥꯏꯍꯧꯔꯦꯍꯦ꯫ ꯁꯥꯔ, ꯀꯩꯅꯣꯅꯦ? ꯅꯪ ꯃꯨꯊꯠꯂꯨꯔꯣ? ꯅꯪ ꯃꯨꯊꯠꯂꯨꯔꯣ? ꯁꯥꯔ, ꯁꯥꯔ, ꯇꯧꯕꯤꯅꯨ, ꯁꯥꯔ꯫ ꯑꯩ ꯅꯪꯒ ꯑꯣꯟꯖꯅꯒ ꯋꯥꯔꯤ ꯁꯥ ꯃꯇꯝ ꯃꯥꯡ ꯌꯥꯝ ꯃꯤ ꯅꯠꯇꯦ꯫ ꯑꯩ ꯊꯕꯛ ꯌꯥꯝ ꯆꯤꯟ ꯃꯤꯅꯤ꯫ ꯑꯩ ꯅꯪꯒꯤ ꯂꯝꯕꯤꯁꯤꯗ ꯅꯣꯡꯃꯗ ꯃꯔꯤ ꯃꯉꯥꯔꯛ ꯍꯟꯗꯣꯛ ꯍꯟꯖꯤꯟ ꯆꯠꯊꯣꯛ ꯆꯠꯁꯤꯟ ꯇꯧꯏ꯫ ꯅꯪ ꯑꯩ ꯌꯦꯡꯉꯒ ꯁꯂꯥꯝ ꯇꯧꯒꯗꯕꯅꯤ꯫ ꯑꯩ ꯁꯂꯥꯝ ꯇꯧ! ꯁꯂꯥꯝ! ꯑꯁꯤ ꯁꯂꯥꯝ ꯇꯧꯕꯁꯤ ꯈꯪꯕ꯭ꯔꯥ, ꯁꯥꯔ? ꯕꯠ ꯁꯦꯂꯨꯠ꯫ ꯁꯂꯥꯝ ꯇꯧꯗ꯭ꯔꯕ ꯑꯩ ꯅꯪ ꯀꯩꯗꯧꯋꯤ? ꯅꯪ ꯕꯠ ꯁꯦꯂꯨꯠ ꯇꯧꯋꯤ, ꯁꯥꯔ꯫ ꯃꯤꯡ ꯒꯥꯔꯤ ꯖꯤꯑꯣ ꯃꯩꯁꯅꯥꯝ꯫ ꯍꯣꯏ, ꯑꯩꯁꯨ ꯏꯌꯥꯔꯇꯦꯜ ꯈꯥꯡꯍꯟꯕ꯫ ꯋꯥꯟ ꯗꯦ ꯅꯪꯕꯨ ꯔꯤꯚꯦꯟꯁ ꯁꯣꯏꯗꯅ ꯂꯃꯟ ꯈꯨꯝꯒꯅꯤ꯫ ꯑꯣ꯫ ꯉꯁꯤꯁꯦ ꯃꯦꯔꯥꯒꯤ ꯄꯨꯔꯅꯤꯃꯥ ꯑꯣꯏꯔ ꯃꯥꯜꯂꯦ꯫ ꯍꯦ ꯊꯥꯖ, ꯅꯪꯒꯤ ꯃꯦꯡꯂꯕ ꯃꯉꯥꯜꯁꯦ ꯑꯩꯉꯣꯟꯗ ꯑꯃꯨꯛ ꯍꯟꯅ ꯎꯠꯂꯒꯅꯨ꯫ ꯅꯪꯒꯤ ꯃꯉꯥꯜꯁꯤꯡ ꯑꯁꯤꯅ ꯑꯩꯒꯤ ꯄꯨꯟꯁꯤꯒꯤ ꯍꯧꯈ꯭ꯔꯕ ꯊꯧꯗꯣꯛꯀꯤ ꯋꯥꯔꯤꯁꯤꯡ ꯑꯗꯨꯕꯨ ꯅꯤꯡꯁꯤꯡꯂꯒ ꯑꯩ ꯀꯔꯝꯅ ꯄꯣꯊꯥꯒꯅꯤ? ꯅꯪ ꯑꯩꯕꯨ ꯋꯥꯍꯜꯂꯒꯅꯨ꯫ ꯅꯪ ꯑꯩꯕꯨ ꯋꯥꯍꯜꯂꯒꯅꯨ꯫ ꯃꯨꯊꯠꯄꯤꯔꯝꯃꯨ ꯅꯪꯒꯤ ꯅꯨꯡꯁꯤꯕ ꯑꯉꯥꯡꯕ ꯏꯅ ꯏꯔꯝꯕ ꯊꯝꯕꯗ꯫ ꯈꯥꯡꯕ ꯉꯝꯗꯔꯦ ꯃꯩꯆꯥꯛꯁꯦ, ꯈꯥꯡꯕ ꯉꯝꯗꯔꯦ ꯃꯩꯆꯥꯛꯁꯦ, ꯁꯨꯝꯕꯤꯔꯝꯃꯨ ꯅꯣꯡꯐꯝꯒꯤ ꯃꯩꯔꯤ ꯊꯥꯗ꯫ ꯁꯨꯝꯕꯤꯔꯝꯃꯨ ꯅꯣꯡꯐꯝꯒꯤ ꯃꯩꯔꯤ, ꯃꯩꯔꯤ꯫ ꯀꯩꯗꯧꯔꯦ ꯅꯪꯕꯣ? ꯌꯥꯝ ꯊꯦꯡꯉꯦ ꯀꯩꯅꯣ ꯍꯧꯖꯤꯛꯐꯥꯎ ꯇꯨꯝꯗ꯭ꯔꯗꯤ? ꯍꯥ? ꯅꯁꯥ ꯉꯝꯗ꯭ꯔꯕꯣ? ꯍꯥ, ꯊꯅꯤ? ꯀꯩꯗꯧꯔꯒꯦꯕ? ꯑꯩ ꯊꯅꯤ ꯅꯠꯇꯤꯌꯦ꯫ ꯊꯅꯤ? ꯅꯪ ꯉꯥꯎꯔꯕꯣ? ꯍꯥ? ꯅꯪ ꯉꯥꯎꯔꯕ꯭ꯔꯣ? ꯅꯪꯒꯤ ꯊꯅꯤꯜꯗꯤ ꯅꯪꯒꯤ ꯅꯅꯥꯛꯇꯒꯤ ꯂꯥꯞꯅ ꯆꯠꯈ꯭ꯔꯕꯅꯦ꯫ ꯍꯩ! ꯀꯩꯗꯧꯔꯒꯦ ꯅꯪꯕꯣ? ꯍꯥ? ꯀꯩꯅꯣ ꯃꯃꯩ ꯃꯀꯣꯛ ꯁꯝꯅꯗꯕ ꯋꯥ ꯉꯥꯛꯇ? ꯀꯩꯅꯣꯕ ꯅꯪ ꯉꯥꯡꯉꯤꯗꯣ? ꯃꯃꯩ ꯃꯀꯣꯛ ꯁꯝꯅꯗꯕ ꯋꯥꯍꯩ꯫ ꯗꯥ ꯃꯉꯥꯜ, ꯅꯪ ꯈꯪꯗ꯭ꯔ ꯃꯥꯜꯂꯦ꯫ ꯃꯤꯑꯣꯏꯕꯒꯤ ꯄꯨꯟꯁꯤꯅ ꯊꯋꯥꯏꯒ ꯍꯛꯆꯥꯡꯒ ꯄꯨꯟꯁꯤ ꯆꯨꯞꯄ ꯂꯩꯃꯤꯟꯅꯒꯗꯕ ꯅꯠꯇꯤꯌꯦ꯫ ꯊꯋꯥꯏꯒ ꯍꯛꯆꯥꯡꯒ ꯊꯥꯞꯇꯣꯛꯅꯈꯤꯕ ꯃꯤꯀꯨꯞꯇꯨ ꯅꯠꯇ꯭ꯔꯣ ꯑꯁꯤꯕ ꯍꯥꯏꯕꯗꯣ? ꯑꯩꯒꯤ ꯊꯋꯥꯏꯗꯤ ꯀꯨꯏꯔꯦ ꯆꯠꯈꯤꯕ꯫ ꯊꯋꯥꯏ ꯌꯥꯎꯗ꯭ꯔꯕ ꯊꯥꯅꯤꯜ ꯑꯩꯁꯦ ꯅꯪꯒꯤꯅꯤ ꯀꯔꯝꯅ ꯍꯥꯏꯒꯗꯧꯔꯤꯕꯅꯣ? ꯀꯩꯅꯣ ꯅꯪꯅ ꯑꯩꯉꯣꯟꯗ ꯍꯥꯏꯅꯤꯡꯉꯤꯁꯦ? ꯀꯩꯅꯣ ꯅꯪ ꯉꯁꯥꯏꯗꯒꯤ ꯃꯃꯩ ꯃꯀꯣꯛ ꯁꯝꯅꯗꯕ? ꯀꯩꯅꯣꯕ ꯅꯪ ꯉꯥꯡꯉꯤꯁꯦ? ꯍꯥ? ꯀꯩꯅꯣ ꯍꯥꯏꯕꯅꯤ? ꯅꯪ ꯉꯁꯥꯏꯗꯒꯤ ꯑꯩꯉꯣꯟꯗ ꯉꯥꯡꯉꯤ ꯃꯌꯥꯝꯁꯦ ꯀꯩꯅꯣ ꯍꯥꯏꯕ? ꯁꯣꯜꯂꯛꯀꯅꯣ! ꯅꯪꯅ ꯁꯥꯟꯅꯕ ꯌꯥꯕ ꯄꯤꯖꯥꯒꯤ ꯃꯅꯥꯎꯅꯨꯄꯤ ꯊꯥꯅꯤꯜꯗꯣ ꯑꯩꯗꯤ ꯅꯠꯇꯤꯌꯦ꯫ ꯆꯠꯂꯣ, ꯅꯪꯒꯤ ꯄꯤꯖꯥꯗ ꯍꯪꯉꯨꯆꯣ꯫ ꯅꯪꯒꯤ ꯊꯥꯅꯤꯜ ꯀꯗꯥꯏꯗ ꯆꯠꯈ꯭ꯔꯦ ꯍꯥꯏꯅ? ꯍꯣꯏ, ꯀꯩꯅꯣ ꯉꯥꯡꯁꯦ? ꯀꯔꯤ ꯃꯔꯝꯒꯤꯅꯣ ꯅꯪꯒꯤ ꯅꯆꯦ ꯄꯤꯖꯥꯗ ꯑꯩꯅ ꯍꯪꯗꯣꯏꯁꯦ? ꯍꯥ? ꯀꯔꯤ ꯃꯔꯝꯒꯤꯅꯣ ꯍꯥꯏꯕ ꯅꯪꯒꯤ ꯅꯆꯦ ꯄꯤꯖꯥꯗ ꯑꯩꯅ ꯍꯪꯗꯣꯏꯁꯦ? ꯗꯥ ꯃꯉꯥꯜ, ꯅꯪꯒꯤ ꯅꯈꯨꯠꯇꯨꯅ ꯃꯤꯒꯤ ꯃꯃꯤꯠꯇ ꯊꯤꯜꯂꯒ ꯄꯤ ꯇꯥꯕꯒꯤ ꯃꯔꯝ ꯅꯪ ꯍꯪꯒꯦ ꯈꯟꯒꯅꯣ꯫ ꯑꯩ ꯑꯄꯪꯕ ꯑꯉꯥꯡ ꯅꯠꯇꯤꯌꯦ꯫ ꯊꯥꯅꯤꯜ, ꯑꯩꯁꯤ ꯅꯪꯒꯤ ꯅꯄꯨꯔꯣꯏꯕꯅꯤ꯫ ꯅꯪꯅ ꯍꯥꯏꯅꯤꯡꯕ ꯋꯥꯗꯣ ꯑꯩꯉꯣꯟꯗ ꯃꯌꯦꯛ ꯁꯦꯡꯅ ꯈꯪꯍꯟꯕꯗꯤ ꯌꯥꯏꯗꯅ ꯅꯪꯁꯨ꯫ ꯀꯩꯅꯣ ꯁꯤ ꯅꯪꯅ ꯍꯥꯏꯅꯤꯡꯕꯗꯣ ꯑꯩꯉꯣꯟꯗ ꯍꯥꯏꯌꯣ꯫ ꯑꯗꯨꯛ ꯂꯨꯔ ꯂꯨꯔꯕ ꯑꯦꯛꯖꯥꯝ ꯀꯌꯥ ꯊꯥꯗꯨꯅ ꯀꯃꯤꯁꯅꯔ ꯑꯣꯏꯔꯕ ꯅꯪꯅ ꯑꯩꯒꯤ ꯋꯥꯍꯪꯁꯤꯒꯤ ꯄꯥꯎꯈꯨꯝ ꯅꯪ ꯄꯤꯕ ꯉꯝꯗꯦ ꯁꯤ ꯅꯠꯇ꯭ꯔꯥ? ꯊꯥꯅꯤꯜ! ꯅꯪꯅ ꯍꯪꯉꯤꯕ ꯋꯥꯍꯪꯁꯤꯡ ꯑꯗꯨꯒ ꯑꯩꯒꯤ ꯊꯕꯛꯁꯤꯒ ꯌꯥꯝ ꯈꯦꯠꯅꯩꯅꯦ꯫ ꯈꯦꯠꯅꯗꯦ! ꯁꯨꯡꯈꯦꯠ ꯈꯦꯠꯅꯗꯦ! ꯃꯤꯑꯣꯏꯕꯒꯤ ꯆꯠꯅꯕꯤ, ꯂꯣꯟꯆꯠ, ꯁꯥꯖꯠ, IAS exam ꯊꯥꯕꯒꯤ ꯃꯆꯥꯛ ꯈꯨꯗꯤꯡꯃꯛꯇ ꯌꯥꯎꯔꯤꯕꯅꯤ꯫ ꯍꯩ, ꯀꯩꯅꯣ ꯅꯪꯅ ꯉꯁꯤ ꯑꯩꯉꯣꯟꯗ ꯇꯧꯔꯤꯕ ꯊꯕꯛꯁꯦ? ꯅꯣꯡꯃꯇ ꯑꯩꯉꯣꯟꯗ ꯉꯥꯡꯗꯕ ꯋꯥꯍꯩ ꯃꯌꯥꯝ ꯑꯃ, ꯑꯩꯉꯣꯟꯗ ꯍꯪꯗ꯭ꯔꯤꯕ ꯋꯥꯍꯪ ꯃꯌꯥꯝ ꯑꯃ, ꯅꯪ ꯀꯩꯗꯧꯔꯦ? ꯍꯥ? ꯅꯪ ꯉꯥꯎꯔꯕ꯭ꯔꯣ? ꯅꯪꯕꯨ ꯉꯥꯎꯔꯕ꯭ꯔꯣ ꯍꯥꯏꯕ? ꯅꯪ ꯉꯥꯎꯔꯕ꯭ꯔꯣ? ꯉꯥꯎꯔꯦ! ꯑꯩ ꯉꯥꯎꯔꯦ! ꯏꯆꯦꯅ ꯉꯥꯎꯔꯤꯕꯗꯨꯗꯒꯤ ꯑꯩꯅ ꯁꯔꯨꯛ 100 100 ꯍꯦꯟꯅ ꯉꯥꯎꯔꯤꯕꯅꯦ꯫ ꯑꯅꯤꯜ! ꯗꯥ ꯃꯉꯥꯜ, ꯅꯨꯄꯤ ꯈꯨꯗꯤꯡꯃꯛꯀꯤ ꯅꯨꯡꯁꯤꯕꯒꯤ ꯄꯣꯊꯥꯐꯝ ꯑꯣꯏꯔꯤꯕ ꯅꯪꯗꯤ ꯑꯩꯒꯤ ꯏꯄꯨꯔꯣꯏꯕ ꯅꯠꯇꯤꯌꯦ꯫ ꯅꯨꯄꯤ ꯈꯨꯗꯤꯡꯃꯛꯅ ꯅꯪꯒꯤ ꯅꯃꯤꯡ ꯄꯟꯕꯗ ꯍꯔꯥꯎꯕꯗꯣ ꯉꯁꯤꯗꯒꯤ ꯅꯅꯤꯡ ꯊꯨꯡꯍꯧꯔꯅꯤꯌꯦ꯫ ꯑꯣ, ꯑꯅꯤꯜꯒꯤ ꯃꯦꯁꯦꯖ꯫ ꯁꯥꯔ, ꯅꯪ ꯑꯩꯕꯨ ꯋꯥꯔꯧꯅꯨꯀꯣ꯫ ꯑꯩ ꯆꯠꯂꯦ꯫ ꯑꯩꯅ ꯅꯪꯕꯨ ꯊꯃꯣꯏ ꯁꯦꯡꯅ ꯅꯨꯡꯁꯤꯖꯕꯅꯤ꯫ ꯅꯪꯒ ꯄꯨꯟꯁꯤꯁꯦ ꯁꯥꯡꯅ ꯍꯤꯡꯃꯤꯟꯅꯒꯅꯤ ꯈꯟꯗꯨꯅ ꯆꯥꯎꯊꯣꯛꯆꯅ ꯂꯦꯟꯖꯔꯝꯕꯅꯤ꯫ ꯑꯗꯨꯕꯨ ꯈꯪꯍꯧꯗꯅ ꯍꯨꯝꯂꯛꯄ ꯀꯜꯂꯕ ꯅꯣꯡꯂꯩ ꯑꯃꯅ ꯑꯩꯒꯤ ꯑꯁꯥ ꯄꯨꯝꯕ ꯃꯥꯡꯍꯟꯕꯤꯔꯦ꯫ ꯁꯥꯔ, ꯅꯪ ꯑꯩꯒꯤ ꯊꯧꯗꯣꯛ ꯀꯌꯥꯗꯣ ꯅꯪ ꯑꯦꯛꯁꯤꯗꯦꯟꯅꯤ ꯍꯥꯏꯅ ꯈꯜꯂꯨꯀꯣ꯫ ꯈꯨꯗꯣꯡꯊꯤꯕ ꯍꯥꯏꯕꯁꯦ ꯊꯣꯛꯇꯕ ꯉꯝꯗꯦ꯫ ꯈꯪꯍꯧꯗꯅ ꯊꯣꯛꯈꯤꯕ ꯈꯨꯗꯣꯡꯊꯤꯕꯅꯤ ꯈꯟꯗꯨꯅ ꯅꯪ ꯑꯩꯕꯨ ꯉꯥꯛꯄꯤꯌꯨꯀꯣ꯫ ꯑꯩ ꯉꯁꯤꯗꯒꯤ ꯅꯪꯕꯨ ꯊꯥꯗꯣꯛꯇꯨꯅ ꯆꯠꯂꯕꯅꯤ, ꯁꯥꯔ꯫ ꯁꯤꯒꯤ ꯑꯣꯏꯕ ꯋꯥꯁꯤꯗꯤ ꯑꯩ ꯀꯅꯥꯝꯇꯗ ꯍꯥꯏꯔꯣꯏ꯫ ꯑꯩꯒꯤ ꯄꯨꯟꯁꯤꯁꯦ ꯂꯩꯇꯥꯐꯝ ꯈꯪꯗꯔꯦ꯫ ꯅꯨꯡꯁꯤꯕ ꯊꯤꯕꯗ ꯑꯩꯒꯤ ꯄꯨꯟꯁꯤꯁꯦ ꯂꯩꯇꯥꯐꯝ ꯈꯪꯗꯔꯦ꯫ ꯅꯪꯕꯨ ꯀꯩꯗ ꯂꯩꯕꯒꯦ? ꯅꯪꯕꯨ ꯀꯩꯗ ꯂꯣꯠꯂꯤꯕ? ꯉꯥꯎꯍꯟꯕꯤꯔꯦ ꯑꯩꯒꯤ ꯄꯨꯟꯁꯤ, ꯉꯥꯎꯍꯟꯕꯤꯔꯦ ꯑꯩꯒꯤ ꯄꯨꯟꯁꯤ꯫ ꯅꯨꯡꯁꯤꯕ ꯅꯪꯕꯨ ꯊꯤꯕꯗ ꯑꯩꯒꯤ ꯄꯨꯟꯁꯤꯁꯦ ꯂꯩꯇꯥꯐꯝ ꯈꯪꯗꯔꯦ꯫ ꯅꯤꯡꯊꯤꯕꯤ ꯅꯪꯒꯤ ꯁꯝꯂꯞꯇ ꯂꯣꯠꯂꯤꯕ ꯑꯩꯒꯤ ꯅꯨꯡꯁꯤꯕ꯫ ꯍꯣ, ꯅꯤꯡꯊꯤꯔꯕꯤ ꯅꯪꯒꯤ ꯃꯤꯠꯁꯅꯨꯡꯗ ꯂꯩꯔꯤꯕ ꯑꯩꯒꯤ ꯅꯨꯡꯁꯤꯕ꯫ ꯍꯥꯏꯕꯤꯔꯣ ꯅꯪꯒꯤ ꯆꯤꯟꯕꯥꯜꯗꯨꯗ, ꯊꯤꯟꯕꯤꯔꯣ ꯑꯩꯒꯤ ꯃꯩꯆꯥꯛ꯫ ꯅꯨꯡꯁꯤꯕꯤ ꯅꯪꯕꯨ ꯊꯤꯕꯗ ꯑꯩꯒꯤ ꯄꯨꯟꯁꯤ ꯈꯪꯅꯔꯦ꯫ ꯄꯄꯥ! ꯉꯁꯤꯗꯤ꯫ ꯄꯥꯕꯨꯡ꯫ ꯍꯩ! ꯅꯪꯒꯤ ꯃꯔꯨꯞ꯫ ꯀꯅꯥ? ꯃꯥꯒꯤ ꯅꯥꯎꯆꯥꯔꯣ? ꯃꯄꯥꯗꯣ꯫ ꯅꯥꯎꯆꯥꯔꯣꯕ? ꯍꯣꯏꯅꯦ, ꯅꯥꯎꯆꯥꯒꯤ ꯃꯄꯥꯗꯣ ꯉꯁꯥꯏ ꯑꯩꯈꯣꯏ ꯑꯣꯐꯤꯁꯇ ꯂꯥꯛꯑꯝꯃꯤꯅꯦꯍꯦ꯫ ꯄꯥꯕꯨꯡ, ꯀꯔꯤ ꯍꯥꯏꯔꯝꯃꯤꯅꯣ? ꯍꯦ, ꯂꯥꯛꯂꯤꯕ ꯗꯦꯠ 15ꯁꯤꯗꯅꯦ ꯕꯦꯡꯒ꯭ꯂꯣꯔ ꯆꯠꯅꯅꯕ ꯊꯧꯔꯥꯡ ꯇꯧꯔꯦ ꯍꯥꯏꯅ ꯀꯣ꯫ ꯚꯥꯞ ꯇꯥꯎ, ꯅꯪꯁꯨꯅꯦ ꯅꯣꯡ ꯅꯤꯅꯤꯁꯤꯗ ꯆꯠꯇ꯭ꯔꯕ ꯌꯥꯗ꯭ꯔꯕꯅꯤ꯫ ꯄꯥꯕꯨꯡ, ꯃꯣꯏ ꯍꯥꯟꯅ ꯆꯠꯈ꯭ꯔꯁꯨ ꯑꯩꯗꯤ ꯃꯇꯝ ꯈꯔ ꯂꯩꯔ ꯆꯠꯀꯦ, ꯄꯥꯕꯨꯡ꯫ ꯀꯔꯤꯅꯣ ꯅꯪ ꯉꯥꯡꯉꯤꯗꯨꯕꯣ? ꯂꯥꯏꯔꯤꯛ ꯇꯝ ꯆꯠꯄꯕꯨ ꯀꯣꯟꯅ ꯆꯠꯀꯦ ꯍꯥꯏꯕ ꯌꯥꯕ꯭ꯔꯣ? ꯁꯦꯁꯟ ꯍꯧꯔꯁꯤ ꯅꯪ ꯈꯪꯉꯕ꯭ꯔꯥ? ꯄꯥꯕꯨꯡ, ꯑꯩꯅ ꯏꯃꯥꯟꯅꯕꯁꯤꯡꯗ ꯐꯣꯟ ꯇꯧꯔ ꯍꯪꯕꯗꯅꯦ, ꯁꯦꯁꯟ ꯍꯧꯔꯕꯁꯨ ꯕꯦꯡꯒ꯭ꯂꯣꯔꯗ ꯁ꯭ꯇ꯭ꯔꯥꯏꯛ ꯇꯣꯏꯅ ꯇꯧꯕꯗꯒꯤ ꯀ꯭ꯂꯥꯁ ꯆꯥꯡ ꯅꯥꯏꯅ ꯇꯧꯗ꯭ꯔꯤꯅ ꯍꯥꯏꯕ꯫ ꯀ꯭ꯂꯥꯁ ꯇꯧꯕ ꯇꯧꯗꯕ, ꯅꯪ ꯁꯥꯇ꯭ꯔ ꯑꯃ ꯑꯣꯏꯅ ꯃꯐꯝꯗꯨꯗ ꯍꯥꯟꯅ ꯊꯨꯡꯉꯒ ꯀ꯭ꯂꯥꯁ ꯍꯧꯔꯛꯄꯗꯣ ꯅꯪ ꯉꯥꯏꯐꯝ ꯊꯣꯛꯇ꯭ꯔꯣ? ꯉꯥꯏꯈꯣ꯫ ꯕꯦꯡꯒ꯭ꯂꯣꯔ ꯂꯝꯁꯦ ꯌꯥꯝ ꯅꯛꯄ ꯂꯝꯅꯤ, ꯀꯩꯗꯧꯔꯒꯦ? ꯄꯨꯡ 2-3ꯗ ꯑꯗꯨꯝ ꯌꯧꯖꯕ ꯄꯣꯠꯅꯤ꯫ ꯍꯌꯦꯡ ꯑꯩꯅ ꯆꯠꯀꯦ ꯈꯜꯂꯛꯄ ꯃꯤꯀꯨꯞꯇ ꯑꯗꯨꯝ ꯆꯠꯄ ꯌꯥꯕꯗꯨꯕꯨ꯫ ꯑꯣ, ꯆꯠꯀꯦ ꯈꯜꯂꯛꯄ ꯃꯤꯀꯨꯞꯇꯣ ꯍꯧꯖꯤꯛꯅꯦꯅ ꯈꯜꯂꯣ꯫ ꯑꯁ, ꯃꯥꯏ ꯍꯧꯅꯕꯤ ꯇꯧꯔꯗꯕꯅꯤ꯫ ꯉꯥꯏꯈꯣ꯫ ꯅꯪꯒꯤ ꯃꯔꯨꯞ ꯅꯥꯎꯆꯥꯗꯨꯅ ꯕꯦꯡꯒ꯭ꯂꯣꯔꯗ ꯆꯠꯅꯅꯕ ꯊꯧꯔꯥꯡ ꯇꯧꯔꯒ ꯅꯪꯅꯁꯨ ꯃꯐꯝꯁꯤꯗ ꯂꯩꯊꯗꯨꯅ ꯁꯨꯝ ꯂꯩꯍꯧꯗꯣꯏ ꯍꯣꯠꯅꯔꯤꯁꯤ ꯀꯔꯤꯒꯤꯅꯣ ꯍꯥꯏꯕꯅꯤꯅꯦ? ꯄꯥꯕꯨꯡ, ꯑꯩ ꯑꯔꯨꯕ ꯊꯕꯛ ꯑꯃ ꯂꯩꯕꯩꯅꯦꯕ꯫ ꯑꯩ ꯊꯕꯛꯁꯤ ꯂꯣꯏꯔ ꯆꯠꯀꯦꯃꯤ, ꯄꯥꯕꯨꯡ꯫ ꯑꯦ, ꯅꯪꯒꯤ ꯀꯔꯤ ꯑꯔꯨꯕ ꯊꯕꯛ ꯂꯩꯔꯤꯕ? ꯄꯥꯕꯨꯡ, ꯑꯩꯒꯤ ꯂꯅꯥꯏꯒꯤ ꯊꯕꯛ ꯑꯃ ꯂꯩ, ꯑꯗꯨꯅꯅꯦ꯫ ꯍꯣꯏꯅꯦ, ꯑꯔꯨꯕ ꯊꯕꯛꯇꯣ ꯑꯝꯇ ꯍꯥꯏꯌꯨ ꯍꯥꯏꯕꯅꯤꯅꯦ꯫ ꯑꯁ, ꯄꯥꯕꯨꯡ, ꯃꯤ ꯂꯅꯥꯏ ꯊꯕꯛ ꯅꯥꯔ ꯃꯄꯥꯡꯗ ꯍꯪꯉꯤ꯫ ꯃꯥ ꯍꯧꯅꯕꯤ ꯇꯧꯔꯛꯑꯅꯤ꯫ ꯌꯥꯏꯐꯕ꯫ ꯄꯥꯕꯨꯡ꯫ ꯑꯩ ꯋꯥ ꯍꯥꯏꯒꯦ, ꯃꯨꯟꯅ ꯇꯥꯎ꯫ ꯏꯃꯥ ꯕꯕꯥꯅ ꯍꯥꯏꯕ ꯏꯟꯒꯗꯕꯅꯤ꯫ ꯄꯥꯕꯨꯡ꯫ ꯑꯩꯁꯦ ꯅꯪꯒꯤ ꯕꯣꯕꯣꯛ ꯑꯃꯗꯤ ꯗꯧꯗꯧꯅꯅꯦ ꯌꯥꯝꯅ ꯀꯨꯞꯅ ꯁꯦꯟꯅꯗꯨꯅ ꯂꯥꯏꯔꯤꯛ ꯂꯥꯏꯁꯨ ꯇꯝꯍꯜꯂꯛꯄꯅꯤ꯫ ꯑꯩꯅꯁꯨ ꯅꯪꯒꯤ ꯕꯣꯕꯣꯛ ꯑꯃꯗꯤ ꯗꯧꯗꯧꯅ ꯍꯥꯏꯕ ꯋꯥ ꯅꯣꯡꯃꯇ ꯍꯦꯛ ꯇꯣꯔꯛꯇꯦ꯫ ꯃꯔꯝ ꯑꯗꯨꯅ ꯉꯁꯤꯗꯤ ꯃꯤꯌꯥꯝꯒꯤ ꯃꯀꯣꯛ ꯊꯣꯡꯕ ꯆꯤꯐ ꯏꯟꯖꯤꯅꯤꯌꯥꯔ ꯍꯥꯏꯕ ꯐꯝ ꯑꯁꯤ ꯑꯣꯏꯕ ꯐꯪꯂꯛꯂꯤꯕꯅꯤ꯫ ꯃꯁꯦ ꯇꯔꯥꯏꯅ ꯑꯣꯏꯔꯛꯄ ꯅꯠꯇꯦ ꯍꯥꯏꯕꯁꯦ ꯅꯪ ꯈꯪꯒꯗꯕ꯫ ꯚꯥꯞ ꯇꯥꯕ꯭ꯔꯥ? ꯄꯥꯕꯨꯡ, ꯄꯨꯝꯅꯃꯛꯁꯤꯡꯗꯣ ꯅꯆꯥ ꯑꯝꯇ ꯀꯥꯎꯖꯗꯦ, ꯂꯣꯏ ꯈꯪꯖꯩꯑꯕ꯫ ꯉꯁꯤ ꯐꯥꯎꯕꯗ ꯄꯥꯕꯨꯡꯅ ꯍꯥꯏꯕ ꯏꯟꯗꯕ ꯀꯔꯤ ꯊꯕꯛ ꯇꯧꯔꯒꯦ ꯑꯩꯕꯣ? ꯄꯥꯕꯨꯡ, ꯑꯩ ꯍꯟꯗꯛꯀꯤ ꯊꯕꯛꯁꯤ ꯈꯤꯇꯪ ꯂꯨꯕꯩꯅꯦꯕ꯫ ꯑꯩ ꯊꯕꯛꯁꯤ ꯂꯣꯏꯕꯒ ꯃꯊꯪ ꯊꯥꯗ ꯑꯗꯨꯝ ꯆꯠꯂꯒꯦꯃꯤ, ꯄꯥꯕꯨꯡ꯫ ꯀꯔꯤꯒꯤꯅꯣꯃꯤ ꯅꯪꯅ ꯅꯀꯣꯛ ꯑꯁꯨꯛ ꯌꯥꯝ ꯆꯥꯛꯏꯁꯦ? ꯃꯥ ꯌꯥꯝ ꯄꯥꯡ ꯉꯥꯡꯕꯤ ꯁꯨꯝ ꯇꯧꯔꯦ꯫ ꯍꯦ! ꯅꯪꯅ ꯍꯧꯖꯤꯛ ꯇꯝꯕ ꯆꯠꯀꯗꯧꯔꯤꯕꯁꯦ ꯃꯥꯁꯇꯔꯅꯤꯅꯦꯍꯦ, ꯃꯥꯁꯇꯔ꯫ ꯍꯣꯏꯕ, ꯄꯥꯕꯨꯡ꯫ ꯒ꯭ꯔꯦꯖꯨꯑꯦꯠꯀꯤ ꯊꯥꯛ ꯂꯥꯜꯂꯕꯅꯤꯅꯦ꯫ ꯑꯗꯨ ꯈꯪꯉꯦꯕ꯫ ꯉꯥꯏꯈꯣ꯫ ꯅꯥꯎꯆꯥꯒꯤ ꯃꯄꯥ ꯍꯥꯏ ꯁ꯭ꯀꯨꯜꯒꯤ ꯑꯣꯖꯥꯗꯨꯅ ꯃꯆꯥ ꯋꯥꯔꯛꯄꯗꯗꯤ ꯏꯜꯂꯒ, ꯆꯤꯐ ꯏꯟꯖꯤꯅꯤꯌꯥꯔ ꯑꯩꯅ ꯃꯆꯥ ꯋꯥꯔꯛꯄꯗ ꯏꯜꯂꯣꯏꯗꯕꯒꯤ ꯃꯔꯝꯁꯤ ꯀꯔꯤꯒꯤꯅꯣ? ꯍꯥ? ꯅꯥꯎꯆꯥꯒꯤ ꯃꯄꯥꯗꯨꯅ ꯑꯩꯈꯣꯏ ꯑꯣꯐꯤꯁꯇ ꯂꯥꯛꯂꯒ ꯑꯉꯥꯡꯁꯤꯡꯁꯦ ꯂꯥꯏꯔꯤꯛ ꯇꯝꯕ ꯊꯥꯔꯁꯤ ꯍꯥꯏꯔꯛꯏꯁꯤ ꯑꯩꯕꯨ ꯏꯀꯥꯏ ꯄꯤꯕꯤꯌꯨ ꯂꯥꯛꯄ ꯅꯠꯇ꯭ꯔꯣ? ꯀꯩꯗꯧ ꯍꯥꯏꯅꯣ ꯈꯪꯗꯦ ꯃꯣꯏꯁꯨ꯫ ꯀꯌꯥꯝ ꯀꯨꯏꯔꯒꯦꯕ ꯅꯪꯕꯨ ꯑꯩꯅ ꯆꯠꯂꯣ ꯆꯠꯂꯣ ꯍꯥꯏꯔꯤꯁꯦ? ꯅꯪ ꯀꯩꯗꯧ ꯂꯩꯒꯦ ꯍꯥꯏꯕꯅꯦ? ꯄꯥꯕꯨꯡ, ꯑꯩ ꯊꯕꯛꯁꯦ ꯈꯤꯇꯪ ꯂꯨꯕꯒꯤ ꯄꯥꯕꯨꯡꯗ ꯍꯥꯏꯖꯕꯅꯦꯕ꯫ ꯑꯩ ꯊꯕꯛꯁꯦ ꯂꯣꯏꯔ ꯑꯃ ꯆꯠꯂꯒꯦꯃꯤ, ꯄꯥꯕꯨꯡ꯫ ꯍꯦ, ꯑꯁꯨꯛ ꯀꯨꯏꯕ ꯃꯇꯝꯁꯦ ꯅꯣꯡꯃꯇ ꯏꯁꯩ ꯅꯣꯡꯃꯥꯏꯗ ꯊꯋꯥꯏ ꯌꯥꯎꯔꯛꯇ꯭ꯔꯒ ꯉꯁꯤꯅ ꯒꯤꯇꯔꯁꯤ ꯑꯃ ꯃꯈꯨꯠ ꯄꯥꯏꯁꯜꯂꯒ ꯏꯁꯩ ꯉꯪ ꯉꯪ ꯂꯩꯕ, ꯂꯥꯏ ꯌꯦꯛ ꯌꯦꯛ ꯂꯩꯕꯗꯨꯔꯣ ꯅꯪꯒꯤ ꯑꯔꯨꯕ ꯊꯕꯛ ꯍꯥꯏꯁꯦ? ꯍꯦ, ꯉꯁꯤ ꯅꯣꯡ ꯅꯤꯅꯤꯁꯤꯗ ꯅꯪ ꯕꯦꯡꯒ꯭ꯂꯣꯔ ꯆꯠꯇꯕ ꯁꯨꯡꯌꯥ ꯌꯥꯔꯣꯏ꯫ ꯄꯥꯕꯨꯡ, ꯑꯩ ꯍꯥꯟꯅ ꯄꯥꯕꯨꯡꯗ ꯍꯥꯏꯖꯍꯧꯔꯁꯤꯅꯤꯀꯣ꯫ ꯑꯩ ꯃꯇꯝ ꯈꯔ ꯆꯠꯄ ꯉꯝꯈꯤꯔꯣꯏ, ꯄꯥꯕꯨꯡ꯫ ꯑꯣ, ꯅꯪꯅ ꯆꯠꯅꯤꯡꯗ꯭ꯔꯤꯗꯨꯒꯤ ꯃꯔꯝ ꯑꯩ ꯂꯣꯏꯅ ꯈꯪꯉꯤ꯫ ꯑꯩ ꯅꯪꯉꯣꯟꯗ ꯍꯥꯏꯗꯣꯛꯑꯣꯏꯅ ꯍꯥꯏꯗꯣꯛꯇꯕꯩ ꯋꯥꯅꯤ꯫ ꯑꯩ ꯂꯣꯏ ꯈꯪꯉꯤ꯫ ꯉꯥꯏꯈꯣ, ꯀꯔꯤꯒꯤꯅꯣ ꯅꯪꯅ ꯅꯨꯄꯤ ꯃꯆꯥ ꯑꯃ ꯂꯩꯀꯥꯏ ꯂꯩꯀꯥꯏꯗ ꯈꯨꯡꯒꯪ ꯈꯨꯡꯒꯪ ꯆꯠꯇꯅ ꯀꯣꯏꯊꯤ ꯀꯣꯏꯊꯤ ꯊꯤ ꯍꯥꯏꯔꯤꯁꯤ ꯀꯔꯤꯒꯤꯅꯣ? ꯄꯥꯕꯨꯡ, ꯑꯗꯨꯅ ꯑꯃꯨꯛ ꯀꯅꯥꯅ ꯄꯥꯕꯨꯡꯗ ꯍꯥꯏꯖꯤꯜꯂꯛꯏꯅꯣ? ꯋꯥ ꯃꯈꯥ ꯇꯥꯅꯨ꯫ ꯍꯥꯏꯔꯛꯄ ꯃꯤ ꯂꯩꯇ꯭ꯔꯅꯦ ꯑꯩꯅ ꯍꯥꯏꯔꯤꯁꯦ꯫ ꯀꯔꯤꯒꯤꯅꯣꯕ ꯅꯪꯅ ꯅꯨꯄꯤ ꯃꯆꯥꯗꯨ ꯀꯣꯏꯊꯤ ꯀꯣꯏꯊꯤ ꯊꯤꯔꯤꯁꯤ ꯀꯔꯤꯒꯤꯅꯣꯕ? ꯑꯁ, ꯄꯥꯕꯨꯡ! ꯁꯤꯌꯥ, ꯊꯤꯈꯩ ꯊꯤꯔꯨꯔꯒ ꯐꯪꯉꯛꯇ꯭ꯔꯕ ꯃꯇꯝꯁꯤꯗꯅ ꯌꯨꯝ ꯑꯁꯤꯗ ꯍꯟꯖꯤꯜꯂꯒ ꯎꯪ ꯎꯪ ꯂꯩꯔꯤꯗꯨꯅ ꯀꯔꯤꯒꯤ? ꯍꯥ? ꯀꯔꯤꯒꯤꯅꯣꯕ? ꯃꯤꯅ ꯄꯥꯎ ꯇꯝꯁꯤꯜꯂ ꯄꯥꯕꯨꯡꯅ ꯁꯨꯝ ꯂꯧꯔ ꯑꯩꯉꯣꯟꯗ ꯄꯉꯥꯡꯗ ꯉꯥꯡꯉꯗꯤ ꯌꯥꯔꯣꯏꯗ꯫ ꯑꯩꯕꯨ ꯋꯥꯈꯜ ꯌꯥꯎꯗꯕ ꯑꯉꯥꯡ ꯃꯆꯥꯁꯨ ꯅꯠꯇꯅ꯫ ꯍꯣ, ꯏꯆꯥꯗꯤ ꯋꯥꯈꯜ ꯌꯥꯎꯕ ꯃꯤꯅꯤꯅꯅꯦ, ꯍꯌꯦꯡꯃꯛ ꯕꯦꯡꯒ꯭ꯂꯣꯔꯗ ꯂꯥꯏꯔꯤꯛ ꯇꯝꯕ ꯆꯠꯇꯕ ꯌꯥꯔꯣꯏꯀꯣ꯫ ꯀꯔꯤꯒꯨꯝꯕ ꯑꯩꯅ ꯍꯥꯏꯕꯗ ꯏꯟꯗ꯭ꯔꯕ, ꯑꯩ ꯅꯪꯒꯤ ꯅꯇꯨꯡ ꯀꯣꯏꯏꯟ ꯏꯟꯅꯗꯧꯔꯤꯅꯤ꯫ ꯑꯦ, ꯄꯥꯕꯨꯡ ꯑꯩ ꯇꯨꯡ ꯏꯟꯅꯗꯣꯏꯕ? ꯏꯟꯅꯗꯧꯔꯤꯃꯤꯅꯦ꯫ ꯐꯖꯩ, ꯑꯁꯨꯛ ꯆꯥꯎꯔꯕ ꯑꯩ ꯇꯨꯡ ꯏꯟꯅꯅꯤ ꯑꯩꯈꯣꯏ꯫ ꯏꯟꯅꯅꯤ꯫ ꯑꯗꯨꯒ ꯅꯪꯅ ꯍꯧꯖꯤꯛ ꯍꯧꯖꯤꯛ ꯊꯤꯔꯤꯕ ꯅꯨꯄꯤ ꯃꯆꯥꯗꯣ ꯀꯅꯥꯒꯤ ꯃꯆꯥ ꯃꯁꯨꯅꯣ? ꯀꯔꯤ ꯃꯃꯤꯡ ꯀꯧꯏ? ꯑꯩ ꯀꯨꯞꯅ ꯁꯦꯟꯅꯗꯧꯔꯤꯕꯅꯤ꯫ ꯑꯩ ꯊꯤꯕ ꯍꯧꯗꯧꯔꯝꯃꯤ꯫ ꯑꯩ ꯁꯣꯏꯗꯅꯃꯛꯀꯤ ꯊꯤꯒꯅꯤ꯫ ꯑꯣ, ꯒꯨꯗ ꯏꯚꯤꯅꯤꯡ, ꯁꯔ꯫ ꯍꯣꯏ, ꯁꯔ, ꯑꯩ ꯑꯣꯐꯤꯁꯇꯒꯤ ꯌꯨꯝ ꯌꯧꯔꯛꯄꯗ ꯉꯥꯏꯖꯔꯤꯌꯦ꯫ ꯑꯣ, ꯁꯥꯔꯒꯤ ꯌꯨꯝꯗ? ꯐꯅꯤ, ꯁꯔ, ꯑꯩ ꯁꯣꯏꯗꯅꯃꯛꯀꯤ ꯂꯥꯛꯆꯔꯒꯦ꯫ Thank you, thank you, sir. ꯑꯩ, ꯅꯪ ꯌꯨꯝꯗꯒꯤ ꯆꯠꯊꯣꯛꯄ ꯌꯥꯔꯣꯏꯀꯣ꯫ ꯍꯣꯏ, ꯄꯥꯕꯨꯡ꯫ ꯑꯔꯨꯕ ꯋꯥꯔꯤ ꯂꯩꯀꯣ꯫ ꯍꯣꯏ, ꯄꯥꯕꯨꯡ꯫ ꯂꯝꯍꯦꯟꯒꯅꯨ꯫ My son. Dad. I am your father, you know. Yes, Dad. ꯑꯁ, ꯀꯩꯅꯣꯅꯦ? ꯑꯩꯈꯣꯏ ꯄꯥꯕꯨꯡꯁꯤ ꯈꯔ ꯈꯔ ꯈꯪꯕꯗꯧꯅ ꯉꯥꯡꯉꯤꯁꯤꯕꯨ ꯃꯤꯅꯒ ꯇꯝꯁꯤꯜꯂ ꯖꯥꯠꯂꯥ? ꯑꯁ꯫ ꯍꯟꯅ ꯎꯕ ꯐꯪꯈꯤꯗ꯭ꯔꯕ ꯃꯍꯥꯛ ꯑꯗꯨꯕꯨ ꯀꯅꯥ ꯑꯣꯏꯔꯕ? ꯑꯩꯅ ꯃꯥꯕꯨ ꯂꯩꯀꯥꯏ ꯂꯩꯀꯥꯏ ꯈꯨꯗꯤꯡ ꯆꯠꯇꯅ ꯀꯣꯏꯊꯤ ꯊꯤꯕꯁꯤꯗ ꯑꯩꯁꯤ ꯉꯥꯎꯔꯦ ꯈꯟꯗꯅ ꯑꯍꯨꯝꯗ ꯐꯥꯎꯕ ꯃꯤꯅ ꯄꯥꯎ ꯇꯝꯁꯤꯜꯂꯛꯏ꯫ ꯚꯥꯏ꯫ ꯈꯪꯗꯦ, ꯇꯁꯦꯡꯅ ꯑꯩꯁꯤꯕꯨ ꯉꯥꯎꯗꯨꯅ ꯆꯠꯈꯤꯕ ꯇꯥꯔꯕ꯭ꯔꯥ? ꯚꯥꯏ! ꯃꯍꯥꯛ ꯑꯗꯨꯕꯨ꯫ ꯚꯥꯏ! ꯀꯔꯤ? ꯀꯩꯅꯣꯝꯇ ꯍꯪꯖꯒꯦ꯫ ꯀꯔꯤ? ꯌꯨꯝ ꯑꯁꯤꯕꯨ ꯆꯤꯐ ꯏꯟꯖꯤꯅꯤꯌꯔ ꯏꯕꯣꯍꯜꯒꯤ ꯌꯨꯝ ꯑꯣꯏꯕꯤꯔꯕꯣ? ꯍꯣꯏ, ꯃꯥꯅꯤ꯫ ꯑꯗꯣꯝꯅ ꯀꯅꯥ? ꯑꯣ, ꯑꯩꯅ ꯃꯥꯒꯤ ꯃꯆꯥꯅꯨꯄꯥꯅꯤ꯫ ꯃꯤꯡꯕꯨ? ꯌꯥꯏꯐꯕ꯫ ꯌꯥꯏꯐꯕ꯫ ꯍꯣꯏ, ꯑꯗꯣ ꯁꯣꯝꯅ ꯀꯅꯥ? ꯑꯩ ꯑꯗꯣꯝꯒꯤ ꯐꯦꯁꯕꯨꯛꯀꯤ ꯐ꯭ꯔꯦꯟꯅꯤ꯫ ꯐꯦꯁꯕꯨꯛꯀꯤ ꯐ꯭ꯔꯦꯟ? ꯍꯣꯏ꯫ ꯃꯤꯡꯕꯨ ꯀꯔꯤ? ꯑꯩꯒꯤ ꯃꯤꯡ ꯊꯥꯁꯅꯥ꯫ ꯊꯥꯁꯅꯥ? ꯊꯥꯁꯅꯥ, ꯊꯥꯁꯅꯥ, ꯊꯥꯁꯅꯥ꯫ ꯑꯣ, ꯌꯦꯁ! ꯑꯩꯒꯤ FBꯗ ꯅꯣꯡꯃ ꯊꯦꯡꯅꯈ꯭ꯔꯦ꯫ ꯊꯦꯡꯅꯕꯗ ꯅꯠꯇꯦ, ꯑꯗꯣꯝꯒꯤ ꯁ꯭ꯇꯦꯇꯁ ꯀꯌꯥꯗ ꯂꯥꯏꯛ ꯑꯃꯗꯤ ꯀꯃꯦꯟ ꯇꯣꯏꯅ ꯇꯧꯖꯕꯤꯗꯣ ꯑꯩꯍꯥꯛꯅꯤ꯫ Thank you, thank you. ꯑꯗꯣ ꯁꯣꯝꯅ ꯌꯥꯝ ꯊꯥꯖꯗꯅ ꯑꯩꯒꯤ ꯌꯨꯝꯗ ꯂꯥꯛꯄꯤꯕꯒꯤ ꯃꯔꯝꯁꯤꯕꯨ ꯀꯔꯤ? ꯑꯩꯅ ꯂꯥꯛꯄꯒꯤ ꯃꯔꯝꯗꯤ ꯍꯣꯏ꯫ ꯑꯗꯣꯝꯅ ꯑꯗꯣꯝꯒꯤ ꯐꯦꯁꯕꯨꯛ ꯑꯦꯀꯥꯎꯟꯗ ꯀꯅꯥꯒꯨꯝꯕꯤ ꯅꯨꯄꯤ ꯑꯃꯒꯤ ꯁꯛꯇꯝ ꯁ꯭ꯀꯦꯆ ꯑꯣꯏꯅ ꯌꯦꯛꯊꯣꯛꯇꯨꯅ ꯑꯞꯂꯣꯗ ꯇꯧꯕꯤꯕ꯭ꯔꯣ? ꯑꯣ, ꯍꯣꯏ, ꯑꯩ ꯇꯧꯖꯩ꯫ ꯇꯧꯕꯒꯤ ꯃꯔꯝꯕꯨ ꯈꯪꯕ ꯌꯥꯖꯒꯗ꯭ꯔꯣ? ꯑꯩꯅ ꯅꯨꯄꯤꯗꯨꯒꯤ ꯐꯣꯇꯣ ꯊꯥꯒꯠꯄꯒꯤ ꯃꯔꯝꯗꯣ? ꯍꯣꯏ꯫ ꯌꯥꯅꯤ, ꯍꯥꯏꯖꯒꯦ꯫ ꯑꯗꯣ ꯂꯥꯟꯅꯗꯤ ꯈꯟꯅꯒꯨꯝꯁꯤꯀꯣ꯫ ꯀꯩꯁꯨ ꯈꯜꯂꯣꯏꯌꯦ꯫ ꯅꯣꯡꯃꯅꯦ, ꯃꯦꯂꯥ ꯃꯐꯝ ꯑꯃꯗ ꯑꯩꯅ ꯅꯨꯄꯤ ꯑꯃꯈꯛ ꯎꯏꯌꯦꯕ꯫ ꯃꯍꯥꯛꯗꯣ ꯃꯁꯛ ꯃꯇꯧ ꯌꯥꯝ ꯐꯖꯩ, ꯌꯦꯡꯕꯒꯤ ꯄꯦꯟꯕ ꯅꯥꯏꯗꯦ꯫ ꯑꯗꯨꯕꯨ ꯑꯩꯅ ꯃꯅꯥꯛꯇ ꯆꯪꯁꯤꯜꯂꯒ ꯃꯍꯥꯛ ꯑꯗꯨ ꯀꯅꯥꯅꯣ, ꯀꯗꯥꯏꯗꯒꯤꯅꯣ ꯍꯪꯒꯗꯕꯁꯨ ꯑꯩ ꯍꯪꯕ ꯉꯝꯖꯍꯧꯗ꯭ꯔꯦ꯫ ꯑꯗꯨꯒ ꯅꯨꯃꯤꯠꯇꯨꯗ ꯑꯩꯒꯤ ꯂꯥꯏꯕꯛ ꯊꯤꯕ ꯍꯥꯏꯇꯥꯔꯦ, ꯑꯩꯅ ꯃꯥꯒꯤ ꯁꯛꯇꯝꯁꯦ ꯐꯣꯇꯣ ꯑꯃꯇꯪ ꯂꯧꯒꯦꯅ ꯀꯟꯅ ꯈꯟꯖꯕꯅꯦꯕ꯫ ꯑꯗꯨꯗ ꯑꯩꯒꯤ ꯃꯣꯕꯥꯏꯜꯗꯣ ꯃꯩ ꯑꯝꯇ ꯌꯥꯎꯔꯝꯗ꯭ꯔꯕꯗꯒꯤ ꯑꯩ ꯃꯥꯒꯤ ꯁꯛꯇꯝꯗꯨꯁꯨ ꯑꯗꯨꯝ ꯂꯧꯕ ꯐꯪꯖꯍꯧꯗ꯭ꯔꯦ꯫ ꯅꯨꯄꯤꯗꯨ ꯃꯧꯔ ꯂꯩꯁꯥꯕꯤꯔꯗꯤ ꯈꯪꯕꯤꯕ꯭ꯔꯣ? ꯑꯁ, ꯑꯩ ꯃꯗꯨꯝꯁꯨ ꯀꯩꯝꯇ ꯈꯪꯍꯧꯗ꯭ꯔꯕꯅꯤꯅꯦ꯫ ꯃꯔꯝꯗꯤ ꯍꯧꯖꯤꯛꯀꯥꯟꯁꯤꯅꯗꯤ ꯃꯧꯁꯨ ꯉꯥꯏꯔꯦ, ꯂꯩꯁꯥꯕꯤꯁꯨ ꯉꯥꯏꯔꯦ, ꯗ꯭ꯔꯦꯁꯁꯤ ꯏꯃꯥꯟꯗ ꯃꯥꯟꯅꯅ ꯃꯥꯅ ꯃꯥꯅ ꯑꯄꯥꯝꯕꯗ ꯄꯪꯁꯦꯠꯇ ꯁꯦꯠꯂꯤꯗꯅ꯫ ꯑꯗꯨꯅ ꯃꯥꯁꯦ ꯃꯧꯔ ꯂꯩꯁꯥꯕꯤꯔꯁꯨ ꯑꯩ ꯀꯩꯝ ꯈꯪꯍꯧꯗ꯭ꯔꯕꯅꯤ꯫ ꯑꯗꯒꯤꯗꯤ? ꯑꯗꯨꯗꯒꯤꯗꯤ ꯃꯥꯒꯤ ꯐꯖꯕ ꯁꯛꯇꯝ, ꯃꯥꯒꯤ ꯅꯤꯡꯊꯤꯕ ꯃꯥꯏꯊꯣꯡ, ꯑꯩ ꯌꯨꯝꯗ ꯍꯜꯂꯛ ꯐꯥꯎꯕꯗ ꯂꯩꯇꯥꯐꯝ ꯈꯪꯈꯤꯗꯦ꯫ ꯑꯩꯅ ꯂꯩꯀꯥꯏ ꯂꯩꯀꯥꯏ ꯈꯨꯗꯤꯡ ꯆꯠꯇꯅ ꯃꯍꯥꯛ ꯑꯗꯨꯕꯨ ꯀꯅꯥꯅꯣ ꯍꯥꯏꯗꯨꯅ ꯀꯣꯏꯊꯤ ꯊꯤꯈꯤ꯫ ꯑꯗꯨꯕꯨ ꯄꯨꯝꯅꯃꯛ ꯑꯔꯦꯝꯕ ꯑꯗꯨꯝ ꯇꯥꯈꯤ꯫ ꯑꯔꯦꯝꯕ ꯇꯥꯈꯤ ꯍꯥꯏꯕ? ꯍꯣꯏ꯫ ꯑꯗꯨ ꯃꯍꯥꯛꯄꯨ ꯊꯤꯕꯒꯤ ꯃꯔꯝ? ꯈꯪꯗꯦ꯫ ꯃꯍꯥꯛ ꯎꯔꯕ ꯃꯤꯀꯨꯞꯇꯒꯤ ꯍꯥꯏꯐꯝ ꯈꯪꯗꯅ ꯑꯩꯉꯣꯟꯗ ꯂꯥꯡꯇꯛꯅꯕ ꯑꯃ ꯐꯥꯎꯈꯤ꯫ ꯑꯗꯣ ꯃꯍꯥꯛꯗꯣ ꯑꯩꯅ ꯅꯨꯡꯇꯤ ꯅꯨꯃꯤꯠ ꯈꯨꯗꯤꯡꯒꯤ ꯁꯨꯝ ꯁꯨꯝ ꯊꯤꯔꯛꯄꯗꯒꯤꯗꯤꯅꯦ, ꯆꯝꯅ ꯎꯅꯤꯡꯂꯕ ꯃꯍꯥꯛꯀꯤ ꯁꯛꯇꯝ ꯑꯗꯣ ꯑꯩꯒꯤ ꯊꯃꯣꯏꯁꯤꯗ ꯅꯨꯡꯁꯤꯕꯔꯣꯝꯗ ꯑꯣꯟꯊꯣꯔꯛꯀꯦ꯫ ꯀꯔꯤ? ꯅꯨꯡꯁꯤꯕꯔꯣꯝꯗ? ꯍꯣꯏ꯫ ꯑꯗꯒꯤ ꯑꯩꯅ ꯁꯨꯝ ꯊꯤꯕꯗ ꯐꯪꯂꯛꯇꯕꯗ ꯃꯁꯤꯗꯤ ꯀꯥꯟꯅꯔꯔꯣꯏ ꯈꯜꯂꯛꯇꯅ ꯑꯩꯅ ꯎꯈꯤꯕ ꯃꯥꯒꯤ ꯁꯛꯇꯝ ꯑꯗꯣ ꯑꯩꯅ ꯁ꯭ꯀꯦꯠꯆ ꯑꯣꯏꯅ ꯌꯦꯛꯊꯣꯛꯂꯒ ꯑꯩꯒꯤ FBꯗ ꯊꯥꯒꯠꯂꯒ ꯑꯩꯒꯤ ꯐ꯭ꯔꯦꯟ ꯁꯥꯔꯀꯜꯁꯤꯡꯗ ꯃꯍꯥꯛ ꯑꯁꯤ ꯀꯅꯥꯅꯣ ꯈꯪꯕꯤꯕ꯭ꯔꯥ ꯍꯥꯏꯗꯨꯅ ꯉꯁꯤ ꯐꯥꯎꯕ ꯍꯪꯖꯔꯤꯕꯅꯤ꯫ ꯑꯩ ꯀꯩꯅꯣꯝꯇ ꯍꯥꯏꯖꯒꯦꯅ꯫ ꯑꯗꯣ ꯑꯗꯣꯝꯅ ꯊꯤꯕꯤꯔꯤꯕ ꯅꯨꯄꯤꯗꯣ, ꯑꯗꯨꯒ ꯃꯁꯛ ꯆꯞ ꯃꯥꯟꯅꯕꯤ ꯑꯩꯒꯤ ꯏꯃꯥꯟꯅꯕꯤ ꯑꯃ ꯂꯩꯌꯦ꯫ ꯍꯥ, ꯁꯣꯝꯒꯤ ꯏꯃꯥꯟꯅꯕꯤ ꯑꯃ ꯑꯩꯅ ꯊꯥꯒꯠꯂꯤꯕ ꯐꯣꯇꯣ ꯑꯗꯨ ꯃꯁꯛ ꯆꯞ ꯃꯥꯟꯅꯕꯤ ꯑꯃ ꯂꯩꯌꯦꯕ? ꯑꯁ! ꯑꯗꯨ ꯆꯨꯝꯕ꯭ꯔꯥ ꯆꯨꯝꯗꯕ꯭ꯔꯥ ꯍꯪꯒꯦ ꯂꯥꯛꯄꯅꯦ꯫ ꯀꯩꯅꯣꯅꯦ, ꯚꯥꯏ, ꯚꯥꯏ, ꯁꯣꯝꯅꯁꯨ ꯑꯩꯉꯣꯟꯗ ꯚꯥꯏ ꯀꯧꯔꯕꯅꯤꯅ ꯑꯩꯁꯨ ꯀꯧꯖꯔꯒꯦ꯫ ꯑꯩꯒꯤ ꯑꯋꯥꯕꯁꯤ ꯎꯕꯤꯗꯨꯅꯅꯦ, ꯚꯥꯏꯅ ꯑꯩꯒꯤ ꯑꯋꯥꯕꯁꯤ ꯑꯝꯇ ꯀꯣꯛꯍꯟꯕꯤꯌꯨ, ꯃꯇꯦꯡ ꯑꯝꯇ ꯄꯥꯡꯕꯤꯌꯨꯕ꯫ ꯑꯩ ꯃꯥꯕꯨ ꯊꯤꯕꯗ ꯌꯥꯝ ꯋꯥꯔꯕꯅꯦ, ꯚꯥꯏ꯫ ꯐꯔꯦꯅꯦ, ꯑꯗꯨꯗꯤ ꯑꯩꯅ ꯍꯧꯖꯤꯛ ꯆꯤꯡꯅꯔꯤꯕ ꯏꯃꯥꯟꯅꯕꯤꯗꯣ, ꯍꯣꯏ꯫ ꯃꯉꯣꯟꯗ ꯚꯤꯗꯤꯑꯣ ꯀꯣꯜ ꯇꯧꯒꯦ, ꯑꯗꯨꯒ ꯅꯪ ꯌꯦꯡꯉꯛꯄꯗꯤ ꯌꯥꯗꯦꯀꯣ? ꯍꯧꯖꯤꯛꯃꯛ ꯚꯤꯗꯤꯑꯣ ꯀꯣꯂꯤꯡ ꯇꯧꯗꯣꯏꯕ? ꯍꯣꯏ꯫ ꯌꯦꯁ! ꯑꯣꯏꯔꯝꯃꯗꯤ ꯐꯅꯤꯗ꯫ ꯚꯥꯏ, ꯊꯣꯔꯛꯑꯣ꯫ ꯊꯣꯔꯛꯑꯣ, ꯚꯥꯏ꯫ ꯑꯣꯏꯔꯝꯃꯗꯤ ꯐꯅꯤ꯫ ꯀꯩꯗꯧꯔꯝꯃꯤꯅꯣ ꯅꯪꯕꯣ? ꯎꯗꯤꯌꯦ? ꯎꯔꯕꯣ? ꯑꯣꯏꯔꯝꯃꯗꯤ ꯐꯅꯤꯗ꯫ ꯀꯩꯅꯣ? ꯑꯩ ꯌꯨꯝꯗ ꯂꯩ ꯀꯩꯅꯣ? ꯑꯦ, ꯃꯅꯤꯡꯒꯤꯁꯤꯔꯣ? ꯀꯩꯅꯣ ꯁꯤꯗꯤ ꯑꯩꯈꯣꯏꯒꯤ ꯐꯂꯥꯡꯗ ꯊꯦꯠꯄ ꯋꯥꯜ ꯄꯤꯛꯆꯔꯅꯤ꯫ ꯍꯣꯏ, ꯐꯔꯦ, ꯐꯔꯦ꯫ ꯀꯩꯅꯣ ꯚꯥꯏ, ꯊꯝꯈ꯭ꯔꯕꯣ? ꯁ꯭ꯀ꯭ꯔꯤꯟꯁꯣꯠ ꯂꯧꯍꯧꯔꯕꯣ? ꯑꯝꯇ ꯌꯦꯡꯒꯦ ꯄꯤꯔꯛꯑꯣ ꯚꯥꯏ, ꯀꯗꯥꯏꯅꯣ? ꯑꯁ, ꯑꯣꯏꯔꯝꯃꯗꯤ ꯐꯅꯤꯗ ꯚꯥꯏ꯫ ꯀꯗꯥꯏꯅꯣ? ꯚꯥꯏ, ꯃꯥꯅꯦ꯫ ꯃꯍꯥꯛꯁꯤꯃꯛꯅꯦ ꯚꯥꯏ꯫ ꯃꯍꯥꯛꯁꯤꯃꯛꯅꯦ ꯅꯪꯕꯣ꯫ ꯑꯗꯨꯕꯨ ꯆꯨꯝꯃꯦ꯫ ꯁꯣꯏꯗ꯭ꯔꯕꯣ? ꯆꯨꯝꯃꯦ ꯚꯥꯏ, ꯃꯍꯥꯛꯁꯤꯃꯛꯅꯦ ꯃꯤ ꯅꯪꯕꯣ꯫ ꯑꯁ꯫ ꯆꯨꯝꯃꯦ, ꯃꯍꯥꯛꯁꯤꯃꯛꯅꯦ ꯚꯥꯏ꯫ ꯑꯗꯣ Thank you. ꯅꯪ ꯃꯥꯕꯨ ꯊꯃꯣꯏ ꯁꯦꯡꯅ ꯅꯨꯡꯁꯤꯕ꯭ꯔꯥꯅꯦ? ꯅꯨꯡꯁꯤ ꯚꯥꯏ꯫ ꯃꯥꯗꯤ ꯑꯩꯒꯤ ꯊꯃꯣꯏꯗꯒꯤꯁꯨ ꯍꯦꯟꯅ ꯅꯨꯡꯁꯤ꯫ ꯚꯥꯏ, thank you. Thank you ꯚꯥꯏ꯫ Thank you ꯚꯥꯏ꯫ Thank you. Sorry, sorry, sorry. ꯑꯩ ꯍꯔꯥꯎꯃꯟꯈꯤꯗꯅ ꯁꯣꯏꯒꯦ ꯇꯧꯋꯦ ꯚꯥꯏ, ꯁꯣꯔꯤ, ꯁꯣꯔꯤ꯫ ꯆꯨꯝꯃꯦ ꯚꯥꯏ, ꯃꯍꯥꯛꯁꯤꯃꯛꯅꯦ ꯅꯪꯕꯣ꯫ ꯆꯨꯝꯃꯦ꯫ ꯆꯨꯝꯃꯦ ꯚꯥꯏ, ꯃꯍꯥꯛꯇꯨꯃꯛꯅꯦ꯫ ꯅꯪꯅ ꯃꯥꯕꯨ ꯐꯅ ꯅꯨꯡꯁꯤꯔꯁꯨ, ꯐꯅ ꯄꯥꯝꯖꯔꯁꯨ, ꯅꯪꯒꯤ ꯅꯤꯡꯕꯗꯤ ꯊꯨꯡꯂꯔꯣꯏ꯫ ꯀꯩꯒꯤꯅꯣ ꯍꯥꯏꯁꯤꯕꯣ? ꯅꯪꯒꯤ ꯏꯃꯥ ꯕꯕꯥꯅ ꯃꯇꯝ ꯑꯃꯗ ꯃꯍꯥꯛꯄꯨ ꯁꯣꯏꯗꯅ ꯏꯟꯊꯣꯛꯄꯤꯔꯛꯀꯅꯤ꯫ ꯑꯗꯨꯒ ꯅꯍꯥꯛꯅꯁꯨ ꯁꯣꯏꯗꯅ ꯃꯤꯔꯥꯏꯕꯤꯔꯛꯀꯅꯤ꯫ ꯃꯔꯝ ꯀꯩꯒꯤꯅꯣ ꯚꯥꯏ? ꯃꯔꯝꯗꯤ ꯀꯩꯅꯣ ꯃꯔꯝ? ꯃꯔꯝꯗꯤ ꯃꯍꯥꯛ ꯃꯔꯝ ꯀꯩꯒꯤꯅꯣ ꯍꯥꯏꯌꯣ ꯚꯥꯏ? ꯑꯁ, ꯃꯔꯝꯗꯤ ꯁꯨꯡꯍꯥꯏ ꯍꯥꯏꯗꯦ, ꯀꯩꯒꯤꯅꯣ ꯃꯤ? ꯃꯔꯝꯗꯤ ꯃꯍꯥꯛ ꯃꯧꯅꯤ꯫ ꯚꯥꯏ, ꯃꯗꯨ ꯄꯨꯝꯅꯃꯛ ꯑꯣꯏꯗꯨꯅꯁꯨ ꯑꯩꯒꯤ ꯏꯐꯝꯗꯗꯤ ꯈꯦꯠꯅꯕ ꯀꯩꯁꯨ ꯂꯩꯇꯦ꯫ ꯑꯩꯅ ꯄꯥꯝꯕꯗꯤ ꯃꯧꯒ ꯂꯩꯁꯥꯕꯤ ꯈꯦꯠꯅꯕꯗꯨ ꯅꯠꯇꯦ꯫ ꯑꯩꯕꯨ ꯊꯃꯣꯏ ꯁꯦꯡꯅ ꯅꯨꯡꯁꯤꯕ, ꯑꯩꯅ ꯅꯨꯡꯁꯤꯕ ꯃꯤꯁꯛ ꯑꯗꯨ ꯈꯛꯇꯅꯤ ꯚꯥꯏ꯫ ꯑꯗꯨꯗꯤ ꯚꯥꯏ꯫ ꯐꯔꯦꯅꯦ, ꯑꯩꯈꯣꯏ ꯑꯍꯨꯝ ꯎꯅꯅꯕ ꯑꯩ ꯅꯣꯡꯃ ꯁꯤꯜꯂꯛꯑꯒꯦ꯫ ꯀꯩꯅꯣ, ꯃꯥꯒ ꯑꯩꯒ ꯎꯅꯕꯒꯤ ꯅꯨꯃꯤꯠ? ꯍꯣꯏ꯫ ꯌꯦꯁ! Thank you ꯚꯥꯏ, thank you ꯚꯥꯏ꯫ ꯑꯩꯅ ꯄꯥꯟꯗꯅ ꯊꯥꯒꯠꯆꯔꯤ꯫ ꯉꯁꯤꯒꯤꯗꯤ ꯊꯦꯡꯉꯦ, ꯑꯩ ꯀꯥꯞꯊꯣꯛꯅꯕ ꯇꯧꯔꯒꯦ꯫ ꯆꯠꯂꯒꯦ ꯍꯥꯏꯔꯣ ꯚꯥꯏ? ꯍꯣꯏ꯫ ꯑꯣꯀꯦ ꯚꯥꯏ꯫ ꯆꯠꯂꯒꯦꯀꯣ꯫ ꯚꯥꯏ, ꯕꯥꯏ ꯕꯥꯏ꯫ ꯀꯔꯤ? ꯑꯩꯅ ꯃꯇꯝ ꯀꯌꯥꯒꯤ ꯃꯃꯥꯡꯗꯒꯤ ꯌꯥꯝꯅ ꯎꯖꯅꯤꯡꯅ ꯊꯤꯖꯔꯛꯄ ꯃꯍꯥꯛ ꯑꯗꯨꯕꯨ ꯉꯁꯤꯗꯤ ꯀꯅꯥꯒꯨꯝꯕꯤ ꯑꯃ ꯂꯥꯛꯑꯒ ꯏꯈꯪ ꯈꯪꯍꯧꯗꯅ ꯃꯍꯥꯛꯀꯤ ꯑꯁꯦꯡꯕ ꯁꯛꯇꯝ ꯑꯩꯉꯣꯟꯗ ꯎꯠꯂꯝꯂꯕ? ꯌꯦꯁ! ꯚꯥꯏ, ꯑꯩꯅ ꯑꯃꯨꯛ ꯍꯟꯅ ꯊꯥꯒꯠꯆꯔꯤ ꯚꯥꯏ꯫ Thank you, thank you ꯚꯥꯏ꯫ ꯑꯩ, ꯄꯤꯖꯥ! ꯑꯅꯤꯜ! ꯀꯔꯤꯒꯤꯅꯣ ꯑꯩꯕꯨ ꯎꯔꯒ ꯃꯤꯌꯥꯝꯅ ꯃꯨꯔꯨꯝ ꯃꯨꯔꯨꯝ ꯁꯣꯜꯂꯒ ꯅꯣꯛꯅꯔꯤꯁꯤꯕꯨ ꯀꯔꯤꯒꯤꯅꯣꯅꯦ? ꯑꯩ, ꯊꯅꯤꯜ! ꯄꯤꯖꯥ! ꯑꯕꯣꯛ, ꯀꯩ ꯍꯥꯏꯒꯦ? ꯑꯩ, ꯊꯅꯤꯜꯗꯤ? ꯍꯥ? ꯊꯕꯛ ꯑꯃ ꯆꯠꯀꯅꯦꯅ ꯕꯥꯠꯔꯨꯝꯗ ꯏꯔꯨꯖꯍꯧꯔꯤꯕꯅꯦ, ꯄꯥꯕꯨꯡ꯫ ꯉꯥꯏꯈꯣ꯫ ꯀꯩꯅꯣ ꯅꯈꯣꯏꯅ ꯇꯧꯔꯤꯁꯦ? ꯍꯥ? ꯀꯔꯤꯅꯣꯕ ꯀꯔꯤꯅꯣꯕ ꯅꯈꯣꯏꯅ ꯇꯧꯔꯤꯁꯤꯕꯣ? ꯀꯩꯗꯧꯔꯒꯦ, ꯄꯥꯕꯨꯡ? ꯅꯈꯣꯏꯅ ꯄꯣꯛꯆꯕꯒꯤ ꯃꯍꯩꯔꯣ? ꯉꯁꯤ ꯃꯤꯌꯥꯝ ꯃꯃꯥꯡꯗ ꯑꯩꯕꯨ ꯎꯔꯒ ꯃꯨꯔꯨꯝ ꯃꯨꯔꯨꯝ ꯁꯣꯟꯅ ꯅꯣꯛꯅꯔꯤꯁꯤꯕꯣ? ꯃꯁꯤꯒꯤ ꯃꯍꯩꯔꯕ? ꯑꯁ, ꯑꯩꯈꯣꯏ ꯄꯥꯕꯨꯡꯁꯤꯗꯤꯕ꯫ ꯄꯥꯕꯨꯡ, ꯁꯦ, ꯑꯗꯨꯏ ꯁꯔꯨꯛꯄꯨꯗꯤꯅꯦ, ꯆꯥꯛ ꯂꯣꯏꯔꯝꯃꯕꯅꯤ, ꯆꯥꯛ ꯆꯥꯅꯕ ꯇꯧꯔꯁꯤ ꯂꯥꯛꯑꯣ꯫ ꯌꯥꯔꯦ, ꯑꯩ ꯆꯥꯛ ꯆꯥꯕꯒꯤ ꯃꯍꯨꯠꯇꯅꯦ, ꯑꯩꯁꯦ ꯁꯤꯅꯕ ꯍꯨ ꯑꯣꯏꯅ ꯊꯛꯄꯅ ꯐꯔꯦ꯫ ꯄꯥꯕꯨꯡ! ꯄꯥꯕꯨꯡꯗ ꯀꯅꯥꯅ ꯀꯩ ꯍꯥꯏꯖꯤꯜꯂꯛꯑꯒꯦ? ꯑꯩ, ꯀꯅꯥꯅ ꯍꯥꯏꯕ ꯂꯩ? ꯊꯅꯤꯅ ꯃꯄꯥꯝꯁꯤ ꯂꯩꯊꯣꯛꯏꯁꯤ ꯀꯔꯤꯒꯤꯅꯣ? ꯍꯥ? ꯆꯨꯝꯅ ꯁꯨꯝ ꯂꯩꯕ ꯑꯣꯏꯔꯝꯒꯅꯤꯌꯦ, ꯄꯥꯕꯨꯡ꯫ ꯆꯨꯝꯅ ꯍꯦꯛꯇ ꯂꯩꯕ ꯌꯥꯕ꯭ꯔꯥꯅꯦ? ꯃꯥꯕꯨ ꯃꯌꯨꯝ ꯄꯥꯜꯂꯕ ꯅꯨꯄꯤ ꯅꯠꯇ꯭ꯔꯣ? ꯍꯥ? ꯃꯌꯨꯝ ꯄꯥꯜꯂꯕ ꯅꯨꯄꯤꯗꯨꯅ ꯃꯄꯥꯝꯗ ꯄꯪꯂꯩꯗ ꯂꯩꯊꯣꯛꯄꯁꯤ ꯌꯥꯕ꯭ꯔꯥ ꯍꯥꯏꯕ? ꯅꯅꯥꯎ ꯅꯨꯄꯤ ꯊꯅꯤꯟꯗ ꯅꯪ ꯍꯪꯕ ꯌꯥꯗ꯭ꯔꯣ? ꯅꯪ ꯃꯉꯥꯜꯒ ꯀꯥꯏꯅꯔꯒ ꯅꯪ ꯁꯥꯎꯅꯔꯒ ꯌꯨꯝ ꯑꯁꯤ ꯂꯥꯛꯄ꯭ꯔꯥ ꯍꯥꯏꯅ ꯅꯪ ꯍꯪꯐꯝ ꯊꯣꯛꯇꯕ꯭ꯔꯣ ꯃꯆꯦ ꯑꯃ ꯑꯣꯏꯅ? ꯑꯩꯁꯨ ꯄꯥꯕꯨꯡ ꯂꯩꯕꯗꯨꯗ ꯍꯪꯗꯕꯅꯦ, ꯄꯥꯕꯨꯡ꯫ ꯀꯔꯤꯒꯤ ꯍꯪꯗ꯭ꯔꯤꯕ? ꯍꯥ? ꯊꯅꯤꯟ ꯑꯁꯤ ꯅꯅꯥꯎ ꯅꯨꯄꯤ ꯅꯠꯇ꯭ꯔꯣ? ꯀꯔꯤꯒꯤꯅꯣꯕ ꯅꯪꯅ ꯍꯪꯗ꯭ꯔꯤꯁꯤꯕꯣ? ꯅꯈꯣꯏ ꯑꯅꯤ ꯄꯣꯛꯄꯒꯤ ꯅꯠꯇ꯭ꯔꯣ ꯅꯧꯅ ꯅꯃꯥ ꯀꯥꯏꯅꯈ꯭ꯔꯦ? ꯉꯁꯤ ꯐꯥꯎꯕꯗ ꯅꯃꯥ ꯂꯩꯇ꯭ꯔꯦꯅ ꯅꯈꯣꯏꯗ ꯈꯪꯍꯟꯗꯕ ꯃꯈꯩ ꯏꯄꯥꯅ ꯅꯈꯣꯏꯕꯨ ꯆꯥꯎꯅꯕ ꯌꯣꯛꯂꯛꯈꯤꯕꯅꯤꯅꯦ꯫ ꯑꯗꯨꯒꯤ ꯃꯍꯩꯔ ꯉꯁꯤ ꯑꯩꯅ ꯐꯪꯉꯤꯕꯁꯤꯕꯣ? ꯃꯤꯌꯥꯝ ꯃꯃꯥꯡꯗ ꯏꯀꯥꯏꯕ ꯅꯪꯉꯤꯁꯦ ꯑꯁꯤꯔꯣ? ꯀꯔꯤꯒꯤꯅꯣ? ꯅꯪ ꯃꯆꯦ ꯑꯃ ꯑꯣꯏꯅ ꯅꯪ ꯃꯉꯥꯜꯒ ꯅꯈꯣꯏ ꯑꯅꯤ ꯁꯥꯎꯅꯗꯨꯅ ꯂꯥꯛꯄ꯭ꯔꯥ ꯍꯥꯏꯁꯤ ꯅꯪ ꯍꯪꯐꯝ ꯊꯣꯛꯇꯕ꯭ꯔꯥ ꯍꯥꯏꯕ? ꯍꯥ? ꯅꯪ ꯀꯔꯤꯒꯤ ꯍꯪꯗ꯭ꯔꯤꯅꯣ ꯃꯆꯦ ꯑꯃ ꯑꯣꯏꯅ? ꯅꯪ ꯃꯗꯨ ꯍꯪꯐꯝ ꯊꯣꯛꯇ꯭ꯔꯥ ꯍꯥꯏꯕ? ꯇꯨꯃꯤꯟ ꯇꯨꯃꯤꯟ ꯂꯩꯌꯨ꯫ ꯑꯩꯅꯦ, ꯑꯩ ꯃꯄꯥꯟ ꯑꯩ ꯍꯦꯛ ꯊꯣꯛꯈꯤꯕ ꯍꯟꯖꯤꯜꯂꯛꯄꯗ ꯌꯨꯝ ꯑꯁꯤꯗ ꯄ꯭ꯔꯣꯕ꯭ꯂꯦꯝꯒꯤ ꯄ꯭ꯔꯣꯕ꯭ꯂꯦꯝ ꯉꯥꯛꯇ꯫ ꯃꯁꯤꯕꯨ ꯀꯔꯤꯅꯣ ꯍꯥꯏꯕ? ꯏꯄꯥꯕꯨ ꯀꯔꯝꯅ ꯍꯤꯡꯉꯣ ꯍꯥꯏꯕꯅꯣ? ꯍꯥ? ꯏꯄꯥꯕꯨ ꯀꯔꯝꯅ ꯍꯤꯡꯉꯣ ꯍꯥꯏꯕꯅꯣ ꯍꯥꯏꯕ? ꯄꯥꯕꯨꯡ꯫ ꯑꯩ, ꯑꯅꯤꯜ, ꯀꯥꯏꯗꯅꯣ ꯅꯪ ꯆꯠꯂꯤꯁꯦ? ꯄꯥꯕꯨꯡ, ꯊꯕꯛ ꯑꯝꯇ ꯆꯠꯂꯨꯒꯦ꯫ ꯀꯗꯥꯏꯗ? ꯏꯃꯥꯟꯅꯕꯤꯒꯤꯗ꯫ ꯀꯩꯗꯧꯕ? ꯆꯨꯝꯅ ꯁꯨꯝ ꯊꯕꯛ ꯑꯃꯒꯤꯅꯦ꯫ ꯑꯩ, ꯅꯪ ꯌꯨꯝ ꯄꯥꯜꯂꯕ ꯅꯨꯄꯤꯅꯤ꯫ ꯌꯨꯝ ꯄꯥꯜꯂꯕ ꯅꯨꯄꯤ ꯑꯃꯅ ꯃꯄꯥꯟꯗ ꯄꯪꯂꯩꯗ ꯂꯩꯊꯣꯛꯄ ꯌꯥꯕ꯭ꯔꯥ? ꯑꯩꯅ ꯄꯥꯕꯨꯡꯒꯤ ꯅꯥꯛꯇ ꯂꯩꯕꯁꯤꯕꯨ ꯁꯨꯡꯌꯥꯃꯛ ꯌꯥꯗ꯭ꯔꯕ꯭ꯔꯣ? ꯑꯩ ꯌꯥꯏ꯫ ꯃꯔꯝꯕꯨ ꯆꯥꯔꯗꯤꯅꯦ, ꯆꯍꯤ ꯆꯨꯞꯄ ꯏꯆꯥꯅ ꯏꯄꯥꯒꯤ ꯌꯨꯝꯗ ꯂꯩꯕꯗ ꯏꯄꯥ ꯀꯔꯤꯝꯇ ꯍꯥꯏꯕ꯫ ꯑꯗꯨꯕꯨ ꯅꯪꯅ ꯃꯔꯝ ꯑꯩꯉꯣꯟꯗ ꯏꯇꯥꯛꯇ ꯇꯥꯛꯇꯅ ꯅꯪꯅ ꯌꯨꯝ ꯑꯁꯤꯗ ꯄꯪꯂꯩꯗ ꯂꯩꯊꯣꯛꯄ ꯌꯥꯕ꯭ꯔꯥ ꯍꯥꯏꯕ? ꯏꯄꯥꯅ ꯀꯣꯜꯀꯇꯥꯗ ꯊꯕꯛ ꯑꯃ ꯆꯠꯂꯨꯕꯩ ꯍꯜꯂꯛꯄꯗ ꯅꯠꯇ꯭ꯔꯣ ꯅꯪ ꯌꯨꯝ ꯑꯁꯤ ꯇꯥꯟꯅ ꯂꯩꯔꯝꯃꯤꯁꯦ? ꯉꯥꯏꯈꯣ, ꯅꯪꯅ ꯂꯥꯛꯄ ꯅꯨꯃꯤꯠ ꯑꯗꯨꯕꯨ, ꯌꯨꯝ ꯑꯁꯤ ꯂꯥꯛꯄ ꯅꯨꯃꯤꯠ ꯑꯗꯨꯕꯨ ꯅꯪ ꯑꯍꯤꯡꯗ ꯂꯥꯛꯄ꯭ꯔꯥ, ꯅꯨꯡꯊꯤꯟꯗ ꯂꯥꯛꯄ꯭ꯔꯥ? ꯄꯥꯕꯨꯡ, ꯍꯥ? ꯀꯅꯥꯅ ꯀꯔꯤ ꯍꯥꯏꯖꯤꯟꯅꯒꯦ? ꯍꯩ, ꯃꯤꯅ ꯍꯥꯏꯕ ꯍꯥꯏꯗꯕꯗ ꯊꯤꯔꯨꯅꯨ꯫ ꯑꯩꯅ ꯍꯪꯉꯤꯁꯦ ꯈꯨꯝꯃꯨꯅꯦ꯫ ꯅꯪꯅ ꯂꯥꯛꯄ ꯅꯨꯃꯤꯠ ꯑꯗꯨꯕꯨ ꯑꯍꯤꯡꯗ ꯂꯥꯛꯄ꯭ꯔꯣ, ꯅꯨꯡꯊꯤꯟꯗ ꯂꯥꯛꯄ꯭ꯔꯣ? ꯅꯨꯡꯊꯤꯟꯗ ꯂꯥꯛꯄꯅꯦ꯫ ꯅꯨꯡꯊꯤꯟꯗ? ꯌꯥꯏ꯫ ꯅꯅꯥꯎꯅꯨꯄꯤ ꯊꯅꯤꯅ ꯍꯥꯏꯁꯦ ꯆꯨꯝꯕ꯭ꯔꯥ? ꯅꯅꯥꯎꯅꯨꯄꯤ ꯊꯅꯤꯅ ꯌꯨꯝ ꯑꯁꯤ ꯂꯥꯛꯄꯁꯤꯕꯨ ꯅꯠꯇꯦ, ꯑꯍꯤꯡꯗ ꯂꯥꯛꯄ꯭ꯔꯥ, ꯅꯨꯡꯊꯤꯟꯗ ꯂꯥꯛꯄ꯭ꯔꯥ ꯍꯥꯏꯕ? ꯄꯥꯕꯨꯡ, ꯑꯍꯤꯡꯗ ꯂꯥꯛꯄꯅꯦ꯫ ꯀꯩꯅꯣ? ꯏꯆꯦꯅ ꯍꯥꯏꯁꯦ ꯀꯩꯅꯣ? ꯃꯁꯤ ꯄꯨꯝꯅꯃꯛ, ꯃꯁꯤ ꯄꯨꯝꯅꯃꯛ ꯅꯪꯅ ꯊꯣꯛꯍꯟꯕ ꯉꯥꯛꯇꯅꯦ꯫ ꯅꯆꯦꯅꯗꯤ ꯀꯔꯤ ꯊꯣꯛꯍꯜꯂꯤꯅꯣꯕ? ꯊꯅꯤ, ꯀꯩꯅꯣ ꯆꯦꯆꯦꯅ ꯊꯣꯛꯍꯟꯕ ꯉꯥꯛꯇꯅꯤ ꯍꯥꯏꯕꯕꯣ? ꯃꯗꯨꯗꯤ ꯅꯁꯥꯅ ꯈꯪꯐꯝ ꯊꯣꯛꯇ꯭ꯔꯣ? ꯅꯪꯅ ꯉꯁꯤ ꯉꯥꯡꯂꯤꯕ ꯃꯌꯥꯝ ꯑꯁꯤꯕꯨ ꯀꯔꯤꯅꯣ, ꯊꯅꯤꯜ? ꯃꯈꯥ ꯇꯥꯒꯅꯨ꯫ ꯑꯩ ꯋꯥ ꯌꯥꯝ ꯉꯥꯡꯅꯤꯡꯗꯦ꯫ ꯊꯅꯤꯜ꯫ ꯊꯅꯤꯜ꯫ ꯍꯩ, ꯏꯄꯥ ꯋꯥ ꯍꯥꯏꯒꯦ ꯇꯥꯎ꯫ ꯌꯦꯡꯉꯣ ꯍꯦ, ꯅꯪ ꯃꯉꯥꯜꯒꯅꯦ ꯀꯥꯏꯅꯕ ꯌꯥꯔꯣꯏ꯫ ꯑꯩ ꯃꯉꯥꯜ ꯀꯧꯔꯒꯅꯦ ꯑꯩ ꯋꯥꯔꯛꯀꯦ꯫ ꯍꯥ? ꯃꯥꯅ ꯑꯩꯈꯣꯏꯗ ꯎꯁꯤꯠ ꯊꯑꯣꯏꯗꯕ ꯌꯥꯕ꯭ꯔꯣ? ꯄꯥꯕꯨꯡ꯫ ꯅꯪ ꯃꯉꯥꯜꯒ ꯀꯥꯏꯅꯕ ꯌꯥꯔꯣꯏ ꯍꯥꯏꯔꯤꯁꯤꯅꯤ꯫ ꯑꯩ ꯃꯉꯥꯜꯒ ꯑꯃꯨꯛ ꯍꯟꯅ ꯍꯟꯖꯤꯟꯅꯕ ꯉꯝꯃꯣꯏ꯫ ꯀꯔꯤꯒꯤ? ꯍꯥ? ꯀꯔꯤꯒꯤ ꯍꯟꯖꯤꯟꯅꯕ ꯉꯝꯃꯣꯏꯗꯣꯔꯤꯅꯣ ꯍꯥꯏꯕ? ꯈꯨꯝꯃꯨꯅꯦ! ꯑꯩꯅ ꯃꯥꯡꯕꯗ, ꯑꯩꯅ ꯃꯥꯡꯕꯗ ꯏꯃꯨꯡꯁꯤꯗ ꯀꯅꯥ ꯌꯥꯎꯕꯤꯒꯦ? ꯀꯔꯤ? ꯑꯩꯅ ꯋꯥꯔꯒ, ꯑꯩꯅ ꯋꯥꯔꯒ ꯃꯊꯃꯣꯏꯗ, ꯃꯊꯃꯣꯏꯗ ꯄꯦꯟꯕ ꯉꯥꯛꯇꯅꯦ꯫ ꯀꯔꯤ? ꯍꯩ! ꯅꯪꯅ ꯋꯥꯔꯒ ꯅꯆꯦ ꯄꯤꯖꯥꯅ ꯃꯇꯦꯡ ꯄꯥꯡꯉꯣꯏꯗꯕꯒꯤ ꯃꯔꯝ ꯂꯩꯕ꯭ꯔꯣ? ꯍꯥ? ꯅꯪ ꯉꯥꯡꯉꯤꯗꯨ ꯀꯔꯤꯅꯣ? ꯏꯆꯦꯅ ꯋꯥꯕ, ꯏꯆꯦꯅ ꯋꯥꯕ꯫ ꯍꯥꯏꯌꯨ ꯏꯆꯦ, ꯅꯪ ꯑꯩꯒꯤꯗꯃꯛꯇ ꯃꯤꯠꯇꯒꯤ ꯄꯤ ꯃꯔꯤꯛ ꯑꯃ ꯇꯥꯕ ꯉꯝꯒꯗ꯭ꯔꯣ? ꯍꯥꯏꯌꯣ, ꯅꯪ ꯑꯩꯒꯤꯗꯃꯛꯇ ꯃꯤꯠꯇꯒꯤ ꯄꯤ ꯃꯔꯤꯛ ꯑꯃ ꯇꯥꯕ ꯉꯝꯒꯗ꯭ꯔꯣ? ꯀꯩꯅꯣ ꯊꯅꯤꯜ, ꯅꯪꯅ ꯉꯥꯡꯉꯤꯗꯣ? ꯍꯥ? ꯍꯦ, ꯅꯪꯒꯤ ꯍꯧꯈ꯭ꯔꯕ ꯊꯧꯗꯣꯛ ꯀꯌꯥꯗꯣ ꯑꯃꯨꯛ ꯍꯟꯅ ꯅꯤꯡꯁꯤꯡꯂꯨꯔꯅꯨ꯫ ꯅꯪ ꯃꯉꯥꯜꯒ ꯀꯥꯏꯅꯒꯦ ꯈꯟꯒꯅꯨꯅꯦ꯫ ꯍꯦ, ꯌꯨꯝ ꯑꯁꯤ ꯍꯥꯟꯅ ꯀꯩꯗꯧꯔꯝꯒꯦ? ꯏꯄꯥꯅ ꯌꯨ ꯌꯣꯟꯗꯨꯅ ꯏꯆꯥ ꯑꯅꯤꯕꯨ ꯆꯥꯎꯅꯕ ꯊꯥꯛꯂꯛꯈꯤꯕ ꯅꯠꯇ꯭ꯔꯣ? ꯍꯥ? ꯑꯗꯨꯕꯨ ꯃꯉꯥꯜꯒꯤ ꯃꯇꯦꯡꯅ ꯑꯩꯈꯣꯏꯒꯤ ꯕꯦꯡꯛꯀꯤ ꯂꯣꯟ ꯀꯌꯥ ꯄꯤꯍꯟꯗꯨꯅ ꯑꯩꯈꯣꯏ ꯑꯁꯤ ꯌꯨꯝ ꯑꯁꯤ ꯃꯊꯣꯜ ꯑꯅꯤ ꯑꯍꯨꯝꯗꯤ ꯁꯥꯔꯦꯗꯅ꯫ ꯃꯁꯤꯗ ꯃꯥꯒꯤ ꯇꯧꯕꯤꯃꯜꯁꯤ ꯑꯩꯈꯣꯏꯅ ꯀꯥꯎꯊꯣꯛꯄ ꯌꯥꯔꯤꯕ꯭ꯔꯥ ꯍꯥꯏꯕ? ꯄꯥꯕꯨꯡ, ꯃꯍꯥꯛꯅ ꯁꯦꯜꯒꯤ ꯃꯇꯦꯡ ꯄꯥꯡꯉꯤ ꯍꯥꯏꯗꯨꯅ ꯑꯩꯈꯣꯏꯒꯤ ꯄꯨꯟꯁꯤꯁꯤꯕꯨ ꯁꯥꯟꯅꯅꯤꯡꯕ ꯃꯑꯣꯡꯗ ꯁꯥꯟꯅꯔꯤꯁꯤꯕꯨ ꯀꯅꯥꯅ ꯈꯪꯕꯤꯒꯦ? ꯀꯔꯤ? ꯀꯔꯤꯅꯣ ꯅꯪ ꯉꯥꯡꯉꯤꯗꯣ? ꯍꯩ ꯄꯤꯖꯥ, ꯍꯩ, ꯉꯥꯏꯈꯣ꯫ ꯅꯅꯥꯎꯅꯨꯄꯤꯅ ꯍꯥꯏꯔꯤꯁꯤ ꯀꯔꯤ ꯍꯥꯏꯅꯣ? ꯅꯪ ꯀꯔꯤ ꯈꯪꯕ ꯂꯩ? ꯗꯤꯄꯥꯗꯣ ꯃꯔꯝ ꯑꯗꯨ ꯍꯥꯏꯌꯨꯅꯦ꯫ ꯄꯥꯕꯨꯡ, ꯑꯩ ꯀꯩꯝꯇ ꯈꯪꯗꯦ, ꯄꯥꯕꯨꯡ꯫ ꯀꯔꯤꯝꯇ ꯈꯪꯗꯦ? ꯌꯨꯝ ꯑꯁꯤꯗ ꯅꯆꯤꯟ ꯅꯅꯥꯎ ꯑꯅꯤꯈꯛꯇ ꯂꯩꯃꯤꯟꯅꯔꯒ ꯀꯔꯤꯒꯤꯅꯣ ꯑꯃꯒꯤ ꯃꯇꯦꯡ ꯑꯃꯅ ꯄꯥꯡꯅꯗ꯭ꯔꯤꯁꯤ ꯀꯔꯤꯒꯤꯅꯣ ꯍꯥꯏꯕ? ꯍꯥ? ꯈꯨꯝꯃꯣ, ꯅꯈꯣꯏꯅ ꯈꯜꯂꯤ ꯋꯥꯈꯜ ꯑꯁꯤ ꯀꯔꯤꯅꯣ ꯍꯥꯏꯕ? ꯀꯔꯤꯒꯤ ꯅꯪꯅ ꯐꯦꯃꯤꯂꯤ ꯀꯣꯔꯠꯇ ꯅꯪꯅ ꯑꯩ ꯃꯉꯥꯜꯒ ꯀꯥꯏꯅꯖꯔꯒꯦ ꯍꯥꯏꯗꯨꯅ ꯅꯪꯅ ꯑꯦꯄ꯭ꯂꯤꯀꯦꯁꯟ ꯑꯃ ꯊꯥꯗꯨꯅ ꯊꯝꯂꯝꯃꯤꯗꯤ ꯀꯔꯤꯒꯤꯅꯣ? ꯍꯥ? ꯑꯩꯈꯣꯏꯅ ꯄꯥꯝꯂꯤꯕꯁꯤ ꯏꯄꯥꯁꯤ ꯃꯤꯌꯥꯝ ꯃꯃꯥꯡ ꯑꯁꯤꯗ ꯏꯀꯥꯏꯕꯗꯨꯔꯣ ꯍꯥꯠꯄꯗꯨꯔꯣ ꯅꯈꯣꯏ ꯑꯅꯤꯅ ꯄꯥꯝꯃꯤꯕꯁꯦ? ꯍꯜꯂꯣ, ꯍꯜꯂꯣ, ꯏꯄꯥꯕꯨ ꯅꯤꯡꯁꯤꯡꯃꯛ ꯍꯧꯖꯤꯛꯃꯛꯅꯦ, ꯏꯆꯥꯅꯤꯅꯦ, ꯏꯄꯥ ꯑꯩꯁꯦ ꯅꯈꯣꯏ ꯑꯅꯤ ꯆꯪꯗ꯭ꯔ ꯍꯥꯔꯨ꯫ ꯄꯥꯕꯨꯡ! ꯄꯥꯕꯨꯡ! ꯅꯆꯥꯁꯤꯡꯅ ꯂꯥꯟꯈ꯭ꯔꯕꯁꯨ ꯄꯥꯕꯨꯡ ꯑꯝꯇ ꯉꯥꯛꯄꯤꯌꯨ, ꯄꯥꯕꯨꯡ꯫ ꯄꯥꯕꯨꯡ, ꯁꯦ, ꯏꯃꯨꯡ ꯊꯤꯖꯤꯟꯅ ꯄꯣꯊꯥꯅꯕ ꯇꯧꯔꯁꯤ, ꯄꯥꯕꯨꯡ꯫ ꯑꯩꯗꯤ ꯋꯥꯁꯛꯇꯨꯅ ꯍꯥꯏꯔꯤꯕꯁꯤꯅꯤ, ꯑꯩ ꯃꯉꯥꯜꯒ ꯑꯃꯨꯛ ꯍꯟꯅ ꯍꯟꯖꯤꯟꯅꯕ ꯉꯝꯃꯣꯏ꯫ ꯍꯟꯖꯤꯟꯅꯧ ꯍꯥꯏꯔꯒꯅ ꯑꯩ ꯌꯨꯝ ꯑꯁꯦ ꯊꯥꯗꯣꯛꯅ ꯆꯠꯈꯤꯅꯤ꯫ ꯄꯣꯊꯥꯅꯕ ꯇꯧꯔꯁꯤ꯫ ꯍꯅꯤ! ꯀꯩꯗꯧꯔꯒꯦ ꯅꯪꯕꯨ? ꯀꯩꯗꯧꯔꯒꯦꯕ? ꯊꯥꯖꯒꯨꯝꯂꯕ ꯃꯥꯏꯊꯣꯡ ꯑꯁꯦ ꯉꯁꯤꯗꯤ ꯏꯃꯪ ꯃꯪꯅ ꯂꯩꯔꯝꯃꯤꯗ꯫ ꯍꯣꯏ ꯏꯕꯦꯝꯃ, ꯅꯨꯄꯥꯗꯣ ꯃꯁꯛ ꯌꯥꯝ ꯐꯖꯩ꯫ ꯈꯨꯐꯖ ꯑꯃ꯫ ꯃꯌꯨꯝ ꯃꯀꯩꯅ ꯃꯔꯣꯟ ꯑꯃ ꯋꯥꯡ ꯆꯥꯎꯔꯤꯕ꯫ ꯑꯩꯈꯣꯏ ꯑꯍꯨꯝ ꯎꯅꯅꯕ ꯑꯩꯅ ꯁꯤꯜꯂꯝꯃꯕꯅꯤꯀꯣ, ꯅꯪ ꯌꯥꯗꯕ ꯌꯥꯔꯣꯏ꯫ ꯊꯥꯁꯅꯥ꯫ ꯀꯩꯗꯧꯔꯒꯦ? ꯑꯩ ꯃꯗꯨ ꯌꯥꯕ ꯉꯝꯃꯣꯏꯌꯦ꯫ ꯑꯦ, ꯀꯔꯤꯒꯤ ꯅꯪꯗꯤ? ꯑꯩ ꯄꯨꯟꯁꯤꯒꯤ ꯌꯨꯝ ꯄꯥꯜꯂꯔꯣꯏꯗ꯫ ꯀꯩꯅꯣ? ꯅꯪꯕꯨ ꯄꯨꯟꯁꯤꯒꯤ ꯌꯨꯝ ꯄꯥꯜꯂꯔꯣꯏ ꯍꯥꯏꯗꯣ? ꯅꯪ ꯁꯥꯔ ꯃꯉꯥꯜꯗ ꯁꯨꯝ ꯂꯩꯔꯦ ꯈꯜꯂꯤꯕ꯭ꯔꯥ? ꯃꯉꯥꯜꯒꯤ ꯋꯥꯗꯣ ꯑꯃꯨꯛ ꯍꯟꯅ ꯍꯧꯗꯣꯔꯛꯀꯅꯣ꯫ ꯐꯔꯦꯁꯦ ꯊꯥꯅꯤ, ꯑꯩꯅꯦ ꯑꯃꯨꯛ ꯍꯟꯅ ꯄꯟꯖꯔꯔꯣꯏ꯫ ꯀꯩꯅꯣ ꯅꯪ ꯇꯧꯔꯤꯗꯨꯕꯣ? ꯀꯔꯤ ꯍꯤꯌꯔ ꯁ꯭ꯇꯥꯏꯜꯅꯣ ꯑꯗꯨꯕꯣ? ꯁꯦ, ꯉꯁꯤꯗꯒꯤꯅꯦ, ꯅꯪ ꯑꯩꯅ ꯑꯅꯧꯕ ꯍꯤꯌꯔ ꯁ꯭ꯇꯥꯏꯜ ꯑꯃ ꯇꯧꯕꯤꯗꯣꯏꯅꯤ꯫ ꯂꯥꯛꯑꯣ, ꯁꯣꯝꯗ ꯂꯥꯛꯑꯣ꯫ ꯁꯦ, ꯁꯤ ꯊꯥꯗꯗꯅꯅꯦ, ꯁꯨꯃꯥꯏꯅ, ꯀꯔꯤ ꯐꯤ ꯈꯨꯏꯅꯣ ꯁꯤꯕꯣ? ꯁꯨꯃꯥꯏꯅꯒ ꯏꯟꯗꯅꯅꯦ, ꯁꯦ, ꯁꯨꯃꯥꯏꯅ ꯍꯨꯒꯠꯂꯒꯅꯦ, ꯂꯩꯒꯗꯕ, ꯈꯪꯉꯕ? ꯑꯗꯣ ꯍꯌꯦꯡ ꯑꯩꯈꯣꯏ ꯑꯥ ꯆꯠꯅꯕ ꯅꯪꯒꯤ ꯗ꯭ꯔꯦꯁꯇꯣ ꯈꯜꯂꯨꯔꯁꯤ ꯂꯥꯛꯑꯣ꯫ ꯁꯤ, ꯂꯥꯛꯑꯣꯕ꯫ ꯅꯪ ꯁꯤꯗꯤꯕ꯫ ꯂꯥꯛꯑꯣ꯫ ꯁꯤ꯫ ꯗ꯭ꯌꯨꯇꯤ ꯍꯜꯂꯛꯄꯗ ꯉꯥꯏꯔꯤ꯫ ꯑꯦ, ꯁꯥꯃꯨ ꯐꯥꯕ! ꯑꯁꯤ ꯀꯦꯁꯁꯤꯗꯤ ꯅꯣꯏ ꯍꯧꯖꯤꯛ ꯄꯥꯏꯔꯣ꯫ ꯁꯦꯟ ꯊꯣꯛꯄ ꯀꯦꯁꯁꯤꯗ ꯍꯧꯖꯤꯛ ꯁ꯭ꯋꯥꯏꯗ ꯄꯥꯏꯒꯦꯕ꯫ ꯀꯦꯁ ꯃꯆꯥ ꯃꯆꯥꯁꯤꯅ ꯃꯤꯔꯦꯝ ꯑꯩꯈꯣꯏꯗ ꯍꯦꯛ ꯁꯤꯟꯅꯕ꯫ ꯑꯗꯨꯕꯨ ꯐꯥꯔꯛꯏꯕ ꯅꯨꯄꯥ ꯅꯨꯄꯤꯁꯤ, ꯅꯨꯄꯥꯁꯤꯗꯤ ꯃꯇꯝ ꯑꯃꯗ ꯑꯩꯉꯣꯟꯗ ꯌꯥꯝꯅ ꯑꯣꯠꯈꯤꯕ, ꯎꯁꯤꯠ ꯊꯑꯣꯏꯗ ꯇꯧꯈꯤꯕ ꯌꯣ ꯃꯩꯁꯅꯥꯝ ꯍꯥꯏꯕꯗꯨꯅꯤ꯫ ꯉꯁꯤꯗꯤ ꯈꯪꯂꯦ꯫ ꯑꯩ ꯆꯞ ꯆꯥꯅ ꯂꯃꯟ ꯈꯨꯝꯒꯦ꯫ ꯑꯣꯏ! ꯑꯣꯏ, ꯅꯨꯄꯥꯗꯣ ꯊꯥꯖꯤꯜꯂꯣ! ꯁꯥꯔ, ꯊꯥꯖꯤꯜꯂꯒꯦ, ꯁꯥꯔ꯫ ꯑꯩ ꯁꯤ ꯁꯨꯝ ꯆꯪꯉꯣ, ꯁꯥꯔ, ꯆꯪꯉꯣ, ꯁꯥꯔ꯫ ꯃꯆꯧꯕ! ꯅꯨꯄꯥꯗꯣ ꯊꯥꯖꯤꯜꯂꯣ! ꯀꯅꯥꯅꯣ ꯑꯩ ꯀꯧꯋꯦ ꯍꯥꯏꯁꯦ ꯀꯅꯥꯅꯣ? ꯑꯩ ꯀꯅꯥꯅꯣ ꯑꯩ ꯀꯧꯋꯦ ꯍꯥꯏꯁꯦ ꯀꯅꯥꯅꯣꯅꯦ? ꯑꯩꯅꯅꯦ꯫ ꯑꯩ ꯅꯪꯗꯤ ꯅꯃꯥꯏ ꯂꯩꯊꯣꯔꯛꯎꯅꯦ꯫ ꯑꯦ, ꯅꯪ ꯑꯣꯏꯔꯦ? ꯑꯩꯗꯤ ꯑꯇꯩꯗꯤ ꯀꯅꯥ ꯀꯅꯥ ꯑꯣꯏꯕꯅꯣ? ꯅꯪ ꯑꯣꯏꯔꯦ? ꯑꯩ ꯅꯉꯣꯟꯗ ꯀꯩ ꯍꯥꯏ? ꯑꯩ ꯍꯦꯛ ꯎꯕꯗ ꯀꯩꯗꯧ ꯍꯥꯏ? ꯁꯂꯥꯝ ꯇꯧ ꯍꯥꯏꯕ ꯅꯠꯇ꯭ꯔꯥ? ꯑꯩ ꯁꯂꯥꯝ ꯃꯅꯨꯡ ꯇꯧꯏꯗꯣ꯫ ꯑꯩ ꯁꯂꯥꯝ ꯐꯖꯅ ꯇꯧꯔꯦ꯫ ꯍꯦ! ꯁꯤ ꯃꯤ ꯑꯣꯟꯅ ꯆꯠꯂꯦ꯫ ꯑꯦ, ꯅꯪ ꯑꯩ ꯃꯁꯛ ꯈꯪꯕ꯭ꯔꯥ? ꯖꯤꯑꯣ ꯃꯩꯁꯅꯥꯝ꯫ ꯅꯪ ꯑꯩ ꯈꯪꯗꯤ ꯈꯪꯉꯤꯀꯣ? ꯖꯤꯑꯣ ꯃꯩꯁꯅꯥꯝ꯫ ꯅꯪꯕꯨ ꯅꯠꯇ꯭ꯔꯣ ꯑꯩꯅ ꯊꯥꯕꯜ ꯆꯣꯡꯉꯤꯕꯗꯣ? ꯉꯁꯤꯗꯤ ꯑꯩꯅ ꯑꯃꯨꯛ ꯆꯣꯡꯍꯟꯕ ꯇꯥꯔꯦ, ꯁꯥꯔ꯫ ꯑꯦ꯫ ꯍꯥ? ꯑꯩ, ꯀꯩꯅꯣ ꯅꯪ ꯁꯤ ꯂꯥꯛꯏꯁꯦ? ꯍꯥ? ꯐꯔꯦ, ꯁꯦ, ꯁꯨꯃꯥꯏꯅ ꯇꯧ꯫ ꯑꯩ ꯀꯦꯁꯁꯦ ꯑꯝꯇ ꯌꯥꯝ ꯊꯨꯅ ꯂꯣꯏꯁꯤꯟꯕꯤꯌꯨ꯫ ꯑꯩ ꯅꯨꯄꯤ ꯑꯉꯥꯡꯁꯤꯒꯤ ꯃꯥꯡꯗ ꯌꯥꯝ ꯏꯀꯥꯏ꯫ ꯑꯩ ꯌꯥꯝ ꯏꯖꯠ ꯂꯩꯕ ꯃꯤꯅꯤ꯫ ꯑꯝꯇ ꯂꯣꯏꯁꯤꯟ, ꯑꯝꯇ ꯂꯣꯏꯁꯤꯟ꯫ ꯑꯩ ꯑꯩꯒꯤ ꯐꯝꯐꯝꯅꯤ꯫ ꯑꯣ꯫ ꯅꯪꯒꯤ ꯃꯣꯠꯈ꯭ꯔꯕ, ꯂꯩꯀꯥꯡ ꯀꯥꯕ ꯆꯤꯌꯔꯁꯤꯗꯅꯦ ꯐꯝ ꯌꯥꯗꯕ꯫ ꯑꯩ ꯐꯝꯐꯝꯅꯤ꯫ ꯅꯪ ꯑꯩꯅ ꯐꯝꯕ ꯌꯥꯗꯕ? ꯐꯝꯕ ꯌꯥꯔꯣꯏ꯫ ꯑꯩꯅ ꯐꯝꯅꯤ ꯍꯥꯏꯔꯗꯤ? ꯑꯩꯅ ꯐꯝꯕ ꯌꯥꯔꯣꯏ ꯍꯥꯏꯔꯗꯤ? ꯑꯩꯅ ꯐꯝꯅꯤ ꯍꯥꯏꯔꯗꯤ? ꯑꯩꯅ ꯐꯝꯕ ꯌꯥꯔꯣꯏ ꯍꯥꯏꯔꯗꯤ? ꯑꯩꯅ ꯐꯝꯅꯤ ꯍꯥꯏꯔꯗꯤ? ꯊꯣꯝꯅꯤ ꯍꯥꯏꯔꯗꯤ? ꯑꯩꯅ ꯊꯣꯝꯅꯤ ꯍꯥꯏꯔꯗꯤ? ꯍꯥ, ꯊꯣꯝꯅꯤ ꯍꯥꯏꯔꯗꯤ? ꯍꯥꯏꯔꯣ꯫ ꯁꯦ, ꯅꯪꯒꯤ ꯑꯄꯥꯝꯕ ꯂꯨꯄꯥ 50,000ꯔ ꯂꯨꯄꯥ ꯂꯥꯈ 1ꯔ ꯑꯩ ꯅꯪꯒꯤ ꯅꯌꯨꯝꯗ ꯊꯤꯜꯍꯜꯂꯛꯀꯦ꯫ ꯑꯩ ꯍꯧꯖꯤꯛꯇꯤ ꯂꯣꯏ ꯂꯧꯍꯧꯔꯦ꯫ ꯅꯣꯡꯃꯩ ꯅꯨꯡꯃꯩ ꯂꯣꯏ ꯂꯧꯍꯧꯔꯦ꯫ ꯂꯣꯏ ꯂꯧꯍꯧꯔꯦ꯫ ꯑꯗꯣ ꯌꯥꯔꯒꯗꯤ ꯀꯦꯁ ꯑꯃ ꯂꯣꯏꯁꯤꯜꯂꯨ, ꯅꯪꯒꯤ ꯑꯄꯥꯝꯕ ꯂꯨꯄꯥ 50,000ꯔ ꯂꯨꯄꯥ ꯂꯥꯈ 1ꯔ ꯅꯪꯒꯤ ꯅꯌꯨꯝꯗ ꯊꯤꯜꯂꯒꯦ꯫ ꯅꯪ ꯄꯩꯁꯥ ꯑꯝꯇ ꯌꯥꯎꯗ꯭ꯔꯦ? ꯌꯥꯎꯗ꯭ꯔꯦ꯫ ꯑꯁ, ꯑꯩ ꯂꯨꯄꯥ 100 ꯄꯤꯒꯦ, ꯑꯝꯇ ꯀꯟꯅꯤ꯫ ꯍꯦ! ꯃꯇꯝ ꯑꯃꯗ ꯅꯪꯅ ꯑꯩꯕꯨ ꯊꯥꯕꯜ ꯆꯣꯡꯉꯤꯕ ꯅꯠꯇ꯭ꯔꯥ? ꯉꯁꯤꯗꯤ ꯅꯪ ꯑꯃꯨꯛ ꯊꯥꯕꯜ ꯆꯣꯡꯕ ꯇꯥꯔꯦ꯫ ꯀꯔꯤ? ꯊꯥꯕꯜ ꯆꯣꯡꯉꯣ! ꯑꯩꯅ? ꯊꯥꯕꯜ ꯆꯣꯡꯉꯣ ꯍꯥꯏꯔ! ꯆꯣꯡꯉꯣꯏ꯫ ꯆꯣꯡꯒꯗꯧꯔꯤꯕ꯭ꯔꯥ, ꯆꯣꯡꯉꯣꯏꯗꯧꯔꯤꯕ꯭ꯔꯥ? ꯉꯥꯏꯈꯣ꯫ ꯍꯥ? ꯉꯥꯏꯈꯣ, ꯇꯞꯅ ꯈꯟꯅꯁꯤ꯫ ꯆꯣꯡꯒꯗꯧꯔꯤꯕ꯭ꯔꯥ, ꯆꯣꯡꯉꯣꯏꯗꯧꯔꯤꯕ꯭ꯔꯥ? ꯉꯥꯏꯈꯣ, ꯉꯥꯏꯈꯣ, ꯇꯞꯅ꯫ ꯆꯣꯡꯒꯗꯧꯔꯤꯕ꯭ꯔꯥ, ꯆꯣꯡꯉꯣꯏꯗꯧꯔꯤꯕ꯭ꯔꯥ? ꯉꯥꯏꯈꯣ, ꯉꯥꯏꯈꯣ, ꯉꯥꯏꯈꯣ꯫ ꯁꯦ, ꯆꯣꯡꯒꯦꯕ꯫ ꯔꯦꯗꯤ? ꯍꯣꯏ, ꯉꯥꯏꯈꯣ꯫ One, two, three! ꯍꯣꯏ꯫ ꯍꯜꯂꯣ! ꯂꯝꯖꯦꯟ ꯆꯦꯜꯂꯤꯅꯤ ꯈꯪꯗꯦ꯫ ꯁꯤ ꯀꯩꯅꯣ? ꯁꯤ ꯀꯩꯅꯣ? ꯍꯥ? ꯁꯥꯏꯀꯜ ꯌꯥꯎꯔꯒ, ꯁꯥꯏꯀꯜ ꯌꯥꯎꯔꯒ ꯁꯤ ꯅꯤꯛꯄꯤꯗꯣ꯫ Ready? One, two, three! ꯏꯔꯣꯏꯅꯤ ꯈꯪꯗꯦ, ꯎꯆꯦꯛ ꯄꯥꯏꯅꯤ ꯈꯪꯗꯦ꯫ ꯍꯥꯏ! ꯃꯩꯇꯩ ꯑꯩꯈꯣꯏꯒꯤ, ꯃꯩꯇꯩ ꯑꯩꯈꯣꯏꯒꯤꯅꯦ, ꯐꯖꯕ ꯖꯒꯣꯏ ꯑꯃ ꯁꯥꯎ꯫ ꯅꯣꯡꯕꯥꯟꯒꯤ ꯖꯒꯣꯏ ꯁꯥꯎ꯫ ꯅꯁꯛꯇꯨ ꯅꯣꯡꯕꯥꯟ ꯃꯥꯜꯂꯤ꯫ ꯅꯣꯡꯕꯥꯟ ꯁꯥꯎ꯫ ꯑꯩ ꯃꯗꯨꯃꯗꯤ ꯁꯨꯡꯉꯝ ꯍꯦꯛ ꯉꯝꯃꯣꯏ꯫ ꯉꯝꯒꯗꯧꯔꯤꯕ꯭ꯔꯥ, ꯉꯝꯃꯣꯏꯗꯧꯔꯤꯕ꯭ꯔꯥ? ꯉꯝꯒꯗꯧꯔꯤꯕ꯭ꯔꯥ, ꯉꯝꯃꯣꯏꯗꯧꯔꯤꯕ꯭ꯔꯥ? ꯁꯥꯒꯦ, ꯁꯥꯒꯦ, ꯁꯥꯒꯦ꯫ One, two, three. ꯄꯤꯟꯅ ꯆꯤꯡꯕꯗꯧꯅ꯫ ꯁꯦ, ꯁꯦ, ꯁꯦ! ꯅꯪ ꯃꯩꯇꯩ ꯅꯠꯇ꯭ꯔꯥ? ꯅꯪ ꯃꯩꯇꯩ ꯅꯠꯇ꯭ꯔꯥ? ꯃꯥꯅꯤ꯫ ꯑꯗꯨ ꯀꯔꯤꯒꯤ ꯃꯩꯇꯩ ꯖꯒꯣꯏ ꯍꯩꯇꯦ? ꯑꯩ ꯁꯥꯒꯦ꯫ ꯍꯣꯏ, ꯅꯣꯡꯃꯩꯁꯤ ꯊꯝꯖꯤ ꯂꯧꯒꯦ ꯈꯪꯉꯤꯅꯤꯀꯣ, ꯅꯊ꯭ꯋꯥꯏꯗ ꯃꯥꯡꯅꯤ꯫ ꯍꯦꯛ ꯂꯧꯕꯗ ꯅꯪ ꯁꯃꯨ ꯐꯥꯕ ꯀꯅꯥꯅ ꯈꯪꯒꯅꯤ? Ready, one, two, three! ꯍꯥꯏ ꯌꯥꯕ꯭ꯔꯥ? ꯑꯩ ꯍꯥꯏꯗꯦ꯫ ꯑꯩꯅ ꯍꯥꯏꯈꯤꯕ꯭ꯔꯥ? ꯍꯣꯏ, ꯁꯦ꯫ ꯑꯩ ꯅꯨꯄꯤꯗꯣ ꯊꯥꯖꯤꯜꯂꯣ꯫ ꯍꯦ! ꯍꯦ! ꯑꯩꯒꯤ ꯐꯝꯐꯝ ꯅꯠꯇ꯭ꯔꯣ? ꯑꯩꯒꯤ ꯐꯝꯐꯝ ꯅꯠꯇ꯭ꯔꯣ ꯁꯦ? ꯑꯣꯏ! ꯅꯨꯄꯤꯗꯣ ꯊꯥꯖꯤꯜꯂꯣ꯫ ꯍꯣꯏ, ꯁꯥꯔ, ꯊꯥꯖꯤꯜꯂꯒꯦ, ꯁꯥꯔ꯫ ꯆꯪꯉꯣ, ꯍꯣꯏ! ꯅꯨꯄꯤꯒ ꯆꯪꯉꯣ, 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 ꯆꯪꯉꯣ꯫ ꯍꯣꯏ, ꯅꯃꯤꯡ ꯀꯔꯤ ꯀꯧꯏ? ꯇꯈꯦꯜꯂꯩ ꯀꯧꯏ, ꯁꯥꯔ꯫ ꯇꯈꯦꯜꯂꯩ, ꯅꯪꯗꯤ ꯀꯗꯥꯏꯗ ꯁꯥꯠꯀꯦ ꯈꯜꯂꯨꯕ? ꯍꯥ? ꯏꯆꯝ ꯆꯝꯅ ꯍꯣꯇꯦꯜꯗ ꯐꯝꯂꯤꯉꯩꯗ ꯃꯈꯣꯏ ꯃꯌꯥꯝꯅ ꯐꯥꯕꯅꯤ, ꯁꯥꯔ꯫ ꯏꯆꯝ ꯆꯝꯅ ꯍꯣꯇꯦꯜꯗ ꯐꯝꯕꯗ ꯃꯈꯣꯏ ꯃꯌꯥꯝꯅ ꯐꯥꯕ? ꯑꯥꯎ, ꯁꯥꯔ꯫ ꯁꯨꯃꯥꯏꯅ ꯇꯧꯕꯅꯤ꯫ ꯍꯣꯇꯦꯜ ꯏꯆꯝ ꯆꯝꯅ ꯕꯣꯔꯥ ꯑꯃ ꯀꯩ ꯑꯃ ꯆꯥꯒꯦ ꯇꯧꯔꯤꯉꯩꯗ ꯃꯩꯔꯥ ꯄꯥꯏꯕꯤꯅ ꯂꯥꯟꯅ ꯈꯜꯂꯒ ꯑꯩꯈꯣꯏꯕꯨ ꯐꯥꯕꯤꯕꯅꯤ꯫ ꯑꯣ, ꯏꯆꯝ ꯆꯝꯅ ꯍꯣꯇꯦꯜꯗ ꯕꯣꯔꯥ ꯆꯥꯒꯦ ꯇꯧꯔꯤꯉꯩꯗ ꯇꯈꯦꯜꯂꯩꯁꯤ ꯅꯪꯅ ꯁꯤꯡꯖꯨ ꯑꯣꯟꯊꯣꯛꯀꯦ ꯈꯟꯕꯅ? ꯍꯥ? ꯀꯩꯅꯣ? ꯑꯩꯁꯦ ꯁꯣꯏꯔ ꯃꯥꯜꯂꯦ, ꯁꯥꯔ꯫ ꯔꯦꯁꯇꯨꯔꯦꯟꯗ ꯍꯥꯏꯕ꯫ ꯑꯁ꯫ ꯔꯦꯁꯇꯨꯔꯦꯟ? ꯑꯧ, ꯁꯥꯔ꯫ ꯍꯣꯏ, ꯍꯣꯏ, ꯐꯥꯏꯅꯧ, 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 ꯅꯕꯥꯅꯤ꯫ ꯀꯔꯤꯕ? ꯔꯦꯁꯇꯨꯔꯦꯟꯗ ꯍꯥꯏꯕ꯫ ꯔꯦꯁꯇꯨꯔꯦꯟ ꯅꯠꯇꯦ, ꯍꯣꯇꯦꯜꯅꯤꯅꯦ! ꯀꯩꯅꯣ? ꯅꯃꯨꯛ ꯉꯁꯥꯏ ꯆꯪꯉꯝꯗꯥꯏꯗꯗꯤ ꯔꯦꯁꯇꯨꯔꯦꯟ ꯆꯪꯁꯤ, ꯍꯥ, ꯑꯗꯨ ꯆꯥꯁꯦ, ꯑꯗꯥ ꯆꯥꯁꯦ ꯑꯃ ꯍꯥꯏꯗꯥꯏꯅꯦ ꯅꯪꯕꯣ? ꯀꯔꯤꯅꯣ ꯇꯧꯗꯣꯏꯁꯤꯕꯣ? ꯅꯪꯗꯤ ꯂꯩꯁꯥꯕꯤꯔ ꯃꯧꯔꯥ? ꯃꯧꯅꯤ, ꯁꯥꯔ꯫ ꯃꯧꯅꯦ? ꯀꯔꯤꯕ? ꯑꯥꯎ, ꯁꯥꯔ꯫ ꯀꯔꯤꯕ? ꯃꯧꯅꯦ ꯍꯥꯏꯕ꯫ ꯃꯧꯅꯦꯕ? ꯍꯣꯏ꯫ ꯅꯪꯕꯨ ꯅꯍꯥꯟꯒꯩ ꯂꯩꯁꯥꯕꯤꯅꯦ ꯍꯥꯏꯗꯥꯏꯅꯦ? ꯑꯗꯨꯗꯤ ꯅꯪꯒ ꯋꯥꯔꯤ ꯁꯥꯕ ꯌꯥꯅꯕ ꯑꯩꯅ ꯍꯥꯏꯖꯤꯟꯕꯅꯤꯗ꯫ ꯀꯔꯤ? ꯑꯣ, ꯏꯃꯥ, ꯑꯩꯒꯤ ꯌꯨꯝꯗ ꯂꯩꯍꯧꯔꯒ ꯀꯝꯗꯧꯔꯝꯗꯣꯏꯕ? ꯉꯥꯏꯈꯣ, ꯅꯪꯒꯤ ꯅꯄꯨꯔꯣꯏꯕꯗꯤ ꯂꯩꯔꯤꯕ꯭ꯔꯥ, ꯁꯤꯈ꯭ꯔꯕ꯭ꯔꯥ? ꯂꯩꯔꯤ, ꯁꯥꯔ꯫ ꯂꯩꯔꯤ? ꯑꯥꯎ꯫ ꯍꯣꯏ, ꯏꯃꯥ꯫ ꯀꯩꯅꯣ? ꯅꯪꯗꯤ ꯆꯍꯤ ꯀꯌꯥꯗꯤ ꯁꯨꯔꯦ, ꯏꯕꯦꯝꯃ? ꯌꯥꯝꯗ꯭ꯔꯤꯗ, ꯁꯥꯔ꯫ ꯆꯍꯤ 22ꯇ ꯉꯥꯏꯔꯤꯌꯦ꯫ 22? ꯑꯥꯎ, ꯁꯥꯔ꯫ ꯑꯗꯨꯒ ꯅꯪꯒꯤ ꯅꯄꯨꯔꯣꯏꯕꯒꯤ ꯆꯍꯤꯅ ꯀꯌꯥ ꯁꯨꯔꯕ? ꯌꯥꯝꯗ꯭ꯔꯤꯗ, ꯁꯥꯔ꯫ ꯀꯌꯥꯅꯣ? ꯌꯥꯝꯗ꯭ꯔꯤ ꯍꯥꯏꯕ꯫ ꯑꯗꯨ ꯌꯥꯝꯗꯕꯗꯨ ꯀꯌꯥꯅꯣ ꯍꯥꯏꯕ, ꯍꯦ? ꯁꯨꯞꯅꯒꯤ ꯆꯍꯤ 72ꯇ ꯉꯥꯏꯔꯤ, ꯁꯥꯔ꯫ ꯀꯔꯤ? ꯍꯥ? ꯀꯔꯤꯅꯣ ꯇꯧꯔꯤꯁꯤ? ꯍꯦ! ꯁꯨꯞꯅꯒꯤ ꯆꯍꯤ 72 ꯈꯛꯇ? ꯑꯥꯎ, ꯁꯥꯔ꯫ ꯌꯥꯝ ꯅꯧꯔꯤꯖꯥꯠꯅꯤꯅꯦꯀꯣ꯫ ꯍꯣꯏ, ꯁꯥꯔ꯫ ꯍꯣꯏ꯫ ꯅꯨꯄꯥꯗꯣ ꯊꯥꯖꯤꯜꯂꯣ꯫ ꯍꯣꯏ, ꯁꯥꯔ, ꯊꯥꯖꯤꯜꯂꯒꯦ, ꯁꯥꯔ꯫ ꯌꯥꯔꯗꯤ ꯅꯨꯄꯥꯗꯣ ꯑꯝꯇ ꯐꯥꯖꯤꯟꯗꯅꯕ꯫ ꯄꯨꯄꯨ! ꯗꯧ ꯗꯧ! ꯁꯤ ꯎꯕ꯭ꯔꯥ ꯌꯦꯡꯉꯨ꯫ ꯁꯤ ꯎꯕ꯭ꯔꯥ ꯌꯦꯡꯉꯨ꯫ ꯀꯩꯅꯣ, ꯑꯩ ꯀꯔꯤꯝ ꯎꯗꯦ꯫ ꯀꯔꯤꯝ ꯎꯗꯦ? ꯑꯩ ꯀꯔꯤꯝꯇ ꯎꯗꯦ꯫ ꯑꯗꯨꯅꯅꯤꯅꯦꯍꯦ, ꯅꯪꯒꯤ ꯌꯨꯝꯗꯒꯤ ꯄꯣꯠ ꯆꯩ ꯃꯥꯟꯖꯥꯡ ꯌꯥꯝ ꯃꯥꯡꯉꯤꯁꯤ꯫ ꯎꯔꯣꯏ, ꯅꯪ ꯎꯔꯣꯏ꯫ ꯆꯨꯝꯃꯤꯅꯦꯍꯦ ꯏꯕꯨꯡꯉꯣ꯫ ꯑꯩꯅ ꯑꯩꯒꯤ ꯏꯃꯨꯡꯗ ꯃꯃꯜ ꯑꯌꯥꯝ ꯑꯌꯥꯝꯕ ꯄꯣꯠ ꯆꯩ ꯊꯝꯕꯁꯤꯡꯁꯦ ꯅꯣꯡꯉꯥꯜꯂꯒ ꯌꯦꯡꯕꯗ ꯑꯃꯠꯇ ꯍꯦꯛꯇ ꯂꯩꯔꯝꯗꯦꯅꯦꯍꯦ ꯏꯕꯨꯡꯉꯣ꯫ ꯗꯧꯗꯧꯕꯨ, ꯑꯩꯈꯣꯏꯅ ꯄꯨꯂꯤꯁ ꯄꯣꯁ ꯑꯁꯤꯗ ꯀꯧꯔꯤꯁꯤꯒꯤ ꯃꯔꯝ ꯈꯪꯕꯤꯔꯕ꯭ꯔꯥ? ꯁꯨꯝ ꯇꯧꯕꯅꯤ ꯏꯕꯨꯡꯉꯣ꯫ ꯑꯩꯒꯤ ꯅꯨꯄꯤ ꯇꯈꯦꯜꯂꯩꯗꯣ, ꯃꯥꯅ ꯔꯦꯁꯇꯨꯔꯦꯟꯗ ꯆꯪꯉꯒ ꯀꯣꯜ ꯗ꯭ꯔꯤꯡ ꯑꯃ ꯊꯛꯏꯉꯩꯗ ꯂꯩꯀꯥꯏꯒꯤ ꯅꯤꯁꯥꯕꯟ ꯏꯃꯥ ꯏꯕꯦꯟ ꯃꯌꯥꯝꯅ ꯐꯥꯏꯌꯦꯌꯦ꯫ ꯑꯗꯨꯒꯤ ꯍꯪꯕ ꯂꯥꯛꯆꯔꯤꯅꯤꯅꯦ ꯏꯕꯨꯡꯉꯣ꯫ ꯗꯧꯗꯧꯒ ꯆꯠꯂꯒ ꯊꯛꯃꯤꯟꯅꯕꯗꯤ ꯀꯩꯗꯧꯏ, ꯗꯧꯗꯧ? ꯍꯥ? ꯏꯕꯨꯡꯉꯣ, ꯑꯩꯒ ꯃꯥꯒ ꯆꯠꯃꯤꯟꯅꯕꯗꯨꯗꯤ ꯃꯥꯅ ꯑꯩꯒ ꯆꯠꯃꯤꯟꯅꯕꯗꯨ ꯍꯪꯒꯣꯏꯖꯗꯅ, ꯏꯀꯥꯏꯖꯗꯗꯅ ꯁꯨꯝ ꯃꯥ ꯆꯠꯂꯤꯕꯖꯥꯠꯅꯤꯗ ꯏꯕꯨꯡꯉꯣ꯫ ꯗꯧꯗꯧꯒꯅꯦ꯫ ꯍꯥꯏꯕꯤꯌꯨ꯫ ꯗꯧꯗꯧꯒ ꯆꯠꯃꯤꯟꯅꯕ, ꯊꯛꯃꯤꯟꯅꯕꯗꯨ ꯗꯧꯗꯧꯅ ꯐꯪꯗ꯭ꯔꯕꯅꯤꯅ, ꯅꯨꯄꯥꯁꯤꯒ ꯊꯛꯃꯤꯟꯅꯕꯗ ꯗꯧꯗꯧ ꯁꯥꯎꯕ꯭ꯔꯥ? ꯀꯔꯤ? ꯅꯨꯄꯥꯒ ꯑꯃꯁꯤꯒ ꯊꯛꯃꯤꯟꯅ, ꯅꯨꯄꯥ ꯑꯃꯒꯅꯤ ꯊꯛꯃꯤꯟꯅꯔꯤꯁꯤ ꯗꯧꯗꯧ ꯁꯥꯎꯕ꯭ꯔꯥ? ꯑꯩꯒꯤ ꯅꯨꯄꯤ ꯇꯈꯦꯜꯂꯩꯅ ꯃꯥꯅ ꯑꯇꯣꯞꯄ ꯅꯨꯄꯥ ꯄꯥꯈꯪ ꯑꯃꯒ ꯔꯦꯁꯇꯨꯔꯦꯟ ꯆꯪꯉꯒ ꯀꯣꯜ ꯗ꯭ꯔꯤꯡ ꯊꯛꯃꯤꯟꯅꯔꯤꯕ? ꯊꯛꯃꯤꯟꯅꯔꯤꯅꯤ꯫ ꯑꯩꯒꯤ ꯅꯨꯄꯤꯒ ꯅꯨꯄꯥ ꯑꯇꯣꯞꯄ ꯑꯃꯒ ꯑꯦꯛꯁꯟ ꯂꯧꯈꯠꯂꯨ꯫ ꯀꯣꯜ ꯗ꯭ꯔꯤꯡ ꯊꯛꯃꯤꯟꯅꯔꯤꯕ? ꯑꯦꯛꯁꯟ ꯂꯧꯈꯠꯂꯨ꯫ ꯊꯛꯃꯤꯟꯅꯔꯤꯕꯅꯤꯅꯦ꯫ ꯊꯛꯃꯤꯟꯅꯖꯔꯁꯅꯨ꯫ ꯍꯣꯏꯕ꯫ ꯉꯥꯏꯈꯣ꯫ ꯃꯥꯒ ꯍꯧꯖꯤꯛ ꯀꯣꯜ ꯗ꯭ꯔꯤꯡ ꯊꯛꯃꯤꯟꯅꯔꯤꯕ ꯅꯨꯄꯥꯗꯣ, ꯑꯗꯨꯒ ꯑꯩꯒ ꯀꯅꯥꯅ ꯍꯦꯟꯅ ꯃꯁꯛ ꯐꯖꯩ? ꯑꯩꯒ ꯃꯥꯒ ꯅꯍꯥ ꯑꯣꯏꯕ ꯀꯅꯥꯅ ꯍꯦꯜꯂꯤ? ꯃꯁꯛ ꯐꯖꯕ ꯀꯅꯥꯅ ꯍꯦꯜꯂꯤ? ꯑꯩꯅ ꯍꯦꯜꯂꯤ꯫ ꯍꯩ! ꯀꯩꯅꯣ? ꯑꯩꯒꯤ ꯅꯨꯄꯤꯒ ꯀꯣꯜ ꯗ꯭ꯔꯤꯡ ꯊꯛꯃꯤꯟꯅꯔꯤꯕ ꯅꯨꯄꯥꯗꯣ꯫ ꯍꯥ? ꯍꯧꯖꯤꯛ ꯃꯥ ꯁꯤ ꯂꯩꯔꯤꯕ? ꯂꯩ, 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 ꯂꯩ꯫ ꯂꯩꯌꯦ? ꯍꯥꯏ! ꯍꯥꯏ! ꯀꯔꯥꯏ ꯃꯁꯥ ꯌꯦꯡꯒꯦ, ꯁꯥꯔ? ꯌꯦꯡꯉꯨ, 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 ꯃꯁꯥ ꯐꯕ꯭ꯔꯥ, ꯋꯥꯡꯕ꯭ꯔꯥ, ꯆꯥꯎꯕ꯭ꯔꯥ ꯌꯦꯡꯉꯨ꯫ ꯑꯥꯏ, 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 ꯁꯤꯗꯤ ꯃꯁꯥ ꯃꯎ ꯐꯩꯍꯦ꯫ ꯑꯥꯏ, ꯏꯕꯨꯡꯉꯣ, ꯌꯦꯡꯉꯣꯏ, ꯅꯪꯅꯦ ꯅꯃꯥꯟꯅꯕꯁꯤꯡꯒ ꯁꯥꯊꯦꯡꯅꯕꯗ, ꯂꯥꯟꯊꯦꯡꯅꯕꯗ, ꯃꯨꯛꯅꯕꯗ, ꯐꯨꯅꯕꯗꯅꯦ, ꯏꯕꯨꯡꯉꯣ, ꯅꯪ ꯆꯣꯞꯄꯣꯏꯍꯦ, ꯏꯕꯨꯡꯉꯣ꯫ ꯀꯔꯤꯅꯣꯅꯦ ꯇꯧꯔꯤꯁꯤꯕꯣ ꯑꯩꯕꯣ? ꯇꯧꯗꯧ! ꯉꯥꯏꯈꯣ꯫ ꯑꯣ, ꯇꯧꯗꯧ! ꯍꯥꯏꯌꯨ꯫ ꯑꯩ ꯃꯩꯇꯩ ꯃꯆꯥ ꯑꯃ ꯑꯣꯏꯅ ꯍꯥꯏꯌꯨ꯫ ꯗꯧꯗꯧꯗ ꯕꯦꯕꯥꯔ ꯀꯥꯏꯖꯔꯣꯏ꯫ ꯌꯥꯝ ꯊꯧꯒꯜ ꯂꯩꯅ ꯋꯥ ꯍꯥꯏꯖꯒꯦ, ꯗꯧꯗꯧ꯫ ꯍꯥꯏꯌꯨ, ꯍꯥꯏꯌꯨ꯫ ꯕꯦꯕꯥꯔ ꯀꯥꯏꯅꯤꯡꯗꯦ, ꯗꯧꯗꯧ꯫ ꯍꯥꯏꯌꯨꯅꯦ, ꯍꯥꯏꯌꯨꯅꯦ꯫ ꯅꯃꯥꯏꯗ ꯕꯠ ꯊꯤꯖꯤꯜꯂꯨꯔꯥ? ꯅꯃꯥꯏꯗ ꯕꯠ ꯊꯤꯖꯤꯜꯂꯨꯔꯥ? ꯑꯦ, ꯉꯥꯏꯈꯣ, ꯉꯥꯏꯈꯣ, ꯁꯣꯝꯗ ꯋꯥꯔꯤ ꯋꯥꯇꯥꯏ ꯃꯨꯟꯅ ꯁꯥꯁꯦ, ꯑꯍꯜ ꯂꯃꯟꯗ ꯈꯨꯠ ꯁꯥ ꯊꯥꯕꯗꯨ ꯇꯧꯕꯤꯒꯅꯨ, ꯒ꯭ꯌꯥꯟ ꯇꯥꯅ ꯋꯥꯔꯤ ꯁꯥꯁꯦ꯫ ꯀꯔꯤꯕ? ꯒ꯭ꯌꯥꯟ ꯇꯥꯅ ꯑꯗꯨꯝ ꯋꯥꯔꯤ ꯁꯥꯁꯦ, ꯑꯍꯜ ꯂꯃꯟꯗ ꯈꯨꯠ ꯊꯥꯒꯅꯨ꯫ ꯃꯆꯤꯟ ꯃꯅꯥꯎ ꯊꯣꯛꯑꯕꯅꯤꯅ ꯃꯤꯆꯪ ꯆꯪꯅꯔꯛꯏꯅꯦ꯫ ꯑꯥꯏ! ꯑꯥꯏ, ꯏꯕꯨꯡꯉꯣ! ꯑꯩ ꯋꯥ ꯑꯃ ꯍꯪꯒꯦ꯫ ꯁꯦ, ꯑꯩ ꯋꯥ ꯑꯃ ꯍꯪꯒꯦ, ꯁꯦ꯫ ꯑꯩ, ꯅꯪ ꯅꯃꯤꯡ ꯀꯔꯤ ꯀꯧꯏ? ꯍꯥꯏꯌꯨꯅꯦ꯫ ꯑꯩꯒꯤ ꯃꯤꯡ? ꯅꯪꯒꯤ ꯅꯃꯤꯡ ꯀꯔꯤ ꯀꯧꯏ? ꯑꯩꯒꯤ ꯃꯤꯡ? ꯖꯤꯑꯣ ꯃꯩꯁꯅꯥꯝ꯫ ꯖꯤꯑꯣ ꯃꯩꯁꯅꯥꯝ, ꯖꯤꯑꯣ ꯃꯩꯁꯅꯥꯝ! ꯅꯪꯒꯤ ꯅꯃꯤꯡ ꯖꯤꯑꯣ ꯃꯩꯁꯅꯥꯝ? ꯆꯨꯝꯃꯦ ꯉꯁꯤꯗꯤ꯫ ꯀꯩꯗꯧꯔꯒꯦ, ꯄꯨꯄꯨ? ꯀꯩꯗꯧꯔꯒꯦ, ꯄꯨꯄꯨ? ꯆꯨꯝꯃꯦꯗꯅ? ꯗꯧꯗꯧ! ꯑꯩꯒꯤ ꯅꯨꯄꯤꯅ, ꯑꯩꯒꯤ ꯅꯨꯄꯤ ꯇꯈꯦꯜꯂꯩꯅ ꯑꯍꯤꯡ ꯊꯦꯡꯉ ꯊꯦꯡꯉꯒ ꯅꯣꯡꯌꯥꯏ ꯏꯁꯤꯛ ꯍꯨꯜꯂꯀꯥꯟꯗ ꯃꯥꯅ "ꯗꯥ ꯖꯤꯑꯣ, ꯗꯥ ꯖꯤꯑꯣ" ꯍꯥꯏꯗꯤ ꯆꯨꯝꯃꯦꯗꯅ ꯁꯤꯗꯤ꯫ ꯕꯣꯕꯣꯛꯅ! ꯑꯩ ꯇꯧꯗꯧ! ꯑꯩ ꯍꯥꯏꯌꯣ꯫ ꯐꯣꯟꯗꯒꯤ ꯇꯧꯕ ꯅꯠꯇꯦꯅꯦ꯫ ꯀꯅꯥ ꯇꯧꯏ ꯑꯗꯨꯗꯤ? ꯕꯣꯕꯣꯛꯅ, ꯕꯣꯕꯣꯛꯅ꯫ ꯕꯣꯕꯣꯛꯁꯦ ꯇꯧꯔꯛꯄꯅꯦ꯫ ꯀꯩꯅꯣ? ꯕꯣꯕꯣꯛꯅ꯫ ꯀꯥꯏꯗ ꯕꯣꯕꯣꯛꯅꯣ? ꯕꯣꯕꯣꯛ! ꯅꯪ ꯌꯥꯝ ꯌꯪ ꯑꯣꯏꯖꯔꯤꯕꯗꯣ ꯌꯥꯝ ꯐꯩꯗꯅ꯫ ꯑꯩ ꯀꯦꯁ ꯂꯣꯏꯁꯤꯜꯂꯒꯦ꯫ ꯀꯝꯗꯧ ꯇꯥꯔꯦ, ꯏꯕꯨꯡꯉꯣ? ꯑꯩ ꯍꯧꯖꯤꯛ ꯀꯦꯁꯁꯤ ꯂꯣꯏꯁꯤꯜꯂꯝꯃꯒ ꯕꯥꯔꯗꯦ ꯑꯃ ꯆꯠꯀꯗꯕꯅꯤ꯫ ꯕꯥꯔꯗꯦ ꯆꯠꯀꯦ ꯊꯧꯔꯥꯡ ꯂꯩ, ꯅꯣꯏ ꯀꯦꯁꯁꯤ ꯄꯥꯏꯔꯝꯃꯣ ꯍꯥꯏꯅ ꯄꯥꯏꯔꯗꯤ ꯐꯤꯔꯣꯟ ꯑꯃ ꯍꯣꯡ ꯅꯪꯗꯦ꯫ ꯑꯗꯨ ꯀꯝꯗꯧ ꯇꯥꯔꯦ ꯍꯥꯏꯌꯨ, ꯏꯕꯨꯡꯉꯣ? ꯖꯤꯑꯣ, ꯅꯪꯅ ꯃꯤ ꯅꯨꯄꯤꯁꯤ ꯔꯦꯁꯇꯨꯔꯦꯟꯇ ꯀꯣꯟ ꯗꯤꯡ ꯗꯥꯡ ꯗꯤꯡ ꯊꯛꯃꯤꯟꯅꯔꯨꯔꯕꯅꯤꯅ ꯅꯪ ꯅꯨꯄꯤꯁꯤ ꯂꯧꯁꯤꯜꯂꯨ꯫ ꯑꯩ ꯉꯝꯃꯣꯏ꯫ ꯀꯩꯗꯧꯕꯩ ꯉꯝꯃꯣꯏꯗꯣꯔꯤꯕ? ꯑꯩꯗꯤ ꯅꯉꯣꯟꯗ ꯂꯩꯅꯤ꯫ ꯑꯩ ꯉꯝꯃꯣꯏ꯫ ꯉꯝꯗꯕ ꯌꯥꯔꯣꯏꯌꯦ, ꯅꯉꯣꯟꯗ ꯂꯩꯅꯤꯌꯦ꯫ ꯌꯥꯔꯦ꯫ ꯗꯧꯗꯧ꯫ ꯀꯩꯅꯣ ꯏꯕꯨꯡꯉꯣ? ꯌꯥꯝ ꯅꯍꯥ ꯑꯣꯏꯔꯤꯕꯁꯤ ꯄꯩꯁꯥ ꯆꯪꯅ ꯗꯧꯗꯧꯅ ꯂꯨꯍꯣꯡ ꯈꯣꯡꯗꯣꯡꯗꯅ ꯂꯧꯔꯨꯕꯅꯤꯅ ꯗꯧꯗꯧ ꯑꯝꯇꯪ ꯂꯧꯁꯤꯟꯕꯤꯔꯣ꯫ ꯀꯔꯤ? ꯑꯩꯒꯤ ꯅꯨꯄꯤ ꯇꯈꯦꯜꯂꯩꯅ ꯑꯇꯣꯞꯄ ꯅꯨꯄꯥ ꯑꯃꯒ ꯔꯦꯁꯇꯨꯔꯦꯟ ꯆꯪꯉ ꯀꯣꯜ ꯗ꯭ꯔꯤꯡ ꯊꯛꯃꯤꯟꯅꯔꯨꯔꯒ ꯑꯩꯅ ꯃꯥꯕꯨ ꯑꯃꯅ ꯂꯧꯕ꯫ ꯂꯧꯁꯤꯟꯕꯤꯔꯣ꯫ ꯑꯩꯅ ꯃꯥꯕꯨ ꯑꯃꯅ ꯂꯧꯕ꯫ ꯂꯧꯁꯤꯟꯕꯤꯔꯣ꯫ ꯑꯩ ꯁꯨꯡ ꯉꯝꯃꯣꯏ꯫ ꯀꯩꯅꯣ ꯂꯧꯁꯤꯟꯕꯤꯔꯣ? ꯍꯨꯏ ꯑꯅꯥꯕ ꯈꯣꯡꯕꯗꯧꯅ꯫ ꯑꯩ ꯃꯥ ꯂꯧꯕ ꯁꯨꯡ ꯉꯝꯃꯣꯏꯀꯣ꯫ ꯍꯣꯏ, ꯅꯪ ꯅꯨꯄꯤꯁꯤ ꯂꯧꯁꯤꯜꯂꯣ꯫ ꯑꯩ ꯉꯝꯃꯣꯏ꯫ ꯗꯧꯗꯧ, ꯅꯨꯄꯤꯁꯤ ꯂꯧꯁꯤꯜꯂꯣ꯫ ꯑꯩ ꯃꯥꯕꯨ ꯂꯧꯕ ꯉꯝꯃꯣꯏ꯫ ꯌꯦꯡꯉꯣ, ꯅꯨꯄꯤꯁꯤ ꯂꯧꯁꯤꯜꯂꯣ꯫ ꯉꯝꯃꯣꯏ꯫ ꯅꯪ ꯅꯨꯄꯤꯁꯤ ꯂꯧꯁꯤꯜꯂꯣ꯫ ꯑꯩ ꯁꯨꯡꯉꯝ ꯉꯝꯃꯣꯏ꯫ ꯇꯣꯛꯑꯣ! ꯑꯩ ꯑꯣꯏꯅ ꯂꯧꯔꯒꯦ꯫ ꯉꯝꯃꯔꯣꯏ꯫ ꯏꯌꯥꯝꯕ ꯑꯍꯥꯟ ꯗꯧꯗꯧꯅ ꯍꯥꯟꯅ ꯂꯧꯔꯝꯃꯕꯅꯤꯅ ꯇꯠꯆꯧ ꯍꯦꯛꯇ ꯀꯧꯖꯔꯒꯦ꯫ ꯇꯠꯆꯧ, ꯅꯅꯥꯎꯅ ꯚꯛꯇꯤ ꯀꯠꯆꯔꯤ꯫ ꯇꯌꯥꯏ! ꯖꯤꯑꯣ ꯇꯌꯥꯏ! ꯚꯛꯇꯤ ꯀꯠꯆꯔꯤ꯫ ꯑꯩ ꯏꯁꯥꯅꯁꯨ ꯏꯁꯥꯅ ꯀꯠꯆꯔꯦ꯫ ꯏꯌꯥꯝꯕ ꯑꯅꯤꯒꯤ ꯃꯥꯡꯗ ꯇꯈꯦꯜꯂꯩꯁꯦ ꯑꯩꯅ ꯄꯨꯔꯒ ꯐꯥꯗꯅ ꯄꯨꯕꯗꯤ ꯅꯨꯡꯉꯥꯏꯇꯦ꯫ ꯏꯌꯥꯝꯕ ꯑꯅꯤꯅ ꯑꯩꯒꯤ ꯀꯥꯗ ꯂꯦꯝꯅ ꯊꯤꯜꯂꯣ꯫ ꯗꯥ ꯖꯤꯑꯣ, ꯅꯪ ꯑꯩ ꯂꯧꯕ ꯉꯝꯃꯔꯣꯏ꯫ ꯑꯩ ꯀꯅꯥ ꯀꯅꯥ ꯍꯥꯏꯕꯅꯣ? ꯑꯩ ꯉꯝꯃꯣꯏ꯫ ꯅꯪ ꯑꯩ ꯂꯧꯕ ꯁꯨꯡꯉꯝ ꯍꯦꯛ ꯉꯝꯃꯔꯣꯏꯀꯣ꯫ ꯑꯩ ꯁꯨꯡꯉꯝ ꯍꯦꯛ ꯉꯝꯃꯣꯏ꯫ ꯁꯨꯡꯉꯝ ꯍꯦꯛ ꯉꯝꯃꯔꯣꯏ꯫ ꯉꯝꯃꯣꯏ꯫ ꯗꯥ, ꯅꯪꯗꯤ ꯑꯩ ꯂꯧ ꯉꯝꯃꯔꯣꯏꯗ꯭ꯔꯣ? ꯀꯔꯤ? ꯉꯝꯃꯔꯣꯏꯗ꯭ꯔꯣ ꯍꯥꯏꯕ? ꯅꯪꯅ ꯑꯇꯣꯞꯄ ꯅꯨꯄꯥ ꯑꯃꯒ ꯔꯦꯁꯇꯨꯔꯦꯟꯗ ꯀꯣꯜ ꯗ꯭ꯔꯤꯡ ꯊꯛꯃꯤꯟꯅꯔꯨꯔꯒ ꯅꯪꯕꯨ ꯑꯩꯅ ꯑꯃꯨꯛ ꯍꯟꯅ ꯂꯧꯕ? ꯍꯣꯏ꯫ ꯁꯨꯡꯉꯝ ꯉꯝꯃꯣꯏ꯫ ꯅꯕꯥꯅꯤ ꯑꯝꯇ ꯉꯝꯃꯔꯣꯏ꯫ ꯑꯩꯗꯤ ꯁꯨꯡꯉꯝ ꯉꯝꯃꯣꯏ꯫ ꯉꯝꯃꯔꯣꯏꯀꯣ꯫ ꯑꯩꯒꯤꯗꯤ ꯁꯤꯠ ꯍꯥꯡꯕ ꯌꯥꯗꯦ꯫ ꯍꯧꯖꯤꯛꯀꯤ ꯄꯤꯗꯦꯝ ꯅꯨꯄꯥꯗꯣ ꯑꯗ ꯁꯨꯝ ꯆꯠꯆꯈ꯭ꯔꯒꯦ꯫ ꯕꯥꯏ꯫ ꯒꯨꯗ ꯕꯥꯏ꯫ ꯗꯥ꯫ ꯆꯠꯇ ꯆꯠꯈꯤꯅꯦ꯫ ꯑꯃꯁꯤꯁꯨ ꯂꯧꯗ ꯂꯧꯈꯤꯅꯦ꯫ ꯑꯁ, ꯐꯅ ꯑꯗꯨꯝ ꯋꯥꯏ ꯆꯪꯉꯦ, ꯆꯠꯍꯧꯔꯒꯦ꯫ ꯍꯦ! ꯉꯥꯏꯈꯣ! ꯅꯪ ꯆꯠꯈꯤꯕ ꯌꯥꯔꯣꯏ! ꯅꯪ ꯆꯠꯈꯤꯕ ꯁꯨꯡꯌꯥ ꯌꯥꯔꯣꯏ ꯍꯥꯏꯔꯤꯁꯤꯅꯤ! ꯍꯦ! ꯅꯪꯅ ꯑꯩꯒꯤ ꯅꯨꯄꯤ ꯇꯈꯦꯜꯂꯩꯕꯨ ꯔꯦꯁꯇꯨꯔꯦꯟꯗ ꯄꯨꯁꯤꯜꯂꯒ ꯀꯣꯜ ꯗ꯭ꯔꯤꯡ ꯊꯛꯃꯤꯟꯅꯔꯝꯕꯒꯤꯗꯃꯛꯇ ꯑꯩꯅ ꯅꯪꯕꯨ ꯑꯀꯟꯕ ꯗꯟꯗꯤ ꯄꯤꯒꯗꯧꯔꯤꯃꯤ꯫ ꯀꯔꯤ, ꯀꯔꯝꯕ ꯗꯟꯗꯤ? ꯅꯪꯕꯨ ꯑꯀꯟꯕ ꯗꯟꯗꯤ ꯄꯤꯒꯗꯧꯔꯤꯃꯤ꯫ ꯀꯔꯝꯕ ꯗꯟꯗꯤ? ꯑꯩꯌꯣ, ꯑꯇꯩ ꯅꯠꯇꯦ꯫ ꯑꯩ ꯃꯤꯠ ꯅꯥꯁꯤ ꯀꯌꯥ ꯅꯨꯡꯉꯥꯏꯇꯦ꯫ ꯂꯝꯕꯤ ꯆꯠꯄꯗ ꯃꯁꯦꯟ ꯃꯔꯥꯡ ꯀꯌꯥ ꯎꯗꯦ꯫ ꯂꯥꯎ, ꯑꯩꯕꯨ ꯑꯁ꯭ꯋꯥꯏꯐꯥꯎ ꯊꯤꯜꯂꯣ, ꯂꯥꯎ꯫ ꯍꯥ? ꯂꯥꯎ, ꯂꯥꯎ꯫ ꯁꯥꯎꯕꯅ ꯂꯣꯏꯔꯦ꯫ ꯀꯦꯛꯀ ꯂꯣꯏ ꯀꯛ ꯂꯣꯏꯔꯕꯅꯤ꯫ ꯃꯨꯅꯥꯅꯣ ꯑꯃꯨꯛ ꯀꯥꯏ ꯌꯧꯔꯛꯑꯁꯦ? ꯍꯥ? ꯐꯔꯦ, ꯐꯔꯦ, ꯂꯥꯛꯅꯕ ꯇꯧꯔꯣꯀꯣ꯫ ꯍꯁꯅꯥ, ꯅꯪꯅ ꯁꯤꯗ ꯀꯩꯗꯧꯔꯝꯃꯤꯕ? ꯑꯦ, ꯑꯩꯕꯨ ꯐ꯭ꯔꯤꯗ ꯂꯩꯕꯩ ꯇꯥꯏꯞꯇ꯫ ꯏꯕꯦꯝꯃ, ꯀꯦꯛꯇꯣ ꯀꯛꯄ ꯂꯣꯏꯔꯗꯤ ꯁꯣꯝꯗ ꯄ꯭ꯔꯣꯒ꯭ꯔꯥꯝ ꯍꯧꯅꯕ ꯁꯤꯟ ꯂꯥꯡꯖꯔꯝꯃꯤꯕ꯫ ꯑꯁꯣꯝꯗꯗꯤ ꯕꯕꯥꯍꯣꯏ, ꯆꯤꯆꯦꯍꯣꯏ ꯃꯊꯪ ꯃꯊꯪ ꯀꯦꯛ ꯏꯟꯅꯔꯛꯄꯗ ꯅꯪꯗꯤ ꯂꯩꯔꯝꯗ꯭ꯔꯦ꯫ ꯑꯗꯨꯗ ꯏꯜꯂꯨꯒꯦꯅꯅꯦ ꯅꯪ ꯊꯤꯔꯛꯏꯅꯦ꯫ ꯁꯦ, ꯍꯥꯎꯕ꯭ꯔꯥ ꯌꯦꯡꯉꯣ꯫ ꯍꯥꯎꯕ꯭ꯔꯥ? ꯌꯥꯝ ꯍꯥꯎꯋꯦ꯫ ꯅꯪ ꯀꯦꯛꯁꯤꯅ ꯇꯥꯛꯄꯗꯤ ꯅꯪꯁꯦ ꯅꯨꯄꯥ ꯃꯁꯛ ꯐꯖꯕ ꯑꯃ ꯐꯪꯉꯅꯤ ꯅꯠꯇ꯭ꯔꯣ? ꯆꯣꯍꯦ, ꯇꯥꯅꯤꯡꯗꯦ꯫ ꯑꯁꯤ ꯋꯥꯅꯦꯅ꯫ ꯗꯦꯗꯤ꯫ ꯅꯪ ꯀꯦꯛ ꯀꯛꯄ ꯂꯣꯏꯔꯦ꯫ ꯑꯗꯨꯒ ꯅꯃꯥꯟꯅꯕꯤ ꯅꯃꯥꯟꯅꯕꯗ ꯈꯔ ꯈꯔ ꯏꯜꯂꯝꯃꯒ ꯉꯥꯏ꯫ ꯍꯩ ꯃꯃꯥ, ꯅꯈꯣꯏꯅꯤ ꯃꯐꯝꯁꯤꯗ ꯂꯩꯊꯣꯛꯏꯁꯤ ꯀꯔꯤꯒꯤꯅꯣ ꯍꯥꯏꯕ? ꯍꯦ, ꯃꯤꯗꯤ ꯂꯥꯛꯅꯔꯕꯅꯤꯅꯦ ꯍꯦ, ꯍꯧꯅꯕ ꯊꯧꯔꯥꯡ ꯇꯧꯁꯤ, ꯆꯥꯛ ꯏꯁꯤꯡ ꯌꯥꯎꯕꯗꯤ ꯅꯨꯡꯉꯥꯏꯔꯣꯏ꯫ ꯑꯗ ꯌꯦꯡꯉꯣ, ꯏꯄꯥꯅꯅꯦ, ꯏꯆꯥꯅ ꯏꯆꯝ ꯃꯌꯥꯝꯗ ꯏꯁꯩ ꯑꯃ ꯄ꯭ꯔꯖꯦꯟ ꯇꯧꯅꯤ ꯍꯥꯏꯕꯗꯣ, ꯃꯗꯨꯒꯤ ꯂꯥꯎꯊꯣꯛꯅꯕ ꯏꯄꯥ ꯂꯣꯏ ꯁꯦꯝ ꯂꯣꯏꯔꯕꯅꯦ꯫ ꯍꯩ, ꯃꯤ ꯂꯥꯛꯏꯅꯦ ꯍꯦ, ꯏꯕꯦꯝꯃ, ꯃꯤ ꯂꯥꯛꯏ꯫ ꯑꯩ ꯈꯔ ꯊꯦꯡꯗꯣꯛꯈ꯭ꯔꯦ, ꯅꯪ ꯁꯥꯎꯔꯅꯨ ꯍꯦ꯫ ꯑꯉꯥꯡꯗꯣ ꯏꯆꯥ ꯅꯨꯄꯥ ꯑꯍꯟꯗꯣ ꯃꯁꯥ ꯉꯝꯗꯗꯅꯕ꯫ ꯏꯌꯥꯝꯕꯒꯤ ꯃꯆꯥ ꯍꯥꯏꯕ꯫ ꯑꯣ꯫ ꯏꯌꯥꯝꯕꯒꯤ ꯃꯆꯥꯗꯣ꯫ ꯀꯩꯅꯣ ꯇꯧꯅꯕ ꯀꯩꯅꯣ ꯈꯔ ꯊꯦꯡꯗꯣꯛꯈ꯭ꯔꯦ꯫ ꯍꯣꯏ, ꯍꯣꯏ꯫ ꯑꯗꯣ ꯑꯩꯈꯣꯏꯒꯤ ꯕꯥꯔꯗꯦꯗ ꯒꯤꯐ ꯑꯝꯇ ꯄꯤꯖꯒꯦ ꯂꯥꯛꯆꯕꯅꯦ꯫ ꯄꯤꯌꯨ, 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 ꯄꯤꯌꯨ꯫ ꯑꯩꯅ ꯄꯤꯖꯒꯗꯕ ꯒꯤꯐꯁꯤ ꯏꯆꯝ ꯆꯝꯕ ꯒꯤꯐꯅꯤ, ꯌꯥꯝ ꯁꯥꯡꯕ꯫ ꯍꯣꯏ, ꯍꯣꯏ, ꯄꯤꯌꯨ, ꯄꯤꯌꯨ, ꯄꯤꯌꯨ꯫ ꯑꯩꯅ ꯄꯤꯖꯗꯧꯔꯤꯕ ꯒꯤꯐꯁꯦ꯫ ꯍꯣꯏ꯫ ꯃꯩꯅꯝ꯫ ꯀꯔꯤ ꯃꯩꯅꯝ? ꯃꯩꯅꯝ꯫ ꯀꯩꯅꯣ, ꯏꯕꯦꯝꯃ, ꯍꯥꯏ, ꯍꯥꯏ, ꯂꯧꯁꯜꯂꯨ, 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 ꯂꯧꯁꯜꯂꯨ꯫ ꯃꯩꯅꯝꯁꯤ ꯄꯥꯏꯔꯒ ꯃꯦꯗꯥꯝꯅ ꯍꯌꯦꯡ ꯃꯅꯤꯄꯨꯔꯒꯤ ꯉꯝꯈꯩ ꯀꯥꯏꯕ ꯌꯥꯔꯣꯏ, ꯃꯅꯤꯄꯨꯔꯗ INP ꯆꯠꯅꯍꯜꯂꯨ ꯍꯥꯏꯅ ꯏꯆꯝ ꯆꯝꯅ ꯃꯥꯡ ꯊꯥꯔꯒ ꯑꯝꯇ ꯂꯥꯎꯕꯤꯔꯣꯀꯣ, madam. Very good, very good, very good. ꯑꯩꯈꯣꯏ ꯏꯕꯨꯡꯉꯣꯒꯤ ꯒꯤꯐꯁꯦ ꯑꯣꯟꯊꯣꯛꯅ ꯃꯃꯜ ꯌꯥꯝꯈ꯭ꯔꯦ꯫ ꯑꯩꯅ ꯈ꯭ꯋꯥꯏ ꯄꯥꯝꯖꯕꯗꯣ ꯊꯣꯛꯑꯦꯀꯣ꯫ ꯍꯥꯏꯗꯤ ꯑꯩꯒꯤ ꯏꯆꯥꯅꯨꯄꯤ ꯊꯅꯤꯅ ꯍꯌꯦꯡꯁꯤ ꯃꯀꯣꯛ ꯆꯤꯡꯉꯒ ꯃꯩꯅꯝ ꯄꯥꯏꯔꯒ ꯃꯅꯤꯄꯨꯔꯗ INP ꯆꯠꯂꯒꯗꯕꯅꯤ ꯍꯥꯏꯕꯗꯣ, ꯃꯗꯨ ꯂꯥꯎꯔꯛꯄꯗꯨꯅꯤꯅꯦ ꯏꯄꯥꯅ ꯄꯥꯝꯃꯤꯁꯦ꯫ ꯑꯕꯣ, ꯑꯗꯣ ꯒꯤꯐꯇꯤ ꯄꯤꯔꯦ, ꯆꯥꯕ ꯊꯛꯄꯒꯤ ꯊꯕꯛꯁꯤꯕꯨ? ꯍꯩꯃꯥ꯫ ꯍꯩ, ꯍꯩ, ꯆꯥꯕ ꯊꯛꯄ꯫ ꯑꯦꯔꯦꯟꯖ ꯇꯧꯔꯤ꯫ ꯑꯦꯔꯦꯟꯖ ꯇꯧꯔꯤꯕꯅꯤ꯫ ꯏꯕꯨꯡꯉꯣ, ꯅꯪ ꯀꯤꯆꯟꯗ ꯍꯦꯛꯇ ꯆꯪꯉꯣ, ꯍꯦꯛꯇ ꯂꯣꯏꯔꯕꯅꯤ꯫ ꯀꯤꯆꯟꯗ? ꯀꯩꯗꯧꯔꯦ, ꯏꯕꯨꯡꯉꯣ? ꯑꯩꯅ ꯊꯣꯡꯗꯣꯏꯔꯣ? ꯍꯦ, ꯍꯦ, ꯅꯪꯅ ꯊꯣꯡꯒꯗꯕ ꯅꯠꯇꯦ, ꯏꯕꯨꯡꯉꯣ꯫ ꯍꯥꯏꯗꯤ ꯃꯌꯥꯝꯅ ꯊꯣꯡꯕ ꯂꯣꯏꯔꯕꯅꯦ, ꯑꯗꯣ ꯅꯪꯅ ꯑꯄꯥꯝꯕ ꯆꯥꯅꯤꯡꯕꯗꯣ ꯂꯧꯔꯒ ꯆꯥꯕ ꯍꯦꯛꯇ ꯌꯥꯔꯅꯤ ꯍꯥꯏꯕꯅꯤꯗ, ꯏꯄꯥꯅ ꯍꯥꯏꯕꯗꯤ꯫ ꯄꯨꯄꯨ, ꯑꯩ ꯉꯥꯛꯇꯪ ꯂꯩꯖꯈꯤꯒꯦꯗ꯫ ꯍꯣꯏ, ꯍꯣꯏ, ꯍꯩ, ꯏꯕꯦꯝꯃ, ꯆꯪꯉꯨꯅꯦ, ꯍꯩ, ꯆꯪꯉꯨꯅꯦ, ꯍꯩ, ꯆꯪꯉꯨ, ꯆꯪꯉꯨ꯫ ꯊꯥꯖꯅꯥ, ꯑꯗꯨꯗꯤ ꯃꯅꯨꯡꯗ ꯀꯩ ꯀꯩꯅꯣ ꯆꯥꯅꯕ ꯃꯌꯥꯝ ꯑꯦꯔꯦꯟꯖ ꯇꯧꯔꯁꯤ ꯂꯥꯛꯑꯣ꯫ ꯍꯩ, ꯉꯥꯏꯈꯣꯅꯦ, ꯍꯩ, ꯍꯩ, ꯉꯥꯏꯈꯣ, ꯏꯕꯦꯝꯃ, ꯍꯩ, ꯉꯥꯏꯈꯣꯅꯦ, ꯍꯩ꯫ ꯑꯗ ꯂꯥꯛꯏꯁꯤ ꯀꯅꯥ ꯀꯅꯥꯅꯣꯅꯦ? ꯍꯩ, ꯍꯩ, ꯂꯥꯛꯏꯅꯦ ꯁꯤ꯫ ꯃꯣꯅꯥ ꯅꯠꯇ꯭ꯔꯣ? ꯃꯣꯅꯥ ꯍꯣꯏꯅꯦ꯫ ꯃꯥꯅꯤꯗ꯫ ꯃꯣꯅꯥ! ꯁꯣꯝꯗ! ꯁꯣꯝꯗ ꯂꯥꯛꯑꯣ! ꯉꯁꯥꯏꯗꯒꯤ ꯅꯪ ꯉꯥꯏꯅꯔꯝꯃꯤꯅꯦ꯫ ꯂꯥꯛꯑꯣ꯫ ꯀꯥꯏꯗꯅꯣ ꯑꯃꯨꯛ ꯇꯧ ꯂꯩꯔꯦ, ꯅꯨꯄꯤ ꯑꯃ꯫ ꯁꯤꯗ ꯂꯥꯛꯑꯣ꯫ ꯀꯩꯒꯤꯅꯣ ꯅꯪ ꯑꯗꯥꯝ ꯆꯪꯉꯛꯏꯗꯨꯕꯣ? ꯌꯥꯗꯣꯏꯅꯦ, ꯏꯕꯦꯝꯃ꯫ ꯍꯦꯄꯤ ꯕꯥꯔꯗꯦ, ꯊꯥꯅꯤ꯫ Thank you. ꯑꯗꯣ, ꯅꯣꯏ ꯑꯃꯗꯤ ꯌꯥꯎꯔꯛꯇ꯭ꯔꯣ? ꯌꯥꯎꯔꯛꯇ꯭ꯔꯗꯤ ꯀꯩꯅꯣ? ꯌꯥꯎꯔꯛꯑꯦ ꯀꯥꯁꯨ ꯍꯥꯏꯔꯤꯁꯦ꯫ ꯀꯗꯥꯏꯅꯣ? ꯃꯄꯥꯟꯗ ꯒꯥꯔꯤ ꯄꯥꯔꯛ ꯇꯧꯒꯦꯅ ꯂꯩꯍꯧꯕꯅꯦ꯫ ꯃꯥ, ꯂꯥꯎ ꯁꯨꯝ꯫ ꯇꯧꯁꯟꯃꯤꯟꯅꯕ ꯌꯥꯗ꯭ꯔꯣ? ꯀꯩꯒꯤꯅꯣ? ꯅꯪ ꯑꯗꯨꯝ ꯂꯩꯗꯨꯕꯣ? ꯌꯥꯗꯣꯏꯅꯦ, ꯏꯕꯦꯝꯃ꯫ ꯌꯥꯔꯣꯏ, ꯅꯪꯗꯤ ꯑꯗꯨꯝ ꯊꯦꯡꯅ ꯂꯩꯀꯣ ꯅꯪꯁꯦ꯫ ꯃꯗꯔ, ꯆꯪꯉꯣ ꯂꯥꯛꯑꯣ꯫ ꯆꯪꯉꯣ꯫ ꯍꯩꯃꯥ, ꯃꯗꯔ, ꯆꯪꯁꯤꯜꯂꯛꯑꯣ꯫ ꯀꯩꯒꯤꯅꯣ ꯑꯁꯨꯛ ꯊꯦꯡꯉꯛꯏꯗꯤ? ꯇꯧꯔꯝꯃꯤ ꯅꯪꯒꯤ ꯅꯨꯄꯤꯁꯦ꯫ ꯑꯣꯀꯦ꯫ ꯍꯦꯄꯤ ꯕꯥꯔꯗꯦ, ꯊꯥꯅꯤ꯫ Thank you. ꯍꯦ, ꯑꯗꯨꯗꯤ, ꯀꯣ, ꯏꯆꯥꯁꯤ ꯂꯥꯛꯑꯕꯅꯤꯅ ꯊꯝꯗꯧ ꯌꯥꯝ ꯂꯩꯔꯤ, ꯆꯪꯉꯨ, ꯆꯪꯉꯨ, ꯆꯪꯉꯨ꯫ ꯍꯦ, ꯆꯪꯉꯨ, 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 ꯆꯪꯉꯨ꯫ ꯍꯦ, ꯆꯪꯉꯨ, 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 ꯆꯪꯉꯨ꯫ ꯍꯦ, ꯏꯕꯨꯡꯉꯣ꯫ ꯍꯦ, ꯉꯥꯏꯈꯣꯅꯦ, ꯍꯦ, ꯏꯄꯥ ꯋꯥ ꯍꯪꯒꯦꯅꯦ, ꯍꯦ꯫ ꯏꯕꯨꯡꯉꯣꯕꯨ ꯀꯔꯤ ꯂꯩꯀꯥꯏꯗꯩꯅꯣꯅꯦ? ꯑꯩ ꯃꯪꯒꯦ ꯃꯈꯣꯡꯗꯒꯤꯅꯤ꯫ ꯃꯪꯒꯦ ꯃꯈꯣꯡꯗꯒꯤ? ꯍꯣꯏ꯫ ꯂꯩꯀꯥꯏ ꯀꯅꯥ ꯂꯩꯒꯦ? IAS ꯑꯣꯏꯕ ꯃꯅꯤꯍꯥꯔꯗꯣ, ꯑꯗꯨꯒꯤ ꯍꯦꯛ ꯌꯨꯝ ꯊꯪꯅꯕ ꯂꯩꯕ꯫ ꯑꯣ, ꯌꯥꯝ ꯐꯔꯦ꯫ ꯑꯗ ꯏꯕꯨꯡꯉꯣꯗꯤ ꯍꯧꯖꯤꯛ ꯀꯔꯤ ꯊꯕꯛ ꯏꯪꯈꯥꯡ ꯇꯧꯔꯤ? VDF ꯑꯣꯏꯖꯔꯤ꯫ ꯍꯣ, VDF ꯑꯣꯏꯔꯕꯅꯤꯅ ꯄ꯭ꯔꯃꯣꯁꯟꯗꯤ ꯐꯪꯉꯝꯃꯔꯣꯏꯅꯦꯀꯣ? ꯄ꯭ꯔꯃꯣꯁꯟ ꯐꯪꯉꯦ, ꯄꯥꯕꯨꯡ꯫ ꯀꯝꯗꯧꯅ? ꯑꯩ ꯏꯁꯥꯅ ꯄꯤꯖꯕꯅꯤ꯫ ꯑꯗꯨꯕꯨ ꯌꯥꯕ꯭ꯔꯅꯦ? ꯑꯩꯈꯣꯏ ꯑꯣꯁꯤꯅ ꯅꯁꯥ ꯅꯁꯥꯅ ꯄꯤꯔꯣ, ꯅꯁꯥ ꯑꯩꯈꯣꯏ ꯅꯣꯏꯒꯤꯗꯤ ꯄ꯭ꯔꯃꯣꯁꯟ ꯂꯩꯇꯦ, ꯅꯁꯥ ꯅꯁꯥ ꯍꯥꯞꯆꯔꯣ, ꯑꯗꯨꯝ ꯍꯥꯞꯆꯔꯦ ꯄꯥꯕꯨꯡ꯫ ꯑꯣ, ꯃꯗꯨꯒꯤ ꯑꯣꯔꯗꯔ ꯊꯣꯛꯈ꯭ꯔꯕ꯭ꯔꯥ ꯍꯥꯏꯁꯤꯕꯣ ꯏꯕꯨꯡꯉꯣ? ꯑꯗꯨꯗꯤ ꯑꯩꯈꯣꯏ ꯊꯣꯛꯆꯕꯅꯦ, ꯏꯁꯥꯅ ꯊꯣꯛꯆꯕ ꯄꯥꯕꯨꯡ꯫ ꯑꯣ, ꯏꯁꯥ ꯏꯁꯥꯅ ꯊꯣꯛꯆꯕ? ꯍꯣꯏ ꯄꯥꯕꯨꯡ꯫ ꯑꯗ ꯏꯕꯨꯡꯉꯣꯗꯤ ꯅꯨꯄꯤ ꯑꯉꯥꯡ ꯊꯤꯔꯕꯣ? ꯀꯔꯤ ꯍꯥꯏꯕ ꯄꯥꯕꯨꯡ? ꯏꯕꯨꯡꯉꯣꯕꯨ ꯅꯨꯄꯤ ꯑꯉꯥꯡ ꯊꯤꯔꯕ꯭ꯔꯥ ꯍꯪꯕꯅꯤꯗ꯫ ꯅꯨꯄꯤꯗꯤ ꯊꯤꯔꯦ, ꯑꯉꯥꯡ ꯊꯤꯗ꯭ꯔꯤ꯫ ꯑꯣ, ꯑꯗꯣ ꯏꯕꯨꯡꯉꯣꯒꯤ ꯏꯆꯥꯗꯤ ꯀꯌꯥ ꯂꯩꯔꯦ? 4.5꯫ ꯀꯩꯅꯣ ꯏꯕꯨꯡꯉꯣ, 4.5 ꯍꯥꯏꯗꯤ? ꯃꯔꯤ ꯑꯃꯅ ꯍꯧꯖꯤꯛ ꯍꯧꯖꯤꯛ ꯂꯩꯔꯕ, ꯃꯈꯥꯏ ꯑꯃꯅ ꯑꯩꯈꯣꯏꯒꯤ ꯑꯟꯗꯔꯒ꯭ꯔꯥꯎꯟ ꯋꯦꯗ ꯑꯗꯨꯝ꯫ ꯍꯣꯏ, ꯌꯥꯝ ꯅꯨꯡꯉꯥꯏꯔꯦ, ꯌꯥꯝ ꯅꯨꯡꯉꯥꯏꯔꯦ꯫ ꯑꯗꯨꯗꯤ ꯏꯕꯨꯡꯉꯣ, ꯅꯪꯁꯨꯅꯦ, ꯆꯥꯅ ꯊꯛꯅꯕꯗꯣ ꯍꯦꯛꯇ ꯆꯪꯉꯣ, ꯍꯦꯛꯇ ꯍꯣꯠꯅꯔꯨꯆꯣ꯫ ꯑꯩ ꯏꯃꯥꯟꯅꯕ ꯈꯔ ꯂꯥꯛꯀꯗꯧꯕ ꯂꯩ꯫ ꯑꯩ ꯉꯥꯏꯍꯥꯛꯇꯪ ꯉꯥꯏꯒꯦꯀꯣ꯫ ꯅꯪ ꯋꯥꯔꯧꯅꯨꯀꯣ꯫ ꯆꯪꯉꯨ, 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 ꯆꯪꯉꯨ꯫ ꯑꯗ ꯂꯥꯛꯏꯁꯤꯕꯨ ꯑꯩꯈꯣꯏ ꯁꯥꯔ ꯀꯩꯅꯣꯁꯤ꯫ ꯑꯩ ꯃꯉꯥꯅꯤꯅꯦꯍꯦ꯫ ꯑꯩ ꯃꯉꯥ꯫ ꯂꯥꯎ, ꯂꯥꯎ, ꯂꯥꯎ꯫ ꯑꯩ ꯁꯥꯔ ꯈꯪꯉꯦ꯫ ꯑꯩ ꯁꯥꯔ ꯈꯪꯉꯦ꯫ ꯍꯩ, ꯅꯪ ꯈꯔ ꯉꯟꯅ ꯂꯥꯛ ꯌꯥꯗ꯭ꯔꯣ? ꯍꯥ? ꯁꯥꯔ, ꯑꯩꯅꯦ ꯁꯥꯔ, ꯁꯥꯃꯨ ꯐꯥꯕ꯫ ꯑꯩꯒꯤꯗ ꯅꯣꯡꯃ ꯂꯥꯛꯑꯝꯕꯗꯣ? ꯁꯥꯔ꯫ ꯑꯣ, ꯅꯪ ꯕꯥꯔꯗꯦ ꯌꯥꯎꯕ ꯂꯥꯛꯏꯕ꯭ꯔꯥ? ꯕꯥꯔꯗꯦ ꯂꯧꯕ ꯒꯤꯐꯠꯁꯨ ꯄꯤꯌꯦ ꯁꯥꯔ꯫ ꯄꯤ, ꯄꯥꯕꯨꯡ, ꯄꯤ꯫ ꯒꯤꯐꯠ ꯑꯁꯥꯡꯕ ꯄꯤꯀꯣ꯫ ꯄꯤ, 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 ꯏꯕꯨꯡꯉꯣ, ꯄꯤ, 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 ꯄꯤ꯫ ꯐꯔꯦ, ꯐꯔꯦ, ꯐꯔꯦ꯫ ꯌꯥꯔꯦ, ꯌꯥꯔꯦ, ꯍꯦ, ꯌꯥꯔꯦ, ꯌꯥꯔꯦ꯫ ꯍꯣ, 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 ꯌꯥꯔꯦ, ꯌꯥꯔꯦ, ꯌꯥꯔꯦ꯫ ꯍꯦ, ꯏꯆꯥ ꯂꯥꯛꯄꯅꯤꯅꯦ ꯏꯄꯥꯅ ꯉꯥꯏꯔꯤꯁꯦ꯫ ꯉꯁꯥꯏꯗꯒꯤ ꯍꯧꯔꯒꯗꯕꯅꯦ ꯏꯆꯥ ꯑꯣ, ꯄꯥꯕꯨꯡ꯫ ꯑꯗꯨꯝ ꯍꯧꯖꯤꯟꯅꯕ ꯇꯧꯔꯁꯤ, ꯄꯥꯕꯨꯡ꯫ ꯍꯣꯏ, ꯍꯧꯔꯗꯕꯅꯤ, ꯍꯧꯔꯗꯕꯅꯤ꯫ ꯑꯩ ꯍꯥꯏꯒꯦ꯫ ꯑꯗꯣ, ꯆꯥꯕ ꯊꯛꯐꯝ, ꯀꯤꯆꯟ꯫ ꯑꯣ, ꯆꯪꯉꯨ, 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 ꯆꯪꯉꯨ꯫ ꯁꯥꯔ, ꯑꯩ ꯆꯠꯆꯔꯒꯦ, ꯁꯥꯔ꯫ ꯑꯩ, ꯊꯅꯤꯜ! ꯑꯩ, ꯊꯅꯤꯜ! ꯂꯥꯎꯅꯦꯍꯦ! ꯃꯁꯤ ꯑꯉꯥꯡꯁꯤ ꯀꯔꯤꯅꯣꯅꯦ? ꯍꯦ, ꯂꯥꯎ꯫ ꯆꯪꯉꯨꯅꯦ꯫ ꯍꯦ, ꯃꯉꯥ ꯂꯥꯛꯏꯅꯦ꯫ ꯅꯪꯕꯣ꯫ ꯀꯩꯅꯣ ꯊꯅꯤꯜ? ꯅꯪꯅ ꯈꯜꯂꯤ ꯋꯥꯈꯜꯗꯨꯕꯣ? ꯍꯥ? ꯅꯪꯒꯤ ꯅꯄꯨꯔꯣꯏꯕꯅꯤꯅꯦꯍꯦ꯫ ꯏꯕꯨꯡꯉꯣ, ꯄꯤꯌꯨ, ꯄꯤꯌꯨ, ꯄꯤꯌꯨ꯫ ꯀꯩꯝꯇ ꯈꯜꯂꯨꯅꯨ, ꯀꯩꯝꯇ ꯈꯜꯂꯨꯅꯨ꯫ ꯄꯤꯌꯨ, ꯄꯤꯌꯨ, ꯄꯤꯌꯨ꯫ ꯁꯦ, ꯅꯪꯒꯤꯗꯃꯛꯇ ꯄꯨꯔꯛꯏꯅꯦ꯫ ꯁꯦ, ꯂꯧꯁꯤꯜꯂꯣ ꯁꯦ꯫ Happy birthday to you. ꯌꯥꯅꯤ, ꯁꯣꯝ ꯊꯝꯕꯤꯌꯨ꯫ ꯊꯅꯤꯜ! ꯌꯥꯏꯐꯕ ꯂꯥꯛꯍꯧꯔꯦ꯫ ꯌꯥꯏꯐꯕ ꯂꯥꯛꯍꯧꯔꯦ ꯍꯥꯏꯕ꯫ ꯊꯦꯡꯉꯛꯏꯗꯨꯕꯣ? ꯑꯩ ꯊꯕꯛ ꯑꯃ ꯆꯠꯊꯣꯛꯎꯔꯦ, ꯁꯥꯎꯕ ꯌꯥꯗꯦꯀꯣ꯫ ꯄꯥꯕꯨꯡ꯫ ꯑꯧ, ꯍꯥꯏꯌꯨ, ꯍꯥꯏꯌꯨ꯫ ꯃꯥꯒꯤ ꯃꯤꯡ ꯌꯥꯏꯐꯕ꯫ ꯌꯥꯏꯐꯕ꯫ ꯆꯤꯐ ꯏꯟꯖꯤꯅꯤꯌꯔ ꯏꯕꯣꯍꯜꯒꯤ ꯃꯆꯥꯅꯨꯄꯥꯅꯤ꯫ ꯑꯣ, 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 ꯑꯣ꯫ ꯍꯧꯖꯤꯛ ꯍꯧꯖꯤꯛ ꯕꯦꯡꯒ꯭ꯂꯣꯔꯗ ꯃꯥꯁꯇꯔ ꯇꯧꯔꯤꯕꯅꯤ꯫ ꯀꯔꯤ? ꯕꯦꯡꯒ꯭ꯂꯣꯔꯗ ꯃꯥꯁꯇꯔ ꯇꯧꯔꯤꯕ? ꯚꯦꯔꯤ ꯒꯨꯗ, ꯚꯦꯔꯤ ꯒꯨꯗ꯫ ꯍꯦ, ꯏꯕꯨꯡꯉꯣ, ꯁ꯭ꯇꯗꯤ ꯇꯧꯕ ꯃꯇꯝꯗ ꯄꯨꯛꯅꯤꯡ ꯍꯛꯆꯥꯡ ꯌꯥꯝ ꯍꯣꯠꯅꯒꯗꯕꯅꯤꯀꯣ꯫ ꯍꯣꯏ, ꯄꯥꯕꯨꯡ꯫ ꯌꯦꯡꯉꯨ, ꯃꯥꯡꯗ ꯂꯦꯞꯄꯤꯕ ꯑꯁꯤꯅꯅꯦ꯫ ꯄꯥꯕꯨꯡ! ꯐꯪꯁꯟ ꯑꯁꯦ ꯍꯧꯅꯕ ꯇꯧꯔꯁꯦ꯫ ꯑꯣ, ꯍꯣꯏ, ꯄꯥꯕꯨꯡ, ꯊꯦꯡꯈ꯭ꯔ ꯃꯥꯜꯂꯦ, ꯍꯧꯖꯅꯕ ꯇꯧꯔꯁꯤ꯫ ꯌꯥꯏꯐꯕ, ꯒꯤꯐꯠꯀ ꯑꯝꯇ ꯄꯤꯔꯔꯣꯏꯗ꯭ꯔꯣ? ꯍꯥ? ꯑꯣ, ꯁꯣꯔꯤ, ꯁꯣꯔꯤ, ꯁꯣꯔꯤ꯫ ꯁꯦ, ꯄꯥꯝꯕ꯭ꯔꯥ ꯄꯥꯝꯗꯕ꯭ꯔꯥ ꯌꯦꯡꯉꯣ꯫ ꯌꯦꯡꯒꯦ꯫ Happy birthday to you. Thank you. Welcome. ꯌꯦꯡꯉꯣ꯫ ꯁꯥꯁꯅꯥ, ꯐꯖꯕ꯭ꯔꯥ ꯌꯦꯡꯁꯦ꯫ ꯈꯨꯐꯖꯁꯤꯗꯤ꯫ ꯁꯤꯗꯤ ꯌꯥꯝ ꯐꯖꯩꯌꯦ꯫ ꯌꯥꯔꯦꯁꯦ, ꯊꯝꯃꯒꯦꯁꯦ꯫ ꯕꯦꯝꯃ, ꯅꯪꯁꯨ ꯃꯌꯥꯝꯗ ꯏꯁꯩ ꯑꯃ ꯄ꯭ꯔꯖꯦꯟ ꯇꯧꯒꯗꯧꯕꯅꯤꯅꯅꯦꯀꯣ꯫ ꯃꯥꯔꯥ? ꯑꯗꯣ, ꯅꯪ ꯍꯦꯛꯇ ꯂꯥꯎꯊꯣꯛꯑꯣꯅꯦ꯫ ꯅꯪ ꯈꯔ ꯑꯝꯇ꯫ ꯑꯦ, ꯄꯥꯕꯨꯡ, ꯄꯥꯕꯨꯡ꯫ ꯑꯩꯈꯣꯏꯅ ꯂꯥꯎꯕꯗꯤ ꯐꯖꯔꯣꯏꯌꯦ꯫ ꯄꯥꯕꯨꯡꯅ ꯁꯨꯝ ꯂꯥꯎꯕꯤꯔꯣ꯫ ꯑꯗꯨꯝ ꯐꯅꯤ꯫ ꯕꯦꯝꯃ, ꯊꯥꯁꯅꯥ, ꯅꯪꯅ ꯂꯥꯎꯊꯣꯛꯀꯦꯁꯨ ꯂꯥꯎꯊꯣꯛ꯫ ꯍꯦꯛꯇ ꯌꯥꯔꯦ, ꯌꯥꯔꯦ꯫ ꯏꯁꯩ ꯍꯧꯅꯕ ꯇꯧꯁꯤ, ꯀꯩꯗꯧꯔꯦ? ꯄꯥꯕꯨꯡ꯫ ꯍꯥ, ꯀꯩꯗꯧꯔꯦ? ꯑꯩꯈꯣꯏꯁꯦ, ꯄꯥꯕꯨꯡ ꯃꯤꯅ ꯂꯥꯎꯊꯣꯛꯄ ꯅꯨꯡꯉꯥꯏꯗꯧ ꯃꯥꯟꯗꯦ꯫ ꯑꯗꯣ ꯄꯥꯕꯨꯡꯅ ꯁꯨꯝ ꯌꯥꯔꯒ ꯇꯧꯕꯤꯌꯨ, ꯌꯥꯔꯦ꯫ ꯍꯣꯏꯗ, ꯏꯆꯥꯒꯤ ꯕꯥꯔꯗꯦ ꯅꯨꯃꯤꯠꯇꯨ ꯃꯄꯥ ꯑꯩꯅ ꯑꯦꯡꯀꯔ ꯑꯣꯏꯕꯗ ꯀꯔꯤ ꯑꯀꯥꯏꯕ ꯂꯩꯌꯦꯒꯦ? ꯌꯥꯔꯦ, ꯌꯥꯔꯦ, ꯑꯩ ꯇꯧꯔꯒꯦ, ꯑꯩ ꯇꯧꯔꯒꯦ꯫ Come, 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 come. ꯉꯁꯤ ꯑꯩꯒꯤ ꯏꯆꯥ ꯇꯥꯅꯤꯟꯒꯤ ꯕꯥꯔꯗꯦ ꯅꯨꯃꯤꯠꯁꯤꯗ ꯂꯦꯡꯕꯤꯔꯛꯂꯤꯕ ꯈꯨꯗꯤꯡꯃꯛ ꯑꯩ ꯏꯁꯥꯒꯤ ꯇꯔꯞꯇꯒꯤ ꯑꯩꯅ ꯏꯀꯣꯛ ꯅꯣꯟꯅ ꯈꯨꯔꯨꯝꯖꯔꯤ꯫ ꯉꯁꯤ ꯏꯆꯥꯒꯤ ꯃꯃꯥꯟꯅꯕꯁꯤꯡ, ꯃꯃꯥꯟꯅꯕꯤ ꯈꯨꯗꯤꯡꯃꯛꯇ ꯏꯆꯥꯅ ꯏꯁꯩ ꯑꯃꯨꯛꯇꯪ ꯄ꯭ꯔꯖꯦꯟ ꯇꯧꯅꯤ꯫ ꯏꯁꯩꯁꯦ ꯍꯦꯛ ꯂꯣꯏꯕꯒ ꯑꯩꯒꯤ ꯏꯆꯥꯗ ꯋꯤꯁ ꯄꯤꯕꯤꯅꯕꯒꯤꯗꯃꯛ ꯑꯩ ꯏꯁꯩꯁꯤ ꯏꯆꯥꯗ ꯁꯛꯍꯟꯖꯔꯒꯦ꯫ ꯕꯦꯝꯃ, ꯍꯧꯔꯣ, ꯍꯧꯔꯣ, ꯁꯦ, ꯁꯦ, ꯁꯦ꯫ ꯊꯣꯛꯑꯕꯅꯤꯅ ꯃꯣꯏꯁꯦ ꯅꯨꯄꯥꯁꯨ ꯂꯩꯖꯗꯦ, ꯄꯣꯠ ꯆꯩ ꯈꯔꯗꯤ ꯂꯣꯏꯁꯤꯟꯕꯤꯔꯝ ꯐꯩꯗ꯭ꯔꯥ? ꯇꯥꯃꯣ, ꯀꯩꯅꯣꯝꯇꯪ ꯍꯪꯖꯍꯧꯒꯦ꯫ ꯀꯩꯅꯣ, ꯀꯩꯅꯣ? ꯇꯥꯃꯣ, ꯁꯤꯗ ꯅꯨꯄꯥ ꯑꯃ ꯂꯦꯞꯄꯝꯕꯗꯣ, ꯑꯗꯨ ꯀꯅꯥꯅꯣ ꯈꯪꯕꯤꯕ꯭ꯔꯥ, ꯇꯥꯃꯣ? ꯀꯩꯅꯣ, ꯅꯨꯄꯥꯗꯤ ꯅꯪꯁꯨ ꯅꯨꯄꯥꯅꯤ, ꯑꯩꯁꯨ ꯅꯨꯄꯥꯅꯤ ꯀꯩꯅꯣ꯫ ꯑꯩ ꯋꯥꯍꯪ ꯒ꯭ꯌꯥꯟ ꯇꯥꯗꯦ꯫ ꯇꯥꯃꯣ, ꯑꯩꯅ ꯍꯥꯏꯖꯕꯗꯤ, ꯄꯨꯛꯅ ꯄꯨꯛ ꯊꯟ ꯍꯧꯖꯤꯛꯇ ꯁꯤꯗ ꯊꯥꯅꯤꯜꯅ ꯏꯁꯩ ꯁꯛꯏꯉꯩꯗ ꯅꯨꯄꯥ ꯑꯃ ꯂꯦꯞꯄꯝꯕꯗꯣ꯫ ꯑꯣ, ꯀꯣꯠ ꯂꯤꯠꯄ꯫ ꯍꯣꯏ, ꯉꯧꯔꯣꯛ ꯀꯣꯠ ꯂꯤꯠꯄ꯫ ꯉꯧꯕꯗꯣ꯫ ꯍꯣꯏ, ꯇꯥꯃꯣ, ꯑꯗꯨꯗꯣ꯫ ꯍꯣꯏ꯫ ꯑꯗꯨ ꯀꯅꯥꯅꯣ ꯑꯝꯇ ꯍꯥꯏꯕꯤꯌꯨ, ꯇꯥꯃꯣ꯫ ꯃꯤ IASꯅꯤꯅꯦꯍꯦ꯫ ꯑꯣ꯫ ꯃꯉꯥꯜ ꯀꯧꯕꯅꯤ꯫ ꯍꯣꯏ꯫ ꯀꯩꯒꯤꯅꯣ? ꯁꯨꯝ ꯈꯪꯖ ꯍꯧꯖꯤꯛ ꯏꯁꯩ ꯁꯛ ꯀꯩꯅꯣꯗꯣ꯫ ꯀꯅꯥ? ꯊꯥꯅꯤꯜꯒꯤ ꯅꯨꯄꯥꯅꯤꯅꯦꯍꯦ꯫ ꯍꯥ? ꯀꯔꯤꯒꯤꯅꯣ ꯅꯪꯅ ꯃꯥ ꯍꯪꯉꯤꯁꯦ? ꯊꯥꯅꯤꯜꯁꯤ ꯅꯪ ꯀꯣꯏꯒꯦ ꯍꯥꯏꯔꯣ? ꯇꯥꯃꯣ, ꯑꯗꯨꯒꯤ ꯅꯠꯆꯗꯦ꯫ ꯑꯩ ꯁꯨꯝ ꯀꯩꯅꯣꯝꯃ ꯈꯪꯅꯤꯡꯗꯅ ꯁꯨꯝ ꯍꯪꯕꯅꯦ꯫ ꯑꯣ꯫ ꯑꯗꯨ ꯇꯥꯃꯣ, ꯀꯩꯅꯣꯝꯇꯒ꯫ ꯍꯥꯏꯌꯨ, ꯍꯥꯏꯌꯨ, ꯍꯥꯏꯌꯨ꯫ ꯊꯥꯅꯤꯜꯒ ꯃꯥꯒꯤ ꯅꯨꯄꯥꯒ ꯈꯥꯏꯅꯔꯤꯁꯦ, ꯇꯥꯃꯣ, ꯃꯁꯤ ꯄꯨꯟꯁꯤ ꯆꯨꯞꯄꯒꯤ ꯑꯣꯏꯅ ꯈꯥꯏꯅꯔꯤꯕ꯭ꯔꯥ, ꯅꯠꯇ꯭ꯔꯒꯅ ꯃꯇꯝ ꯈꯔꯒꯤ ꯑꯣꯏꯅꯔꯥ? ꯃꯗꯨꯝꯇꯒ ꯇꯥꯛꯄꯤꯌꯨ, ꯇꯥꯃꯣ꯫ ꯑꯗꯨ ꯅꯪ ꯈꯪꯅꯤꯡꯕ꯭ꯔꯥ? ꯍꯣꯏ꯫ ꯌꯥꯝ ꯈꯪꯅꯤꯡꯕ꯭ꯔꯥ? ꯍꯣꯏ, ꯇꯥꯃꯣ꯫ ꯑꯗꯨꯗꯤ ꯁꯥꯔ ꯃꯉꯥꯜꯒꯤꯗ ꯊꯥ ꯃꯈꯥꯏ ꯑꯃ ꯂꯩꯔꯣ꯫ ꯊꯥꯅꯤꯜꯗ ꯊꯥ ꯃꯈꯥꯏ ꯑꯃ ꯂꯩꯔꯣ, ꯑꯗꯨ ꯂꯣꯏ ꯈꯪꯉꯅꯤ꯫ ꯉꯥꯏꯈꯣ, ꯅꯪꯕꯣ꯫ ꯀꯔꯤ, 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 ꯀꯔꯤ? ꯅꯪ ꯆꯥꯛ ꯏꯁꯤꯡꯗꯤ? ꯒꯤꯐ ꯀꯥ ꯄꯤꯗ꯭ꯔꯣ ꯅꯪꯕꯣ? ꯇꯥꯃꯣ꯫ ꯆꯥꯛ ꯏꯁꯤꯡ ꯀꯃꯥꯏꯅ ꯇꯧꯔꯒꯦ? ꯆꯥꯛ ꯌꯥꯖꯔꯦ, ꯇꯥꯃꯣ, ꯆꯥꯖꯔꯣꯏ꯫ ꯆꯥꯛ ꯆꯥꯔꯣꯏ? ꯍꯣꯏ꯫ ꯒꯤꯐ ꯄꯤꯗ꯭ꯔꯥ ꯍꯥꯏꯔꯤꯕꯣ? ꯍꯣꯏ, ꯃꯆꯥ ꯑꯃ ꯁꯨꯝ ꯄꯤꯖꯩ꯫ ꯑꯦ, ꯃꯆꯥ ꯑꯃ ꯄꯤꯌꯦ? ꯍꯣꯏ꯫ ꯑꯁꯥꯡꯕ ꯄꯤꯕ ꯑꯩ ꯐꯥꯎ ꯄꯨꯛ ꯊꯟꯗ ꯂꯩꯔꯤꯉꯩꯗ ꯃꯆꯥꯗꯤ ꯀꯥꯏꯗ ꯐꯪꯗꯣꯏꯕ? ꯆꯠꯂꯣ, ꯍꯣꯇꯦꯜ ꯆꯥꯔꯨ ꯆꯣ꯫ ꯆꯠꯂꯣ, ꯍꯣꯇꯦꯜ ꯆꯥꯔꯨ ꯆꯣ꯫ ꯑꯣꯟꯊꯣꯛꯄ ꯃꯤ ꯑꯃꯗ ꯍꯪꯉꯨꯏ ꯑꯩꯁꯤꯁꯨ꯫ ꯉꯁꯥꯏ ꯊꯥꯅꯤꯜꯒꯤ ꯕꯕꯥꯅ ꯅꯨꯄꯥꯗꯣ ꯑꯩꯉꯣꯟꯗ ꯏꯟꯇ꯭ꯔꯣ ꯇꯧꯒꯦ ꯇꯧꯕꯗ ꯊꯥꯅꯤꯜꯅ ꯈꯥꯝꯈꯤꯕ꯫ ꯑꯩꯅ ꯉꯁꯤ ꯃꯐꯝ ꯑꯁꯤꯗ ꯂꯥꯛꯂꯒ ꯑꯩꯅ ꯍꯥꯏꯒꯗꯧꯕ ꯋꯥꯁꯤꯕꯨ ꯑꯩꯕꯨ ꯍꯥꯏꯐꯝ ꯊꯣꯛꯄ꯭ꯔꯥ? ꯅꯠꯇ꯭ꯔꯒ ꯑꯩꯅ ꯀꯜꯂꯛꯇꯅ ꯍꯥꯏꯗꯣꯔꯤꯕ꯭ꯔꯥ? ꯅꯠꯇꯦ꯫ ꯑꯩꯒꯤ ꯏꯅꯥꯎ ꯊꯥꯅꯤꯜꯕꯨ ꯌꯥꯝꯅ ꯅꯨꯡꯁꯤ꯫ ꯃꯥꯒ ꯃꯉꯥꯜ ꯀꯥꯏꯅꯕꯩ ꯀꯩꯗꯧꯅꯨꯡꯁꯨ ꯌꯦꯡꯕ ꯉꯝꯃꯣꯏ꯫ ꯑꯗꯨꯅ ꯋꯥꯐꯝ ꯈꯨꯗꯤꯡꯃꯛ ꯑꯩ ꯍꯥꯏꯕ ꯇꯥꯕꯅꯤ꯫ ꯏꯕꯦꯝꯃ, ꯀꯔꯤ ꯇꯥꯟꯅꯁꯤꯒꯦ? ꯌꯥꯅꯤ, ꯐꯝꯃꯨ꯫ ꯂꯥꯎ, ꯂꯥꯎ, ꯂꯥꯎ꯫ ꯌꯥꯅꯤꯌꯦ, ꯄꯥꯕꯨꯡ꯫ ꯑꯩ ꯄꯥꯕꯨꯡꯒ ꯋꯥꯔꯤ ꯑꯃ ꯆꯨꯝꯅ ꯁꯨꯝ ꯁꯥꯟꯅꯅꯤꯡꯗꯨꯅ ꯆꯨꯝꯅ ꯁꯨꯝ ꯆꯠꯊꯣꯛꯆꯔꯛꯄꯅꯦ꯫ ꯏꯕꯦꯝꯃꯗꯤ ꯀꯔꯤ ꯂꯝꯗꯒꯤꯅꯣ? ꯄꯥꯕꯨꯡ, ꯑꯩ ꯄꯥꯕꯨꯡꯒ ꯊꯕꯛ ꯇꯧꯃꯤꯟꯅꯕ ꯑꯦꯗꯤꯁꯅꯦꯜ ꯆꯤꯐ ꯏꯟꯖꯤꯅꯤꯌꯥꯔ ꯃꯥꯡꯂꯦꯝ ꯍꯣꯏꯒꯤ ꯂꯩꯀꯥꯏꯗꯒꯤꯅꯦ꯫ ꯃꯤꯡꯗꯤ? ꯃꯤꯡꯕꯨꯗꯤ ꯁꯅꯥꯇꯣꯝꯕꯤ ꯀꯧꯋꯦ, ꯄꯥꯕꯨꯡ꯫ ꯁꯅꯥꯇꯣꯝꯕꯤ? ꯍꯣꯏ, ꯄꯥꯕꯨꯡ꯫ ꯏꯕꯦꯝꯃꯁꯦ, ꯉꯁꯥꯏꯅ ꯑꯩꯅ ꯅꯪꯁꯦ ꯑꯩꯒꯤ CCTV ꯀꯦꯃꯦꯔꯥꯗ ꯉꯁꯥꯏꯅ ꯎꯈ꯭ꯔꯕꯅꯤ꯫ ꯑꯣ꯫ ꯄꯨꯡꯈꯥꯏꯃꯨꯛꯀꯤ ꯃꯃꯥꯡꯗ ꯅꯪꯅ ꯑꯩꯒꯤ ꯒꯦꯠꯀꯤ ꯋꯥꯡꯃꯗ ꯀꯣꯏꯆꯠ ꯆꯠꯇꯨꯅ ꯁꯨꯝ ꯂꯩꯕꯗꯣ ꯑꯩ ꯍꯥꯟꯅ ꯎꯈ꯭ꯔꯕꯅꯤ꯫ ꯀꯔꯤ ꯇꯥꯟꯅꯁꯦꯕ? ꯂꯥꯟꯅ ꯈꯟꯕꯤꯒꯅꯨ, ꯄꯥꯕꯨꯡ꯫ ꯍꯩ, ꯂꯥꯟꯅ ꯈꯟꯕ ꯍꯥꯏꯕꯕꯨ, ꯅꯪꯅ ꯑꯩꯒꯤ ꯌꯨꯝꯁꯤꯗ ꯏꯆꯝ ꯆꯝꯅ ꯆꯪꯉꯛꯄꯒꯤ ꯃꯍꯨꯠꯇ ꯑꯩꯒꯤ ꯒꯦꯠꯀꯤ ꯋꯥꯡꯃꯗ ꯀꯥꯇꯨ ꯀꯥꯔꯟ ꯆꯠꯇꯨꯅ ꯂꯩꯕꯗꯨꯗ ꯑꯩꯗꯤ ꯑꯩꯒꯤ ꯁꯦꯀ꯭ꯌꯨꯔꯤꯇꯤꯁꯤꯡꯁꯤꯅ ꯉꯁꯥꯏꯗꯒꯤ ꯁꯦꯟꯅꯔꯤꯕꯅꯤ꯫ ꯅꯪ ꯊꯤꯀꯥꯒꯤ ꯃꯇꯥꯡꯗ ꯇꯥꯟꯅꯕ ꯂꯥꯛꯄ ꯃꯥꯜꯂꯤ꯫ ꯅꯠꯆꯗꯤꯌꯦ, ꯄꯥꯕꯨꯡ꯫ ꯑꯗꯨꯗꯤ ꯅꯪ ꯗꯤꯃꯥꯟ ꯂꯦꯇꯔ ꯊꯤꯟꯕ ꯂꯥꯛꯄ꯭ꯔꯥ? ꯄꯥꯕꯨꯡ, ꯑꯗꯨꯁꯨꯃꯛꯇꯤ ꯅꯠꯆꯗꯤꯌꯦ꯫ ꯑꯗꯨꯗꯤ ꯀꯔꯤ ꯊꯕꯛꯀꯤꯅꯣ ꯅꯪꯅ ꯃꯐꯝꯁꯤ ꯂꯥꯛꯄꯁꯦ? ꯄꯥꯕꯨꯡ, ꯄꯥꯕꯨꯡꯅ ꯂꯥꯟꯅ ꯈꯟꯕꯤꯔꯦ꯫ ꯑꯩꯁꯦ ꯉꯁꯥꯏꯅ ꯑꯗꯨꯝ ꯆꯪꯉꯛꯄ ꯌꯥꯔꯕꯅꯦ꯫ ꯑꯗꯨꯗ ꯄꯥꯕꯨꯡꯒꯤ ꯏꯆꯥꯅꯨꯄꯥ ꯌꯥꯏꯐꯕ ꯂꯩꯕꯗꯨꯗ ꯍꯦꯛ ꯆꯪꯉꯛꯄ ꯅꯨꯡꯉꯥꯏꯇꯗꯨꯅ ꯉꯁꯥꯏꯗꯒꯤ ꯃꯄꯥꯟꯗ ꯂꯩꯖꯔꯤꯕꯅꯦ, ꯄꯥꯕꯨꯡ꯫ ꯌꯥꯏꯐꯕꯗꯤ ꯀꯔꯤꯒꯤ? ꯌꯥꯏꯐꯕꯁꯤ ꯅꯍꯥꯟ ꯃꯈꯩꯗꯤ ꯕꯦꯗꯃꯤꯟꯇꯟ ꯁꯥꯟꯅꯕ ꯆꯠꯄꯁꯦ ꯄꯨꯡ 9 ꯅꯪꯅꯕ ꯆꯠꯄꯅꯦ꯫ ꯑꯗꯨꯕꯨ ꯉꯁꯤꯗꯤ ꯄꯥꯕꯨꯡ ꯃꯍꯥꯛꯁꯨ ꯄꯨꯡꯈꯥꯏ ꯑꯃ ꯆꯣꯟꯊꯅ ꯆꯠꯄꯗꯨꯗ ꯑꯩꯁꯨ ꯃꯥ ꯆꯠꯈꯤꯕ ꯉꯥꯏꯕ ꯑꯣꯏꯅ ꯉꯁꯥꯏꯗꯒꯤ ꯄꯥꯕꯨꯡ ꯍꯣꯏꯒꯤ ꯒꯦꯠꯇ ꯃꯥ ꯍꯦꯛ ꯆꯠꯈꯤꯕꯒ ꯑꯩꯁꯨ ꯆꯪꯖꯔꯛꯂꯤꯕꯁꯤꯅꯦ, ꯄꯥꯕꯨꯡ꯫ ꯍꯦ! ꯉꯥꯏꯈꯣ, ꯉꯥꯏꯈꯣ, ꯏꯕꯦꯝꯃ, ꯅꯪ ꯑꯩꯒꯤ ꯏꯆꯥꯅꯨꯄꯥ ꯌꯥꯏꯐꯕꯒꯤ ꯃꯔꯝꯗ ꯅꯪ ꯌꯥꯝ ꯀꯨꯞꯅ ꯈꯪꯉꯤ꯫ ꯅꯪ ꯑꯩꯒꯤ ꯏꯆꯥꯅꯨꯄꯥ ꯌꯥꯏꯐꯕꯒ ꯌꯥꯝꯅ ꯇꯤꯟꯅꯕ ꯃꯔꯨꯞ ꯃꯥꯜꯂꯤ꯫ ꯉꯥꯏꯈꯣ꯫ ꯑꯩꯒꯤ ꯏꯆꯥꯅꯨꯄꯥ ꯌꯥꯏꯐꯕꯅ ꯕꯦꯡꯒ꯭ꯂꯣꯔꯗ ꯂꯥꯏꯔꯤꯛ ꯇꯝꯕ ꯆꯠꯂꯨ ꯌꯥꯗ꯭ꯔꯤꯕꯁꯤꯒꯤ ꯃꯔꯝ ꯅꯪ ꯁꯣꯏꯗꯅ ꯈꯪꯉꯝꯒꯅꯤ꯫ ꯈꯪꯉꯕꯗꯤ ꯅꯪ ꯑꯃꯨꯛꯇ ꯍꯥꯏꯌꯨ꯫ ꯀꯔꯤꯒꯤꯗꯃꯛꯇꯅꯣ ꯃꯥ ꯆꯠꯇ꯭ꯔꯤꯁꯦ? ꯄꯥꯕꯨꯡ, ꯑꯩꯗꯤ ꯀꯩꯝꯇ ꯈꯪꯖꯗꯤꯌꯦ꯫ ꯑꯩ ꯌꯥꯏꯐꯕꯒ ꯇꯤꯟꯅꯕ ꯃꯤꯁꯨ ꯅꯠꯇꯦ, ꯃꯍꯥꯛꯀꯤ ꯃꯔꯨꯞꯁꯨ ꯅꯠꯇꯤꯌꯦ, ꯄꯥꯕꯨꯡ꯫ ꯑꯗꯨꯗꯤ ꯅꯍꯥꯛ ꯃꯐꯝ ꯑꯁꯤꯗ ꯀꯔꯤꯒꯤꯗꯃꯛꯇ ꯂꯥꯛꯄꯅꯣ? ꯁꯦꯡꯅ ꯍꯥꯏꯌꯨ꯫ ꯄꯥꯕꯨꯡ, ꯁꯪꯁꯥꯔꯁꯤꯗ ꯂꯩꯔꯤꯕ ꯃꯤꯄꯨꯝ ꯈꯨꯗꯤꯡꯃꯛ ꯃꯁꯥ ꯃꯁꯥꯒꯤ ꯑꯔꯥꯟꯕ ꯑꯔꯣꯟꯕ ꯈꯨꯗꯤꯡꯃꯛ ꯂꯣꯠꯁꯤꯟꯅꯕ ꯍꯣꯠꯅꯩ꯫ ꯍꯥꯏꯕꯗꯤ? ꯑꯩꯁꯨ ꯃꯤ ꯑꯃ ꯑꯣꯏꯕꯅꯤꯅ ꯏꯁꯥꯒꯤ ꯑꯔꯥꯟꯕ ꯈꯨꯗꯤꯡꯃꯛ ꯑꯩꯁꯨ ꯂꯣꯠꯁꯤꯟꯅꯕ ꯍꯣꯠꯅꯩ, ꯄꯥꯕꯨꯡ꯫ ꯑꯗꯨꯕꯨ ꯄꯥꯕꯨꯡ, ꯃꯤꯑꯣꯏꯕ ꯑꯃ ꯑꯣꯏꯅ ꯄꯣꯛꯂꯨꯕꯅ ꯑꯆꯨꯝꯕ ꯈꯔꯗꯤ ꯇꯧꯐꯝ ꯊꯣꯛꯄ꯭ꯔꯥ ꯈꯟꯕꯒꯤ ꯑꯩ ꯄꯥꯕꯨꯡꯒ ꯋꯥꯔꯤ ꯁꯥꯟꯅꯕ ꯂꯥꯛꯆꯕꯅꯤ꯫ ꯌꯦꯁ, ꯃꯈꯥ ꯇꯥꯎ꯫ ꯊꯥꯅꯤꯜ, ꯑꯩꯒ ꯌꯥꯝꯅ ꯂꯨꯅ ꯇꯤꯟꯅꯕꯤ ꯏꯃꯥꯟꯅꯕꯤ ꯑꯃꯒꯤ ꯃꯅꯥꯎꯄꯤꯅꯤ꯫ ꯊꯥꯅꯤꯜ꯫ ꯃꯍꯥꯛ ꯆꯍꯤ 2ꯃꯨꯛꯀꯤ ꯃꯃꯥꯡꯗ IS ꯃꯉꯥꯜꯅ ꯃꯌꯨꯝ ꯄꯥꯜꯂꯨꯔꯦ, ꯄꯥꯕꯨꯡ꯫ ꯑꯗꯤ? ꯑꯗꯨꯕꯨ ꯀꯔꯤꯅꯣ ꯈꯪꯗ ꯋꯥꯐꯝ ꯑꯃꯗꯒꯤ ꯃꯍꯥꯛ ꯍꯧꯖꯤꯛ ꯍꯜꯂꯛꯇꯨꯅ ꯃꯄꯥꯝꯗ ꯂꯩꯔꯦ꯫ ꯍꯟꯗꯛ ꯅꯣꯡ ꯅꯤꯅꯤꯁꯤꯒꯤ ꯃꯅꯨꯡꯗ ꯄꯥꯕꯨꯡꯒꯤ ꯑꯃꯠꯇ ꯄꯣꯛꯆ ꯅꯨꯄꯥ, ꯏꯆꯥ ꯅꯨꯄꯥ ꯌꯥꯏꯐꯕꯒ ꯊꯥꯅꯤꯜꯒ ꯑꯍꯛꯄ ꯃꯔꯤ ꯂꯩꯅꯩ ꯍꯥꯏꯅ ꯑꯩꯈꯣꯏꯅ ꯇꯥꯖꯩ, ꯄꯥꯕꯨꯡ꯫ ꯄꯥꯕꯨꯡ, ꯃꯔꯤ ꯂꯩꯅꯕ ꯀꯩꯁꯨ ꯀꯥꯏꯗꯦ꯫ ꯑꯗꯨꯕꯨ ꯃꯔꯤ ꯂꯩꯅꯕꯗꯒꯤ ꯌꯨꯝ ꯀꯥꯏꯕ ꯀꯌꯥ ꯑꯃꯁꯨ ꯌꯥꯎꯈ꯭ꯔꯕꯅꯤ꯫ ꯃꯧꯅꯤ ꯍꯥꯏꯗꯨꯅ ꯂꯧꯕꯤꯔꯕ ꯃꯇꯨꯡꯗ ꯐꯨ ꯆꯩꯗꯨꯅ ꯍꯥꯠꯇꯣꯛꯄꯤꯕ ꯀꯌꯥ ꯑꯃꯁꯨ ꯌꯥꯎꯈ꯭ꯔꯕꯅꯤ, ꯄꯥꯕꯨꯡ꯫ ꯑꯗꯨ ꯄꯥꯕꯨꯡ, ꯑꯩꯅ ꯄꯥꯕꯨꯡꯗ ꯍꯥꯏꯖꯅꯤꯡꯕꯗꯤ, ꯄꯥꯕꯨꯡꯒꯤ ꯑꯅꯤꯁꯨꯅ ꯄꯣꯛꯄ ꯏꯆꯥꯅꯨꯄꯥꯁꯨ ꯅꯠꯇꯕ, ꯃꯊꯟꯇ ꯄꯣꯛꯆꯕ ꯏꯆꯥꯅꯨꯄꯥ ꯌꯥꯏꯐꯕꯅ ꯌꯨꯝ ꯑꯁꯤꯒꯤ ꯁꯦꯕꯥ ꯇꯧꯅꯕꯅꯤ ꯍꯥꯏꯗꯨꯅ ꯄꯨꯁꯤꯜꯂꯛꯄꯗ, ꯃꯌꯨꯝ ꯄꯥꯜꯂꯨꯔꯕꯤ ꯃꯧ ꯑꯃ ꯄꯨꯁꯤꯜꯂꯛꯄ ꯃꯇꯝꯗ ꯄꯥꯕꯨꯡꯕꯨ ꯌꯥꯕꯤꯒꯗ꯭ꯔꯣ? ꯌꯥꯔꯦ! ꯃꯈꯥ ꯇꯥꯔꯅꯨ꯫ ꯍꯥꯏꯌꯣ, ꯊꯥꯅꯤꯜꯒꯤ ꯃꯄꯥꯒꯤ ꯃꯃꯤꯡ ꯀꯔꯤ ꯀꯧꯏ? ꯂꯨꯈꯣꯏ ꯀꯧꯕꯅꯤ, ꯄꯥꯕꯨꯡ꯫ ꯂꯨꯈꯣꯏ꯫ ꯌꯦꯁ꯫ ꯑꯩꯅ IS ꯃꯉꯥꯜꯒꯤ ꯂꯨꯍꯣꯡꯕ ꯌꯥꯎꯈꯤꯕ ꯅꯨꯃꯤꯠ ꯑꯗꯨꯗ ꯃꯆꯥꯅꯨꯄꯤꯒꯤ ꯀꯟꯌꯥꯗꯥꯟ ꯄꯤꯈꯤꯕ ꯂꯨꯈꯣꯏꯒꯤ ꯃꯆꯥꯅꯨꯄꯤ ꯊꯥꯅꯤꯜ꯫ ꯄꯥꯕꯨꯡ, ꯊꯥꯅꯤꯜꯒꯤ ꯃꯄꯥ ꯂꯨꯈꯣꯏꯒꯤꯗꯤ ꯀꯩꯁꯨ ꯃꯔꯥꯜ ꯂꯩꯖꯗꯕꯅꯦ꯫ ꯌꯦꯁ꯫ ꯑꯩꯒꯨꯝꯅ ꯃꯔꯥꯏꯕꯛ ꯊꯤꯔꯕ ꯃꯍꯥꯛ ꯑꯗꯨ ꯀꯅꯥꯅꯣ ꯍꯥꯏꯕꯁꯤ ꯑꯩꯅ ꯈꯪꯅꯤꯡꯗꯨꯅ ꯅꯪꯉꯣꯟꯗ ꯍꯪꯕꯅꯤꯗ꯫ ꯑꯗꯨꯗꯤ ꯄꯥꯕꯨꯡ, ꯌꯥꯝ ꯅꯨꯡꯉꯥꯏꯖꯔꯦ꯫ ꯑꯗꯣ ꯄꯥꯕꯨꯡ ꯍꯣꯏꯗ ꯑꯔꯣꯏꯕ ꯑꯣꯏꯅ ꯋꯥꯐꯝ ꯑꯃꯠꯇ꯫ ꯍꯥꯏꯌꯨ꯫ ꯄꯥꯕꯨꯡꯒꯤ CC camera ꯐꯨꯇꯦꯖꯇ ꯌꯥꯎꯔꯤꯕ ꯅꯆꯥꯒꯤ ꯚꯤꯗꯤꯑꯣꯁꯦ ꯄꯥꯕꯨꯡꯅ ꯑꯃꯨꯛꯇ ꯀꯛꯊꯠꯄꯤꯌꯣ꯫ ꯍꯩ, ꯑꯩ ꯑꯄꯪꯕ ꯃꯤ ꯅꯠꯇꯦ꯫ ꯑꯩꯒꯤꯗꯃꯛꯇ ꯐꯅꯕ ꯁꯤꯜꯂꯤꯕꯗꯨ ꯏꯁꯣꯔꯅꯦꯅ ꯑꯩꯈꯣꯏꯗꯤ ꯈꯜꯂꯤꯕꯅꯤꯅꯦ꯫ ꯑꯗꯨꯗꯤ ꯄꯥꯕꯨꯡ, ꯌꯥꯝ ꯅꯨꯡꯉꯥꯏꯖꯔꯦ꯫ ꯉꯁꯤꯒꯤꯗꯤ ꯅꯆꯥꯁꯨ ꯊꯦꯡꯉꯦ, ꯆꯠꯅꯕ ꯇꯧꯖꯔꯒꯦ꯫ ꯐꯔꯦ, ꯐꯔꯦ, ꯌꯧꯔꯣ, ꯌꯧꯔꯣ, ꯌꯧꯔꯣ꯫ ꯄꯥꯕꯨꯡ, ꯀꯥꯎꯕꯤꯒꯅꯨꯀꯣ꯫ ꯁꯤꯁꯤ ꯐꯨꯇꯦꯖꯁꯦ ꯑꯃꯨꯛꯇ ꯀꯛꯊꯠꯄꯤꯌꯣ꯫ ꯐꯅꯤ꯫ ꯆꯠꯆꯔꯨꯈꯤꯒꯦ, ꯄꯥꯕꯨꯡ꯫ ꯀꯔꯤ? ꯃꯧ ꯍꯜꯂꯛꯄꯤ ꯃꯥꯕꯨ ꯑꯩꯒꯤ ꯏꯆꯥꯅꯨꯄꯥ ꯌꯥꯏꯐꯕꯒ ꯃꯔꯤ ꯂꯩꯅꯩ ꯍꯥꯏꯕ? ꯀꯔꯤ? ꯃꯧ ꯍꯜꯂꯛꯄꯤ ꯃꯥꯕꯨ ꯑꯩꯒꯤ ꯏꯆꯥꯅꯨꯄꯥ ꯌꯥꯏꯐꯕꯒ ꯃꯔꯤ ꯂꯩꯅꯩ ꯍꯥꯏꯕ? ꯊꯥꯅꯤꯜ ꯀꯅꯥꯅꯣ ꯍꯥꯏꯕꯁꯦ ꯈꯪꯅꯅꯕ ꯑꯩ ꯊꯤꯕ ꯍꯧꯒꯅꯤ꯫ ꯌꯨꯝ ꯑꯁꯤ ꯀꯌꯥꯗ ꯋꯥꯡꯂꯤꯕ, ꯀꯌꯥꯗ ꯐꯖꯔꯤꯕ꯫ ꯌꯦꯡꯕꯒꯤ ꯄꯦꯟꯕꯁꯨ ꯅꯥꯏꯗꯦ꯫ ꯊꯥꯅꯤꯜ, ꯑꯩꯅ ꯍꯥꯏꯗ꯭ꯔꯣ, ꯌꯨꯝ ꯑꯁꯤꯗ ꯅꯪ ꯂꯩꯕ ꯇꯥꯔꯒꯗꯤ ꯃꯍꯥꯔꯥꯅꯤꯒꯨꯝ ꯂꯩꯗꯣꯏꯅꯦ꯫ ꯊꯥꯁꯅꯥ, ꯆꯠꯂꯁꯤ ꯃꯤ꯫ ꯑꯁ, ꯅꯪꯒꯤ ꯍꯧꯅꯕꯤꯗꯣ ꯍꯧꯔꯕ? ꯑꯩꯅ ꯁꯤꯜꯂꯤꯁꯦ ꯅꯪꯒꯤ ꯐꯅꯕꯅꯦ꯫ ꯑꯩ ꯌꯥꯝ ꯍꯩꯅꯗꯦꯕ꯫ ꯀꯩꯅꯣ ꯁꯤ ꯅꯨꯄꯤꯁꯤꯗꯤ? ꯑꯩ ꯍꯩꯅꯗꯦ, ꯊꯥꯁꯅꯥ꯫ ꯌꯥꯏꯐꯕꯕꯨ ꯂꯩꯕ ꯎꯗꯦꯅꯦ꯫ ꯍꯥꯏꯅꯔꯤꯉꯩꯗ ꯌꯥꯏꯐꯕ ꯂꯥꯛꯑꯦ꯫ ꯅꯪꯅꯦ, ꯍꯣꯔꯦꯟ ꯌꯥꯏꯐꯕ ꯂꯥꯛꯑꯒꯅꯦ, ꯅꯪꯒꯤ ꯍꯧꯅꯕꯤ ꯇꯧꯁꯤꯟꯅꯕꯤꯗꯣ ꯇꯧꯔꯛꯑꯕ, ꯀꯤꯟ ꯚꯥꯏ! ꯈꯪꯉꯦ ꯚꯥꯏ꯫ ꯀꯩꯅꯣ, ꯚꯥꯏ, ꯅꯪꯁꯨ ꯌꯥꯎꯔꯛꯏꯔꯣ? ꯌꯥꯎꯔꯛꯏ꯫ ꯀꯩꯅꯣ, ꯂꯥꯛꯀꯅꯤꯒ ꯐꯣꯟ ꯑꯃ ꯇꯧꯔꯛꯇꯦ, ꯑꯗꯨ ꯂꯥꯛꯑꯒ ꯇꯨꯃꯤꯟ ꯂꯦꯞ ꯂꯩꯔꯝꯃꯤ ꯀꯩꯅꯣ? ꯐꯝꯃꯣ ꯚꯥꯏ꯫ ꯍꯣꯏ ꯏꯕꯨꯡꯉꯣ, ꯐꯣꯟꯗ ꯑꯃꯨꯛ ꯍꯥꯏꯗ꯭ꯔꯁꯨ ꯁꯔꯄ꯭ꯔꯥꯏꯖ ꯑꯣꯏꯅꯅꯦ ꯍꯦꯛꯇ ꯀꯥꯞꯁꯤꯜꯂꯛꯑꯕꯅꯦ꯫ ꯑꯗꯣ ꯀꯩꯅꯣ, ꯃꯤ ꯂꯥꯛꯑꯒ ꯁꯨꯝ ꯂꯦꯞ ꯂꯩꯔꯝꯃꯤꯗꯣ? ꯐꯝꯃꯝꯃꯨ ꯌꯥꯗ꯭ꯔꯣ? ꯑꯩꯗꯤ ꯆꯠꯁꯦ ꯍꯥꯏꯕ ꯌꯥꯖꯗꯕꯅꯤꯀꯣ꯫ ꯍꯥ? ꯀꯩꯒꯤꯅꯣ? ꯑꯩꯈꯣꯏꯗ ꯂꯥꯛꯄꯕꯨ ꯀꯩꯒꯤ ꯌꯥꯅꯤꯡꯗ꯭ꯔꯤꯅꯣ? ꯐꯔꯦꯁꯦ, ꯑꯗꯨꯒꯅ ꯀꯔꯤ ꯆꯥꯁꯤꯒꯦ, ꯀꯔꯤ ꯊꯛꯁꯤꯒꯦ? ꯑꯩꯈꯣꯏꯗ ꯂꯥꯛꯄꯁꯤꯗꯤ ꯀꯣꯐꯤ ꯊꯛꯁꯤꯔꯣ? ꯌꯥꯅꯤ, ꯌꯥꯅꯤ꯫ ꯑꯁ, ꯌꯥꯝ ꯂꯨꯔꯤꯕ ꯑꯃꯅ ꯑꯩꯈꯣꯏꯒꯤ ꯀꯨꯛꯇꯨꯁꯨꯕ ꯉꯁꯤꯗꯤ ꯃꯌꯨꯝꯗ ꯑꯅꯥꯕ ꯑꯃ ꯂꯩꯔꯦꯅ ꯁꯨꯇꯤ ꯂꯧꯊꯣꯛꯈ꯭ꯔꯦꯅꯦ꯫ ꯑꯗꯣ ꯑꯩꯗꯤ ꯏꯃꯥꯁꯨ ꯂꯩꯖꯗꯕꯅꯤꯅ ꯍꯥꯎꯕ ꯍꯥꯎꯇꯕ ꯀꯣꯐꯤꯁꯦ ꯑꯩꯅ ꯁꯦꯝꯃꯨ ꯇꯥꯕꯅꯤꯅꯦ꯫ ꯌꯥꯔꯅꯤꯌꯦ꯫ ꯊꯥꯁꯅꯥ꯫ ꯐꯔꯦ, ꯉꯥꯏꯍꯥꯛꯇ ꯂꯩꯔꯝꯃꯣ꯫ ꯑꯩ ꯏꯃꯨꯡ ꯆꯪꯉ ꯀꯣꯐꯤ ꯁꯦꯝꯃꯨꯒꯦ꯫ ꯚꯥꯏ, ꯉꯥꯏꯍꯥꯛꯇ ꯐꯝꯃꯝꯃꯨꯀꯣ꯫ ꯏꯃꯨꯡ ꯆꯪꯉ ꯀꯣꯐꯤ ꯁꯦꯝꯃꯨꯒꯦ꯫ ꯀꯨꯏꯔꯣꯏ, ꯊꯣꯔꯛꯀꯦ꯫ ꯉꯥꯏꯍꯥꯛꯇ ꯐꯝꯃꯨꯀꯣ꯫ ꯑꯗꯣ ꯀꯨꯏꯗꯤ ꯀꯨꯏꯔꯛꯀꯅꯨꯀꯣ ꯅꯪ꯫ ꯀꯨꯏꯔꯣꯏꯕ, ꯉꯥꯏꯍꯥꯛꯇ ꯐꯝꯃꯝꯃꯨꯁꯦ꯫ ꯑꯩ ꯐꯠ ꯁꯦꯝꯃ ꯊꯣꯔꯛꯀꯦꯕ꯫ ꯂꯩꯔꯝꯃꯨꯀꯣ꯫ ꯚꯥꯏ, ꯂꯩꯔꯝꯃꯣ, ꯂꯩꯔꯝꯃꯣ꯫ ꯌꯥꯔꯦꯗ, ꯂꯣꯜꯂꯨꯔꯣ ꯀꯣꯐꯤꯗꯣ ꯀꯣꯛ꯫ ꯄꯦꯜꯂꯕꯅꯦ꯫ ꯀꯩꯅꯣꯅꯦ, ꯑꯅꯤꯜ, ꯉꯥꯏꯍꯥꯛꯇꯪ ꯐꯝꯃꯝꯃꯨꯀꯣ꯫ ꯑꯩ ꯏꯃꯨꯡ ꯆꯪꯉ ꯀꯣꯐꯤ ꯁꯦꯝꯃꯨꯒꯦ꯫ ꯐꯝꯃꯝꯃꯨꯀꯣ꯫ ꯑꯩꯅ ꯍꯥꯏꯗ꯭ꯔꯣ, ꯌꯥꯏꯐꯕꯁꯦ ꯁꯥꯔ ꯃꯉꯥꯜꯗꯒꯤ ꯍꯦꯟꯅ ꯐꯕꯅꯦꯅ꯫ ꯃꯉꯥꯜꯒꯤ ꯋꯥꯗꯣ ꯑꯃꯨꯛ ꯍꯟꯅ ꯍꯧꯗꯣꯔꯛꯀꯅꯨ ꯍꯥꯏꯕ ꯅꯠꯇ꯭ꯔꯣ? ꯄꯟꯗꯗꯤ ꯄꯟꯖꯔꯣꯏꯒꯦ ꯏꯕꯦꯝꯃ, ꯑꯩ ꯁꯨꯛꯄꯟ ꯍꯦꯛ ꯄꯟꯖꯔꯣꯏꯀꯣ꯫ ꯅꯪ ꯏꯀꯥꯏꯖꯗ꯭ꯔꯣ? ꯅꯈꯣꯏ ꯑꯅꯤꯗꯤ ꯀꯅꯥ ꯀꯅꯥꯅꯣ? ꯄꯥꯕꯨꯡ꯫ ꯅꯈꯣꯏ ꯑꯅꯤꯗꯅꯦ ꯑꯩꯅ ꯍꯪꯉꯤꯁꯦ꯫ ꯄꯥꯕꯨꯡ, ꯑꯩꯈꯣꯏ ꯌꯥꯏꯐꯕꯒꯤ ꯃꯃꯥꯟꯅꯕ ꯉꯥꯛꯇꯅꯦ꯫ ꯌꯥꯏꯐꯕꯗꯤ ꯀꯔꯤꯒꯤ? ꯁꯨꯝ ꯏꯆꯝ ꯆꯝꯅ ꯐ꯭ꯔꯦꯟ ꯑꯃ ꯑꯣꯏꯅ꯫ ꯏꯆꯝ ꯆꯝꯅ? ꯌꯥꯏꯐꯕꯅ ꯅꯨꯄꯥ, ꯅꯈꯣꯏꯅ ꯅꯨꯄꯤ꯫ ꯅꯨꯄꯥꯒ ꯅꯨꯄꯤꯒ ꯏꯆꯝ ꯆꯝꯅ ꯎꯅꯕ ꯍꯦꯛꯇ ꯌꯥꯕ꯭ꯔꯥ? ꯅꯪ ꯊꯥꯅꯤꯜ ꯅꯠꯇ꯭ꯔꯥ? ꯈꯨꯝꯃꯣ! ꯅꯪ ꯊꯥꯅꯤꯜ ꯅꯠꯇ꯭ꯔꯣ? ꯃꯥꯅꯤ, ꯄꯥꯕꯨꯡ꯫ ꯅꯪꯗꯤ ꯅꯄꯥꯝꯗ ꯍꯜꯂꯛꯇꯨꯅ ꯂꯩꯕ ꯀꯌꯥꯝ ꯀꯨꯏꯔꯦ? ꯍꯦ, ꯂꯩꯁꯥꯕꯤ ꯃꯆꯥ ꯑꯁꯤꯅ ꯑꯩꯒꯤ ꯌꯨꯝ ꯑꯁꯤꯗ ꯂꯥꯛꯂꯒ ꯑꯩ ꯏꯆꯥꯅꯨꯄꯥ ꯌꯥꯏꯐꯕꯒ ꯋꯥꯔꯤ ꯋꯥꯇꯥꯏ ꯁꯥꯕ ꯑꯩ ꯀꯔꯤꯁꯨ ꯀꯥꯏꯕ ꯂꯩꯇꯦ꯫ ꯑꯗꯨꯒ ꯅꯄꯥꯝꯗ ꯍꯜꯂꯛꯇꯨꯅ ꯂꯩꯔꯕꯤ, ꯂꯨꯈꯥ ꯀꯣꯝꯗ ꯇꯥꯔꯕꯤ ꯃꯧ ꯅꯪꯅ ꯑꯩꯒꯤ ꯌꯨꯝꯁꯤꯗ ꯂꯥꯛꯂꯒ ꯑꯩꯒꯤ ꯏꯆꯥꯅꯨꯄꯥ ꯌꯥꯏꯐꯕꯒ ꯋꯥꯔꯤ ꯋꯥꯇꯥꯏ ꯁꯥꯕ ꯑꯩ ꯄꯥꯝꯗꯦ! ꯀꯔꯤꯒꯤꯅꯣ? ꯅꯪꯅ ꯑꯗꯨꯛ ꯐꯈ꯭ꯔꯕ ꯑꯥꯔ.ꯑꯦꯁ. ꯃꯉꯥꯜꯕꯨ ꯀꯥꯏꯅꯕ ꯉꯝꯂꯤꯕ ꯅꯪꯒꯤ ꯅꯊꯃꯣꯏ ꯑꯗꯣ ꯑꯩꯅ ꯍꯥꯟꯅ ꯈꯪꯈ꯭ꯔꯕꯅꯤ꯫ ꯍꯧꯖꯤꯛꯀꯥꯟꯒꯤ ꯃꯧ ꯍꯜꯂꯛꯄꯤ ꯀꯌꯥꯅ ꯆꯠꯂꯤꯕ ꯂꯤꯆꯠ ꯁꯥꯖꯠꯁꯤꯡ ꯑꯗꯣ ꯆꯠꯄ ꯌꯥꯅꯕꯒꯤꯗꯃꯛꯇ ꯅꯪ ꯑꯥꯔ.ꯑꯦꯁ. ꯃꯉꯥꯜꯕꯨ ꯀꯥꯏꯅꯕ ꯉꯝꯕ ꯅꯠꯇ꯭ꯔꯣ? ꯅꯪꯅ ꯑꯩꯒꯤ ꯏꯆꯥꯅꯨꯄꯥ ꯌꯥꯏꯐꯕꯕꯨ ꯀꯣꯁꯦꯝ ꯖꯥꯗꯨ ꯇꯧꯗꯨꯅ ꯃꯥꯡꯍꯟꯒꯗꯧꯔꯦ ꯍꯥꯏꯗꯨꯅ ꯃꯤꯌꯥꯝꯗ ꯁꯟꯗꯣꯛꯂꯒ ꯅꯔꯨ ꯑꯗꯨ ꯀꯣꯛꯊꯣꯛꯂꯒ ꯁꯨꯅꯨ ꯌꯥꯏꯉꯪ ꯇꯩꯗꯨꯅ ꯂꯝꯕꯤ ꯂꯝꯖꯥꯎꯗ ꯍꯣꯏꯅ ꯄꯨꯕ ꯃꯇꯝꯗ ꯅꯪꯕꯨ ꯀꯅꯥꯅ ꯊꯤꯡꯕꯤꯕ ꯉꯝꯒꯅꯤ? ꯍꯦ! ꯅꯪꯅ ꯅꯨꯄꯤ ꯑꯃꯅꯤ ꯍꯥꯏꯗꯨꯅ ꯆꯥꯎꯊꯣꯛꯆꯔꯤꯕꯗꯣ, ꯒꯥꯂꯤꯗ ꯆꯦꯜꯂꯤꯕ ꯑꯔꯨꯕ ꯏꯆꯦꯜ ꯑꯗꯨꯕꯨ ꯃꯁꯛ ꯃꯆꯨ ꯃꯥꯟꯅꯩ ꯍꯥꯏꯗꯨꯅ ꯊꯛꯅꯕ ꯏꯁꯤꯡꯒ ꯆꯥꯡꯗꯝꯅꯕꯈꯛ ꯌꯥꯔꯣꯏ! ꯃꯍꯥꯎ ꯈꯦꯠꯅꯩ, ꯃꯅꯝ ꯈꯦꯠꯅꯩ, ꯅꯪ ꯅꯁꯥꯅ ꯈꯪꯂꯕ ꯅꯠꯇ꯭ꯔꯥ? ꯁꯦꯔꯥ! ꯑꯩ ꯍꯌꯦꯡ ꯑꯌꯨꯛ ꯅꯪꯒꯤ ꯅꯌꯨꯝꯗ ꯂꯥꯛꯀꯅꯤ꯫ ꯂꯨꯄꯥ ꯂꯥꯈ 5 ꯅꯪꯒꯤ ꯅꯈꯨꯠꯇ ꯁꯤꯟꯅꯒꯅꯤ꯫ ꯑꯩꯒꯤ ꯏꯆꯥꯅꯨꯄꯥ ꯌꯥꯏꯐꯕꯒꯤ ꯃꯍꯨꯠ ꯁꯤꯟꯅꯕꯒꯤꯗꯃꯛꯇ꯫ ꯁꯦꯔꯥ! ꯃꯧ ꯍꯜꯂꯛꯄꯤ ꯂꯨꯈꯥ ꯀꯣꯝꯗ ꯇꯥꯔꯕꯤ ꯅꯪꯅꯁꯨ ꯑꯩꯒꯤ ꯏꯆꯥꯅꯨꯄꯥ ꯌꯥꯏꯐꯕꯕꯨꯁꯨ ꯄꯥꯝꯕꯁꯨ ꯁꯥꯔꯦ꯫ ꯈꯪꯖꯤꯜꯂꯨ! ꯆꯤꯐ ꯏꯟꯖꯤꯅꯤꯌꯥꯔ ꯏꯕꯣꯍꯜꯒꯤ ꯂꯩꯀꯣꯜꯗꯗꯤ ꯂꯩꯁꯛ ꯂꯩꯆꯨ ꯊꯣꯛꯇꯕ, ꯂꯩꯅꯝ ꯆꯦꯟꯗꯕ ꯂꯩꯔꯥꯡ ꯑꯃꯨꯛ ꯍꯟꯅ ꯊꯥꯔꯣꯏ! ꯚꯥꯏ, ꯀꯣꯐꯤ ꯂꯣꯟꯕ ꯂꯣꯏꯔꯦ꯫ ꯑꯩꯅ ꯉꯁꯥꯏ ꯁꯥꯟꯅ ꯆꯠꯂꯨꯕꯒꯤꯅꯦ, ꯏꯁꯥꯁꯨ ꯍꯨꯃꯥꯡ ꯌꯥꯝ ꯁꯧꯔꯕ꯫ ꯑꯗ ꯕꯥꯠꯔꯨꯝ ꯆꯪꯉ ꯉꯥꯏꯍꯥꯛꯁꯨ ꯂꯨꯖꯔꯨꯔꯦ꯫ ꯑꯗꯒꯤ ꯀꯣꯐꯤꯁꯤꯁꯨ ꯂꯣꯟꯕ ꯍꯩꯇꯗꯅ ꯈꯔ ꯀꯨꯏꯈ꯭ꯔ ꯃꯥꯜꯂꯦ꯫ ꯚꯥꯏ, ꯁꯦ ꯀꯣꯐꯤ ꯄꯥꯏꯔꯣ꯫ ꯁꯦ, ꯀꯣꯐꯤ ꯄꯥꯏꯔꯣ꯫ ꯑꯁ, ꯃꯥꯏ ꯍꯧꯅꯕꯤꯁꯨ ꯑꯃꯨꯛ ꯇꯧ ꯂꯩꯔꯦꯅꯦ꯫ ꯑꯅꯤꯜ, ꯚꯥꯏꯁꯦ ꯃꯥꯏ ꯍꯧꯅꯕꯤ ꯇꯨꯃꯤꯟ ꯇꯨꯃꯤꯟ ꯂꯩꯕꯤꯗꯣ ꯑꯃꯨꯛ ꯍꯧꯔꯦ꯫ ꯁꯦ, ꯀꯣꯐꯤꯁꯦ ꯅꯍꯥꯟ ꯄꯥꯏꯔꯣ ꯁꯦ꯫ ꯁꯦ꯫ ꯁꯦ, ꯀꯣꯐꯤ ꯄꯥꯏꯔꯣ, ꯀꯩꯗꯧꯔꯒꯦ? ꯌꯥꯏꯐꯕ꯫ ꯀꯩꯗꯧꯔꯒꯦ? ꯑꯩ ꯑꯩ ꯉꯁꯤꯗꯤ ꯊꯛꯑꯔꯣꯏꯒꯦ꯫ ꯍꯥ? ꯀꯩꯒꯤꯅꯣ? ꯑꯩꯅ ꯂꯣꯟꯕ ꯀꯣꯐꯤꯁꯤ ꯍꯥꯎꯔꯣꯏ ꯍꯥꯏꯕꯒꯤꯔꯣ? ꯁꯤ, ꯀꯩꯗꯧꯔꯒꯦ ꯊꯥꯅꯤꯜ? ꯅꯣꯡꯃ ꯊꯛꯑꯒꯦ꯫ ꯉꯁꯤꯗꯤ ꯀꯩꯗꯧꯔꯕ? ꯉꯁꯤꯁꯦ ꯑꯩ ꯀꯣꯛꯁꯤ ꯈꯤꯇꯪ ꯆꯤꯛꯄ꯫ ꯍꯦ, ꯊꯥꯅꯤꯜ, ꯅꯪ ꯀꯩꯗꯧꯔꯦ? ꯍꯥ? ꯅꯪ ꯚꯥꯏ, ꯀꯩꯗꯧꯔꯒꯦ? ꯍꯥ? ꯊꯥꯅꯤꯜꯁꯤ ꯀꯩꯗꯧꯔꯒꯦ ꯍꯥꯏꯕꯅꯦ? ꯊꯥꯅꯤꯜ, ꯀꯩꯅꯣ ꯅꯪ ꯄꯤꯒ ꯇꯥꯏꯗꯣ ꯀꯩꯗꯧꯔꯒꯦ? ꯍꯥ? ꯑꯩꯉꯣꯟꯗ ꯁꯦꯡꯅ ꯍꯥꯏꯌꯣ, ꯅꯪ ꯀꯩꯗꯧꯔꯒꯦ? ꯌꯥꯏꯐꯕ꯫ ꯍꯥꯏꯌꯣ꯫ ꯑꯩꯗꯤ ꯀꯣꯛꯄꯨ ꯆꯤꯛꯑꯗꯤ ꯃꯤꯠꯀꯤ ꯄꯤꯁꯦ ꯍꯦꯛꯇ ꯈꯥꯡꯕ ꯉꯝꯗꯦ꯫ ꯍꯥ? ꯊꯥꯅꯤꯜ, ꯑꯗꯨ ꯀꯩꯗꯧꯔꯒꯦ ꯑꯩꯉꯣꯟꯗꯁꯨ? ꯚꯥꯏ, ꯊꯥꯅꯤꯜꯁꯤ ꯀꯩꯗꯧꯔꯒꯦ ꯍꯥꯏꯕꯅꯦ? ꯀꯩꯅꯣ ꯑꯩꯉꯣꯟꯗ ꯑꯝꯇ ꯍꯥꯏꯌꯨ ꯀꯩꯗꯧꯔꯒꯦ? ꯊꯥꯅꯤꯜ, ꯀꯩꯗꯧꯔꯒꯦ ꯑꯩꯉꯣꯟꯗ ꯁꯦꯡꯅ ꯑꯝꯇ ꯍꯥꯏꯌꯨ ꯀꯩꯗꯧꯔꯒꯦ? ꯌꯥꯏꯐꯕ꯫ ꯍꯥꯏꯌꯣ꯫ ꯒꯂꯤꯗ ꯆꯦꯜꯂꯤꯕ ꯑꯔꯨꯕ ꯏꯁꯤꯡꯗꯣ ꯃꯁꯛ ꯃꯥꯟꯅꯩ, ꯃꯆꯨ ꯃꯥꯟꯅꯩ ꯍꯥꯏꯗꯅ ꯊꯛꯅꯕ ꯏꯁꯤꯡꯒ ꯈꯛ ꯆꯥꯡꯗꯝꯅꯕ ꯌꯥꯔꯣꯏꯌꯦ꯫ ꯊꯥꯅꯤꯜ, ꯀꯩꯅꯣ ꯍꯥꯏꯗꯣ? ꯍꯥ? ꯑꯩꯗꯤ ꯒꯂꯤꯗ ꯆꯦꯜꯂꯤꯕ ꯑꯔꯨꯕ ꯏꯁꯤꯡꯗꯣ ꯅꯠꯇꯤꯌꯦ꯫ ꯃꯍꯤꯛ ꯃꯇꯥꯏꯅ ꯊꯜꯂꯕ ꯃꯣꯠꯂꯕ ꯏꯁꯤꯡꯗꯨꯅꯦ ꯌꯥꯏꯐꯕ꯫ ꯚꯥꯏ, ꯀꯩꯅꯣ ꯃꯥ ꯍꯥꯏꯔꯝꯃꯤꯁꯤꯕꯣ? ꯍꯥꯏꯌꯣ, ꯁꯦ꯫ ꯑꯩꯉꯣꯟꯗ ꯑꯝꯇ ꯍꯥꯏꯌꯣ꯫ ꯀꯩꯗꯧꯔꯒꯦ ꯚꯥꯏ? ꯍꯥꯏꯌꯣ꯫ ꯑꯩꯉꯣꯟꯗ ꯁꯦꯡꯅ ꯑꯝꯇ ꯍꯥꯏꯌꯣ꯫ ꯌꯥꯏꯐꯕ꯫ ꯀꯩꯗꯧꯔꯒꯦ? ꯉꯁꯤꯗꯤ ꯑꯩ ꯅꯈꯣꯏ ꯃꯌꯥꯝꯒꯤ ꯃꯃꯥꯡꯗ ꯈꯔ ꯏꯀꯥꯏ ꯌꯥꯏꯐꯕ꯫ ꯚꯥꯏ, ꯉꯥꯏꯈꯣ꯫ ꯌꯥꯏꯐꯕ, ꯒꯂꯤꯗ ꯆꯦꯜꯂꯤꯕ ꯑꯔꯨꯕ ꯏꯁꯤꯡꯗꯣ ꯃꯁꯛ ꯃꯥꯟꯅꯩ, ꯃꯆꯨ ꯃꯥꯟꯅꯩ ꯍꯥꯏꯗꯅ ꯊꯛꯅꯕ ꯏꯁꯤꯡꯒ ꯈꯛ ꯆꯥꯡꯗꯝꯅꯕ ꯌꯥꯔꯣꯏꯌꯦ꯫ ꯑꯩꯗꯤ ꯒꯂꯤꯗ ꯆꯦꯜꯂꯤꯕ ꯑꯔꯨꯕ ꯏꯁꯤꯡꯗꯣ ꯅꯠꯇꯤꯌꯦ꯫ ꯃꯍꯤꯛ ꯃꯇꯥꯏꯅ ꯊꯜꯂꯕ ꯃꯣꯠꯂꯕ ꯏꯁꯤꯡꯗꯨꯅꯦ꯫ ꯅꯨꯡꯁꯤꯕꯤ ꯅꯪꯕꯨ ꯊꯤꯕꯗ ꯑꯩꯒꯤ ꯄꯨꯟꯁꯤꯁꯦ ꯂꯩꯇꯥꯐꯝ ꯐꯣꯟꯁꯨ ꯐꯪꯗꯦ꯫ ꯄꯥꯕꯨꯡꯈꯩꯅ ꯌꯨꯝꯗ ꯂꯩꯕꯤꯔꯝꯃꯣꯅ ꯑꯩ ꯐꯣꯟ ꯇꯧꯖꯈꯤꯕꯅꯤ꯫ ꯍꯪꯉꯦ, ꯐꯣꯟꯁꯨ ꯐꯪꯗꯦ꯫ ꯑꯅꯤꯜ! ꯄꯥꯕꯨꯡ! ꯑꯩꯅ ꯇꯥꯔꯤꯕ ꯄꯥꯎꯁꯤ꯫ ꯀꯥꯏ ꯆꯠꯂꯨꯒꯦ? ꯍꯥ? ꯀꯥꯏ ꯆꯠꯂꯨꯒꯦꯕ? ꯍꯩ, ꯀꯥꯏ ꯆꯠꯂꯨꯒꯦ ꯍꯥꯏꯕꯅꯤ? ꯑꯩꯅ ꯆꯠꯅꯤꯡꯕ ꯆꯠꯄꯗ ꯅꯪꯅ ꯊꯤꯡꯕꯒꯤ ꯔꯥꯏꯠ ꯂꯩꯇꯦ꯫ ꯀꯩꯕ? ꯍꯥ? ꯍꯩ, ꯅꯪꯕꯨ ꯂꯩꯁꯥꯕꯤꯔꯣ? ꯈꯨꯝꯃꯨꯅꯦ꯫ ꯅꯪꯕꯨ ꯃꯄꯨꯅ ꯀꯩꯝꯇ ꯁꯦꯟꯅꯗꯕ ꯁꯥ ꯁꯥꯔꯣ? ꯍꯥ? ꯅꯪꯕꯨ ꯃꯄꯨꯅ ꯀꯩꯝꯇ ꯁꯦꯟꯅꯗꯕ ꯁꯥ ꯁꯥꯔꯣ ꯍꯥꯏꯕ? ꯑꯩꯕꯨ ꯀꯅꯥꯅ ꯁꯦꯟꯅꯕꯤꯔꯤꯒꯦ? ꯍꯥ? ꯑꯩꯕꯨ ꯀꯅꯥꯅ ꯁꯦꯟꯅꯕꯤꯔꯤꯒꯦ? ꯑꯣ꯫ ꯅꯪꯅ ꯇꯧꯕ ꯊꯕꯛꯁꯤ ꯑꯩꯁꯤ ꯀꯩꯝ ꯈꯪꯉꯝꯃꯔꯣꯏ ꯁꯤꯅꯤꯅꯦ꯫ ꯃꯁꯤ ꯅꯠꯇ꯭ꯔꯣ ꯅꯪ ꯈꯜꯂꯤꯁꯦ? ꯑꯩ ꯂꯣꯏ ꯈꯪꯉꯕ꯫ ꯑꯩꯉꯣꯟꯗ ꯋꯥ ꯌꯥꯝ ꯉꯥꯡꯍꯟꯒꯅꯨ꯫ ꯑꯩꯅ ꯍꯥꯏꯁꯤꯅꯤ꯫ ꯑꯩ ꯂꯣꯏ ꯈꯪꯉꯤ꯫ ꯅꯪ ꯑꯩꯉꯣꯟꯗ ꯋꯥ ꯌꯥꯝ ꯈꯨꯝꯒꯅꯨ꯫ ꯈꯪꯕ? ꯑꯩꯉꯣꯟꯗ ꯋꯥ ꯌꯥꯝ ꯈꯨꯝꯒꯅꯨ ꯍꯥꯏꯁꯤꯅꯤ꯫ ꯈꯨꯝꯒꯅꯤ꯫ ꯅꯪꯅ ꯊꯤꯡꯕꯒꯤ ꯔꯥꯏꯠ ꯂꯩꯇꯦ꯫ ꯀꯔꯤ? ꯅꯪꯒꯤ ꯅꯄꯨꯔꯣꯏꯕꯗ ꯑꯗꯨꯒꯨꯝꯕ ꯋꯥꯍꯩ꯫ ꯑꯩ, ꯅꯪꯒꯤ ꯅꯄꯨꯔꯣꯏꯕꯗ ꯑꯗꯨꯒꯨꯝꯕ ꯋꯥꯍꯩ ꯁꯤꯖꯤꯟꯅꯕ ꯐꯠꯇꯦꯀꯣ꯫ ꯑꯩꯅ ꯍꯥꯏꯁꯤꯅꯤ, ꯅꯪ ꯋꯥ ꯌꯥꯝ ꯉꯥꯡ꯫ ꯃꯇꯝ ꯑꯃꯗ ꯑꯣꯏꯔꯝꯕ ꯌꯥꯏ, ꯑꯗꯨꯕꯨ ꯍꯧꯖꯤꯛꯇꯤ ꯑꯩꯒꯤ ꯅꯨꯄꯥ ꯂꯩꯇꯤꯌꯦ꯫ ꯑꯣ꯫ ꯁꯤꯜꯂꯤꯕꯁꯤꯗꯤ ꯅꯪꯅ ꯃꯐꯝ ꯀꯌꯥ ꯆꯠꯇꯨꯅ ꯂꯩꯁꯥꯕꯤ ꯁꯥꯕ ꯌꯥꯅꯕ, ꯃꯁꯤ ꯅꯠꯇ꯭ꯔꯣ ꯅꯪꯅ ꯁꯤꯜꯂꯤꯁꯦ? ꯅꯁꯥꯒꯤ ꯅꯔꯥꯜꯗꯤ ꯊꯤꯗꯅ ꯃꯤꯒꯤ ꯃꯔꯥꯜ ꯈꯛꯇ ꯊꯤꯕ ꯅꯪꯕꯨ ꯅꯪ ꯅꯔꯥꯏ ꯂꯩꯇ ꯁꯤꯔꯣ? ꯑꯩꯕꯨ ꯏꯔꯥꯜ ꯂꯩꯕ? ꯑꯅꯤꯜ, ꯃꯥꯒꯤ ꯅꯨꯄꯤꯕꯨ ꯕꯦꯕꯥꯔ ꯇꯧꯗꯨꯅ ꯂꯣꯏꯅꯔꯤꯕ ꯅꯤꯄꯥ ꯑꯃꯗ ꯀꯅꯥꯅꯅꯣ ꯃꯔꯥꯜ ꯁꯤꯒꯗꯧꯔꯤꯕꯁꯦ? ꯀꯩꯅꯣ ꯉꯥꯡꯉꯤꯗꯣ? ꯀꯅꯥꯅꯅꯣ ꯃꯔꯥꯜ ꯁꯤꯒꯗꯧꯔꯤꯁꯦ? ꯑꯩꯅ ꯍꯥꯏꯁꯤꯅꯤ, ꯅꯪꯅ ꯄꯥꯝꯃꯤꯁꯤ ꯃꯤꯅ ꯇꯨꯀꯠꯆꯅꯕ ꯅꯨꯄꯤꯗꯨꯔꯣ ꯅꯪꯅ ꯄꯥꯝꯃꯤꯁꯦ? ꯃꯤꯅ ꯍꯪꯒꯣꯏꯕ ꯅꯨꯄꯤꯗꯨꯔꯣ ꯅꯪ ꯄꯥꯝꯃꯤꯁꯦ? ꯑꯅꯤꯜ, ꯑꯩ ꯋꯥ ꯌꯥꯝ ꯉꯥꯡꯒꯅꯨ, ꯑꯩꯅ ꯍꯥꯏꯁꯤꯅꯤ꯫ ꯈꯪꯉꯕ? ꯑꯩꯁꯤ ꯅꯪꯒꯤ ꯅꯄꯨꯔꯣꯏꯕꯅꯤ꯫ ꯃꯇꯝ ꯑꯃꯗꯤ ꯑꯣꯏꯔꯝꯕ ꯌꯥꯏ, ꯑꯗꯨꯕꯨ ꯍꯧꯖꯤꯛꯇꯤ ꯑꯩꯒꯤ ꯅꯨꯄꯥ ꯅꯠꯇꯦ ꯍꯥꯏꯅ ꯍꯟꯖꯤꯟ ꯍꯟꯖꯤꯟ ꯅꯉꯣꯟꯗ ꯍꯥꯏꯈ꯭ꯔꯕ ꯅꯠꯇ꯭ꯔꯣ? ꯑꯩꯅ ꯆꯠꯅꯤꯡꯕ ꯆꯠꯄꯗ ꯅꯪꯅ ꯊꯤꯡꯕꯒꯤ ꯗꯔꯀꯥꯔ ꯇꯥꯗꯦ꯫ ꯒꯂꯤꯁꯨ ꯑꯣꯏꯁꯅꯨ, ꯂꯨꯈ꯭ꯔꯥꯛ ꯀꯣꯝꯁꯨ ꯑꯣꯏꯁꯅꯨ꯫ ꯍꯦ, ꯀꯩꯅꯣ ꯅꯪ ꯉꯥꯡꯉꯤꯗꯣ? ꯑꯩꯁꯤ ꯅꯪꯒꯤ ꯅꯄꯨꯔꯣꯏꯕ ꯅꯠꯇꯦ ꯍꯥꯏꯕ? ꯅꯠꯇꯦ꯫ ꯑꯩꯕꯨ ꯅꯪꯒꯤ ꯅꯄꯨꯔꯣꯏꯕ ꯅꯠꯇꯦ ꯍꯥꯏꯕ? ꯅꯪ ꯑꯩ ꯏꯄꯨꯔꯣꯏꯕ ꯅꯠꯇꯦ ꯍꯥꯏ! ꯃꯥꯅꯤ꯫ ꯅꯪꯅ ꯍꯥꯏꯔꯤꯕ ꯈꯨꯗꯤꯡꯃꯛ ꯆꯨꯝꯃꯦ꯫ ꯄꯨꯝꯅꯃꯛ, ꯄꯨꯝꯅꯃꯛ, ꯄꯨꯝꯅꯃꯛ ꯑꯩꯅ ꯂꯥꯟꯕ ꯅꯠꯇꯅ ꯂꯥꯜꯂꯦ꯫ ꯑꯩ ꯂꯥꯜꯂꯦ, ꯊꯥꯅꯤꯜ꯫ ꯑꯩ ꯂꯥꯜꯂꯦ꯫ ꯁꯥꯔ, ꯅꯪ ꯀꯔꯤꯁꯨ ꯂꯥꯟꯗꯤꯌꯦ꯫ ꯑꯩꯅ ꯂꯥꯟꯕ ꯉꯥꯛꯇꯅꯦ꯫ ꯁꯥꯔꯒ ꯑꯩꯒꯤ ꯏꯆꯦ ꯄꯤꯖꯥꯒ ꯅꯈꯣꯏ ꯑꯅꯤ ꯃꯔꯤ ꯂꯩꯅꯔꯝꯃꯤ ꯈꯪꯗꯅ ꯁꯥꯔꯗ ꯂꯨꯍꯣꯡꯂꯨꯕ꯫ ꯑꯩꯒꯤ ꯏꯔꯥꯜ ꯉꯥꯛꯇꯅꯦ, ꯑꯩꯒꯤ ꯏꯔꯥꯜ ꯉꯥꯛꯇꯅꯦ꯫ ꯍꯧꯖꯤꯛ ꯇꯥꯍꯟꯖꯔꯤꯕ ꯁꯨꯃꯥꯡ ꯂꯤꯂꯥ ꯑꯁꯤꯒꯤ ꯃꯔꯛ ꯊꯠꯅ ꯅꯨꯃꯤꯗꯥꯡꯒꯤ ꯄꯨꯡ 7 ꯇꯥꯔꯛꯄꯒ ꯂꯣꯏꯅꯅ ISTVꯒꯤ ꯃꯅꯤꯄꯨꯔꯤ ꯄꯥꯎ ꯃꯤꯌꯥꯝꯗ ꯄꯤꯖꯔꯤ꯫ ꯃꯌꯥꯝ ꯄꯨꯟꯅ ꯇꯥꯃꯤꯟꯅꯁꯤ꯫ ꯁꯤꯗ ꯈꯨꯟꯗꯥꯃꯤꯟꯅꯔꯤꯕ ꯄꯨꯝꯅꯃꯛꯅ ꯏꯪ ꯇꯞꯄ ꯂꯝꯗꯝ ꯑꯃ ꯑꯣꯏꯍꯟꯅꯕ ꯑꯩꯈꯣꯏ ꯄꯨꯟꯅ ꯍꯣꯠꯅꯃꯤꯟꯅꯕ ꯇꯉꯥꯏ ꯐꯗꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯑꯈꯨꯕ ꯃꯤꯠꯌꯦꯡ ꯊꯥꯗꯣꯛꯅꯗꯨꯅ ꯑꯃꯠꯇ ꯑꯣꯏꯕ ꯃꯅꯤꯄꯨꯔ ꯑꯃ ꯁꯦꯝꯒꯠꯃꯤꯟꯅꯅꯕ ꯃꯤꯌꯥꯝ ꯄꯨꯟꯅ ꯊꯧꯗꯥꯡ ꯂꯧꯃꯤꯟꯅꯁꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯑꯄꯤꯜ ꯇꯧꯈ꯭ꯔꯦ꯫ ꯀꯣꯚꯤꯗ-19ꯅ ꯉꯁꯤ ꯑꯌꯨꯛ ꯃꯤꯑꯣꯏ ꯑꯅꯤ ꯖꯦꯅꯤꯝꯁꯇ ꯂꯩꯈꯤꯗ꯭ꯔꯦ꯫ ꯍꯧꯖꯤꯛ ꯐꯥꯎꯕꯗ ꯂꯩꯈꯤꯗꯕ ꯃꯁꯤꯡ 166 ꯁꯨꯈ꯭ꯔꯦ꯫ ꯑꯃꯗꯤ ꯏꯟꯗꯤꯌꯥꯗ ꯀꯣꯚꯤꯗ-19ꯅ ꯍꯧꯖꯤꯛ ꯐꯥꯎꯕꯗ ꯃꯤꯑꯣꯏ 1,21,600 ꯍꯦꯟꯅ ꯁꯤꯍꯟꯈ꯭ꯔꯦ꯫ ꯑꯄꯨꯟꯕ ꯄꯣꯖꯤꯇꯤꯚ ꯀꯦꯁ 81,37,000 ꯍꯦꯟꯈ꯭ꯔꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯈꯨꯠ ꯇꯣꯏꯅ ꯍꯥꯝꯕꯤꯌꯨ꯫ To protect. ꯍꯧꯖꯤꯛ ꯃꯄꯨꯡ ꯑꯣꯏꯕ ꯄꯥꯎ ꯄꯤꯖꯔꯤ꯫ ꯂꯝꯗꯝꯁꯤꯗ ꯈꯨꯟꯗꯥꯃꯤꯟꯅꯔꯤꯕ ꯄꯨꯝꯅꯃꯛꯅ ꯏꯪ ꯇꯞꯄ ꯂꯝꯗꯝ ꯑꯃ ꯑꯣꯏꯍꯟꯅꯕ ꯑꯩꯈꯣꯏ ꯄꯨꯟꯅ ꯍꯣꯠꯅꯃꯤꯟꯅꯕ ꯇꯉꯥꯏ ꯐꯗꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯉꯁꯤ ꯔꯥꯁꯇ꯭ꯔꯤꯌꯥ ꯁꯪꯀꯜꯄ ꯗꯤꯋꯁ ꯅꯦꯁꯅꯦꯜ ꯔꯤꯗꯦꯗꯤꯀꯦꯁꯟ ꯗꯦꯒꯤ ꯊꯧꯔꯝꯗ ꯍꯥꯏꯈ꯭ꯔꯦ꯫ ꯃꯅꯤꯄꯨꯔ ꯂꯩꯉꯥꯛꯅ ꯁꯤꯟꯗꯨꯅ ꯉꯁꯤ ꯃꯅꯤꯄꯨꯔ ꯁꯦꯀ꯭ꯔꯦꯇꯦꯔꯤꯌꯦꯠꯀꯤ ꯁꯥꯎꯊ ꯕ꯭ꯂꯣꯛꯇ ꯄꯥꯡꯊꯣꯛꯈꯤꯕ ꯊꯧꯔꯝ ꯑꯗꯨꯗ ꯗꯦꯄ꯭ꯌꯨꯇꯤ ꯆꯤꯐ ꯃꯤꯅꯤꯁꯇꯔ ꯋꯥꯏ ꯖꯣꯏꯀꯨꯃꯥꯔ ꯌꯥꯎꯅ ꯑꯇꯩ ꯃꯤꯅꯤꯁꯇꯔ, MLA, civil ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯆꯤꯐ ꯃꯤꯅꯤꯁꯇꯔꯅ ꯃꯈꯥ ꯇꯥꯔꯗꯨꯅ ꯍꯦꯟꯅ ꯅꯨꯡꯁꯤ ꯆꯥꯟꯅꯕ, ꯃꯄꯥꯡꯒꯜ ꯀꯟꯕ ꯂꯩꯕꯥꯛ ꯑꯃ ꯑꯣꯏꯍꯟꯅꯕ ꯍꯣꯠꯅꯕꯗ ꯑꯩꯈꯣꯏ ꯄꯨꯝꯅꯃꯛꯀꯤ ꯊꯧꯗꯥꯡ ꯆꯥꯎꯅ ꯂꯩ ꯍꯥꯏꯈꯤ꯫ ꯃꯥꯟꯅꯕ ꯁꯃꯥꯖ ꯑꯃ ꯁꯦꯝꯗꯨꯅ ꯁꯣꯠꯊꯔꯤꯕ ꯚꯥꯔꯠꯄꯨ ꯍꯥꯟꯅꯅ ꯈꯨꯃꯥꯡ ꯆꯥꯎꯁꯤꯟꯈ꯭ꯔꯕ ꯃꯥꯂꯦꯝꯒꯤ ꯑꯇꯩ ꯂꯩꯕꯥꯛꯁꯤꯡꯒ ꯃꯥꯟꯅꯕ ꯊꯥꯛꯇ ꯄꯨꯈꯠꯅꯕ ꯍꯣꯠꯅꯕꯗ ꯑꯩꯈꯣꯏꯒꯤ ꯏꯊꯧ ꯑꯣꯏꯒꯗꯕꯅꯤ꯫ ꯂꯩꯕꯥꯛ ꯑꯁꯤꯗ ꯂꯩꯔꯤꯕ ꯇꯣꯉꯥꯟ ꯇꯣꯉꯥꯟꯕ ꯀꯥꯡꯂꯨꯞꯁꯤꯡ ꯏꯪꯅ ꯆꯤꯛꯅ ꯄꯨꯟꯅ ꯂꯩꯃꯤꯟꯅꯗꯨꯅ ꯃꯥꯟꯅꯕ ꯁꯃꯥꯖ ꯑꯃ ꯄꯨꯔꯛꯅꯕ ꯍꯣꯠꯅꯕꯗ ꯑꯩꯈꯣꯏ ꯄꯨꯝꯅꯃꯛꯀꯤ ꯊꯧꯗꯥꯡ ꯂꯩꯔꯤ꯫ ꯄꯤꯁ ꯍꯥꯏꯕꯁꯤ ꯂꯩꯔꯀꯥꯟꯗ ꯆꯥꯎꯈꯠ ꯊꯧꯔꯥꯡꯒꯤ ꯊꯕꯛꯁꯤ ꯂꯥꯛꯄꯅꯤ꯫ ꯑꯗꯨꯅ ꯑꯩꯈꯣꯏ ꯑꯍꯥꯟꯕꯗ ꯁꯥꯟꯇꯤ ꯄꯨꯔꯛꯅꯕ ꯑꯩꯈꯣꯏ ꯄꯨꯝꯅꯃꯛ ꯂꯩꯃꯤꯟꯅꯔꯤꯕ, irrespective of caste and religion, communities, ꯑꯩꯈꯣꯏ ꯑꯟꯗꯔꯁ꯭ꯇꯦꯟꯗꯤꯡ ꯇꯧꯃꯤꯟꯅꯕ ꯃꯊꯧ ꯇꯥꯏ꯫ ꯔꯥꯁꯇ꯭ꯔ ꯁꯪꯀꯜꯞ ꯗꯤꯋꯁ ꯄꯥꯂꯟꯒ ꯂꯣꯏꯅꯅ ꯅꯤꯡꯁꯤꯡꯒꯗꯕ ꯋꯥꯐꯝ ꯑꯃꯗꯤ ꯑꯩꯈꯣꯏꯒꯤ ꯇꯣꯉꯥꯟ ꯇꯣꯉꯥꯟꯕ ꯔꯥꯖ꯭ꯌ ꯀꯌꯥꯗ ꯑꯩꯈꯣꯏ ꯁꯦꯄꯔꯦꯇꯤꯁ ꯃꯨꯚꯃꯦꯟꯠ ꯂꯩꯔꯝꯃꯤ, ꯌꯥꯝ ꯀꯟꯅ꯫ ꯍꯧꯖꯤꯛꯁꯨ ꯃꯐꯝ ꯈꯔꯗ ꯑꯗꯨꯝ ꯂꯩꯔꯤ꯫ ꯑꯗꯣ ꯍꯥꯏꯔꯤꯕꯁꯤ ꯈꯨꯠ ꯊꯣꯛꯅꯕ ꯃꯤꯁꯤ ꯃꯤꯅꯥ ꯑꯗꯨꯝ ꯅꯪꯕ ꯌꯥꯎꯗꯕ ꯅꯠꯇꯦ꯫ ꯑꯗꯨꯕꯨ ꯃꯁꯤꯒꯤ ꯁꯤꯒꯨꯝꯕ ꯀꯌꯥꯁꯤꯅ ꯑꯩꯈꯣꯏ ꯀꯥꯡꯂꯨꯞ ꯃꯁꯦꯜꯒꯤ ꯃꯔꯛꯇ ꯎꯪꯈꯠꯅꯕ ꯈꯣꯠꯀꯠꯅꯕ, ꯅꯨꯡꯉꯥꯏꯅꯗꯕ, ꯅꯨꯡꯁꯤꯅꯗꯕ ꯂꯥꯛꯍꯜꯂꯤ꯫ ꯑꯗꯨꯅ ꯄꯤꯁ ꯂꯚꯤꯡ ꯄꯤꯄꯜꯁꯤꯡꯗꯗꯤ ꯃꯁꯤ ꯌꯥꯝꯅ ꯑꯀꯥꯏꯕ ꯄꯤ꯫ ꯑꯗꯨꯅ ꯑꯩꯈꯣꯏ ꯌꯥꯔꯤꯈꯩ ꯄꯣꯂꯤꯇꯤꯀꯦꯜ ꯗꯥꯏꯂꯣꯒ ꯊ꯭ꯔꯨ ꯅꯦꯒꯣꯁꯤꯌꯦꯁꯟ ꯇꯧꯔꯀꯥꯟꯗ ꯁꯤꯒꯨꯝꯕ ꯍꯤꯡꯁꯥꯒꯤ ꯊꯕꯛ ꯊꯥꯗꯣꯛꯑꯒ ꯑꯄꯨꯟꯕ ꯚꯥꯔꯠ ꯑꯃꯒꯤꯗꯃꯛꯇ ꯄꯨꯟꯅ ꯆꯠꯃꯤꯟꯅꯕ, ꯄꯨꯟꯅ ꯂꯩꯃꯤꯟꯅꯕ ꯌꯥꯝ ꯃꯊꯧ ꯇꯥꯏ꯫ ꯑꯈꯨꯕ ꯃꯤꯠꯌꯦꯡ ꯊꯥꯗꯣꯛꯅꯗꯨꯅ ꯑꯃꯠꯇ ꯑꯣꯏꯕ ꯃꯅꯤꯄꯨꯔ ꯑꯃ ꯁꯦꯝꯒꯠꯃꯤꯟꯅꯅꯕ ꯃꯤꯌꯥꯝ ꯄꯨꯟꯅ ꯊꯧꯗꯥꯡ ꯂꯧꯃꯤꯟꯅꯁꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯑꯄꯤꯜ ꯇꯧꯈ꯭ꯔꯦ꯫ ꯑꯄꯤꯜ ꯑꯁꯤ ꯏꯟꯗꯤꯌꯥꯒꯤ ꯗꯦꯄ꯭ꯌꯨꯇꯤ ꯄ꯭ꯔꯥꯏꯝ ꯃꯤꯅꯤꯁꯇꯔ ꯑꯣꯏꯔꯝꯕ ꯁꯔꯗꯥꯔ ꯕꯜꯂꯚꯚꯥꯏ ꯄꯇꯦꯜꯒꯤ ꯃꯄꯣꯛ ꯀꯨꯝꯑꯣꯟꯒ ꯃꯔꯤ ꯂꯩꯅꯅ ꯃꯅꯤꯄꯨꯔ ꯂꯩꯉꯥꯛꯅ ꯁꯤꯟꯗꯨꯅ ꯐꯥꯔꯁ꯭ꯠ MRꯒꯤ ꯄꯦꯔꯦꯗ ꯒ꯭ꯔꯥꯎꯟꯗ ꯄꯥꯡꯊꯣꯛꯈꯤꯕ ꯔꯥꯁꯇ꯭ꯔꯤꯌꯥ ꯑꯦꯛꯇꯥ ꯗꯤꯋꯁꯀ ꯃꯔꯤ ꯂꯩꯅꯅ ꯇꯧꯈꯤꯕꯅꯤ꯫ ꯊꯧꯔꯝ ꯑꯗꯨꯗ ꯗꯦꯄ꯭ꯌꯨꯇꯤ ꯆꯤꯐ ꯃꯤꯅꯤꯁꯇꯔ ꯋꯥꯏ ꯖꯣꯏꯀꯨꯃꯥꯔ, ꯃꯤꯅꯤꯁꯇꯔꯁꯤꯡ, MLA, chief secretary, civil ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯏꯟꯗꯤꯌꯥꯕꯨ ꯍꯦꯟꯅ ꯃꯄꯥꯡꯒꯜ ꯀꯟꯕ ꯂꯩꯕꯥꯛ ꯑꯃ ꯑꯣꯏꯅꯅꯕ ꯑꯃꯠꯇ ꯑꯣꯏꯅ ꯂꯦꯞꯃꯤꯟꯅꯅꯕ ꯋꯥꯁꯛ ꯂꯧꯈꯤ꯫ BSF, CRPF, IRB ꯑꯃꯗꯤ MRꯒꯤ ꯇꯣꯉꯥꯟ ꯇꯣꯉꯥꯟꯕ ꯀꯣꯟꯇꯤꯟꯖꯦꯟꯠꯁꯤꯡꯅ ꯄꯤꯕ ꯁꯂꯥꯃꯤ ꯆꯤꯐ ꯃꯤꯅꯤꯁꯇꯔꯅ ꯑꯣꯛꯈꯤ꯫ ꯆꯤꯐ ꯒꯦꯁ꯭ꯠ ꯑꯣꯏꯅ ꯁꯔꯨꯛ ꯌꯥꯈꯤꯕ ꯆꯤꯐ ꯃꯤꯅꯤꯁꯇꯔꯅ ꯏꯟꯗꯤꯌꯥꯕꯨ ꯃꯄꯥꯡꯒꯜ ꯀꯟꯕ ꯂꯩꯕꯥꯛ ꯑꯃ ꯑꯣꯏꯍꯟꯅꯕ ꯁꯔꯗꯥꯔ ꯕꯜꯂꯚꯚꯥꯏ ꯄꯇꯦꯜꯅ ꯂꯧꯔꯝꯕ ꯊꯧꯗꯥꯡ ꯅꯧꯍꯧꯅꯅ ꯁꯤꯡꯊꯥꯈꯤ꯫ ꯃꯅꯤꯄꯨꯔꯒꯤ ꯃꯇꯥꯡꯗ ꯆꯤꯐ ꯃꯤꯅꯤꯁꯇꯔꯅ ꯀꯣꯚꯤꯗ-19 ꯂꯥꯏꯆꯠ ꯂꯥꯛꯄꯗꯒꯤ ꯍꯧꯈꯤꯕ ꯊꯥ 6ꯂꯣꯝ ꯅꯤꯡꯊꯤꯅ ꯊꯕꯛ ꯇꯧꯕ ꯌꯥꯗꯕꯗꯒꯤ ꯆꯥꯎꯈꯠ ꯈꯣꯡꯊꯥꯡꯗ ꯊꯤꯟꯊꯕ ꯈꯔ ꯂꯩꯈꯤ, ꯑꯗꯨꯕꯨ ꯍꯧꯖꯤꯛ ꯈꯣꯡꯖꯦꯜ ꯌꯥꯡꯅ ꯆꯪꯁꯤꯟꯅꯕ ꯍꯣꯠꯅꯔꯤ꯫ ꯉꯁꯤ ꯅꯣꯡꯃ ꯅꯤꯅꯤꯒꯤ ꯃꯅꯨꯡꯗ ꯀꯣꯚꯤꯗ-19ꯒꯤ ꯑꯅꯧꯕ SOP ꯊꯣꯛꯇꯨꯅ ꯂꯥꯏꯆꯠ ꯑꯁꯤ ꯂꯥꯛꯁꯤꯟꯅꯕ ꯍꯣꯠꯅꯔꯤ꯫ ꯑꯅꯧꯕ SOP ꯑꯁꯤ ꯃꯤꯌꯥꯝꯅ ꯃꯄꯨꯡ ꯐꯥꯅ ꯉꯥꯛꯄꯤꯔꯕꯗꯤ ꯅꯨꯃꯤꯠ 20ꯅꯤꯂꯣꯝꯒꯤ ꯃꯅꯨꯡꯗ ꯂꯥꯏꯆꯠ ꯑꯁꯤ ꯃꯄꯨꯡ ꯐꯥꯅ ꯅꯝꯊꯕ ꯉꯝꯒꯅꯤ ꯍꯥꯏꯕꯒꯤ ꯊꯥꯖꯕ ꯂꯩ꯫ ꯂꯥꯏꯆꯠ ꯑꯁꯤ ꯂꯥꯛꯁꯤꯟꯅꯕ ꯍꯣꯠꯅꯕꯗ ꯃꯤꯌꯥꯝꯅ ꯃꯄꯨꯡ ꯐꯥꯅ ꯁꯧꯒꯠꯄꯤꯌꯨ ꯍꯥꯏꯈꯤ꯫ ꯉꯁꯤꯒꯤ ꯑꯁꯤꯒꯨꯝꯂꯕ ꯅꯨꯃꯤꯠ ꯑꯁꯤꯗ ꯑꯩꯈꯣꯏꯅ ꯄꯤꯔꯤꯕ ꯄꯥꯎꯖꯦꯜ ꯑꯃꯗꯤ ꯑꯩꯈꯣꯏꯕꯨ ꯅꯤꯡꯁꯤꯡꯍꯜꯂꯤ, ꯃꯗꯨꯗꯤ ꯑꯩꯈꯣꯏꯒꯤ ꯃꯔꯛꯇ ꯈꯦꯠꯅꯕ ꯀꯌꯥ ꯑꯃ ꯂꯩ꯫ ꯑꯗꯨꯒꯨꯝꯕ ꯈꯦꯠꯅꯕ ꯃꯆꯥ ꯀꯌꯥ ꯑꯗꯨꯅ ꯑꯄꯨꯟꯕ ꯁꯛꯇꯝ ꯑꯃ ꯁꯥꯒꯠꯄ ꯉꯝꯂꯕꯗꯤ ꯆꯥꯎꯈꯠꯄ ꯑꯃꯗꯤ ꯃꯄꯥꯡꯒꯜ ꯀꯟꯕ ꯂꯩꯕꯥꯛ ꯑꯃ ꯁꯦꯝꯕꯁꯨ ꯉꯝꯒꯅꯤ꯫ ꯂꯩꯔꯤꯕ ꯃꯤꯌꯥꯝꯒꯤ ꯑꯄꯨꯟꯕ ꯃꯥꯟꯅꯕ ꯂꯤꯡꯖꯦꯜ ꯑꯗꯨꯅ ꯂꯩꯕꯥꯛ ꯑꯁꯤꯒꯤ ꯌꯨꯅꯤꯇꯤ, ꯏꯟꯇꯤꯒ꯭ꯔꯤꯇꯤ ꯑꯃꯗꯤ ꯁꯦꯀ꯭ꯌꯨꯔꯤꯇꯤꯗ ꯁꯤꯡꯅꯔꯛꯄ ꯀꯌꯥ ꯂꯥꯏꯅ ꯊꯦꯡꯅꯕ ꯉꯝꯒꯅꯤ ꯍꯥꯏꯕꯁꯤꯅꯤ꯫ ꯍꯧꯖꯤꯛ ꯑꯩꯈꯣꯏꯒꯤ ꯁ꯭ꯇꯦꯠ ꯑꯁꯤ ꯑꯑꯣꯟꯕ ꯑꯃꯒ ꯂꯣꯏꯅꯅ ꯆꯥꯎꯈꯠ ꯃꯥꯏꯀꯩꯗ ꯃꯥꯡꯂꯣꯝꯗ ꯆꯪꯁꯤꯜꯂꯤ꯫ ꯑꯁꯤꯗꯁꯨ ꯅꯠꯇꯅ ꯂꯩꯔꯤꯕ ꯂꯩꯉꯥꯛ ꯑꯁꯤꯅ ꯑꯆꯦꯠꯄ ꯐꯤꯔꯦꯞ ꯑꯃꯒ ꯂꯣꯏꯅꯅ ꯍꯣꯠꯅꯕꯗꯒꯤ ꯃꯅꯤꯄꯨꯔꯒꯤ ꯃꯐꯝ ꯄꯨꯝꯅꯃꯛꯇ ꯈꯦꯠꯅꯕ ꯂꯩꯔꯝꯕꯗꯨ ꯍꯟꯊꯍꯟꯕ ꯉꯝꯕꯒ ꯂꯣꯏꯅꯅ ꯑꯃꯠꯇ ꯑꯣꯏꯕꯒꯤ ꯂꯝꯕꯤꯗ ꯂꯥꯛꯂꯤ꯫ ꯀꯥꯡꯂꯨꯞꯀꯤ ꯈꯦꯠꯅꯕ ꯂꯩꯍꯟꯗꯅꯕ ꯑꯉꯝꯕ ꯃꯈꯩ ꯍꯣꯠꯅꯔꯤ꯫ ꯑꯗꯨꯅ ꯑꯈꯨꯕ ꯃꯤꯠꯌꯦꯡ ꯑꯃꯗꯤ ꯈꯨꯗꯣꯡꯆꯥꯕꯈꯛ ꯌꯦꯡꯗꯨꯅ ꯑꯩꯈꯣꯏ ꯃꯁꯦꯜ ꯅꯨꯡꯁꯤꯅꯗꯅꯕꯒꯤ ꯃꯔꯝ ꯁꯤꯟꯕꯒꯤ ꯃꯇꯝ ꯑꯗꯨ ꯅꯠꯇ꯭ꯔꯦ꯫ ꯑꯄꯨꯟꯕꯒꯤ ꯁꯛꯇꯝ ꯍꯦꯟꯅ ꯆꯦꯠꯁꯤꯟꯍꯟꯅꯕ ꯑꯃꯗꯤ ꯄꯨꯟꯅ ꯆꯥꯎꯈꯠꯄ ꯂꯝꯗꯝ ꯑꯃ ꯑꯣꯏꯍꯟꯅꯕ ꯄꯣꯖꯤꯇꯤꯚ ꯑꯃꯗꯤ ꯀꯟꯁꯇ꯭ꯔꯛꯇꯤꯚ ꯋꯦꯗ ꯑꯩꯈꯣꯏ ꯄꯨꯟꯅ ꯆꯠꯃꯤꯟꯅꯕꯒꯤ ꯇꯉꯥꯏ ꯐꯗꯕ ꯑꯗꯨꯅꯤ ꯑꯩꯈꯣꯏꯒꯤ ꯃꯥꯡꯗ ꯂꯩꯔꯤꯕ ꯋꯥꯐꯝꯁꯦ꯫ ꯖꯦꯅꯤꯝꯁ ꯍꯣꯁꯄꯤꯇꯥꯜꯗ ꯆꯠꯈꯤꯕ ꯑꯉꯟꯕ ꯑꯌꯨꯛꯇ ꯀꯣꯚꯤꯗ-19ꯅ ꯃꯤꯑꯣꯏ ꯑꯅꯤ ꯂꯩꯈꯤꯗ꯭ꯔꯦ꯫ ꯑꯍꯥꯟꯕ ꯂꯩꯈꯤꯗꯕ ꯃꯤꯑꯣꯏ ꯑꯁꯤ ꯆꯍꯤ 79ꯂꯣꯝ ꯁꯨꯔꯕꯤ ꯅꯨꯄꯤꯅꯤ꯫ ꯁꯤꯡꯖꯃꯩ ꯋꯥꯡꯃ ꯈꯦꯇ꯭ꯔꯤ ꯂꯩꯀꯥꯏꯗꯒꯤꯅꯤ꯫ ꯃꯍꯥꯛ ꯆꯠꯈꯤꯕ ꯇꯥꯡ 23ꯗ ꯖꯦꯅꯤꯝꯁꯀꯤ ꯀꯣꯚꯤꯗ ꯋꯥꯔꯗꯇ ꯃꯤꯡ ꯆꯟꯗꯨꯅ ꯂꯥꯌꯦꯡꯕꯒꯤ ꯊꯕꯛ ꯆꯠꯊꯔꯛꯈꯤꯕꯅꯤ ꯍꯥꯏꯔꯤ꯫ ꯑꯃꯔꯣꯝꯗ, ꯉꯁꯤ ꯂꯩꯈꯤꯗꯕ ꯑꯇꯣꯞꯄ ꯃꯤꯑꯣꯏ ꯑꯃꯗꯨꯅ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯒꯨꯏꯒꯥꯏꯂꯣꯡ ꯋꯥꯔꯗ ꯅꯝꯕꯔ 2ꯗꯒꯤꯅꯤ꯫ ꯃꯁꯥꯒꯤ ꯆꯍꯤ 43ꯔꯣꯝ ꯁꯨꯔꯦ꯫ ꯃꯍꯥꯛ ꯆꯠꯈꯤꯕ ꯇꯥꯡ 3ꯗ ꯖꯦꯅꯤꯝꯁ ꯍꯣꯁꯄꯤꯇꯥꯜꯗ ꯃꯤꯡ ꯆꯟꯗꯨꯅ ꯂꯥꯌꯦꯡꯕꯒꯤ ꯊꯕꯛ ꯆꯠꯊꯔꯛꯈꯤꯕꯅꯤ꯫ ꯂꯩꯈꯤꯗ꯭ꯔꯕꯤ ꯅꯨꯄꯤ ꯑꯁꯤ ꯃꯁꯥꯒꯤ ꯑꯇꯣꯞꯄ ꯑꯅꯥꯕꯁꯨ ꯂꯩꯕ ꯃꯤꯑꯣꯏꯅꯤ ꯍꯥꯏꯔꯤ꯫ ꯍꯧꯖꯤꯛ ꯐꯥꯎꯕꯒꯤ ꯑꯣꯏꯅ ꯃꯅꯤꯄꯨꯔꯗ ꯀꯣꯚꯤꯗ-19ꯅ ꯂꯩꯈꯤꯗꯕ ꯃꯁꯤꯡ 166 ꯁꯨꯈ꯭ꯔꯦ꯫ ꯏꯟꯗꯤꯌꯥꯗ ꯀꯣꯚꯤꯗ-19ꯅ ꯍꯧꯖꯤꯛ ꯐꯥꯎꯕꯗ ꯃꯤꯑꯣꯏ 1,21,600 ꯍꯦꯟꯅ ꯁꯤꯍꯟꯈ꯭ꯔꯦ꯫ ꯑꯄꯨꯟꯕ ꯄꯣꯖꯤꯇꯤꯚ ꯀꯦꯁ 81,37,000 ꯍꯦꯟꯈ꯭ꯔꯦ꯫ ꯅꯥꯔꯝꯕꯗꯒꯤ ꯐꯒꯠꯂꯛꯄ ꯃꯤꯒꯤ ꯃꯁꯤꯡ ꯃꯤꯑꯣꯏ 74,32,800 ꯍꯦꯟꯈ꯭ꯔꯦ꯫ ꯍꯧꯖꯤꯛ ꯍꯧꯖꯤꯛ ꯃꯤꯑꯣꯏ 5,42,600 ꯍꯦꯟꯅ ꯀꯣꯚꯤꯗ-19 ꯄꯣꯖꯤꯇꯤꯚ ꯑꯣꯏꯕꯗꯒꯤ ꯂꯥꯌꯦꯡꯕꯒꯤ ꯊꯕꯛ ꯆꯠꯊꯔꯤ꯫ ꯃꯤꯑꯣꯏꯁꯤꯡꯒꯤ ꯃꯅꯨꯡꯗ ꯃꯤꯑꯣꯏ 8,900 ꯍꯦꯟꯅ ꯑꯔꯨꯕ ꯐꯤꯕꯝꯗ ꯂꯥꯏꯀꯠꯅꯔꯤ꯫ ꯃꯥꯂꯦꯝꯒꯤ ꯑꯣꯏꯅ ꯌꯦꯡꯕꯗ ꯍꯧꯖꯤꯛ ꯐꯥꯎꯕꯗ ꯃꯤꯑꯣꯏ 11,93,900 ꯍꯦꯟꯅ ꯁꯤꯍꯟꯈ꯭ꯔꯦ꯫ ꯑꯄꯨꯟꯕ ꯄꯣꯖꯤꯇꯤꯚ ꯀꯦꯁ 4,59,21,600 ꯍꯦꯟꯈ꯭ꯔꯦ꯫ ꯃꯤꯑꯣꯏ 3,32,52,000 ꯍꯦꯟꯅ ꯅꯥꯔꯝꯕꯗꯒꯤ ꯐꯒꯠꯂꯛꯈ꯭ꯔꯦ꯫ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ ꯑꯣꯐꯤꯁ ꯑꯃ ꯆꯤꯐ ꯃꯤꯅꯤꯁꯇꯔ ꯑꯦꯟ ꯕꯤꯔꯦꯟꯅ ꯚꯤꯗꯤꯑꯣ ꯀꯣꯟꯐꯔꯦꯟꯁꯤꯡꯒꯤ ꯈꯨꯠꯊꯥꯡꯗ ꯁꯪꯒꯥꯈ꯭ꯔꯦ꯫ ꯆꯤꯐ ꯃꯤꯅꯤꯁꯇꯔ ꯁꯦꯀ꯭ꯔꯦꯇꯔꯤꯌꯦꯠꯇ ꯄꯥꯡꯊꯣꯛꯈꯤꯕ ꯊꯧꯔꯝꯗꯨꯗ ꯐꯣꯔꯦꯁ ꯃꯤꯅꯤꯁꯇꯔ ꯑꯋꯥꯡꯕꯧ ꯅ꯭ꯌꯨꯃꯥꯏ, ꯁꯣꯁꯤꯌꯦꯜ ꯋꯦꯜꯐꯤꯌꯔ ꯃꯤꯅꯤꯁꯇꯔ ꯑꯣꯀ꯭ꯔꯝ ꯍꯦꯅꯔꯤ, ꯁꯤꯑꯦꯝꯒꯤ ꯑꯦꯗꯚꯥꯏꯖꯔ ꯍꯦꯜꯊ ꯗꯣꯛꯇꯔ ꯁꯥꯄꯝ ꯔꯟꯖꯟ, ꯑꯦꯝꯑꯦꯜꯑꯦ ꯑꯩꯆ ꯗꯤꯡꯒꯣꯁꯨ ꯁꯔꯨꯛ ꯌꯥꯈꯤ꯫ ꯆꯤꯐ ꯃꯤꯅꯤꯁꯇꯔ ꯑꯦꯟ ꯕꯤꯔꯦꯟꯅ ꯃꯇꯝ ꯑꯃꯗ ꯃꯤꯔꯥꯏꯅ ꯊꯝꯂꯝꯂꯕ ꯖꯤꯔꯤꯕꯥꯝ ꯉꯁꯤꯗꯤ ꯌꯥꯝꯅ ꯃꯔꯨ ꯑꯣꯏꯕ ꯃꯐꯝ ꯑꯃ ꯑꯣꯏꯗꯨꯅ ꯁ꯭ꯇꯦꯠ ꯑꯁꯤꯒꯤ ꯅꯣꯡꯆꯨꯞ ꯀꯣꯔꯤꯗꯣꯔ ꯑꯣꯏꯔꯦ꯫ ꯏꯝꯐꯥꯜ ꯗꯤꯃꯥꯄꯨꯔ ꯍꯥꯏꯋꯦ ꯈꯛꯇꯗ ꯁ꯭ꯇꯦꯠ ꯑꯁꯤꯅ ꯆꯠꯊꯣꯛ ꯆꯠꯁꯤꯟ ꯇꯧꯔꯝꯕꯗ ꯈꯨꯗꯣꯡꯆꯥꯗꯕ ꯀꯌꯥꯃꯔꯨꯝ ꯃꯥꯌꯣꯛꯅꯈꯤ꯫ ꯑꯗꯨꯕꯨ ꯏꯝꯐꯥꯜ ꯖꯤꯔꯤꯕꯥꯝ ꯂꯝꯕꯤ ꯐꯒꯠꯍꯟꯕꯗꯒꯤ ꯐꯤꯕꯝ ꯑꯁꯤ ꯆꯥꯎꯅ ꯍꯣꯡꯂꯦ꯫ ꯏꯟꯅꯔ ꯂꯥꯏꯟ ꯄꯔꯃꯤꯠ ꯃꯄꯨꯡ ꯐꯥꯅ ꯆꯠꯅꯅꯕ ꯍꯣꯠꯅꯕꯗ ꯖꯤꯔꯤꯒꯤ ꯄꯥꯎꯃꯤ ꯑꯃꯁꯨꯡ ꯖꯤꯔꯤ ꯃꯤꯌꯥꯝꯅ ꯑꯆꯧꯕ ꯊꯧꯗꯥꯡ ꯂꯧꯒꯗꯕꯅꯤ꯫ ꯃꯤꯌꯥꯝ ꯑꯃꯁꯨꯡ ꯑꯣꯊꯣꯔꯤꯇꯤꯅ ꯍꯤꯔꯝ ꯑꯁꯤꯗ ꯄꯨꯛꯆꯦꯜ ꯁꯦꯡꯒꯗꯕꯅꯤ ꯍꯥꯏꯈꯤ꯫ ꯄꯨꯂꯤꯁ ꯁ꯭ꯇꯦꯁꯟ ꯀꯌꯥ ꯑꯩꯈꯣꯏ ꯁ꯭ꯇ꯭ꯔꯦꯡꯊꯟ ꯇꯧꯔꯦ꯫ ꯏꯂꯤꯒꯦꯜ ꯏꯟꯐꯤꯜꯇ꯭ꯔꯦꯠ ꯇꯧꯔꯝꯕ ꯃꯌꯥꯝ ꯑꯩꯈꯣꯏ ꯊꯤꯡꯕ ꯉꯝꯃꯦ꯫ ꯑꯗꯒꯤ ꯏꯂꯤꯒꯦꯜꯂꯤ ꯑꯦꯛꯁꯇ꯭ꯔꯦꯛ ꯇꯧꯔꯝꯕ ꯐꯣꯔꯦꯁ ꯄ꯭ꯔꯗꯛ ꯀꯌꯥ ꯑꯩꯈꯣꯏ ꯀꯟꯇ꯭ꯔꯣꯜ ꯇꯧꯕ ꯉꯝꯃꯛꯑꯦ꯫ ꯑꯗꯩ ꯏꯂꯤꯒꯦꯜꯂꯤ ꯆꯪꯉꯛꯑꯝꯕ ꯃꯥꯏꯒ꯭ꯔꯦꯟꯠ ꯀꯌꯥ ꯑꯩꯈꯣꯏ ꯄ꯭ꯔꯤꯚꯦꯟꯠ ꯇꯧꯕ ꯉꯝꯃꯦ꯫ ꯁꯤ ꯍꯥꯏꯔꯤꯕ ꯄꯣꯠ ꯄꯨꯝꯅꯃꯛꯁꯤꯗꯩꯗ ꯑꯃꯨꯛ ꯍꯟꯅ ꯉꯁꯤ ꯁꯪꯒꯥꯔꯤꯕ ꯋꯥꯔꯀꯤꯡ ꯖꯔꯅꯦꯂꯤꯁ ꯌꯨꯅꯤꯌꯟꯒꯤ ꯖꯤꯔꯤꯕꯥꯝꯒꯤ ꯃꯦꯝꯕꯔꯁꯤꯡꯅ ꯄꯨꯂꯤꯁ ꯂꯩꯔꯤꯕ ꯑꯣꯊꯣꯔꯤꯇꯤꯁꯤꯡꯒ ꯇꯥꯏ ꯑꯞ ꯇꯧꯔꯒ ꯊꯕꯛ ꯇꯧꯃꯤꯟꯅꯕ ꯉꯝꯃꯒꯗꯤ ꯍꯦꯟꯅ ꯑꯃꯨꯛ ꯍꯦꯟꯅ ꯆꯥꯎꯈꯠꯀꯅꯤ꯫ ꯍꯦꯛ ꯖꯤꯔꯤ ꯌꯧꯔꯛꯄ ꯃꯇꯝꯗ ꯑꯇꯣꯞꯄ ꯃꯅꯤꯄꯨꯔ ꯌꯧꯔꯦꯅꯦ ꯍꯥꯏꯕꯒꯤ ꯐꯤꯜ ꯇꯧꯅꯅꯕ, ꯑꯁꯥꯝꯗꯒꯤ ꯃꯅꯤꯄꯨꯔ ꯆꯪꯉꯀꯥꯟꯗ ꯑꯦꯁ ꯁꯤꯗꯤ ꯑꯅꯧꯕ ꯃꯐꯝ ꯑꯃ ꯌꯧꯔꯦ ꯍꯥꯏꯕꯒꯤ ꯐꯤꯂꯤꯡꯗꯣ ꯖꯤꯔꯤꯕꯥꯝꯒꯤ ꯄ꯭ꯔꯖꯥꯅ ꯂꯩꯍꯟꯕꯤꯒꯗꯕꯅꯤ꯫ ꯃꯗꯨꯒꯤꯗꯃꯛꯇ ꯑꯩꯈꯣꯏ ꯒꯣꯔꯃꯦꯟꯅ ꯁꯄꯣꯔꯠ ꯇꯧꯒꯅꯤ꯫ माई कला ले जो आएगा सामने, पैर जिसके ना लगे कांपने, पैरों के नीचे से निकले जमीन जब आके खड़े होते हम मैदान में। आंखें निकाल देंगे बेटे तू घूर तो सही, कहते हैं पागल सारे हाँ थोड़ा हूँ तो सही। तुझे ये लगे कि तू उड़ नहीं पाएगा, एक बार शिद्दत से कूद तो सही। हाथ उठा के करो जंप जंप जंप, शोर मचा के करो जंप जंप जंप, झटके छुड़ा के करो jump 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 jump। सारा का सारा तेरा ईगो झाड़ देंगे, जमीन पे तेरी झंडा अपना गाड़ देंगे, जो अड़ेगा जड़ से उखाड़ देंगे, शोर इतना होगा तेरे कान फाड़ देंगे। चलो होके थोड़ा साइड में, देखेगा तू लेफ्ट, पड़ेंगे राइट में, कंपटीशन रहने वाला नहीं कोई साइड में। KKR winner winner हर एक फाइट में, नीचे क्या है पता नहीं, yeah we on the peak bro, game on point और स्वैग ऑन फ्लीक ब्रो। थोड़े से है सीधे, थोड़े से है फ्रीक ब्रो, क्योंकि we करबो लड़बो जीतबो। रगों में फिर से उठा एक तूफान है, हासिल करने को पूरा आसमान है। कुछ याद रखना है तो बस ये याद रख कि तू फैन नहीं, तूफान है, तूफान है। ꯕꯥꯏ-ꯏꯂꯦꯛꯁꯟꯒꯤ ꯚꯣꯠ ꯈꯣꯝꯕꯗ ꯆꯤꯐ ꯃꯤꯅꯤꯁꯇꯔ ꯑꯦꯟ ꯕꯤꯔꯦꯟꯅ ꯀꯣꯡꯒ꯭ꯔꯦꯁ ꯂꯩꯉꯥꯛꯀꯤ ꯆꯍꯤ 15ꯒꯤ ꯂꯩꯉꯥꯛꯂꯣꯟꯗ ꯏꯕꯣꯕꯤꯅ ꯀꯔꯤ ꯃꯁꯛ ꯊꯣꯛꯄ ꯊꯕꯛ ꯇꯧꯔꯝꯂꯕꯒꯦ ꯍꯥꯏꯅ ꯍꯪꯕ ꯑꯁꯤꯗ ꯏꯕꯣꯕꯤꯅ ꯑꯁꯣꯛꯄꯗ ꯊꯨꯝ ꯊꯥꯛꯄ ꯑꯣꯏꯅ ꯊꯣꯛꯂ ꯃꯥꯜꯂꯦ ꯍꯥꯏꯅ ꯕꯤꯖꯦꯄꯤꯒꯤ ꯆꯤꯐ ꯁ꯭ꯄꯣꯛꯁꯄꯔꯁꯟ ꯁꯤ.ꯑꯦꯆ. ꯕꯤꯖꯣꯏꯅ ꯍꯥꯏꯈ꯭ꯔꯦ꯫ ꯃꯍꯥꯛꯅ ꯃꯈꯥ ꯇꯥꯅ ꯑꯣ ꯏꯕꯣꯕꯤꯅ ꯄꯥꯎꯆꯦꯁꯤꯡꯗ ꯕꯤꯔꯦꯟꯕꯨ ꯂꯥꯟꯅ ꯎꯅꯅꯕ ꯐꯣꯡꯗꯣꯔꯛꯂꯤꯕ ꯋꯥꯐꯝ ꯌꯨꯝꯐꯝ ꯌꯥꯎꯗꯕꯅꯤ꯫ ꯕꯤꯔꯦꯟꯅ ꯍꯥꯏꯔꯤꯕ ꯋꯥꯐꯝꯁꯤꯡ ꯑꯗꯨ ꯑꯆꯨꯝꯕ ꯉꯥꯛꯇꯅꯤ꯫ ꯀꯣꯡꯒ꯭ꯔꯦꯁꯅ ꯃꯤꯌꯥꯝꯒꯤ ꯏꯟꯇꯔꯦꯁꯇ ꯊꯕꯛ ꯇꯧꯗꯕꯒꯤ ꯈꯨꯗꯝꯅꯤ꯫ ꯏꯂꯦꯛꯁꯟꯗ ꯄꯩꯁꯥ ꯌꯦꯟꯕꯒꯤ ꯆꯠꯅꯕꯤ ꯑꯁꯤꯁꯨ ꯀꯣꯡꯒ꯭ꯔꯦꯁꯅ ꯍꯧꯗꯣꯛꯂꯝꯕꯅꯤ, ꯃꯔꯝꯗꯤ ꯕꯤꯖꯦꯄꯤꯗꯤ ꯉꯔꯥꯡ ꯅꯍꯥꯟꯗ ꯂꯥꯛꯄ ꯄꯥꯔꯇꯤꯅꯤ꯫ ꯉꯁꯤ ꯁ꯭ꯇꯦꯠ ꯑꯃꯗꯤ ꯁꯦꯟꯇꯔꯗ ꯄꯥꯋꯔ ꯄꯥꯏꯗꯕ ꯌꯥꯗꯦ ꯍꯥꯏꯗꯨꯅ ꯀꯟꯅ ꯍꯣꯠꯅꯔꯤꯕ ꯃꯤꯌꯥꯝꯕꯨ ꯅꯨꯡꯁꯤꯕꯒꯤ ꯅꯠꯇꯦ, ꯃꯈꯣꯏꯒꯤ ꯂꯤꯗꯔ ꯃꯌꯥꯝ ꯑꯃ ꯀ꯭ꯔꯥꯏꯝꯗ ꯆꯦꯟꯅꯔꯨꯕꯁꯤꯡ ꯃꯁꯥ ꯉꯥꯛꯊꯣꯛꯅꯕ ꯑꯔꯣꯏꯕ ꯊꯧꯑꯣꯡꯅꯤ ꯍꯥꯏꯈꯤ꯫ ꯃꯅꯤꯄꯨꯔꯒꯤ ꯔꯥꯖꯅꯤꯇꯤꯗ ꯈ꯭ꯋꯥꯏꯗꯒꯤ ꯄꯥꯝꯅꯗꯕ ꯑꯦꯝ.ꯑꯦꯜ.ꯑꯦꯁꯤꯡ ꯆꯣꯡꯊꯣꯛ ꯆꯣꯡꯁꯤꯟ ꯇꯧꯕ ꯀꯜꯆꯔ ꯍꯥꯏꯕꯁꯦ, ꯁꯤꯃꯁꯨ ꯀꯪꯒ꯭ꯔꯦꯁ ꯁꯔꯀꯥꯔꯅ ꯍꯧꯗꯣꯛꯑꯝꯕꯅꯦ꯫ ꯃꯇꯝ ꯑꯃꯗ ꯁ꯭ꯔꯤ ꯏꯕꯣꯕꯤꯒꯤ ꯀꯦꯕꯤꯅꯦꯠ ꯃꯤꯅꯤꯁꯇꯔ 33 ꯂꯩꯔꯝꯕꯗꯣ, ꯃꯗꯨꯒꯤ ꯃꯇꯝ ꯅꯤꯡꯁꯤꯡꯕꯤꯌꯨ꯫ ꯂꯣꯏꯅꯃꯛ ꯃꯟꯇ꯭ꯔꯤ ꯑꯣꯏꯊꯣꯛꯈꯤꯗꯨꯅ ꯔꯨꯂꯤꯡꯗ ꯑꯩꯈꯣꯏꯒꯤ ꯃꯟꯇ꯭ꯔꯤ ꯑꯣꯏꯗꯕ ꯑꯦꯝ.ꯑꯦꯜ.ꯑꯦ ꯑꯝꯇ ꯂꯩꯇꯕ ꯃꯇꯝ ꯌꯥꯎꯈꯤꯑꯕ꯫ ꯉꯁꯤ ꯃꯅꯤꯄꯨꯔꯗ ꯂꯥꯏꯔꯤꯛ ꯂꯥꯏꯁꯨ ꯍꯩꯕ ꯏꯟꯇꯦꯂꯦꯛꯆꯨꯋꯦꯜ ꯃꯌꯥꯝꯅ ꯏꯂꯦꯛꯁꯟꯗ ꯄꯩꯁꯥ ꯌꯦꯟꯕ ꯂꯧꯕꯁꯤ ꯑꯩꯈꯣꯏꯒꯤ ꯃꯅꯤꯄꯨꯔꯒꯤ ꯊꯣꯛꯏꯕ ꯁꯃꯁ꯭ꯌꯥ ꯈꯨꯗꯤꯡꯃꯛꯀꯤ ꯍꯧꯔꯛꯐꯝꯅꯤ ꯍꯥꯏꯗꯨꯅ ꯌꯥꯝ ꯀꯟꯅ ꯂꯥꯎꯅꯔꯤ꯫ ꯀꯔꯝꯅ ꯃꯨꯊꯠꯁꯤꯒꯦ ꯈꯟꯅꯔꯤ꯫ ꯏꯂꯦꯛꯁꯟꯗ ꯄꯩꯁꯥ ꯌꯦꯟꯕ ꯂꯧꯕ, ꯃꯁꯤꯁꯨ ꯃꯅꯤꯄꯨꯔꯗ ꯄꯣꯂꯤꯇꯤꯀꯦꯜ ꯀꯜꯆꯔ ꯑꯃ ꯑꯣꯏꯅ ꯀꯪꯒ꯭ꯔꯦꯁꯅ ꯍꯧꯗꯣꯛꯄꯤꯔꯝꯕꯅꯤ꯫ ꯑꯩꯈꯣꯏ ꯀꯣꯚꯤꯗ-19 ꯃꯥꯏꯊꯤꯕ ꯄꯤꯔꯁꯤ ꯍꯥꯏꯕ ꯄꯥꯟꯗꯝꯗ ꯃꯣꯡꯁꯥꯡꯒꯩ ꯀꯟꯕ ꯑꯄꯨꯟꯕ ꯂꯨꯞꯅ ꯁꯤꯟꯗꯨꯅ ꯃꯣꯡꯁꯥꯡꯒꯩ ꯀꯝꯃ꯭ꯌꯨꯅꯤꯇꯤ ꯍꯣꯜꯗ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯊꯧꯔꯝ ꯑꯗꯨꯗ ꯑꯦꯛꯁ ꯑꯦꯝ.ꯑꯦꯜ.ꯑꯦ ꯑꯥꯔ.ꯀꯦ. ꯑꯥꯅꯟꯗ, ꯑꯣ ꯃꯂꯦꯁ, ꯃꯣꯡꯁꯥꯡꯒꯩꯗ ꯂꯩꯕ 109 ꯁꯤ.ꯑꯥꯔ.ꯄꯤ.ꯑꯦꯐꯀꯤ ꯁꯤ.ꯑꯣ. ꯕꯤꯅꯣꯗ ꯀꯨꯃꯥꯔ, ꯑꯦꯁ.ꯗꯤ.ꯄꯤ.ꯑꯣ. ꯁꯤꯡꯖꯃꯩ ꯂꯛꯁꯃꯤ ꯊꯤꯡꯕꯥꯏꯖꯝ, ꯗꯣꯛꯇꯔ ꯋꯥꯏ. ꯃꯣꯍꯦꯟ, ꯃꯣꯡꯁꯥꯡꯒꯩ ꯀꯟꯕ ꯑꯄꯨꯟꯕ ꯂꯨꯞꯀꯤ ꯀꯟꯚꯦꯅꯔ ꯑꯦ.ꯀꯦ. ꯏꯕꯣꯝꯆꯥꯅꯆꯤꯡꯕꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯑꯥꯔ.ꯀꯦ. ꯑꯥꯅꯟꯗꯅ ꯃꯤꯌꯥꯝꯅ ꯀꯣꯚꯤꯗ ꯂꯥꯏꯅꯥ ꯂꯥꯏꯆꯠꯇꯒꯤ ꯉꯥꯛꯊꯣꯛꯅꯅꯕ ꯂꯩꯉꯥꯛꯅ ꯂꯥꯎꯊꯣꯛꯄ ꯆꯠꯅ ꯀꯥꯡꯂꯣꯟꯁꯤꯡ ꯉꯥꯛꯅ ꯆꯠꯄꯤꯌꯨ꯫ ꯃꯣꯡꯁꯥꯡꯒꯩ ꯀꯟꯕ ꯑꯄꯨꯟꯕ ꯂꯨꯞꯀꯤ ꯀꯟꯚꯦꯅꯔ ꯑꯀꯣꯏꯖꯝ ꯏꯕꯣꯝꯆꯥꯅ ꯃꯣꯡꯁꯥꯡꯒꯩ ꯀꯟꯕ ꯑꯄꯨꯟꯕ ꯂꯨꯞꯅ ꯃꯣꯡꯁꯥꯡꯒꯩꯒꯤ ꯑꯀꯣꯏꯕꯗ ꯀꯣꯚꯤꯗ ꯂꯥꯏꯅꯥ ꯂꯥꯏꯆꯠꯇꯒꯤ ꯉꯥꯛꯊꯣꯛꯅꯕ ꯑꯃꯗꯤ ꯀꯟꯇꯦꯟꯃꯦꯟꯠ ꯖꯣꯟ ꯑꯣꯏꯅ ꯂꯥꯎꯊꯣꯛꯈ꯭ꯔꯕ ꯃꯐꯝꯁꯤꯡꯗ ꯂꯩꯉꯥꯛꯀꯤ ꯃꯇꯦꯡ ꯑꯃꯠꯇ ꯌꯥꯎꯗꯅ ꯃꯤꯌꯥꯝꯗ ꯃꯇꯦꯡ ꯄꯥꯡꯗꯨꯅ ꯂꯥꯛꯂꯤ꯫ ꯂꯨꯞ ꯑꯁꯤꯅ ꯇꯧꯔꯤꯕ ꯊꯕꯛ ꯊꯧꯔꯝꯁꯤꯡꯗ ꯂꯩꯉꯥꯛꯀꯤ ꯃꯥꯏꯀꯩꯗꯒꯤ ꯃꯇꯦꯡ ꯑꯃꯠꯇ ꯐꯪꯗ꯭ꯔꯤ꯫ ꯂꯩꯉꯥꯛ ꯑꯁꯤꯅ ꯀꯟꯇꯦꯟꯃꯦꯟꯠ ꯖꯣꯟꯅꯤ ꯍꯥꯏꯅ ꯆꯦꯗ ꯂꯥꯎꯊꯣꯛꯂꯒ ꯀꯟꯇꯦꯟꯃꯦꯟꯠ ꯖꯣꯟꯗ ꯂꯩꯔꯤꯕ ꯃꯤꯑꯣꯏꯁꯤꯡꯒꯤ ꯃꯇꯦꯡ ꯑꯃꯠꯇ ꯉꯁꯤ ꯐꯥꯎꯕ ꯄꯥꯡꯗ꯭ꯔꯤ꯫ ꯂꯩꯉꯥꯛꯀꯤ ꯃꯔꯤ ꯂꯩꯅꯕ ꯑꯣꯊꯣꯔꯤꯇꯤꯁꯤꯡꯅ ꯂꯥꯛꯂꯒ ꯌꯦꯡꯁꯤꯟꯕꯒꯤ ꯊꯕꯛ ꯑꯃꯠꯇ ꯄꯥꯡꯊꯣꯛꯇꯦ꯫ ꯆꯦꯗ ꯈꯛ ꯀꯟꯇꯦꯟꯃꯦꯟꯠ ꯖꯣꯟ ꯂꯥꯎꯊꯣꯛꯄꯒꯤ ꯊꯕꯛ ꯇꯣꯛꯄꯤꯔꯣ ꯍꯥꯏꯅ ꯐꯣꯡꯗꯣꯛꯈꯤ꯫ ꯇꯨꯡꯗ ꯃꯣꯡꯁꯥꯡꯒꯩ ꯀꯝꯃ꯭ꯌꯨꯅꯤꯇꯤ ꯍꯣꯜꯗꯒꯤ ꯂꯝꯊꯥꯗꯨꯅ ꯃꯤꯌꯥꯝꯗ ꯀꯣꯚꯤꯗ ꯂꯥꯏꯅꯥ ꯂꯥꯏꯆꯠꯇꯒꯤ ꯉꯥꯛꯊꯣꯛꯅꯅꯕ ꯄꯥꯎꯖꯦꯜ ꯄꯨꯕ ꯈꯣꯡꯆꯠ ꯑꯃ ꯃꯣꯡꯁꯥꯡꯒꯩꯒꯤ ꯑꯀꯣꯏꯕꯗ ꯆꯠꯈ꯭ꯔꯦ꯫ ꯀꯨꯝꯕꯤ ꯀꯦꯟꯗ꯭ꯔꯒꯤ ꯂꯥꯛꯀꯗꯕ ꯖꯦꯅꯔꯦꯜ ꯏꯂꯦꯛꯁꯟ ꯑꯃꯗꯤ ꯃꯔꯛꯀꯤ ꯃꯤꯈꯜꯗ ꯃꯤꯔꯦꯞ ꯑꯣꯏꯅꯅꯕ ꯁꯦꯝ ꯁꯥꯔꯤꯕ ꯕꯤꯖꯦꯄꯤ ꯕꯤꯁꯅꯨꯄꯨꯔ ꯗꯤꯁꯇ꯭ꯔꯤꯛ ꯀꯃꯤꯇꯤꯒꯤ ꯚꯥꯏꯁ ꯄ꯭ꯔꯦꯁꯤꯗꯦꯟꯠꯁꯨ ꯑꯣꯏꯔꯤꯕ ꯁꯟꯖꯣꯏ ꯑꯍꯟꯊꯦꯝꯒꯤ ꯑꯣꯏꯕ ꯀꯨꯝꯕꯤ ꯀꯦꯟꯗ꯭ꯔꯗ ꯑꯣꯏꯔꯛꯂꯤꯕ ꯔꯥꯖꯅꯤꯇꯤꯒꯤ ꯍꯤꯔꯝꯗ ꯈꯟꯅ ꯅꯩꯅꯕꯒꯤ ꯃꯤꯐꯝ ꯑꯃ ꯀꯦꯟꯗ꯭ꯔꯒꯤ ꯃꯅꯨꯡ ꯆꯟꯕ ꯋꯥꯉꯨ ꯑꯍꯜꯂꯨꯞ ꯃꯈꯥ ꯂꯩꯀꯥꯏꯗ ꯄꯥꯡꯊꯣꯛꯈ꯭ꯔꯦ꯫ ꯀꯨꯝꯕꯤ ꯀꯦꯟꯗ꯭ꯔ ꯄ꯭ꯔꯣꯒ꯭ꯔꯦꯁꯤꯚ ꯐ꯭ꯔꯟꯠ ꯑꯃꯗꯤ ꯏꯂꯦꯛꯁꯟ ꯀꯦꯝꯄꯦꯟ ꯀꯃꯤꯇꯤꯒ ꯄꯨꯟꯅ ꯁꯤꯟꯗꯨꯅ ꯄꯥꯡꯊꯣꯛꯈꯤꯕ ꯊꯧꯔꯝ ꯑꯗꯨꯗ ꯐ꯭ꯔꯟꯠ ꯑꯗꯨꯒꯤ ꯄ꯭ꯔꯦꯁꯤꯗꯦꯟꯠ ꯁꯤ.ꯑꯩꯆ. ꯖꯤꯇꯦꯟ, ꯑꯦꯁ. ꯃꯥꯏꯅꯧꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯕꯤꯖꯦꯄꯤ ꯕꯤꯁꯅꯨꯄꯨꯔ ꯗꯤꯁꯇ꯭ꯔꯤꯛꯀꯤ ꯚꯥꯏꯁ ꯄ꯭ꯔꯦꯁꯤꯗꯦꯟꯠ ꯁꯟꯖꯣꯏ ꯑꯍꯟꯊꯦꯝꯅ ꯆꯤꯐ ꯃꯤꯅꯤꯁꯇꯔ ꯑꯦꯟ. ꯕꯤꯔꯦꯟꯅ ꯂꯨꯆꯤꯡꯕ ꯕꯤꯖꯦꯄꯤꯒꯤ ꯂꯩꯉꯥꯛ ꯑꯁꯤꯅ ꯆꯤꯡꯇꯝ ꯅꯨꯡꯁꯤ ꯆꯥꯟꯅꯅ ꯃꯆꯤꯜ ꯃꯅꯥꯎꯒꯤ ꯃꯥꯡꯂꯨꯔꯕ ꯃꯤꯅꯨꯡꯁꯤ ꯍꯟꯖꯤꯟꯍꯟꯕ ꯉꯝꯂꯦ꯫ ꯑꯅꯧꯕ ꯊꯧꯁꯤꯜ ꯊꯧꯔꯥꯡ ꯀꯌꯥ ꯄꯥꯏꯈꯠꯇꯨꯅ ꯃꯤꯌꯥꯝꯗ ꯀꯥꯟꯅꯕ ꯀꯌꯥ ꯄꯤꯕ ꯉꯝꯂꯦ꯫ ꯀꯨꯝꯕꯤ ꯀꯦꯟꯗ꯭ꯔꯗ ꯑꯅꯧꯕ ꯃꯤꯍꯨꯠ ꯑꯃ ꯈꯜꯂꯁꯤ ꯍꯥꯏꯈꯤ꯫ ꯍꯧꯖꯤꯛ ꯇꯥꯕꯤꯈ꯭ꯔꯦ ꯑꯥꯏ.ꯑꯦꯁ.ꯇꯤ.ꯚꯤꯒꯤ ꯃꯅꯤꯄꯨꯔꯤ ꯄꯥꯎ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥꯒꯤ ꯂꯦꯝꯍꯧꯔꯤꯕ ꯁꯔꯨꯛ ꯇꯥꯃꯤꯟꯅꯁꯤ꯫ ꯑꯩꯒꯤ ꯊꯃꯣꯏꯒꯤ ꯑꯣꯏꯕ ꯋꯥ ꯈꯨꯗꯤꯡꯃꯛ ꯅꯪꯁꯨ ꯈꯪꯍꯟꯕ꯫ ꯑꯩ ꯍꯧꯖꯤꯛ ꯀꯩꯗꯧꯔꯦ? ꯍꯥꯏꯒꯅꯤ꯫ ꯑꯩ ꯅꯈꯣꯏ ꯈꯨꯗꯤꯡꯃꯛꯇ ꯂꯣꯏꯅ ꯍꯥꯏꯒꯅꯤ꯫ ꯅꯪꯒꯤ ꯅꯆꯦ ꯄꯤꯖꯥꯗꯁꯨ ꯑꯩꯒꯤ ꯊꯃꯣꯏꯒꯤ ꯑꯣꯏꯕ ꯋꯥ ꯈꯨꯗꯤꯡꯃꯛ ꯑꯩ ꯂꯣꯏꯅ ꯍꯥꯏꯒꯅꯤ꯫ ꯏꯆꯥꯒ ꯃꯉꯥꯜꯒ ꯍꯥꯟꯅ ꯃꯔꯤ ꯂꯩꯅꯔꯝꯕ꯫ ꯌꯨꯝꯁꯦ ꯂꯨꯈꯣꯏꯒꯤ ꯌꯨꯝ꯫ ꯃꯥꯅꯦ, ꯂꯨꯈꯣꯏ ꯍꯥꯏꯗꯣ ꯑꯩ ꯏꯁꯥꯃꯛꯅꯤ꯫ ꯊꯥꯅꯤꯜꯒꯤ ꯃꯄꯥ ꯂꯨꯈꯣꯏ꯫ ꯃꯥꯅꯦ, ꯃꯥꯅꯦ꯫ ꯁꯣꯝꯅ ꯀꯅꯥ? ꯑꯩ ꯆꯤꯐ ꯏꯟꯖꯤꯅꯤꯌꯥꯔ ꯏꯕꯣꯍꯜ꯫ ꯑꯣ, ꯑꯣꯟꯊꯣꯛꯄꯅꯤ ꯁꯥꯍꯦꯕ꯫ ꯁꯣꯝꯗ ꯉꯥꯛꯇ ꯂꯦꯞꯆꯕꯤꯌꯨ꯫ ꯌꯥꯔꯦ, ꯐꯝꯗ꯭ꯔꯁꯨ ꯌꯥꯔꯦ꯫ ꯑꯩ ꯏꯕꯦꯝꯃ, ꯑꯩ ꯆꯥ ꯑꯍꯥꯎꯕ ꯑꯃ ꯌꯥꯔꯦ, ꯑꯩ ꯆꯥ ꯊꯛꯆꯔꯣꯏ꯫ ꯁꯥꯍꯦꯕꯅ ꯑꯩ ꯁꯪꯒꯥꯏꯗ ꯂꯦꯡꯕꯤꯔꯛꯄꯕꯨ ꯀꯔꯤ ꯇꯥꯛꯄꯤꯒꯗꯧ ꯂꯩꯒꯦ? ꯊꯥꯅꯤꯜ ꯑꯁꯤ ꯁꯣꯝꯒꯤ ꯏꯆꯥꯅꯨꯄꯤꯅꯤꯀꯣ? ꯍꯣꯏ, ꯃꯥꯅꯤ꯫ ꯏꯆꯥꯅꯨꯄꯤ ꯃꯊꯟꯇꯔ? ꯅꯠꯇꯦ, ꯃꯊꯛꯇ ꯃꯆꯦ ꯄꯤꯖꯥ ꯀꯧꯕꯤ ꯑꯃꯁꯨ ꯂꯩꯔꯤ꯫ ꯃꯈꯣꯏ ꯑꯅꯤ ꯂꯩꯁꯥꯕꯤ ꯉꯥꯛꯇꯔ? ꯊꯥꯅꯤꯜꯗꯤ ꯃꯌꯨꯝ ꯄꯥꯜꯂꯤ, ꯑꯗꯨꯒ ꯏꯆꯥ ꯄꯤꯖꯥꯗꯤ ꯂꯩꯁꯥꯕꯤꯅꯤ꯫ ꯊꯥꯅꯤꯜꯅ ꯃꯌꯨꯝ ꯄꯥꯜꯂꯤꯕꯁꯤ ꯀꯅꯥꯗꯅꯣ? ꯁꯣꯁꯤꯌꯦꯜ ꯋꯦꯜꯐꯤꯌꯔꯒꯤ ꯀꯃꯤꯁꯅꯔ ꯃꯉꯥꯜꯗꯅꯤ꯫ ꯍꯣ, ꯊꯥꯅꯤꯜꯅ ꯃꯄꯥꯝꯗ ꯍꯜꯂꯛꯇꯨꯅ ꯂꯩꯔꯤꯕꯁꯤ ꯀꯌꯥꯝ ꯀꯨꯏꯔꯦ? ꯈꯨꯝꯕꯤꯌꯨ꯫ ꯁꯥꯍꯦꯕ, ꯑꯩꯒꯤ ꯏꯆꯥꯅꯨꯄꯤ ꯊꯥꯅꯤꯜ ꯃꯄꯥꯝꯗ ꯍꯜꯂꯛꯇꯨꯅ ꯂꯩꯕ ꯅꯠꯇꯦ꯫ ꯑꯩ ꯏꯁꯥ ꯉꯝꯗꯕꯗꯨꯗ ꯃꯇꯝ ꯈꯔ ꯑꯩꯒꯤ ꯁꯦꯕꯥ ꯇꯧꯅꯕꯅꯤ ꯍꯥꯏꯗꯨꯅ ꯃꯄꯥ ꯑꯩꯅ ꯏꯆꯥ ꯊꯥꯅꯤꯜ ꯌꯨꯝ ꯑꯁꯤꯗ ꯀꯧꯔ ꯊꯝꯖꯕꯅꯤꯗ꯫ ꯑꯣꯏꯗꯕ ꯋꯥ ꯉꯥꯡꯕꯤꯒꯅꯨ, ꯑꯁꯦꯡ ꯑꯁꯦꯡꯕ ꯍꯥꯏꯕꯤꯌꯨ꯫ ꯊꯥꯅꯤꯜꯅ ꯃꯄꯥꯝꯗ ꯍꯜꯂꯛꯇꯨꯅ ꯂꯩꯔꯤꯕꯁꯤ ꯀꯌꯥꯝ ꯀꯨꯏꯔꯕꯒꯦ? ꯑꯃꯨꯛꯇ ꯍꯥꯏꯕꯤꯌꯨ꯫ ꯁꯥꯍꯦꯕ, ꯑꯩꯅ ꯍꯥꯏꯖꯔꯤꯁꯤ ꯑꯁꯦꯡꯕ ꯉꯥꯛꯇꯅꯤ꯫ ꯑꯩ ꯏꯁꯥ ꯉꯝꯗꯕꯗꯨꯗ ꯏꯆꯥꯁꯤ ꯁꯦꯕꯥ ꯇꯧꯅꯕꯒꯤꯗꯃꯛꯇꯗ ꯑꯩ ꯏꯆꯥꯁꯦ ꯑꯩ ꯌꯨꯝ ꯑꯁꯤꯗ ꯀꯧꯔ ꯊꯝꯖꯕꯅꯤꯗ꯫ ꯑꯣ, ꯑꯩ ꯚꯥꯞ ꯇꯥꯖꯔꯦ꯫ ꯑꯩꯅ ꯍꯪꯒꯦ ꯈꯟꯅ ꯂꯥꯛꯂꯤꯕ ꯋꯥꯍꯪꯒꯤ ꯄꯥꯎꯈꯨꯝ ꯉꯁꯥꯏꯅ ꯄꯤꯔꯦ꯫ ꯆꯦꯟꯕ ꯁꯨꯡꯌꯥ ꯌꯥꯔꯣꯏ꯫ ꯁꯥꯍꯦꯕꯅ ꯇꯥꯛꯄꯤꯔꯤꯕ ꯋꯥꯐꯝ ꯑꯁꯤꯕꯨ ꯑꯩ ꯚꯥꯞ ꯑꯃ ꯇꯥꯕ ꯉꯝꯗꯦ꯫ ꯀꯔꯤꯒꯤꯅꯣ? ꯅꯈꯣꯏ ꯅꯄꯥ ꯅꯆꯥ ꯃꯥꯟꯅꯔꯒ ꯑꯔꯣꯟꯕ ꯂꯝꯕꯤꯗ, ꯁꯦꯟꯗꯥꯟ ꯂꯝꯕꯤꯗ ꯈꯣꯡꯗꯥꯔꯤꯁꯦ ꯀꯔꯤꯒꯤꯅꯣ? ꯋꯥꯍꯩꯗꯣ ꯑꯅꯤꯔꯛ ꯁꯨꯅ ꯑꯩꯒꯤ ꯏꯐꯝꯗ ꯄꯟꯒꯦ ꯈꯟꯒꯅꯨ꯫ ꯑꯣꯏꯗꯕ ꯄ꯭ꯔꯆꯥꯔ ꯀꯌꯥꯅ ꯑꯩꯒꯤ ꯏꯆꯥꯅꯨꯄꯤꯒꯤ ꯊꯥꯅꯤꯜꯒꯤ ꯄꯨꯟꯁꯤꯕꯨ ꯃꯥꯡꯍꯟꯒꯦ ꯈꯛ ꯈꯟꯕꯤꯒꯅꯨ꯫ ꯑꯣꯏꯗꯕ ꯅꯠꯇꯦ꯫ ꯅꯪꯒꯤ ꯅꯆꯥꯅꯨꯄꯤ ꯃꯧ ꯍꯜꯂꯛꯄꯤ ꯂꯨꯈꯥ ꯀꯣꯝꯗ ꯇꯥꯔꯕꯤ ꯊꯥꯅꯤꯜꯅ ꯑꯩꯒꯤ ꯌꯨꯝꯗ ꯂꯥꯛꯂꯒ ꯑꯩꯒꯤ ꯏꯆꯥꯅꯨꯄꯥ ꯄꯥꯈꯪ ꯌꯥꯏꯐꯕꯕꯨ ꯐꯥꯅꯕꯒꯤꯗꯃꯛꯇ ꯍꯣꯠꯅꯔꯝꯕꯗꯣ ꯑꯩꯒꯤ CCTV ꯀꯦꯃꯦꯔꯥꯅ ꯀꯦꯞꯆꯔ ꯇꯧꯗꯨꯅ ꯄꯨꯔꯛꯂꯕꯅꯦ꯫ CCTV ꯀꯦꯃꯦꯔꯥꯒꯤ ꯐꯨꯇꯦꯖꯅꯤ꯫ CDꯗ ꯇ꯭ꯔꯥꯟꯁꯐꯔ ꯇꯧꯗꯨꯅ ꯅꯈꯣꯏꯒꯤ ꯅꯄꯥ ꯅꯆꯥ ꯄꯨꯝꯅꯃꯛ ꯌꯦꯡꯍꯟꯒꯦꯅ ꯄꯨꯔꯛꯄꯅꯤ꯫ ꯀꯔꯤꯒꯤꯅꯣ ꯅꯈꯣꯏ ꯅꯄꯥ ꯅꯆꯥꯅ ꯄꯩꯁꯥ ꯁꯦꯟ ꯑꯁꯨꯛ ꯌꯥꯝ ꯄꯥꯝꯃꯤꯁꯤ ꯀꯔꯤꯒꯤꯅꯣ? ꯁꯦ, ꯂꯨꯄꯥ ꯂꯥꯈ 5ꯅꯦ꯫ ꯅꯪꯒꯤ ꯅꯆꯥꯅꯨꯄꯤ ꯊꯥꯅꯤꯜꯅ ꯁꯤꯟꯅꯧ꯫ ꯑꯩꯒꯤ ꯏꯆꯥꯅꯨꯄꯥ ꯌꯥꯏꯐꯕꯒꯤ ꯃꯍꯨꯠꯅꯤ ꯍꯥꯏꯌꯨ꯫ ꯑꯗꯨꯒ ꯂꯨꯈꯣꯏ, ꯅꯪꯁꯦ ꯑꯩꯅ ꯍꯥꯟꯅ ꯈꯪꯉꯤ꯫ ꯅꯪ ꯌꯨ ꯌꯣꯜꯂꯒ ꯍꯧꯔꯛꯄ ꯃꯤꯅꯤ ꯍꯥꯏꯕꯁꯦ ꯑꯩꯅ ꯆꯞ ꯆꯥꯅ ꯈꯪꯉꯕꯅꯤ, ꯈꯪꯉꯕꯣ? ꯊꯥꯅꯤꯜ! ꯏꯄꯥꯒꯤ ꯊꯥꯅꯤꯜ! ꯊꯥꯅꯤꯜ! ꯅꯪ ꯆꯤꯐ ꯏꯟꯖꯤꯅꯤꯌꯥꯔ ꯏꯕꯣꯍꯜꯒꯤ ꯌꯨꯝ ꯈꯪꯕ꯭ꯔꯥ? ꯍꯥ? ꯈꯨꯝꯃꯨꯅꯦ꯫ ꯅꯪ ꯆꯤꯐ ꯏꯟꯖꯤꯅꯤꯌꯥꯔ ꯏꯕꯣꯍꯜꯒꯤ ꯃꯌꯨꯝ ꯈꯪꯕ꯭ꯔꯥ? ꯈꯨꯝꯃꯨ꯫ ꯅꯪ ꯆꯤꯐ ꯏꯟꯖꯤꯅꯤꯌꯥꯔ ꯏꯕꯣꯍꯜꯒꯤ ꯃꯌꯨꯝ ꯈꯪꯕ꯭ꯔꯥ? ꯈꯨꯝꯃꯨ! ꯈꯪꯉꯦ, ꯄꯥꯕꯨꯡ꯫ ꯀꯝꯗꯧꯅ ꯈꯪꯉꯨꯔꯤꯕ? ꯍꯥ? ꯏꯃꯥꯟꯅꯕꯤ ꯑꯃꯅ ꯇꯥꯛꯄꯤꯕꯅꯦ꯫ ꯅꯃꯥꯟꯅꯕꯤ ꯑꯃꯅ ꯇꯥꯛꯄꯤꯕꯅꯦ꯫ ꯅꯪ ꯆꯤꯐ ꯏꯟꯖꯤꯅꯤꯌꯥꯔ ꯏꯕꯣꯍꯜꯒꯤ ꯃꯆꯥꯅꯨꯄꯥ ꯌꯥꯏꯐꯕꯒꯤ ꯃꯅꯥꯛ ꯆꯠꯂꯨꯕ꯭ꯔꯥ ꯅꯪ? ꯈꯨꯝꯃꯣ꯫ ꯅꯪ ꯆꯤꯐ ꯏꯟꯖꯤꯅꯤꯌꯥꯔ ꯏꯕꯣꯍꯜꯒꯤ ꯃꯆꯥꯅꯨꯄꯥ ꯌꯥꯏꯐꯕꯒꯤ ꯃꯅꯥꯛ ꯆꯠꯂꯨꯕ꯭ꯔꯣ? ꯈꯨꯝꯃꯣ꯫ ꯅꯪ ꯆꯤꯐ ꯏꯟꯖꯤꯅꯤꯌꯥꯔ ꯏꯕꯣꯍꯜꯒꯤ ꯃꯆꯥꯅꯨꯄꯥ ꯌꯥꯏꯐꯕꯒꯤ ꯃꯅꯥꯛ ꯆꯠꯂꯨꯕ꯭ꯔꯣ? ꯆꯠꯂꯨꯏꯌꯦ, ꯄꯥꯕꯨꯡ꯫ ꯆꯠꯂꯨꯏ! ꯉꯁꯤꯗꯤ ꯆꯤꯐ ꯏꯟꯖꯤꯅꯤꯌꯥꯔ ꯏꯕꯣꯍꯜꯅ ꯃꯄꯥꯗꯨꯅ ꯏꯆꯥꯒꯤ ꯈꯨꯠꯇ ꯁꯤꯅꯧꯅ ꯂꯨꯄꯥ ꯂꯥꯈ 5 ꯑꯃ ꯄꯤꯔꯝꯃꯦ꯫ ꯏꯆꯥꯅ ꯂꯣꯠꯂꯒ ꯆꯠꯂꯨꯕꯒꯤ CCTV camera ꯅꯝꯕ ꯌꯦꯡꯉꯣ꯫ ꯏꯆꯥꯅ ꯇꯥꯜꯂꯨꯕ ꯄꯩꯁꯥꯗꯣ, ꯗꯤꯃꯥꯟꯗꯣ ꯃꯄꯥ ꯀꯔꯤꯒꯤꯅꯣ? ꯑꯗꯨꯔꯣ? ꯅꯈꯣꯏꯕꯨ ꯄꯣꯛꯄꯒꯤ ꯃꯍꯩ ꯏꯄꯥꯅ ꯉꯁꯤ ꯐꯪꯉꯤꯁꯤꯔꯣ? ꯄꯤꯁꯛ ꯄꯤꯛꯂꯤꯉꯩꯗ ꯌꯥꯎꯅ ꯅꯃꯥ ꯂꯩꯈꯤꯗ꯭ꯔꯦ ꯈꯪꯍꯟꯗꯕ ꯃꯈꯩ ꯅꯄꯥ ꯑꯩꯅ ꯏꯆꯥꯅꯤꯕꯨ ꯏꯅꯝꯗ ꯑꯃ ꯄꯣꯛ, ꯃꯥꯡꯗ ꯑꯃ ꯄꯪꯗꯨꯅ ꯏꯆꯥꯁꯤꯡꯅ ꯅꯕꯨꯛ ꯂꯥꯝꯕ ꯃꯇꯝ ꯑꯗꯨꯗ ꯏꯄꯥꯅ ꯌꯨꯝꯊꯣꯡ ꯈꯨꯗꯤꯡ ꯆꯪꯗꯨꯅ ꯏꯆꯥꯅꯤꯒꯤ ꯅꯕꯨꯛ ꯊꯟꯅꯕ ꯍꯣꯠꯅꯈꯤ꯫ ꯎꯄꯥꯏ ꯂꯩꯔꯛꯇ꯭ꯔꯕ ꯃꯇꯝ ꯑꯗꯨꯗ ꯏꯄꯥꯒꯤ ꯐꯤꯖꯤꯅꯤ ꯏꯁꯤꯡ ꯂꯨꯞꯂꯒ ꯏꯆꯥꯅꯤꯕꯨ ꯅꯌꯥꯗ ꯏꯜꯂꯒ ꯌꯣꯛꯂꯛꯈꯤꯕꯅꯤꯅꯦ ꯏꯄꯥꯅ꯫ ꯏꯆꯥꯒꯤꯗꯃꯛ ꯏꯄꯥ ꯑꯍꯤꯡ ꯀꯌꯥ ꯇꯨꯝꯂꯛꯈꯤꯗꯦ꯫ ꯃꯗꯨꯒꯤ ꯃꯍꯩꯔ ꯉꯁꯤ ꯆꯤꯕꯤ ꯆꯤꯔꯥꯔꯤ ꯏꯕꯣꯟꯅ ꯅꯄꯥ ꯑꯩꯉꯣꯟꯗ ꯊꯤꯅ ꯆꯩꯔꯝꯂꯤꯕꯁꯤꯕꯣ? ꯑꯩ ꯈꯪꯉꯦ꯫ ꯉꯁꯤꯗꯒꯤꯗꯤ ꯏꯆꯥꯅꯤꯒꯤ ꯃꯅꯤꯡ ꯊꯨꯡꯍꯟꯕ ꯉꯝꯗ꯭ꯔꯕ ꯅꯄꯥ ꯑꯩ ꯌꯨꯝꯗ ꯂꯩꯔꯨꯕꯒꯤ ꯀꯔꯤ ꯀꯥꯟꯅꯕ? ꯑꯩ ꯂꯩꯔꯣꯏ꯫ ꯏꯄꯥꯒꯤ ꯄꯨꯟꯁꯤ ꯑꯁꯦ ꯀꯗꯥꯏꯗꯅꯣ ꯁꯪꯁꯥꯔ ꯑꯁꯤ ꯊꯥꯗꯣꯛꯇꯨꯅ ꯑꯩ ꯆꯠꯈ꯭ꯔꯒꯦ꯫ ꯏꯄꯥ ꯆꯠꯂꯦ꯫ ꯄꯥꯕꯨꯡ, ꯅꯆꯥꯁꯤꯡꯅ ꯂꯥꯟꯕ ꯌꯥꯔꯕꯁꯨ ꯄꯥꯕꯨꯡ ꯑꯝꯇ ꯉꯥꯛꯄꯤꯌꯨ, ꯄꯥꯕꯨꯡ꯫ ꯑꯩꯈꯣꯏ ꯄꯥꯕꯨꯡ ꯌꯥꯎꯗꯅ ꯍꯤꯡꯕ ꯉꯝꯃꯣꯏꯌꯦ, ꯄꯥꯕꯨꯡ꯫ ꯄꯥꯕꯨꯡ ꯌꯨꯝ ꯑꯁꯤ ꯊꯥꯗꯣꯛꯇꯨꯅ ꯆꯠꯄꯤꯈꯤꯅꯣ, ꯄꯥꯕꯨꯡ꯫ ꯏꯄꯥꯒꯤ ꯄꯤꯖꯥ, ꯏꯆꯥꯁꯤꯡꯗꯤ ꯂꯥꯟꯗꯦꯅꯦ꯫ ꯂꯥꯜꯂꯤꯕꯗꯤ ꯅꯄꯥ ꯑꯩꯅꯦ꯫ ꯄꯥꯕꯨꯡ, ꯏꯆꯥꯅꯤꯒꯤ ꯅꯅꯤꯡ ꯊꯨꯡꯍꯟꯕ ꯉꯝꯗ꯭ꯔꯕ ꯅꯄꯥ ꯑꯩ ꯀꯥꯟꯅꯔꯣꯏ꯫ ꯄꯥꯕꯨꯡ꯫ ꯏꯄꯥꯅ ꯌꯨꯝ ꯑꯁꯤ ꯊꯥꯗꯣꯛꯇꯨꯅ ꯆꯠꯈ꯭ꯔꯦ꯫ ꯄꯥꯕꯨꯡ, ꯄꯥꯕꯨꯡ꯫ ꯋꯥꯔꯧꯕ꯭ꯔꯣ, ꯊꯥꯅꯤꯜ? ꯂꯥꯟꯖꯗ꯭ꯔꯕ ꯄꯥꯕꯨꯡꯁꯨ ꯑꯩꯅ ꯃꯔꯝ ꯑꯣꯏꯗꯨꯅ ꯉꯁꯤꯗꯤ ꯋꯥ ꯃꯊꯛ ꯊꯪꯅ ꯉꯥꯡꯍꯟꯕꯤꯔꯦ, ꯊꯥꯅꯤꯜ꯫ ꯅꯪꯁꯨ ꯑꯩꯅ ꯃꯔꯝ ꯑꯣꯏꯗꯨꯅ ꯄꯥꯕꯨꯡꯅ ꯊꯤꯅ ꯉꯥꯡꯍꯟꯕꯤꯔꯦ, ꯊꯥꯅꯤꯜ꯫ ꯃꯁꯤ ꯄꯨꯝꯅꯃꯛꯀꯤ ꯍꯧꯔꯛꯐꯝ ꯉꯁꯤ ꯑꯩꯅ ꯊꯣꯛꯍꯟꯕ ꯉꯥꯛꯇꯅꯦ, ꯊꯥꯅꯤꯜ꯫ ꯁꯦ, ꯊꯥꯅꯤꯜ, ꯅꯪ ꯆꯦꯆꯦ ꯅꯨꯡꯁꯤ ꯍꯥꯏꯕꯗꯥꯏꯅꯦ? ꯅꯪꯅ ꯆꯦꯆꯦꯕꯨ ꯅꯨꯡꯁꯤꯔꯕꯗꯤꯅꯦ, ꯆꯦꯆꯦꯅ ꯍꯥꯏꯕ ꯏꯜꯂꯣ꯫ ꯅꯪ ꯃꯉꯥꯜꯒꯤ ꯃꯅꯥꯛꯇ ꯆꯠꯂꯣ, ꯊꯥꯅꯤꯜ꯫ ꯁꯦ, ꯅꯪ ꯆꯦꯆꯦꯅ ꯍꯥꯏꯖꯕꯁꯦ ꯑꯃꯨꯛꯇ ꯌꯥꯕꯤꯌꯣ, ꯊꯥꯅꯤꯜ꯫ ꯅꯪ ꯃꯉꯥꯜꯒꯤ ꯃꯅꯥꯛꯇ ꯆꯠꯂꯣ, ꯊꯥꯅꯤꯜ꯫ ꯆꯦꯆꯦ ꯅꯪꯒꯤ ꯈꯣꯡ ꯄꯥꯏꯔꯒ ꯍꯥꯏꯔꯁꯨ ꯍꯥꯏꯖꯒꯦ, ꯊꯥꯅꯤꯜ꯫ ꯅꯪ ꯃꯉꯥꯜꯒ ꯀꯥꯏꯅꯒꯅꯨꯅꯦ, ꯊꯥꯅꯤꯜ꯫ ꯅꯪ ꯃꯉꯥꯜꯒ ꯀꯥꯏꯅꯒꯅꯨ꯫ ꯃꯉꯥꯜ꯫ ꯑꯩꯒꯤ ꯏꯅꯥꯎꯄꯤ ꯊꯥꯅꯤꯜꯁꯦ ꯅꯪꯅ ꯃꯤꯀꯨꯞ ꯑꯃꯇ ꯑꯣꯏꯔꯕꯁꯨ ꯊꯥꯗꯣꯛꯄꯤꯒꯅꯨꯀꯣ, ꯃꯉꯥꯜ꯫ ꯃꯗꯨꯅ ꯍꯟꯗꯛ ꯃꯄꯣꯛ ꯑꯁꯤꯒꯤ ꯑꯩꯒꯤ ꯅꯤꯡꯕ ꯊꯨꯡꯕ ꯍꯥꯏꯕꯗꯣ ꯑꯣꯏꯖꯒꯦꯅꯦ, ꯃꯉꯥꯜ꯫ ꯄꯤꯖꯥ, ꯅꯪ ꯂꯥꯟꯗꯦ ꯍꯥꯏꯕ ꯑꯩ ꯈꯪꯉꯦ꯫ ꯅꯪ ꯂꯥꯟꯗꯦ ꯍꯥꯏꯕ ꯈꯪꯅ ꯈꯪꯅ ꯑꯩꯅ ꯅꯪꯉꯣꯟꯗ ꯁꯦꯡꯗꯣꯛꯅꯕꯒꯤ ꯇꯥꯟꯖꯥ ꯅꯪꯅ ꯄꯤꯗ꯭ꯔꯤ ꯀꯔꯤꯒꯤꯅꯣ? ꯉꯁꯤꯗꯤ ꯑꯩꯒꯤ ꯊꯃꯣꯏꯒꯤ ꯑꯣꯏꯕ ꯋꯥ ꯈꯨꯗꯤꯡꯃꯛ ꯑꯩ ꯅꯉꯣꯟꯗ ꯂꯣꯏꯅ ꯍꯥꯏꯒꯅꯤ꯫ ꯏꯆꯥ, ꯅꯪꯒꯤ ꯊꯃꯣꯏꯒꯤ ꯑꯣꯏꯕ ꯋꯥꯗꯤ ꯑꯩꯉꯣꯟꯗ ꯍꯥꯏꯔꯝꯃꯒ, ꯑꯩꯒꯤ ꯄꯨꯟꯁꯤꯒꯤ ꯀꯣꯛꯂꯔꯣꯏꯗꯕ ꯊꯃꯣꯏꯒꯤ ꯑꯣꯏꯕ ꯋꯥꯁꯤꯗꯤ ꯅꯪꯅ ꯇꯥꯕꯤꯗꯅ ꯆꯠꯂꯤ ꯀꯔꯤꯒꯤꯅꯣ? ꯑꯩꯒꯤ ꯄꯨꯟꯁꯤꯒꯤ ꯀꯣꯛꯂꯔꯣꯏꯗꯕ ꯊꯃꯣꯏꯒꯤ ꯑꯣꯏꯕ ꯋꯥꯁꯤ ꯅꯪ ꯑꯃꯨꯛꯇꯗꯤ ꯇꯥꯔꯒ ꯆꯠꯂꯨ ꯀꯩꯗꯧꯔꯒꯦ? ꯏꯆꯥ! ꯅꯪꯒꯤ ꯅꯨꯡꯁꯤꯕ ꯑꯉꯥꯡꯕ ꯏꯔꯝꯕ ꯊꯝꯕꯗ꯫ ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯀꯨꯝꯍꯩ ꯁꯨꯃꯥꯡ ꯂꯤꯂꯥ ꯄꯤꯖꯥ ꯑꯍꯨꯝꯁꯨꯕ ꯁꯔꯨꯛ꯫ ꯂꯤꯂꯥ ꯁꯥꯟꯅꯕꯤꯈꯤꯕ ꯅꯣꯡꯏꯟ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫